A very good evening. North East Windowꯒꯤ dialogue ꯑꯁꯤꯕꯨ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯑꯗꯣꯝꯒꯤ ꯍꯣꯁ ꯌꯥꯏꯂꯩꯃ ꯇꯣꯡꯕ꯭ꯔꯝꯅ ꯄꯨꯝꯅꯃꯛꯄꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯅꯣꯔꯊ ꯏꯁ ꯋꯤꯟꯗꯣꯅ ꯈꯟꯅ ꯅꯩꯅꯅꯕꯒꯤꯗꯃꯛꯇ ꯄꯨꯈꯠꯆꯔꯤꯕ ꯉꯁꯤꯒꯤ ꯇꯣꯄꯤꯛ, ꯃꯅꯤꯄꯨꯔꯗ ꯃꯅꯤꯄꯨꯔ ꯑꯦꯟꯀ꯭ꯋꯥꯏꯔꯤ ꯉꯥꯏꯕ ꯇꯥꯔꯤꯕ꯭ꯔꯥ ꯍꯥꯏꯔꯤꯕ ꯇꯣꯄꯤꯛ ꯑꯁꯤ ꯈꯟꯅ ꯅꯩꯅꯅꯕꯒꯤꯗꯃꯛꯇ ꯄꯨꯈꯠꯆꯕꯅꯤ꯫ ꯑꯩꯈꯣꯏꯒꯤ ꯍꯧꯈꯤꯕ ꯃꯦꯒꯤ ꯇꯥꯡ 20ꯗ ꯑꯩꯈꯣꯏꯒꯤ ꯁ꯭ꯇꯦꯠꯀꯤ ꯐꯦꯁꯇꯤꯚꯦꯜ ꯑꯃꯒꯤ ꯄꯥꯔꯠ ꯑꯃ ꯑꯣꯏꯅ ꯃꯉꯥꯔꯛꯁꯨꯕ ꯁꯤꯔꯣꯏ ꯂꯤꯂꯤ ꯐꯦꯁꯇꯤꯚꯦꯜ ꯇꯥꯡ 25ꯗꯒꯤ ꯍꯧꯗꯨꯅ ꯇꯥꯡ 24 ꯐꯥꯎꯕ ꯄꯥꯡꯊꯣꯛꯄꯒꯤ ꯐꯦꯁꯇꯤꯚꯦꯜ ꯑꯁꯤꯒꯤ ꯃꯇꯥꯡꯗ ꯑꯩꯈꯣꯏꯒꯤ DIPRꯅ ꯁꯤꯟꯗꯨꯅ ꯑꯩꯈꯣꯏꯒꯤ ꯄꯥꯎꯃꯤꯁꯤꯡ MST ꯕꯁꯇ ꯆꯠꯅꯕꯒꯤ, ꯃꯁꯤ ꯆꯠꯂꯨꯔꯕ ꯃꯇꯨꯡꯗ ꯒ꯭ꯋꯥꯜꯇꯥꯕꯤꯗ ꯃꯍꯥ ꯔꯦꯖꯤꯃꯦꯟꯠꯒꯤ ꯑꯩꯈꯣꯏꯒꯤ ꯑꯥꯔꯃꯤꯁꯤꯡꯅ ꯍꯥꯏꯔꯤꯕ ꯑꯩꯈꯣꯏꯒꯤ ꯕꯁ ꯑꯁꯤꯗ ꯊꯥꯔꯤꯕ ꯃꯅꯤꯄꯨꯔ ꯁ꯭ꯇꯦꯠ ꯇ꯭ꯔꯥꯟꯁꯄꯣꯔꯠ ꯁꯤꯒꯤ ꯃꯇꯥꯡꯁꯤꯗ ꯑꯩꯈꯣꯏꯒꯤ ꯃꯅꯤꯄꯨꯔꯁꯤ ꯀꯟꯁꯤꯜ ꯇꯧꯒꯗꯕꯅꯤ, ꯃꯁꯤ ꯃꯨꯊꯠꯄ ꯅꯠꯇ꯭ꯔꯒ ꯃꯁꯤ ꯅꯞꯁꯤꯟꯒꯗꯕꯅꯤ ꯍꯥꯏꯕꯒꯤ ꯃꯇꯥꯡꯗ ꯌꯥꯅꯤꯡꯗꯕ ꯑꯣꯏꯅ ꯑꯩꯈꯣꯏꯒꯤ ꯏꯚꯟ ꯀꯣꯀꯣꯃꯤꯅꯁꯨ ꯇꯣꯉꯥꯟ ꯇꯣꯉꯥꯟꯕ ꯋꯥꯔꯦꯞ ꯂꯧꯗꯨꯅ ꯅꯨꯃꯤꯠ ꯅꯤꯅꯤꯒꯤ 48 ꯑꯋꯥꯔꯁꯀꯤ ꯖꯦꯅꯔꯦꯜ ꯁ꯭ꯇ꯭ꯔꯥꯏꯛ ꯉꯁꯤ ꯐꯥꯎꯕ ꯆꯠꯊꯔꯤ꯫ ꯃꯁꯤꯗ ꯇꯣꯉꯥꯟ ꯇꯣꯉꯥꯟꯕ ꯋꯥꯔꯣꯜꯒꯤ ꯃꯇꯨꯡ ꯏꯟꯅ DGP, chief secretary ꯑꯃꯗꯤ ꯁꯦꯀ꯭ꯌꯨꯔꯤꯇꯤ ꯑꯦꯗꯚꯥꯏꯖꯔ, ꯃꯁꯤꯗ ꯅꯠꯇꯅ ꯃꯅꯤꯄꯨꯔꯒꯤ ꯒꯣꯚꯔꯅꯔ ꯑꯁꯤ ꯑꯟꯀꯟꯗꯤꯁꯅꯦꯜ ꯑꯦꯄꯣꯂꯣꯖꯤ ꯇꯦꯟꯗꯔ ꯇꯧꯒꯗꯕꯅꯤ ꯍꯥꯏꯕ ꯋꯥꯔꯣꯜꯁꯨ ꯊꯝꯂꯤ꯫ ꯑꯗꯨꯃꯛꯄꯨ ꯍꯧꯖꯤꯛ ꯂꯩꯔꯤꯕ ꯃꯅꯤꯄꯨꯔꯒꯤ ꯏꯁꯨꯁꯤ ꯑꯩꯈꯣꯏꯒꯤ ꯆꯍꯤ 2 ꯀꯨꯀꯤ ꯑꯃꯗꯤ ꯃꯩꯇꯩꯒꯤ ꯀꯣꯟꯐ꯭ꯂꯤꯛ ꯑꯁꯤ ꯂꯣꯏꯗ꯭ꯔꯤꯉꯩꯒꯤ ꯆꯩꯔꯛ ꯑꯁꯤꯗ ꯁꯤꯔꯣꯏ ꯂꯤꯂꯤ ꯐꯦꯁꯇꯤꯚꯦꯜ ꯄꯥꯡꯊꯣꯛꯄ ꯑꯁꯤ ꯇꯣꯉꯥꯟ ꯇꯣꯉꯥꯟꯕ ꯑꯩꯈꯣꯏꯒꯤ ꯗꯤꯄꯥꯔꯠꯃꯦꯟꯠꯁꯤꯡꯅꯗꯤ ꯆꯞ ꯆꯥꯕ ꯁꯦꯀ꯭ꯌꯨꯔꯤꯇꯤ ꯑꯦꯔꯦꯟꯖꯃꯦꯟꯠ ꯄꯤꯗꯨꯅ ꯇꯨꯔꯤꯁꯁꯤꯡꯗ ꯅꯠꯇꯅ ꯑꯩꯈꯣꯏꯒꯤ ꯁꯤꯔꯣꯏ ꯂꯤꯂꯤ ꯐꯦꯁꯇꯤꯚꯦꯜ ꯌꯦꯡꯕ ꯆꯠꯅꯤꯡꯕ ꯃꯤꯄꯨꯝ ꯈꯨꯗꯤꯡꯃꯛ ꯑꯩꯈꯣꯏ ꯑꯀꯟꯕ ꯆꯦꯛꯁꯤꯟꯕꯒ ꯂꯣꯏꯅꯅ ꯃꯁꯤ ꯆꯠꯄ ꯌꯥꯒꯅꯤ ꯍꯥꯏꯕꯒꯤ ꯗꯤꯄꯥꯔꯠꯃꯦꯟꯠꯀꯤ ꯃꯥꯏꯀꯩꯗꯒꯤꯗꯤ ꯊꯝꯂꯤ꯫ ꯑꯗꯨꯃꯛꯄꯨ ꯑꯩꯈꯣꯏꯒꯤ ꯀꯨꯀꯤꯒꯤ ꯃꯥꯏꯀꯩꯗꯒꯤꯗꯤ ꯃꯈꯣꯏꯅ ꯍꯦꯟꯅ ꯗꯣꯃꯤꯅꯦꯟꯠ ꯇꯥꯕ ꯃꯐꯝꯗ ꯐꯥꯎꯔꯒ ꯆꯠꯄ ꯌꯥꯔꯣꯏ ꯍꯥꯏꯕꯒꯤ ꯑꯀꯤꯕꯁꯨ ꯄꯤꯔꯛꯂꯤ꯫ ꯃꯁꯤꯒꯤ ꯆꯩꯔꯛ ꯑꯁꯤꯗ ꯑꯩꯈꯣꯏꯒꯤ ꯊꯣꯛꯍꯟꯅꯤꯡꯗꯕ ꯊꯧꯗꯣꯛ ꯀꯌꯥ ꯑꯃ ꯊꯣꯛꯂꯤ ꯁꯤꯔꯣꯏ ꯂꯤꯂꯤ ꯐꯦꯁꯇꯤꯚꯦꯜꯁꯤꯒꯤ ꯃꯇꯥꯡꯁꯤꯗ꯫ ꯁꯤꯒꯤ ꯆꯩꯔꯛ ꯑꯁꯤꯗ ꯑꯩꯈꯣꯏꯒꯤ ꯅꯍꯥꯟ ꯊꯣꯛꯂꯤꯕ ꯊꯧꯗꯣꯛꯁꯤꯒꯤ ꯃꯇꯥꯡꯗ ꯑꯩꯈꯣꯏꯒꯤ ꯑꯦꯟꯀ꯭ꯋꯥꯏꯔꯤ ꯑꯃ, ꯀꯃꯤꯇꯤ ꯑꯃ ꯁꯦꯝꯃꯤ ꯍꯥꯏꯕꯁꯨ ꯍꯥꯏꯔꯤ꯫ ꯃꯁꯤꯒꯤ ꯃꯇꯥꯡꯗ ꯑꯩꯈꯣꯏꯒꯤ ꯀꯣꯀꯣꯃꯤ ꯁ꯭ꯇꯨꯗꯦꯟꯠ ꯋꯤꯡꯅꯁꯨ ꯃꯁꯤ ꯌꯥꯅꯤꯡꯗꯕ ꯐꯣꯡꯗꯣꯛꯂꯤ꯫ ꯃꯁꯤꯒꯤ ꯃꯇꯥꯡꯗ ꯑꯩꯈꯣꯏ ꯈꯟꯅ ꯅꯩꯅꯅꯕꯒꯤꯗꯃꯛꯇ ꯑꯩꯈꯣꯏꯒꯤ ꯇꯣꯉꯥꯟ ꯇꯣꯉꯥꯟꯕ ꯄꯦꯅꯦꯂꯤꯁ ꯃꯔꯤ ꯉꯁꯤ ꯑꯩꯈꯣꯏꯒꯤ ꯁ꯭ꯇꯨꯗꯤꯑꯣꯗ ꯑꯩꯈꯣꯏ ꯂꯦꯡꯁꯤꯟꯕꯤꯗꯨꯅ ꯍꯥꯏꯔꯤꯕ ꯇꯣꯄꯤꯛ ꯑꯁꯤ ꯑꯩꯈꯣꯏ ꯈꯟꯅ ꯅꯩꯅꯖꯒꯅꯤ꯫ ꯑꯍꯥꯟꯕꯗ ꯑꯩꯈꯣꯏꯒꯤ ꯄꯥꯕꯨꯡ ꯀꯔꯅꯦꯜ ꯁꯔꯠ, ꯔꯤꯇꯥꯌꯔ ꯑꯥꯔꯃꯤ ꯚꯦꯇꯔꯦꯟ, ꯑꯩꯈꯣꯏ ꯄꯥꯕꯨꯡꯕꯨ ꯇꯔꯥꯝꯅ ꯑꯣꯛꯆꯔꯤ꯫ ꯑꯅꯤꯁꯨꯕꯗ ꯑꯩꯈꯣꯏꯒꯤ ꯑꯣꯖꯥ Th ꯃꯅꯤꯍꯥꯔ, ꯁꯣꯁꯤꯌꯦꯜ ꯑꯦꯛꯇꯤꯚꯤꯁ ꯑꯣꯖꯥ ꯃꯅꯤꯍꯥꯔꯕꯨ ꯇꯔꯥꯝꯅ ꯑꯣꯛꯆꯔꯤ꯫ ꯑꯍꯨꯝꯁꯨꯕꯗ ꯑꯩꯈꯣꯏꯒꯤ ꯑꯣꯖꯥ ꯁꯨꯖꯥꯇꯥ, ꯄ꯭ꯔꯁꯤꯗꯦꯟꯠ ꯏꯃꯥꯒꯤ ꯃꯩꯔꯥ, ꯑꯩꯈꯣꯏ ꯑꯣꯖꯥ ꯁꯨꯖꯥꯇꯥꯕꯨꯁꯨ ꯇꯔꯥꯝꯅ ꯑꯣꯛꯆꯔꯤ꯫ ꯑꯩꯈꯣꯏꯒꯤ ꯃꯔꯤꯁꯨꯕ ꯑꯩꯈꯣꯏꯒꯤ ꯉꯁꯤꯒꯤ ꯄꯦꯅꯦꯂꯤꯁꯁꯤ ꯑꯩꯈꯣꯏꯒꯤ ꯑꯣꯖꯥ SM ꯖꯂꯥꯟ, ꯄ꯭ꯔꯁꯤꯗꯦꯟꯠ ꯑꯃꯨꯀꯣꯛꯅꯤ꯫ ꯑꯗꯨꯃꯛꯄꯨ ꯑꯩꯈꯣꯏꯒꯤ ꯑꯣꯖꯥ ꯖꯂꯥꯟꯁꯤ ꯍꯧꯖꯤꯛ ꯐꯥꯎꯕꯗꯤ ꯑꯩꯈꯣꯏ ꯁ꯭ꯇꯨꯗꯤꯑꯣꯗ ꯌꯧꯔꯛꯇ꯭ꯔꯤ꯫ ꯃꯈꯥ ꯆꯠꯊꯖꯕꯗ ꯑꯣꯖꯥ ꯖꯂꯥꯟꯁꯨ ꯑꯗꯨꯃꯛ ꯁꯔꯨꯛ ꯌꯥꯕꯤꯔꯛꯀꯅꯤ꯫ ꯃꯁꯤꯒꯤꯗꯃꯛꯇ ꯃꯌꯥꯝꯅ ꯉꯥꯛꯄꯤꯒꯅꯤ꯫ ꯄꯨꯈꯠꯆꯔꯤꯕ ꯇꯣꯄꯤꯛ, ꯃꯅꯤꯄꯨꯔꯗ ꯃꯅꯤꯄꯨꯔ ꯑꯦꯟꯀ꯭ꯋꯥꯏꯔꯤ ꯉꯥꯏꯕ ꯇꯥꯔꯕ꯭ꯔꯥ ꯍꯥꯏꯔꯤꯕ ꯇꯣꯄꯤꯛ ꯑꯁꯤꯒ ꯃꯔꯤ ꯂꯩꯅꯕ ꯏꯍꯥꯟ ꯍꯥꯟꯕ ꯋꯥꯍꯪꯁꯤ ꯑꯩꯈꯣꯏꯒꯤ ꯑꯣꯖꯥ ꯁꯨꯖꯥꯇꯥꯗ ꯊꯝꯖꯒꯦ꯫ ꯑꯣꯖꯥ ꯁꯨꯖꯥꯇꯥ, ꯑꯩꯈꯣꯏꯒꯤ ꯍꯥꯏꯗꯤ ꯍꯟꯗꯛ ꯁꯤꯔꯣꯏ ꯂꯤꯂꯤ ꯐꯦꯁꯇꯤꯚꯦꯜ ꯆꯍꯤ 2 ꯐꯥꯖꯤꯜꯂꯛꯄꯒꯤ ꯃꯌꯥꯝꯅ ꯌꯥꯝꯅ ꯈꯣꯏꯁꯥꯎꯅꯔꯤꯉꯩ, ꯄ꯭ꯔꯁꯤꯗꯦꯟꯠ ꯔꯨꯜꯁꯤ ꯃꯤꯌꯥꯝꯅ ꯐꯒꯗ꯭ꯔꯥ ꯍꯥꯏꯅ ꯈꯜꯂꯝꯕ, ꯃꯁꯤꯃꯛꯁꯨ ꯄ꯭ꯔꯁꯤꯗꯦꯟꯠ ꯔꯨꯜꯒꯤ ꯋꯥꯍꯟꯊꯣꯛꯁꯨ ꯂꯩꯁꯤꯜꯂꯛꯇꯕ꯫ ꯃꯁꯤꯅ ꯃꯔꯝ ꯑꯣꯏꯔꯀꯥꯟꯁꯤꯗ ꯑꯃꯨꯛꯁꯨ ꯑꯩꯈꯣꯏꯒꯤ ꯁꯤꯔꯣꯏ ꯂꯤꯂꯤ ꯐꯦꯁꯇꯤꯚꯦꯜ ꯁꯤꯒꯤ ꯃꯇꯥꯡꯗ ꯑꯆꯧꯕ ꯑꯩꯈꯣꯏꯒꯤ ꯍꯧꯖꯤꯛ ꯏꯁꯨ ꯑꯃ ꯊꯣꯛꯇꯅ ꯍꯧꯖꯤꯛ ꯉꯁꯤ ꯉꯁꯤꯃꯛꯁꯨ ꯑꯗꯨꯃꯛ ꯀꯣꯀꯣꯃꯤꯅ ꯀꯧꯕ ꯑꯩꯈꯣꯏꯒꯤ 48 ꯑꯋꯥꯔꯁꯀꯤ ꯖꯦꯅꯔꯦꯜ ꯁ꯭ꯇ꯭ꯔꯥꯏꯛꯁꯦ ꯂꯣꯏꯗ꯭ꯔꯤ꯫ ꯃꯁꯤꯒꯤ ꯃꯔꯛꯇ ꯑꯃꯨꯛ ꯉꯁꯤ ꯐꯣꯡꯕ ꯇꯣꯉꯥꯟ ꯇꯣꯉꯥꯟꯕ ꯄꯥꯎ ꯆꯦꯁꯤꯡꯗ ꯃꯁꯤꯒꯤ ꯑꯦꯟꯀ꯭ꯋꯥꯏꯔꯤ ꯀꯃꯤꯇꯤ ꯑꯃꯁꯨ ꯁꯦꯝꯒꯅꯤ ꯍꯥꯏꯕꯒꯤ ꯀꯩꯅꯣ ꯊꯝꯂꯤ꯫ ꯃꯁꯤꯃꯛꯁꯨ ꯑꯃꯨꯛ ꯀꯣꯀꯣꯃꯤꯒꯤ ꯁ꯭ꯇꯨꯗꯦꯟꯠ ꯋꯤꯡꯅ ꯃꯁꯤ, ꯀꯔꯤ ꯍꯥꯏꯅꯤ, ꯊꯧꯗꯣꯛ ꯑꯗꯨꯕꯨ ꯍꯥꯏꯗꯤ ꯅꯝꯁꯤꯟꯅꯕ ꯑꯃꯗꯤ ꯃꯤꯌꯥꯝꯗ ꯎꯠ ꯆꯥꯏꯕ ꯑꯣꯏꯅ ꯃꯗꯨꯒꯨꯝꯕ ꯀꯃꯤꯇꯤ ꯑꯃꯈꯛ ꯑꯣꯏꯒꯅꯤ ꯍꯥꯏꯕꯒꯤ ꯋꯥꯔꯣꯜꯁꯨ ꯀꯣꯀꯣꯃꯤ ꯁ꯭ꯇꯨꯗꯦꯟꯠ ꯋꯤꯡꯒꯤ ꯃꯥꯏꯀꯩꯗꯒꯤ ꯊꯝꯂꯛꯏ꯫ ꯃꯁꯤꯒꯤ ꯃꯇꯥꯡꯗ ꯑꯣꯖꯥ ꯁꯨꯖꯥꯇꯥꯒꯤ ꯃꯥꯏꯀꯩꯗꯒꯤꯗꯤ ꯀꯔꯤ ꯀꯔꯤ ꯋꯥꯔꯣꯜ ꯊꯝꯕꯤꯅꯤꯡꯉꯤ? ꯑꯃꯨꯛꯇꯪ ꯊꯝꯕꯤꯌꯨ꯫ ꯑꯍꯥꯟꯕꯃꯛꯇꯗ ꯑꯩꯈꯣꯏꯒꯤ ꯋꯤꯟꯗꯣ ꯇꯤꯚꯤꯕꯨ ꯌꯦꯡꯕꯤꯔꯤꯕ ꯚꯤꯌꯨꯋꯔꯁ ꯈꯨꯗꯤꯡꯃꯛꯇ ꯈꯨꯔꯨꯝꯖꯔꯤ꯫ ꯑꯗꯨꯒ ꯑꯩꯈꯣꯏ ꯄꯦꯅꯦꯂꯤꯁ ꯑꯣꯏꯅ ꯂꯩꯕꯤꯔꯤꯕ ꯄꯥꯕꯨꯡ ꯑꯃꯁꯨꯡ ꯇꯥꯃꯣꯒꯤ ꯃꯐꯝꯗꯁꯨ꯫ ꯍꯥꯏꯗꯤ ꯁꯦꯡꯅ ꯍꯥꯏꯔꯕꯗ ꯃꯁꯤ ꯁꯦꯡꯅ ꯑꯩꯗꯤ ꯃꯣꯏꯒꯤ ꯏꯟꯀ꯭ꯋꯥꯏꯔꯤ ꯀꯃꯤꯇꯤꯒ ꯍꯥꯏꯕꯁꯦ ꯑꯩꯅ ꯈꯜꯂꯤ, ꯑꯗꯨꯅꯤ ꯀꯅꯥꯗ ꯇꯧꯗꯣꯏꯅꯣ ꯁꯤ? ꯃꯔꯝꯗꯤ ꯅꯨꯃꯤꯠꯇꯨꯒꯤ ꯗꯦꯠ 20ꯗ ꯊꯣꯛꯈꯤꯕ ꯊꯧꯗꯣꯛ ꯑꯩꯈꯣꯏ ꯁꯣꯁꯦꯜ ꯃꯦꯗꯤꯌꯥꯗ ꯑꯩꯈꯣꯏꯒꯤ ꯑꯉꯥꯡꯁꯤꯡꯅ, ꯃꯦꯗꯤꯌꯥ ꯃꯌꯥꯝꯅ ꯆꯠꯄꯒꯤ ꯑꯩꯈꯣꯏꯅ ꯎꯅꯔꯦꯀꯣ꯫ ꯎꯅꯔꯕ ꯃꯇꯨꯡꯗꯨꯗ ꯑꯩꯈꯣꯏꯁꯦ ꯅꯨꯡꯉꯥꯏꯇꯕꯗꯒꯤ ꯑꯩꯈꯣꯏꯒꯤ PPAꯒ ꯄꯨꯟꯅ ꯏꯃꯥꯏ ꯃꯩꯔꯥꯒꯅ ꯄꯨꯟꯅ ꯆꯠꯂꯒ ꯑꯩꯈꯣꯏꯒꯤ ꯁꯦꯡꯅ ꯍꯥꯏꯔꯕꯗ ꯌꯨꯅꯤꯐꯣꯔꯝꯗꯨꯗꯤ ꯁꯦꯟꯇ꯭ꯔꯦꯜ ꯐꯣꯔꯁꯀꯤꯗꯤ ꯀꯨꯜꯗꯤꯞꯀꯤꯀꯣ, ꯃꯥꯒꯤ ꯀꯩꯅꯣꯗ ꯂꯩꯕꯅꯤꯅ, ꯃꯥꯒꯤ ꯑꯣꯔꯗꯔ ꯑꯦꯗꯚꯥꯏꯁꯀꯤ ꯃꯈꯥꯗ ꯂꯩꯕꯅꯤꯅ ꯍꯥꯏꯗꯅ ꯃꯥ ꯎꯅꯕ ꯆꯠꯄꯅꯦꯅ ꯁꯨꯝ ꯃꯌꯥꯝꯅꯁꯨ ꯑꯗꯨꯝ ꯎꯕꯤꯔꯦ꯫ ꯑꯗꯨꯗꯤ ꯆꯠꯂꯀꯥꯟꯗꯨꯗ ꯃꯥꯁꯦ ꯃꯥꯒꯤ ꯀꯩꯅꯣ ꯑꯣꯐꯤꯁꯇ ꯂꯩꯔꯝꯗ꯭ꯔꯦ꯫ ꯅꯨꯃꯤꯠꯇꯨꯒꯤ 20ꯗꯨꯒꯤ ꯑꯣꯏꯅꯗꯤ ꯃꯣꯏ ꯏꯅꯣꯒ꯭ꯔꯦꯁꯟꯒꯤꯗꯃꯛꯇ ꯁꯤ ꯎꯈ꯭ꯔꯨꯜꯗ ꯆꯠꯈꯤꯅ ꯍꯥꯏꯔꯝꯃꯦ ꯒꯣꯚꯔꯅꯔꯒ ꯄꯨꯟꯅꯀꯣ꯫ ꯑꯗꯨꯕꯨ ꯑꯩꯈꯣꯏꯅ SP ꯀꯩꯅꯣ ꯁꯤꯕꯀꯥꯟꯇꯒ ꯇꯧꯅꯔꯀꯥꯟꯗ, ꯋꯥꯔꯤ ꯁꯥꯟꯅꯔꯀꯥꯟꯗꯨꯗ ꯃꯣꯏꯁꯦ ꯍꯜꯂꯛꯑꯒꯗꯤ ꯄꯨꯡ 5 ꯐꯥꯎꯒꯤ ꯃꯅꯨꯡꯗ ꯃꯣꯏ ꯄꯥꯎ ꯄꯤꯔꯛꯀꯦ ꯆꯦꯅ ꯍꯥꯏꯕꯗꯤ ꯑꯩꯈꯣꯏꯁꯦ ꯑꯗꯨꯝ ꯏꯔꯥꯡꯕꯨꯗꯤ ꯁꯥꯒꯠꯇꯔꯦ ꯑꯩꯈꯣꯏꯅꯀꯣ꯫ ꯏꯔꯥꯡ ꯁꯥꯒꯠꯄꯒꯤꯁꯨ ꯅꯠꯇꯦ, ꯑꯩꯈꯣꯏꯗꯤ ꯇꯁꯦꯡꯅ ꯑꯆꯨꯝꯕ ꯔꯤꯌꯦꯂꯤꯇꯤꯗꯨ ꯃꯉꯣꯟꯗꯒꯤ ꯈꯪꯗ꯭ꯔꯒꯗꯤ ꯑꯩꯈꯣꯏꯅ ꯀꯩꯁꯨ ꯍꯧꯖꯤꯛꯀꯤ ꯍꯥꯏꯔꯤꯕ ꯃꯍꯥꯔ ꯔꯦꯖꯤꯃꯦꯟ ꯀꯥꯡꯕꯨꯗꯨꯗ ꯍꯪꯉꯨꯕꯗꯁꯨ ꯃꯣꯏꯗꯤ ऊपर का ऑर्डर है ꯑꯗꯨꯝ ꯍꯥꯏꯔꯛꯇꯣꯏ ꯂꯩꯔꯕꯅꯤꯅ, ꯑꯗꯨꯅ ꯃꯔꯝ ꯑꯣꯏꯔꯒ ꯃꯉꯣꯟꯗ ꯍꯥꯟꯅ ꯀꯩꯅꯣ ꯇꯧꯁꯦꯅ ꯑꯗꯨꯃꯥꯏꯅ ꯆꯠꯄꯅꯦ꯫ ꯑꯗꯣ ꯄꯨꯡ 5 ꯇꯥꯕ ꯃꯇꯝꯁꯤꯗ ꯑꯃꯨꯛ ꯑꯩꯈꯣꯏꯅ ꯁꯤꯕꯀꯥꯟꯇꯒꯤ ꯃꯥꯒꯤ ꯑꯣꯐꯤꯁꯇ ꯆꯠꯂꯀꯥꯟꯗꯨꯗ ꯋꯥꯔꯤ ꯁꯥꯟꯅꯕ ꯀꯥꯟꯗ ꯀꯃꯥꯏ ꯀꯃꯥꯏꯅ ꯇꯧꯔꯦ ꯍꯥꯏꯕꯗ ꯃꯣꯏꯁꯦ ꯕꯥꯏ ꯔꯣꯗꯇ ꯑꯣꯏꯅ ꯍꯜꯂꯛꯑꯦ꯫ ꯀꯩꯅꯣꯗ ꯋꯦꯗꯔꯗꯣ ꯅꯨꯃꯤꯠꯇꯨꯒꯤ ꯈꯔ ꯐꯠꯇꯕꯅꯤꯅ, ꯑꯗꯨꯅ ꯆꯦ ꯍꯌꯦꯡꯒꯤ ꯄꯨꯡ 21ꯁꯤꯒꯤ ꯄꯨꯡ 11ꯗ ꯑꯦꯄꯣꯏꯟꯃꯦꯟꯁꯦ ꯑꯗꯨꯃꯥꯏꯅ ꯄꯤꯔꯦ, ꯑꯗꯨꯗ ꯁꯣꯏꯗꯅ ꯎꯅꯕ ꯍꯥꯏꯔꯦꯀꯣ꯫ ꯑꯗꯨ ꯍꯥꯏꯔꯕ ꯃꯇꯨꯡꯁꯤꯗ ꯑꯩꯈꯣꯏꯅ ꯐꯔꯦ, ꯑꯗꯨꯗꯤ ꯅꯦꯛꯁ ꯗꯦ ꯑꯗꯨꯒꯤ 21ꯁꯤꯒꯤ ꯄꯨꯡ 11 ꯅꯪꯅꯕ ꯑꯩꯈꯣꯏꯒꯤ ꯂꯩꯔꯤꯕ PPAꯒꯤ ꯁꯥꯏꯠꯇꯒꯤ, ꯑꯩꯈꯣꯏ ꯏꯃꯥꯏ ꯃꯩꯔꯥꯒꯤ ꯁꯥꯏꯠꯇꯒꯤ ꯑꯩꯈꯣꯏ ꯃꯤ 10 ꯆꯪꯕꯅꯦꯕ꯫ ꯑꯣꯀꯦ꯫ ꯆꯪꯉꯒ ꯋꯥꯔꯤ ꯁꯥꯟꯅꯕ ꯃꯇꯝꯁꯤꯗ ꯃꯍꯥꯛ ꯑꯩꯒꯁꯨ ꯈꯤꯇꯪꯁꯨ ꯂꯪꯈꯠꯅꯔꯤꯕ ꯄꯣꯠꯇꯨꯗꯤ ꯃꯥꯗꯤ ꯑꯣꯜꯔꯦꯗꯤ 2 ꯌꯔꯁ ꯑꯕꯞ ꯂꯩꯔꯛꯑꯕꯅꯤ ꯁꯤꯗꯀꯣ, ꯃꯅꯤꯄꯨꯔꯗ꯫ ꯑꯗꯨꯒ ꯇꯧꯔꯤꯕ ꯁꯤꯆꯨꯋꯦꯁꯟ, ꯃꯥꯗꯤ ꯁꯔꯀꯥꯔ ꯄꯥꯜꯂꯤꯉꯩ, ꯑꯗꯨꯗꯒꯤ ꯑꯗꯨꯒꯤ ꯃꯇꯨꯡ ꯍꯧꯖꯤꯛꯀꯤ ꯄ꯭ꯔꯁꯤꯗꯦꯟ ꯔꯨꯜꯒꯤ ꯂꯩ ꯃꯇꯝ ꯈꯪꯉꯦꯀꯣ꯫ ꯑꯗꯨꯗ ꯑꯩꯈꯣꯏꯅ ꯍꯥꯏꯔꯤꯅ ꯑꯃꯕꯨ ꯑꯣꯏꯒꯦꯔꯥ ꯑꯃꯕꯨ ꯑꯣꯏꯒꯦꯔꯥ ꯁꯔꯀꯥꯔꯗꯣ ꯅꯨꯡꯉꯥꯏꯇꯦ ꯍꯥꯏꯅ ꯄ꯭ꯔꯁꯤꯗꯦꯟ ꯔꯨꯜ ꯍꯥꯏꯔꯦ, ꯑꯗꯨꯒ ꯀꯩꯒꯤꯗꯃꯛꯇ MST ꯒꯥꯔꯤꯁꯦ ꯀꯩꯗꯧꯕꯩ ꯆꯠꯍꯟꯗ꯭ꯔꯤꯅꯣ ꯍꯥꯏꯕꯗꯣ ꯑꯩꯅ ꯍꯧꯔꯨꯕꯅꯦꯕ꯫ ꯑꯗꯩꯗꯨꯗ ꯃꯥꯅ ꯊꯝꯃꯛꯏꯁꯦ, MST ꯒꯥꯔꯤ ꯆꯠꯍꯟꯗꯕꯩ ꯃꯔꯝꯁꯦ ꯑꯇꯩꯒꯤ ꯅꯠꯇꯦ꯫ ꯑꯩꯈꯣꯏꯅ ꯑꯩꯈꯣꯏ ꯐ꯭ꯔꯤ ꯃꯨꯚꯃꯦꯟ ꯑꯅ ꯍꯥꯏꯈꯤꯕꯒꯤ ꯇꯧꯕꯗꯨꯒꯤ ꯃꯦꯒꯤ 8ꯇꯨꯗ ꯑꯩꯈꯣꯏꯅ ꯑꯗꯨꯃꯥꯏꯅ ꯊꯥꯔꯨꯕ ꯃꯇꯝꯗ, ꯀꯥꯡꯄꯣꯛꯄꯤ ꯂꯥꯏꯟꯗ ꯊꯥꯔꯨꯕꯗꯨꯗ ꯕꯁ ꯑꯃ ꯗꯦꯃꯦꯖ ꯑꯣꯏꯈꯤꯕꯗꯨꯒꯤ ꯃꯔꯝ ꯑꯣꯏꯔꯒ, ꯑꯗꯨꯅ ꯃꯔꯝ ꯑꯣꯏꯔꯒ ꯃꯥ ꯍꯥꯏꯁꯦ꯫ ꯑꯗꯨꯅ ꯑꯗꯨ ꯑꯣꯏꯇꯥꯔꯗꯤ ꯅꯣꯏꯅ ꯀꯩꯒꯤꯗꯃꯛꯇ ꯑꯣꯔꯗꯔꯗꯅ ꯑꯩꯈꯣꯏꯒꯤ MHTꯒꯤ ꯀꯩꯅꯣ ꯇꯧꯕ ꯂꯨꯄꯥ 200 ꯚꯔꯥ ꯍꯥꯏꯔ ꯀꯩꯒꯤ ꯊꯣꯛꯏꯅꯣ? ꯑꯗꯨꯒ ꯑꯃꯔꯣꯝꯗꯅ ꯑꯃꯨꯛ ꯃꯥ ꯑꯗꯨꯗ ꯑꯃ ꯕꯁ ꯑꯃ ꯃꯩ ꯆꯥꯛꯈ꯭ꯔꯦ ꯍꯥꯏꯗꯅ, ꯕꯁ ꯑꯃ ꯗꯦꯃꯦꯖ ꯇꯧꯔꯦ ꯍꯥꯏꯗꯅ, ꯀꯩꯒꯤꯗꯃꯛꯇ ꯁꯣꯝ ꯅꯥꯀꯟꯗꯗꯤ ꯀꯩꯗꯧꯕꯒꯤ ꯊꯥꯖꯤꯟꯕ ꯌꯥꯗ꯭ꯔꯤꯅꯣ? ꯆꯠꯂꯤꯕ ꯒꯥꯔꯤꯗꯨꯗꯤ ꯅꯣꯏꯅ ꯁꯦꯀꯨꯔꯤꯇꯤ ꯀꯩꯅꯣ ꯇꯧꯍꯜꯂꯒ, ꯏꯟꯇꯦꯂꯤꯖꯦꯟꯁꯅ ꯐꯅ ꯄꯥꯎ ꯄꯤꯔꯛꯑꯒꯁꯨ, ꯁꯣꯁꯤꯌꯦꯜ ꯃꯦꯗꯤꯌꯥ ꯐꯅ ꯁꯟꯗꯣꯛꯑꯒꯁꯨ, ꯑꯗꯨꯗꯤ ꯅꯣꯏꯒꯤ ꯂꯧꯐꯝ ꯊꯣꯛꯄ ꯊꯧꯗꯥꯡꯅꯤ꯫ ꯃꯗꯨ ꯆꯠꯍꯟꯕ ꯉꯝꯃꯛꯄ, ꯃꯗꯨ ꯊꯦꯡꯅꯕ ꯉꯝꯃꯛꯄꯗꯨꯗꯕꯨ ꯅꯣꯏ ꯋꯦꯁ ꯍꯥꯏꯒꯗꯕꯅꯤ꯫ ꯑꯗꯨ ꯅꯠꯇꯗꯅ ꯃꯣꯏꯅ ꯏꯟꯇꯦꯂꯤꯖꯦꯟꯁ ꯄꯥꯎ ꯂꯩꯕꯗꯒꯤ, ꯑꯗꯨꯗꯒꯤ ꯃꯣꯏꯅ ꯈꯔ ꯊꯥꯗꯣꯔꯛꯄꯗꯒꯤ ꯍꯥꯏꯗꯅ ꯕꯦꯛ ꯆꯠꯂꯒ ꯃꯅꯤꯄꯨꯔ ꯅꯞꯄ ꯆꯠꯂꯣꯗꯤ ꯀꯩ ꯑꯩꯈꯣꯏ ꯍꯨꯔꯥꯟꯕ꯭ꯔꯥ ꯍꯥꯏꯕꯅꯦꯕ꯫ ꯅꯠꯇ꯭ꯔꯣ? ꯍꯪ ꯇꯥꯕ ꯅꯠꯇ꯭ꯔꯣ ꯑꯩꯈꯣꯏꯁꯨ? ꯑꯗꯨꯃꯥꯏꯅ ꯇꯧꯗꯅ ꯈꯔ ꯃꯥꯒ ꯑꯩꯒꯁꯦ ꯌꯦꯠꯊꯠꯅꯔꯦ꯫ ꯑꯗꯣ ꯃꯥꯅ ꯃꯇꯣꯟꯗ ꯑꯃꯨꯛ ꯂꯥꯁ ꯃꯥꯁꯨ ꯁꯥꯎꯒꯠꯂꯦ ꯍꯥꯏꯔꯤꯁꯦ꯫ ꯃꯥꯁꯨ ꯁꯥꯎꯔꯛꯄꯗꯒꯤ ꯈꯨꯝꯗꯣꯔꯛꯄꯅꯤꯀꯣ꯫ ꯃꯥꯒ ꯑꯩꯒ ꯂꯪꯈꯠꯅꯔꯦ, ꯂꯦꯞꯈꯠꯅꯔꯦ꯫ ꯑꯗꯒꯤ ꯑꯉꯥꯡ ꯌꯨꯅꯤꯐꯣꯔꯝ ꯑꯩꯈꯣꯏꯒꯤ ꯃꯩꯇꯩꯒꯤ ꯄꯨꯂꯤꯁ ꯅꯨꯄꯤ ꯑꯃꯈꯛꯅ, "ꯑꯦ, ꯏꯆꯦ, ꯑꯗꯨꯃꯥꯏꯅꯗꯤ ꯀꯩꯅꯣ ꯇꯧꯕꯤꯔꯅꯨ" ꯇꯧꯔ ꯑꯃꯨꯛ ꯅꯦꯝꯊꯅꯔꯀꯥꯟꯗ ꯃꯥꯅ ꯑꯗꯨꯗ ꯍꯥꯏꯔꯛꯄꯅꯦꯕ, "ꯑꯩ ꯏꯇꯣꯝꯗꯩ ꯗꯤꯁꯥꯏꯠ ꯅꯠꯇꯦ" ꯁꯤꯅꯦꯕ꯫ ꯑꯗꯨꯗ ꯃꯥ ꯁꯥꯎꯔꯒꯀꯣ, "ꯑꯗꯨ ꯀꯅꯥꯏ ꯗꯤꯁꯥꯏꯠꯅꯣ, ꯀꯅꯥꯏ ꯑꯣꯔꯗꯔꯅꯣ?" ꯁꯤꯅꯦꯕ꯫ ꯑꯗꯩꯗ ꯃꯥꯅ ꯑꯗꯨꯗꯅꯦꯕ, "ꯑꯩꯈꯣꯏ ꯒꯣꯔꯃꯦꯟꯒꯤ ꯗꯤꯁꯤꯖꯟꯅꯤ" ꯁꯤꯅꯦꯕ꯫ "ꯒꯣꯔꯃꯦꯟꯒꯤ ꯗꯤꯁꯤꯖꯟꯗꯨ ꯀꯅꯥ ꯀꯅꯥ ꯌꯥꯎꯔꯤꯅꯣ?" ꯁꯤꯅꯦꯕ꯫ ꯑꯗꯩꯗ ꯃꯥ ꯒꯣꯚꯔꯅꯔ ꯍꯥꯏꯔꯛꯑꯦꯀꯣ, ꯃꯃꯤꯡꯁꯦ, ꯆꯤꯐ ꯁꯦꯀ꯭ꯔꯦꯇꯔꯤ, ꯑꯗꯨꯗꯒꯤ ꯀꯃꯤꯁꯅꯔ ꯑꯣꯐ the home, ꯑꯗꯨꯗꯒꯤ ꯃꯥ, ꯃꯣꯏ ꯄꯨꯂꯞꯅ ꯈꯟꯃꯤꯟꯅꯔꯒ ꯑꯗꯨꯃꯥꯏꯅ ꯇꯧꯔꯒ MHT ꯒꯥꯔꯤꯁꯦ ꯊꯥꯗꯕꯤ, ꯃꯣꯏꯅ ꯄꯥꯔꯁꯣꯅꯦꯜ ꯒꯥꯔꯤ ꯑꯃ ꯃꯃꯤꯡꯁꯨ ꯍꯥꯏꯔꯛꯏ ꯃꯣꯏꯅꯀꯣ, ꯑꯗꯨꯒꯤ ꯕꯁꯇ ꯑꯣꯏꯅ ꯊꯥꯕ ꯍꯥꯏꯅꯩ ꯁꯤꯅꯦꯕ꯫ ꯑꯗꯨ ꯌꯥꯔꯣꯏ ꯁꯤꯅꯦꯕ ꯑꯩꯈꯣꯏꯅ ꯍꯥꯏꯅ꯫ ꯃꯤꯕꯨ ꯁꯥꯔ ꯅꯪꯁꯨ ꯈꯜꯂꯣ, ꯅꯪꯒꯤ ꯁꯤꯒꯤ ꯏꯔꯝꯗꯝꯅꯦ ꯈꯜꯂꯀꯥꯟꯗ ꯅꯪ ꯑꯗꯨꯃꯥꯏꯅ ꯇꯧꯕ ꯃꯇꯝꯗ ꯅꯪ ꯂꯩ ꯉꯝꯒꯗ꯭ꯔꯥ ꯍꯥꯏꯕꯅꯦꯕ꯫ ꯅꯪ ꯊꯝꯃꯣꯏꯗꯨꯅ ꯀꯩ ꯈꯟꯒꯗꯒꯦ ꯍꯥꯏꯕꯅꯦꯕ꯫ ꯑꯗꯣ ꯁꯥꯔꯅ ꯂꯩꯔꯤꯁꯤ ꯍꯧꯖꯤꯛ ꯀꯗꯥꯏꯗꯅꯤ ꯈꯟꯗꯣꯏꯅꯣ ꯍꯥꯏꯕꯅꯦꯕ꯫ ꯑꯗꯨꯃꯥꯏꯅ ꯇꯧꯔꯛꯄ ꯃꯥꯅ ꯑꯗꯨ ꯍꯥꯏꯔꯛꯄꯗꯒꯤ ꯑꯩꯈꯣꯏꯁꯨ ꯁꯥꯎꯅꯤꯡꯕ, ꯑꯃꯨꯛ ꯍꯦꯟꯅꯁꯨ ꯁꯥꯎꯅꯤꯡꯕ ꯄꯣꯛꯂꯛꯑꯦꯀꯣ꯫ ꯍꯥꯏꯕꯗꯤ ꯁꯦꯡꯅ ꯍꯥꯏꯔꯕꯗ ꯌꯨꯅꯤꯐꯣꯔꯝ ꯑꯃꯅ, ꯑꯗꯨꯗꯒꯤ ꯃꯣꯏꯒꯤ ꯑꯣꯄꯔꯗ ꯐꯝꯃꯤꯕ ꯃꯣꯏ ꯃꯌꯥꯝꯁꯤꯅ ꯑꯗꯨꯒꯨꯝꯕ ꯗꯤꯁꯥꯏꯠꯀ ꯇꯧꯁꯤꯜꯂꯛꯄ, ꯑꯗꯨ ꯑꯣꯏꯇꯥꯔꯗꯤ ꯑꯩꯈꯣꯏꯅ ꯄ꯭ꯔꯁꯤꯗꯦꯟ ꯔꯨꯜ ꯂꯩꯕꯒꯤ ꯑꯥꯔꯊꯁꯨ ꯊꯣꯛꯂꯛꯇ꯭ꯔꯦꯗꯅꯀꯣ꯫ ꯃꯣꯏ ꯃꯌꯥꯝ ꯂꯩꯕꯒꯤ ꯑꯥꯔꯊꯁꯨ ꯊꯣꯛꯇ꯭ꯔꯕꯅꯤꯅ, ꯑꯗꯨꯗꯤ ꯅꯣꯏ ꯆꯠꯄꯅ ꯐꯔꯦ, ꯑꯗꯨꯃꯥꯏꯅ ꯈꯔ ꯇꯧꯅꯔꯦ꯫ ꯇꯧꯅꯔ ꯃꯇꯨꯡꯁꯤꯗ ꯑꯗꯨꯗꯤ ꯐꯔꯦ, ꯃꯥꯅ ꯍꯥꯏꯔꯛꯏꯕ ꯃꯃꯤꯡꯁꯤꯡꯁꯦ ꯑꯩꯈꯣꯏ ꯑꯃꯨꯛꯇꯪ ꯍꯥꯟꯅ ꯆꯪꯊꯣꯛꯑꯒ ꯋꯥꯔꯤ ꯁꯥꯟꯅꯊꯣꯛꯁꯤ ꯍꯥꯏꯗꯅ ꯑꯃꯨꯛ ꯒꯣꯚꯔꯅꯔꯒꯤꯁꯦ ꯆꯠꯄꯅꯦ꯫ ꯒꯣꯚꯔꯅꯔꯒꯤ ꯆꯠꯄ ꯀꯥꯟꯁꯤꯗꯅ ꯑꯃꯨꯛ ꯀꯩꯗꯧꯒꯦ ꯍꯥꯏꯕꯗ, ꯇꯥꯏꯃꯤꯡꯗꯨꯗꯗꯤ ꯃꯣꯏ ꯑꯦꯄꯣꯏꯟꯃꯦꯟꯁꯦ ꯄꯤꯔꯛꯇꯔꯦ꯫ ꯖꯣꯅꯤꯅ ꯍꯥꯏꯔꯦ, "ꯁꯦ, ꯑꯩ ꯀꯣꯟꯅ ꯍꯥꯏꯔꯛꯑꯒꯦ ꯈꯣꯠꯀꯦꯅ", ꯃꯥꯒꯤ ꯑꯗꯨꯗ ADC ꯐꯝꯕ ꯑꯉꯥꯡ ꯅꯨꯄꯥ ꯃꯆꯥꯗꯣ, ꯑꯗꯨꯗꯨꯅ ꯍꯥꯏꯔꯛꯄꯗ, "ꯍꯣꯏ, ꯐꯔꯦ, ꯅꯨꯡꯊꯤꯟ ꯋꯥꯏꯔꯝꯗꯣ" ꯍꯥꯏꯕꯗ, ꯅꯨꯡꯊꯤꯟ ꯄꯨꯡ 5ꯒꯤ ꯑꯦꯄꯣꯏꯟꯃꯦꯟꯁꯦ ꯄꯤꯔꯛꯑꯦ, ꯃꯤ 5ꯗꯩ ꯍꯦꯟꯅ ꯂꯥꯛꯀꯅꯣꯅ꯫ ꯑꯗꯨꯃꯥꯏꯅ ꯇꯧꯗꯅ ꯅꯨꯡꯊꯤꯟ ꯄꯨꯡ 5ꯁꯤꯗ ꯑꯃꯨꯛ ꯑꯩꯈꯣꯏꯁꯦ ꯆꯠꯂꯒ ꯑꯗꯨꯃꯥꯏꯅ ꯒꯣꯚꯔꯅꯔꯁꯤ ꯋꯥꯔꯤ ꯁꯥꯟꯅꯕꯗ, ꯒꯣꯚꯔꯅꯔꯅ ꯑꯃꯨꯛ ꯄꯣꯠꯇꯤ ꯃꯥꯟꯅꯔꯦ ꯀꯣ, ꯃꯣꯏ ꯑꯣꯔꯗꯔꯁꯤ ꯆꯦꯗ ꯇꯥꯗ꯭ꯔꯒꯁꯨ ꯃꯣꯏ ꯐꯝꯃꯤꯟꯅꯔꯒ ꯑꯗꯨꯃꯥꯏꯅ ꯃꯣꯏꯅ ꯗꯤꯁꯤꯖꯟꯕꯨꯗꯤ ꯃꯣꯏꯅ ꯂꯦꯞꯃꯤꯟꯅꯕ ꯖꯥꯠꯅꯦ꯫ ꯇꯧꯕꯇꯕꯨ ꯃꯥ ꯍꯥꯏꯅ MST ꯒꯥꯔꯤ ꯁꯨꯛꯊꯥ ꯊꯥꯔꯣꯏ ꯍꯥꯏꯕꯗꯤ ꯅꯠꯇꯦ꯫ ꯃꯃꯥꯡꯗꯁꯨ ꯑꯃ ꯆꯠꯂꯦ꯫ ꯍꯣꯏ, ꯃꯃꯥꯡꯗ ꯃꯥꯁꯨ ꯍꯥꯏꯔꯛꯏ, ꯗꯦꯠ 17 ꯍꯥꯏꯕ꯭ꯔꯥ, 18 ꯍꯥꯏꯕ꯭ꯔꯥ, ꯑꯗꯨꯗꯗꯤ ꯑꯃ ꯆꯪꯉꯨꯏ, ꯑꯗꯨ ꯇꯨꯃꯤꯟꯅ ꯆꯪꯉꯨꯕꯅꯤꯅ ꯑꯗꯨꯝꯕꯗꯤ ꯀꯩꯁꯨ ꯊꯣꯏꯗꯣꯛꯄ ꯇꯧꯗ꯭ꯔꯦ ꯁꯤꯅꯤ꯫ ꯇꯨꯃꯤꯟꯅ ꯀꯩꯗꯧꯕꯩ ꯆꯪꯗꯣꯏꯅꯣꯕ? ꯑꯗꯨꯅꯦꯕ ꯑꯩꯈꯣꯏꯅ ꯍꯥꯏꯁꯦ꯫ ꯑꯩꯒꯤ ꯏꯁꯥꯒꯤ ꯗꯤꯄꯥꯔꯠꯃꯦꯟ ꯑꯃ, ꯁꯔꯀꯥꯔꯒꯤ ꯒꯥꯔꯤ ꯑꯃꯕꯨ ꯇꯨꯃꯤꯟꯅ ꯆꯪꯕ, ꯀꯩꯅꯣ, ꯑꯩꯈꯣꯏꯕꯨ ꯍꯨꯔꯥꯟꯕ꯭ꯔꯥ ꯍꯥꯏꯕꯅꯤꯗ꯫ ꯒꯥꯔꯤꯗꯨ ꯍꯨꯔꯥꯟꯕ꯭ꯔꯥꯕ? ꯑꯗꯨꯗꯤ ꯁꯔꯀꯥꯔ ꯑꯩꯈꯣꯏꯁꯨ ꯍꯨꯔꯥꯟꯕ ꯇꯥꯗ꯭ꯔꯣ? ꯑꯗꯨꯃꯥꯏꯅ ꯇꯧꯗꯅ ꯒꯣꯚꯔꯅꯔꯁꯨ ꯈꯔ ꯇꯧꯏ꯫ ꯑꯗꯨꯅ ꯃꯥ ꯍꯥꯏꯅ, ꯐꯦꯁꯇꯤꯚꯦꯜꯁꯤꯒꯤ ꯄꯣꯠꯁꯤ ꯀꯥꯏꯔꯛꯀꯗ꯭ꯔꯥ ꯈꯟꯕꯒꯤ ꯏꯟꯇꯦꯂꯤꯖꯦꯟꯁ ꯑꯗꯨꯝ ꯁꯦꯝ ꯃꯥꯒꯤ ꯀꯩꯅꯣꯗꯣ ꯍꯥꯏꯔꯛꯑꯦꯕꯀꯣ꯫ ꯑꯗꯨꯅ ꯀꯥꯏꯒꯗ꯭ꯔꯥ? ꯑꯗꯨꯗꯤ ꯐꯦꯁꯇꯤꯚꯦꯜ 5 ꯗꯦꯖꯀꯤꯗꯃꯛꯇ ꯑꯗꯨꯃꯥꯏꯅ MSTꯒꯤ ꯒꯥꯔꯤ ꯊꯥꯕ ꯗꯤꯄꯥꯔꯠꯃꯦꯟ ꯑꯃꯒꯤ ꯁꯔꯀꯥꯔꯒꯤ ꯒꯥꯔꯤ ꯊꯥ ꯌꯥꯗꯕ ꯍꯥꯏꯕꯁꯤꯗꯤ ꯌꯥꯝꯅ ꯔꯤꯖꯅꯦꯕꯜ ꯑꯣꯏꯕ ꯋꯥ ꯅꯠꯇꯦꯕ ꯃꯣꯏꯅ ꯈꯨꯝꯗꯣꯔꯤꯕ ꯄꯥꯎꯈꯨꯝꯗꯣ꯫ ꯑꯗꯨꯕꯨ ꯃꯥꯅ ꯍꯥꯏꯁꯦ ꯑꯩꯈꯣꯏ ꯀꯃꯤꯇꯤ ꯑꯃ ꯁꯦꯝꯗꯅ ꯈꯣꯠꯇꯅ ꯉꯁꯤ ꯆꯤꯐ ꯁꯦꯀ꯭ꯔꯦꯇꯔꯤꯅ ꯊꯣꯛꯈ꯭ꯔꯦ ꯁꯤꯅꯦꯕ꯫ ꯆꯤꯐ ꯁꯦꯀ꯭ꯔꯦꯇꯔꯤ ꯃꯁꯥ ꯌꯥꯎꯅ ꯅꯣꯏꯅ ꯗꯤꯁꯤꯖꯟ ꯂꯧꯔ ꯀꯗꯥꯏꯗꯅꯣ ꯃꯣꯏꯅ ꯀꯃꯤꯇꯤ ꯑꯃ ꯏꯟꯀ꯭ꯋꯥꯏꯔꯤ ꯇꯧꯗꯣꯏꯁꯦ? ꯀꯔꯝꯕ ꯒ꯭ꯔꯥꯎꯟꯗꯅꯣꯕ? DC Imphal ꯏꯁꯇ ꯇꯧꯗꯣꯔꯤꯕ꯭ꯔꯥ? ꯗꯤꯄꯥꯔꯠꯃꯦꯟ ꯀꯩꯅꯣꯒꯤꯗ ꯇꯧꯗꯣꯔꯤꯕ꯭ꯔꯥ? ꯑꯣꯔꯗꯔꯅ ꯃꯣꯏꯅ ꯑꯗꯨꯃꯥꯏꯅ ꯃꯣꯏꯅ ꯁꯦꯝꯗꯣꯛꯑꯁꯦꯅ ꯃꯣꯏꯅ ꯋꯥꯕꯦꯜꯂꯤ ꯆꯤꯟꯅ ꯑꯣꯔꯗꯔ ꯇꯥꯗꯕꯤꯗ ꯁꯦꯝꯗꯣꯛꯑꯦ ꯍꯥꯏꯔꯦ꯫ ꯂꯧꯈꯠꯇꯣꯏꯁꯤꯅ ꯀꯅꯥꯗꯅꯣꯕ ꯏꯟꯀ꯭ꯋꯥꯏꯔꯤ ꯇꯧꯗꯣꯏꯁꯦ? ꯁꯤꯅꯦꯕ ꯑꯩꯈꯣꯏꯅ ꯀꯟꯅ ꯇꯧꯔꯤꯁꯦ꯫ ꯑꯗꯨꯕꯨ ꯃꯥꯁꯨ ꯑꯗꯨꯃꯥꯏꯅ ꯍꯥꯏꯅꯔꯛꯄꯗꯣ ꯈꯤꯇꯪ ꯈꯪꯕꯤꯔꯣ, ꯑꯗꯨꯒ 15 ꯗꯦꯖ ꯁꯨꯃꯥꯏꯅ ꯑꯩꯈꯣꯏ ꯊꯥꯗꯣꯛꯈ꯭ꯔꯕꯅꯦ ꯁꯤꯅꯤ꯫ ꯑꯗꯨꯕꯨ ꯌꯥꯝ ꯀꯟꯅ ꯑꯩꯈꯣꯏꯅ ꯑꯗꯨ ꯃꯥ ꯀꯨꯜꯗꯤꯞ ꯀꯧꯍꯧꯋꯤ, DGP ꯀꯧꯔ ꯃꯣꯏ ꯂꯩꯍꯧꯋꯤ ꯑꯩꯈꯣꯏꯅ ꯊꯣꯛꯂꯛꯄꯗꯀꯣ꯫ ꯀꯨꯜꯗꯤꯞꯁꯨ ꯀꯧꯔꯒ ꯃꯣꯏ ꯂꯩꯍꯧꯕꯅꯤ꯫ ꯑꯗꯨꯒꯤ ꯃꯇꯨꯡ ꯑꯃꯨꯛ ꯆꯤꯐ ꯁꯦꯀ꯭ꯔꯦꯇꯔꯤꯁꯦ ꯉꯔꯥꯡ ꯎꯅꯒꯦꯅ ꯆꯠꯄ ꯃꯇꯝꯁꯤꯗꯅ ꯃꯥꯁꯦ ꯑꯃꯨꯛ ꯒꯣꯚꯔꯅꯔꯒ ꯄꯨꯡ 1ꯒꯤ ꯐ꯭ꯂꯥꯏꯠꯇ ꯗꯦꯜꯂꯤꯗ ꯀꯧꯗꯅ ꯆꯠꯈ꯭ꯔꯦ ꯍꯥꯏꯔꯦꯕꯀꯣ꯫ ꯃꯥ ꯑꯃꯗꯤ ꯎꯅ ꯐꯪꯗꯔꯦ꯫ ꯑꯗꯨꯒ ꯑꯃꯨꯛ ꯀꯃꯤꯁꯅꯔ ꯑꯣꯐ ꯍꯣꯝꯁꯇꯣ, ꯑꯩꯈꯣꯏꯒꯤ ꯁꯤꯒꯤ ꯀꯩꯅꯣꯁꯦ, ꯀꯔꯤꯕ? ꯑꯗꯨꯏ ꯅꯨꯄꯥꯗꯣ ꯃꯥꯁꯦ ꯉꯔꯥꯡꯗꯤ ꯃꯥꯁꯨ ꯊꯤꯟꯕ ꯆꯠꯄ ꯈꯣꯠꯄꯒꯤ, ꯑꯁꯣꯛ ꯀꯨꯃꯥꯔꯁꯦꯀꯣ, ꯃꯥꯁꯦ ꯉꯔꯥꯡꯗꯤ ꯊꯤꯟꯕ ꯆꯠꯄ ꯈꯣꯠꯄꯒꯤ ꯃꯥꯗꯤ ꯉꯔꯥꯡꯗꯤ ꯎꯅ ꯐꯪꯗ꯭ꯔꯦ꯫ ꯅꯨꯡꯗꯥꯡꯋꯥꯏꯔꯝ ꯄꯨꯡ 5ꯗ PROꯅ ꯐꯣꯟ ꯇꯧꯔꯛꯄ ꯃꯇꯝꯁꯤꯗ, ꯑꯗꯨꯗꯤ ꯊꯦꯡꯃꯜꯂꯝꯅꯤ, ꯑꯩꯁꯨ ꯗꯤꯁꯀꯁꯟ ꯑꯃꯁꯨ ꯂꯩ, ꯉꯁꯤꯗꯤ ꯂꯥꯛꯄ ꯉꯝꯃꯔꯣꯏ ꯍꯥꯏꯔꯒ ꯉꯁꯤ ꯑꯌꯨꯛꯁꯦ ꯑꯃꯨꯛ ꯎꯅꯔꯨꯕꯅꯦ ꯃꯥꯁꯨ ꯑꯃꯨꯛꯀꯣ, ꯑꯁꯣꯛꯁꯦ꯫ ꯑꯁꯣꯛꯁꯨ ꯎꯅꯕ ꯃꯇꯝꯗꯁꯨ ꯃꯥꯁꯦ, ꯃꯥꯗꯤ ꯁꯦꯡꯅ ꯍꯥꯏꯕꯗ ꯑꯩꯅ ꯁꯥꯔꯁꯨ ꯌꯥꯎꯋꯦ ꯍꯥꯏ, ꯁꯤꯒꯤ ꯗꯤꯁꯥꯏꯠ ꯇꯧꯕ ꯈꯣꯠꯄꯁꯦ ꯍꯥꯏꯕꯗ ꯃꯥꯅ, ꯍꯣꯏ, ꯑꯩꯈꯣꯏ ꯃꯤꯁꯇꯦꯛ ꯑꯃ ꯁꯨꯝ ꯃꯤꯁꯑꯟꯗꯔꯁꯇꯦꯟꯗꯤꯡ ꯑꯗꯨꯒꯨꯝꯕ ꯑꯃꯁꯨ ꯈꯔ ꯑꯣꯏꯈ꯭ꯔꯦ ꯈꯣꯠꯈ꯭ꯔꯦ ꯁꯤꯅꯦꯕ꯫ ꯑꯩꯅ, ꯁꯥꯔ, ꯐꯝꯃꯤꯕ ꯄꯣꯠ, ꯁꯥꯔ ꯍꯣꯏꯅ ꯂꯩꯔꯤꯕ ꯄꯣꯖꯤꯁꯟꯁꯤ ꯀꯗꯥꯏꯅꯣ ꯍꯥꯏꯕꯁꯤ ꯂꯣꯏ ꯈꯪꯉꯤꯅꯤ꯫ ꯒꯣꯚꯔꯅꯔ ꯎꯅꯔꯛꯄꯗꯁꯨ ꯑꯗꯨꯝ ꯊꯩꯍꯥꯏ ꯊꯩꯖꯤꯟ ꯑꯗꯨꯃꯥꯏꯅ ꯇꯧꯔꯒ ꯍꯥꯏꯔꯦ꯫ ꯑꯗꯨ ꯄꯣꯠꯇꯣ ꯇꯧꯔꯤꯕ ꯄꯣꯠꯇꯣ ꯁꯥꯔ ꯍꯣꯏꯒꯤ ꯋꯥꯈꯜꯗ ꯆꯨꯝꯃꯦꯅ ꯂꯧꯕ꯭ꯔꯥ ꯍꯪꯕꯅꯦꯕ ꯑꯩꯅ꯫ ꯑꯗ ꯑꯩꯈꯣꯏ ꯏꯟꯀ꯭ꯋꯥꯏꯔꯤ, ꯑꯩꯅ ꯏꯟꯀ꯭ꯋꯥꯏꯔꯤꯕꯨ ꯀꯩꯅꯣ, ꯁꯥꯔ ꯗꯤꯁꯥꯏꯠ ꯇꯧꯕ ꯃꯇꯝꯗ ꯗꯤꯁꯤꯖꯟ ꯂꯧꯕꯗ ꯌꯥꯎꯔꯒ ꯏꯟꯀ꯭ꯋꯥꯏꯔꯤꯁꯤ ꯀꯅꯥ ꯇꯧꯗꯣꯏꯅꯣ ꯍꯥꯏꯕꯗꯣ꯫ Yes, yes. ꯑꯗꯨ ꯍꯪꯕ ꯃꯇꯝꯗ ꯃꯥꯁꯨ ꯏꯌꯥ ꯌꯥꯗ ꯑꯩꯈꯣꯏ ꯃꯥꯅ ꯈꯔ ꯑꯃꯨꯛ ꯃꯇꯝ ꯀꯨꯏꯅ ꯁꯤꯗ ꯂꯩꯔꯛꯑꯕꯅꯤꯅ ꯈꯔ ꯂꯩꯊꯣꯛ ꯂꯩꯁꯤꯟꯁꯦ ꯍꯥꯏꯌꯦꯕ꯫ ꯍꯣꯏ, ꯑꯃꯕꯨ ꯑꯣꯏꯔ ꯑꯃꯕꯨ ꯑꯣꯏꯔ ꯑꯗꯣ ꯑꯩꯈꯣꯏ ꯏꯟꯀ꯭ꯋꯥꯏꯔꯤ ꯇꯧꯔ ꯇꯧꯅꯤ ꯁꯤꯅꯦ꯫ ꯑꯗꯣ ꯏꯟꯀ꯭ꯋꯥꯏꯔꯤ ꯇꯧꯕꯁꯦ ꯗꯥꯎꯟ ꯂꯦꯕꯦꯜꯗ ꯇꯧꯗꯣꯏꯔꯥ, ꯍꯥꯌꯔꯗ ꯇꯧꯗꯣꯏꯔꯥ ꯍꯪꯕꯅꯦꯕ ꯑꯩꯅ꯫ ꯑꯗꯨꯗꯤ ꯑꯗꯨꯝ ꯌꯦꯡꯉꯁꯤ ꯍꯥꯏꯕꯅꯦꯕꯀꯣ꯫ ꯑꯗꯨꯅ ꯃꯁꯤ ꯄꯣꯠ ꯈꯨꯗꯤꯡꯃꯛꯁꯦ ꯑꯩꯈꯣꯏꯗ ꯗ꯭ꯔꯃꯥꯅꯦꯅ ꯈꯜꯂꯤ꯫ ꯑꯩꯒꯤ ꯑꯣꯏꯅꯗꯤ ꯍꯥꯏꯔꯤ, ꯃꯁꯤ ꯇꯁꯦꯡꯅ ꯑꯩꯈꯣꯏꯅ ꯁꯤꯗ ꯇꯨꯃꯤꯟꯅ ꯂꯩꯁꯜꯍꯧꯕ ꯇꯥꯔꯒꯗꯤ ꯑꯩꯈꯣꯏ ꯇꯨꯡꯒꯤ ꯐ꯭ꯌꯨꯆꯔꯁꯦ ꯀꯩꯁꯨ ꯎꯔꯛꯇꯔꯦ ꯏꯆꯥ ꯏꯁꯨꯒꯤꯀꯣ꯫ ꯁꯨꯃꯥꯏꯅ ꯃꯣꯏ ꯀꯧꯔ ꯆꯠꯂꯅꯤ, ꯑꯥꯗ ꯀꯩꯗꯧꯗꯣꯏꯅꯣ ꯑꯩꯈꯣꯏ ꯈꯪꯕ ꯉꯝꯕ ꯅꯠꯇꯦ꯫ ꯑꯗꯨꯕꯨ ꯍꯥꯏꯔꯤ ꯁꯤ ꯄꯨꯝꯅꯃꯛ ꯊꯣꯛꯍꯜꯂꯤꯕꯁꯦ, ꯑꯩ ꯂꯥꯁ ꯑꯣꯏꯅ ꯁꯤꯒꯤ ꯗꯤꯁꯀꯁꯟꯁꯦ ꯍꯥꯏꯅꯤꯡꯉꯤꯁꯦ, ꯑꯩꯈꯣꯏꯒꯤ ꯉꯁꯤ ꯁꯁꯄꯦꯟꯗ ꯂꯩꯔꯤꯕ ꯃꯣꯏ MLA ꯃꯌꯥꯝꯁꯦ, ꯃꯁꯤ ꯄꯨꯝꯅꯃꯛꯅ ꯊꯣꯛꯍꯟꯕꯅꯤ, ꯃꯣꯏꯅ ꯌꯣꯟꯊꯣꯛꯄꯅꯤ ꯍꯥꯏꯕ ꯄꯣꯠꯁꯦ ꯍꯥꯏꯅꯤꯡꯉꯦ꯫ ꯍꯥꯏꯕꯗꯨꯗꯤ ꯑꯩꯈꯣꯏꯅ ꯉꯁꯤ ꯄ꯭ꯔꯖꯥꯅ ꯄꯥꯈꯠꯂꯤꯕ, ꯄ꯭ꯔꯖꯥꯅ ꯅꯨꯡꯉꯥꯏꯇ꯭ꯔꯤꯁꯤ ꯀꯩꯒꯤꯅꯣ ꯍꯥꯏꯕꯗꯤ ꯁꯔꯀꯥꯔ ꯄꯥꯜꯂꯤꯉꯩꯗꯁꯨ ꯃꯥꯏ ꯃꯥꯏ ꯉꯥꯡꯅꯤꯡ ꯉꯥꯡꯅꯤꯡꯕꯅꯦ ꯍꯥꯏꯗꯅ ꯉꯥꯡꯗꯅꯀꯣ, ꯑꯩꯈꯣꯏꯒꯤ ꯆꯤꯡꯒꯤ ꯁꯔꯨꯛꯅ ꯑꯩꯈꯣꯏꯒꯤ ꯍꯣꯝꯅ ꯑꯥꯗꯒꯤ ꯁꯦꯟꯇꯔꯅ ꯌꯦꯡꯁꯤꯜꯂꯅꯤ, ꯇꯝꯒꯤ ꯁꯔꯨꯛꯅ ꯑꯩꯈꯣꯏ ꯀꯩꯅꯣꯅ ꯌꯦꯡꯉꯅꯤ ꯀꯥꯏꯅ ꯁꯨꯝ ꯍꯥꯏꯈꯤꯕ ꯂꯩꯕꯅꯤꯅ ꯑꯩꯈꯣꯏꯗꯤ ꯄꯥꯈꯠꯆꯔꯦꯕ꯫ ꯃꯔꯝꯗꯤ ꯑꯩꯈꯣꯏ ꯏꯁꯥ ꯆꯠꯄꯗꯤ ꯂꯥꯏꯔꯅ ꯗꯤꯄꯥꯔꯠꯃꯦꯟ ꯑꯃꯒꯤ ꯒꯥꯔꯤ ꯐꯥꯎꯗ ꯃꯅꯤꯄꯨꯔ ꯃꯨꯊꯠꯂꯨ ꯍꯥꯏꯔꯒ ꯇꯧꯕ ꯑꯗꯨꯐꯥꯎꯗ ꯃꯣꯏꯅ ꯀꯝꯃꯨꯅꯤꯀꯦꯁꯟ ꯒꯦꯞ ꯂꯩꯕꯒꯤꯅꯤ, ꯃꯤꯁꯑꯟꯗꯔꯁꯇꯦꯟꯗꯤꯡꯅꯤ, ꯑꯗꯨꯁꯨ ꯑꯃꯨꯛ ꯃꯣꯏꯅ ꯑꯃꯨꯛ ꯊꯣꯛꯆꯟ, ꯍꯥ? ꯃꯁꯤ ꯌꯥꯔꯣꯏꯕ꯫ ꯃꯁꯤꯅ ꯁꯨꯝ ꯇꯧꯍꯜꯂꯤꯁꯤꯁꯨ ꯑꯩꯈꯣꯏꯒꯤ ꯂꯩꯔꯤꯕꯁꯤꯡꯁꯤꯅꯅꯦ꯫ ꯑꯩꯈꯣꯏꯗꯤ ꯁꯁꯄꯦꯟꯗ ꯂꯩꯔꯕꯅꯤ, 2027ꯒꯤ ꯍꯣꯞ ꯑꯁꯥ ꯇꯧꯔ ꯂꯩꯔꯦ꯫ ꯃꯗꯨ ꯀꯩꯁꯨ ꯀꯥꯟꯅꯕ ꯄꯣꯔꯛꯑꯣꯏ꯫ ꯑꯗꯨꯅ ꯑꯩꯈꯣꯏꯗꯤ ꯁꯦꯡꯅ ꯍꯥꯏꯔꯕꯗ ꯃꯣꯏꯒꯤ ꯇꯧꯐꯝ ꯊꯣꯛꯄꯗꯣ ꯍꯪꯉꯕꯅꯤꯅ ꯍꯧꯖꯤꯛ ꯍꯥꯏꯔꯕꯅꯤꯅ ꯑꯩꯈꯣꯏꯒꯤ ꯂꯩꯔꯤꯕ ꯁꯁꯄꯦꯟꯗ ꯂꯩꯔꯤꯕ MLA ꯈꯨꯗꯤꯡꯃꯛꯁꯦ ꯃꯣꯏꯈꯣꯏꯗꯁꯨ ꯑꯩꯈꯣꯏ ꯋꯥꯔꯤ ꯑꯃ ꯁꯥꯟꯅꯈꯤꯅꯦꯕ꯫ ꯃꯔꯝꯗꯤ ꯃꯣꯏꯒꯤ ꯔꯥꯖꯅꯤꯇꯤ ꯍꯦꯟꯃꯜꯂꯦꯕ ꯁꯤꯗꯤ꯫ ꯃꯅꯤꯄꯨꯔ ꯃꯥꯡꯉꯀꯥꯟꯗ ꯀꯔꯝꯕ ꯃꯐꯝꯗꯅꯣ ꯃꯣꯏꯅ ꯔꯥꯖꯅꯤꯇꯤ ꯇꯧꯗꯣꯏꯁꯦ? ꯑꯗꯨꯅ ꯔꯥꯖꯅꯤꯇꯤ ꯍꯦꯟꯃꯜꯂꯦ꯫ ꯑꯗꯣ ꯁꯤ ꯊꯣꯛꯍꯟꯅꯤꯡꯗꯕ ꯊꯧꯗꯣꯛꯅꯤ꯫ ꯃꯣꯏꯗꯤ ꯃꯣꯏꯅ ꯃꯁꯥ ꯃꯆꯤꯟꯃꯛꯅ ꯍꯥꯏꯕꯗꯣ ꯑꯩ ꯏꯇꯣꯟꯇꯗ ꯍꯥꯏꯔꯛꯄ ꯅꯠꯇꯦ꯫ ꯒꯣꯚꯔꯅꯔ ꯆꯪꯕꯗ ꯃꯤ ꯃꯉꯥꯅꯤ, ꯉꯁꯤ ꯃꯤ ꯃꯔꯤꯅꯤ ꯆꯪꯕ, ꯃꯔꯤꯗꯩ ꯍꯦꯟꯅ ꯍꯦꯜꯂꯛꯀꯅꯨ ꯍꯥꯏꯗꯅ꯫ ꯑꯗꯨꯗꯒꯤ ꯅꯍꯥꯟ ꯆꯪꯕꯁꯨ ꯃꯤ 10ꯅꯤ꯫ ꯏꯇꯣꯟꯇꯅ ꯈꯨꯝꯕ ꯄꯥꯎꯈꯨꯝ ꯅꯠꯇꯦ, ꯃꯤꯌꯥꯝꯅꯁꯨ ꯂꯣꯏ ꯈꯪꯉꯤ ꯉꯥꯛꯇꯅꯤ꯫ ꯑꯏꯕ ꯑꯣꯏꯅ ꯂꯧꯔꯛꯄ ꯈꯣꯠꯂꯛꯄꯗꯨꯗꯤ ꯎꯄꯥꯏ ꯂꯩꯇꯦ, ꯃꯔꯝꯗꯤ ꯑꯩꯈꯣꯏꯗꯤ ꯋꯥꯔꯤꯗꯨ ꯁꯥꯟꯅꯕ ꯑꯣꯏꯅ ꯇꯧꯕꯅꯤ, ꯃꯥꯅꯁꯨ ꯑꯏꯕꯗꯤ ꯄꯤꯕ ꯉꯝꯃꯣꯏ ꯍꯥꯏꯔꯦ꯫ ꯑꯗꯩ ꯃꯦꯗꯤꯌꯥꯗ ꯍꯥꯏꯕꯤꯔꯛꯑꯣ ꯍꯥꯏꯕ ꯀꯥꯟꯗꯅ ꯃꯣꯏ ꯈꯟꯅꯈꯤꯒꯦ ꯍꯥꯏꯔꯛꯑꯦ꯫ ꯑꯗꯣ ꯑꯗꯨꯅꯤ ꯂꯩꯔꯤꯕ ꯄꯣꯠꯁꯤ, ꯑꯁꯦꯡꯕ ꯄꯣꯠ ꯍꯥꯏꯔꯛꯑꯕꯅꯤ꯫ ꯒꯣꯚꯔꯅꯔꯁꯨ ꯑꯗꯨ ꯑꯩ ꯍꯥꯏꯈꯤꯗꯦ ꯍꯥꯏꯕꯒꯤ ꯃꯉꯣꯟꯗ ꯃꯨꯛꯄ ꯈꯣꯠꯄ ꯀꯩꯝ ꯉꯝꯈꯤꯗ꯭ꯔꯕꯅꯤ꯫ ꯇꯧꯕꯇꯕꯨ ꯃꯥꯅ ꯈꯤꯇꯪ ꯋꯥꯍꯩ ꯀꯨꯜꯗꯤꯞꯅ ꯍꯥꯏꯕꯗꯨꯒ ꯃꯥꯅ ꯍꯥꯏꯕꯗꯨꯒ ꯈꯤꯇꯪ ꯗꯤꯐ꯭ꯔꯦꯟꯁ ꯑꯣꯏꯍꯟꯅ ꯉꯥꯡꯉꯛꯄꯩ ꯋꯥꯅꯤ꯫ ꯑꯗꯨꯒ ꯇꯧꯕꯗꯤ ꯃꯣꯏꯅ ꯑꯗꯨꯃꯥꯏꯅ ꯗꯤꯁꯤꯖꯟ ꯂꯦꯞꯄꯒ ꯒꯥꯔꯤꯁꯨ ꯑꯣꯟꯊꯣꯛꯑ ꯊꯥꯕ ꯑꯣꯏꯔꯦꯕ꯫ ꯑꯗꯨꯗꯩꯗꯨꯗ ꯑꯆꯥꯅꯛꯇ ꯍꯧꯖꯤꯛꯀꯤ ꯍꯥꯏꯕ MST ꯒꯥꯔꯤꯁꯤꯗꯤ ꯑꯉꯥꯡꯁꯤꯡꯁꯤꯅ ꯈꯔ ꯉꯟꯅ ꯇꯧꯕꯅꯤꯅ ꯄꯥꯎ ꯐꯥꯎꯅꯍꯧꯗꯕ꯫ ꯑꯗꯨꯏꯗꯨꯅ ꯃꯣꯏꯗꯤ ꯊꯧꯖꯟꯈ꯭ꯔꯕ꯫ ꯑꯗꯨꯏꯗꯨꯅ ꯃꯔꯝ ꯑꯣꯏꯔꯒ, ꯍꯥꯏꯕꯗꯤ ꯀꯨꯜꯗꯤꯞ ꯐꯝꯕ ꯌꯥꯎꯔꯗꯤ ꯁꯦꯟꯇ꯭ꯔꯦꯜ ꯐꯣꯔꯁꯀꯤꯗꯤ ꯃꯥꯏ ꯑꯗꯨꯝ ꯄꯋꯥꯔ ꯑꯣꯔꯗꯔ ꯇꯧꯔꯝꯃꯅꯤ, ꯑꯩꯅ ꯍꯥꯏꯁꯦ꯫ ꯑꯗꯨꯃꯥꯏꯅ ꯇꯧꯗꯅ ꯃꯣꯏ ꯑꯗꯨꯃꯥꯏꯅ ꯇꯧꯕ ꯄꯣꯠꯅꯦꯅ ꯑꯩꯈꯣꯏꯅ ꯎꯏ꯫ ꯑꯗꯣ ꯃꯁꯤ ꯊꯤꯗꯣꯛꯑꯒ ꯑꯁꯦꯡꯕ ꯑꯦꯖꯦꯟꯗꯥꯗꯨꯃ ꯊꯤꯍꯧꯕ ꯌꯥꯝ ꯗꯔꯀꯥꯔ ꯇꯥꯏ꯫ ꯃꯁꯤ ꯄꯨꯝꯅꯃꯛꯁꯦ ꯁꯦꯟꯇꯔꯒꯤ ꯄ꯭ꯂꯥꯟꯅꯤ ꯍꯥꯏꯕꯁꯦ ꯍꯥꯏꯅꯤꯡꯉꯤ꯫ ꯃꯔꯝꯗꯤ ꯗꯤꯐꯦꯟꯁ ꯃꯤꯅꯤꯁꯇꯔꯁꯨ ꯔꯥꯖꯅꯥꯊꯅꯤ, ꯅꯠꯇ꯭ꯔꯥ? ꯑꯩꯈꯣꯏꯒꯤ ꯑꯁꯥꯝ ꯔꯥꯏꯐꯜ ꯀꯩꯀꯩꯒꯤꯗꯨꯁꯨ ꯑꯃꯤꯠ ꯁꯥꯍꯅꯤ, ꯍꯣꯝꯒꯤꯁꯨ꯫ ꯑꯗꯨꯅ ꯃꯁꯤ ꯌꯥꯝ ꯂꯨꯕ ꯄꯣꯠꯅꯤ, ꯁꯤ ꯂꯥꯏꯍꯟꯅꯤꯡꯗꯦ ꯄꯥꯕꯨꯡ ꯀꯣ꯫ ꯅꯆꯥꯁꯤꯅ ꯊꯤꯔꯨꯕ ꯍꯨꯝꯃꯨꯕꯁꯤꯗ ꯄꯥꯕꯨꯡ ꯍꯣꯏ ꯃꯌꯥꯝꯅ, ꯅꯣꯂꯦꯖ ꯇꯥꯃꯣ ꯍꯣꯏ ꯃꯌꯥꯝꯅ ꯈꯟꯅꯕꯤꯔꯒ ꯃꯁꯤ ꯁꯤꯗ ꯆꯞ ꯆꯥꯕ ꯑꯃ ꯊꯤꯍꯧꯗ꯭ꯔꯒꯗꯤ ꯑꯩꯈꯣꯏ ꯎꯄꯥꯏ ꯂꯩꯔꯣꯏ꯫ ꯑꯗꯨꯒ ꯑꯩꯈꯣꯏꯒꯤ MLAꯁꯤꯡꯁꯨ ꯀꯩꯗꯧ ꯂꯩꯅꯣ ꯍꯥꯏꯕꯁꯤꯃ ꯖꯔꯥ ꯍꯪꯕ ꯗꯔꯀꯥꯔ ꯑꯣꯏꯁꯤꯜꯂꯛꯑꯦ ꯍꯥꯏꯕ ꯄꯣꯠꯇꯨꯅꯤ꯫ ꯃꯣꯏ ꯉꯁꯤꯐꯥꯎꯗ ꯒꯣꯚꯔꯅꯔ ꯆꯪꯗꯅ ꯃꯣꯏ ꯄꯨꯂꯞ ꯇꯧꯔ ꯇꯧꯗꯦ꯫ ꯃꯣꯏꯒꯤ ꯁꯔꯀꯥꯔ ꯁꯦꯝꯕ ꯁꯦꯝꯗꯕꯒꯤ ꯍꯥꯏꯗꯅ ꯉꯔꯥꯡ ꯑꯃꯁꯨ ꯑꯩꯅ ꯇꯥꯖꯩ, ꯃꯣꯏ 20 ꯐꯝꯃꯤ, ꯌꯦꯁ, ꯃꯣꯏ 20 ꯐꯝꯃꯦꯅ꯫ ꯑꯗꯣ ꯃꯁꯤ ꯌꯥꯝ ꯅꯨꯡꯉꯥꯏꯇꯦ, ꯌꯥꯝ ꯔꯤꯖꯅꯦꯕꯜ ꯑꯣꯏꯗꯦ꯫ ꯃꯣꯏ ꯄꯥꯎꯈꯨꯝꯗꯣ ꯍꯥꯏꯒꯦꯅ ꯍꯥꯏꯔꯛꯄ ꯃꯥꯜꯂꯤ, ꯑꯩꯈꯣꯏꯕꯨ ꯎꯁꯤꯠꯇꯕ ꯃꯥꯜꯂꯤ ꯍꯥꯏꯕ ꯄꯣꯠꯁꯦ ꯑꯍꯥꯟꯕꯒꯤ ꯔꯥꯎꯟꯒꯤ ꯑꯣꯏꯅ ꯊꯝꯖꯔꯒꯦ꯫ Okay, thank you very much. ꯑꯩ ꯃꯈꯥ ꯆꯠꯊꯖꯕ ꯑꯣꯏꯅ ꯑꯩ ꯑꯩꯈꯣꯏꯒꯤ ꯄꯥꯕꯨꯡ ꯁꯔꯠꯇ ꯂꯥꯛꯆꯒꯦ꯫ ꯄꯥꯕꯨꯡ, ꯅꯥꯀꯜ ꯑꯃꯔꯣꯝꯗ ꯍꯥꯏꯗꯤ ꯑꯩꯈꯣꯏꯒꯤ ꯐꯦꯁꯇꯤꯚꯦꯜ ꯑꯁꯤ ꯍꯧꯗ꯭ꯔꯤꯉꯩꯒꯤ ꯃꯥꯡꯑꯣꯏꯅꯅ ꯑꯩꯈꯣꯏꯒꯤ ꯏꯚꯟ ꯁꯣꯁꯦꯜ ꯃꯤꯗꯤꯌꯥꯒꯤ ꯄ꯭ꯂꯦꯠꯐꯣꯔꯝꯗ ꯑꯩꯈꯣꯏ ꯍꯥꯏꯔꯤꯕ ꯇꯨꯔꯤꯖꯝ ꯗꯤꯄꯥꯔꯠꯃꯦꯟꯒꯤ ꯑꯩꯈꯣꯏꯒꯤ ꯑꯣꯐꯤꯁꯤꯌꯦꯜꯂꯤ ꯑꯗꯨꯝ ꯊꯣꯛꯂꯛꯄ ꯑꯩꯈꯣꯏ ꯃꯈꯥꯁꯤꯗ ꯑꯩꯈꯣꯏ ꯆꯠꯄꯗ ꯀꯩꯁꯨ ꯇꯧꯗꯦ, ꯃꯌꯥꯝ ꯃꯄꯨꯡ ꯐꯥꯅ ꯌꯥꯎꯕꯤꯌꯨ ꯈꯣꯠꯄꯤꯌꯨ ꯍꯥꯏꯕ꯫ ꯑꯗꯨꯗ ꯅꯠꯇꯅ MSRTCꯒꯤ, MSTꯒꯤ ꯕꯁꯁꯤ ꯑꯩꯈꯣꯏ ꯔꯨꯠ ꯅꯥꯏꯅ ꯊꯥꯒꯅꯤ ꯈꯣꯠꯀꯅꯤ ꯍꯥꯏꯕꯒꯤ ꯕꯁ ꯅꯝꯕꯔꯒ ꯀꯣꯟꯅꯅ ꯄꯨꯡꯁꯤꯡ ꯐꯥꯎꯕ ꯊꯣꯛꯏꯕꯅꯤ꯫ ꯊꯣꯛꯏꯕꯁꯤꯗ ꯍꯧꯖꯤꯛ ꯑꯩꯈꯣꯏꯒꯤ ꯑꯣꯖꯥ ꯁꯨꯖꯥꯇꯥꯅ ꯊꯝꯕꯤꯔꯤꯕ ꯋꯥꯔꯣꯜꯁꯤꯒꯗꯤ ꯄꯨꯔꯥ ꯀꯣꯟꯇ꯭ꯔꯥꯗꯤꯛꯇꯔꯤ ꯑꯃ ꯑꯣꯏꯕ, ꯍꯥꯏꯕꯗꯤ ꯃꯤꯁꯀꯝꯃꯨꯅꯤꯀꯦꯁꯟꯅꯤ, ꯄꯥꯎ ꯐꯥꯎꯅꯍꯧꯗꯕꯅꯤ ꯍꯥꯏꯔꯤꯕꯁꯤ꯫ ꯊꯕꯛ ꯑꯃ ꯇꯧꯕꯗ ꯃꯁꯤ ꯒꯚꯔꯟꯃꯦꯟꯠꯒꯤ ꯃꯔꯛꯇ ꯂꯥꯞꯁꯦꯁ ꯃꯌꯥꯝ ꯑꯃ ꯂꯩꯔꯦ ꯍꯥꯏꯕꯗꯤ ꯄꯥꯕꯨꯡ, ꯍꯧꯖꯤꯛ ꯑꯣꯖꯥ ꯁꯨꯖꯥꯇꯥꯅ ꯑꯩꯈꯣꯏꯒꯤ ꯁꯦꯀ꯭ꯌꯨꯔꯤꯇꯤ ꯑꯦꯗꯚꯥꯏꯖꯔ ꯎꯅꯔꯨꯕ, ꯒꯣꯚꯔꯅꯔ ꯎꯅꯔꯨꯕ, ꯑꯗꯨꯒ ꯀꯣꯃꯤꯁꯅꯔ ꯑꯣꯐ ꯍꯣꯝ ꯎꯅꯔꯨꯕꯁꯤꯗ ꯊꯝꯃꯛꯏꯕ ꯋꯥꯔꯣꯜꯁꯤꯒꯤ ꯃꯇꯨꯡ ꯏꯟꯅꯗꯤ ꯄꯨꯔꯥ ꯃꯔꯛꯇ ꯂꯥꯞꯁꯦꯁꯁꯤꯡꯁꯦ ꯂꯩꯔꯦ꯫ ꯄꯥꯕꯨꯡ, ꯁꯤꯒꯤ ꯃꯇꯥꯡꯗ ꯑꯩꯅ ꯂꯥꯛꯆꯅꯤꯡꯕ ꯋꯥꯐꯝ, ꯂꯥꯛꯆꯅꯤꯡꯉꯤꯕꯗꯤ ꯉꯁꯥꯏꯒꯤ ꯃꯍꯥꯔ ꯔꯦꯖꯤꯃꯦꯟꯠꯅ ꯌꯥꯝꯅ, ꯍꯥꯏꯗꯤ, ꯃꯈꯣꯏꯗꯗꯤ ꯄꯤꯔꯤꯕ, ꯃꯌꯥꯝꯗꯗꯤ ꯏꯟꯐꯣꯔꯃꯦꯁꯟꯁꯦ ꯌꯧꯗ꯭ꯔꯤꯕ꯫ ꯁꯤꯒꯤ ꯃꯇꯥꯡꯗ ꯄꯥꯕꯨꯡ, ꯃꯣꯏꯅ ꯁꯤ ꯌꯧꯅ ꯇꯧꯕ ꯉꯝꯃꯛꯄ, ꯁꯤꯒꯤ ꯃꯇꯥꯡꯁꯦ, ꯄꯥꯕꯨꯡ, ꯁꯤꯒꯤ ꯃꯇꯥꯡꯗ ꯄꯥꯕꯨꯡꯒꯤ ꯑꯣꯏꯕ ꯃꯣꯠꯇꯤ ꯑꯃꯨꯛꯇꯪ ꯊꯝꯕꯤꯌꯣ, ꯄꯥꯕꯨꯡ꯫ ꯑꯍꯥꯟꯕꯃꯛꯇꯗ ꯍꯧꯖꯤꯛ ꯄꯦꯅꯦꯂꯤꯁ ꯏꯆꯤꯟ ꯏꯅꯥꯎ ꯑꯃꯁꯨꯡ ꯏꯆꯥꯅꯨꯄꯤ ꯁꯨꯖꯥꯇꯥ ꯑꯃꯁꯨꯡ ꯏꯆꯥꯅꯨꯄꯤ ꯍꯔꯤꯄ꯭ꯔꯤꯌꯥ ꯄꯨꯝꯅꯃꯛꯄꯨ ꯑꯃꯁꯨꯡ ꯇꯥꯕꯤꯔꯤꯕ ꯈ꯭ꯋꯥꯏ ꯄꯨꯝꯅꯃꯛꯄꯨ ꯑꯩꯅ ꯏꯀꯣꯛ ꯅꯣꯟꯖꯔꯤ꯫ ꯑꯩꯈꯣꯏ ꯃꯅꯤꯄꯨꯔ ꯄ꯭ꯔꯖꯥꯅ ꯑꯥꯔꯃꯤꯁꯤ ꯀꯃꯥꯏꯅ ꯇꯧꯔ ꯐꯪꯁꯟ ꯇꯧꯏ, ꯄꯦꯔꯥꯃꯤꯂꯤꯇꯔꯤ ꯐꯣꯔꯁ ꯑꯃꯁꯨꯡ ꯁ꯭ꯇꯦꯠ ꯄꯨꯂꯤꯁ ꯑꯁꯤ ꯀꯃꯥꯏꯅ ꯇꯧꯔ ꯐꯪꯁꯟ ꯇꯧꯏ, ꯑꯩ ꯌꯥꯝ ꯁꯝꯅ ꯍꯥꯏꯖꯒꯦ꯫ ꯑꯥꯔꯃꯤ ꯍꯥꯏꯕꯁꯤꯅ ꯃꯤꯅꯤꯁꯇꯔ ꯑꯣꯐ ꯗꯤꯐꯦꯟꯁꯀꯤ ꯃꯈꯥꯗ ꯂꯩꯕ꯫ ꯃꯤꯅꯤꯁꯇꯔ ꯑꯣꯐ ꯗꯤꯐꯦꯟꯁ ꯃꯈꯥꯁꯤꯅ ꯍꯧꯖꯤꯛꯅ ꯗꯤꯐꯦꯟꯁ ꯃꯤꯅꯤꯁꯇꯔ ꯔꯥꯖꯅꯥꯊ ꯑꯣꯏꯔꯤ꯫ ꯑꯗꯒꯤ ꯄꯦꯔꯥꯃꯤꯂꯤꯇꯔꯤ ꯐꯣꯔꯁ ꯍꯥꯏꯕꯁꯤꯅ ꯍꯣꯝ ꯃꯤꯅꯤꯁꯇ꯭ꯔꯤ ꯑꯃꯤꯠ ꯁꯥꯍꯒꯤ ꯃꯈꯥ ꯂꯩꯕ꯫ ꯄꯦꯔꯥꯃꯤꯂꯤꯇꯔꯤ ꯐꯣꯔꯁꯇ ꯍꯥꯏꯁꯤꯅ BSF, CRPF, ꯑꯗꯨꯗꯒꯤ CISF, ꯑꯗꯨꯗꯒꯤ ꯂꯩꯔꯤꯕ ꯃꯌꯥꯝ, ꯁꯦꯀꯦꯟ ꯂꯥꯏꯟ ꯗꯤꯐꯦꯟꯁ ꯃꯌꯥꯝꯁꯤꯅꯤ꯫ ꯍꯧꯖꯤꯛ ꯃꯅꯤꯄꯨꯔ ꯐꯪꯁꯟ ꯇꯧꯔꯤ CRPF ꯂꯩꯔꯦ, ꯑꯁꯥꯝ ꯔꯥꯏꯐꯜ ꯂꯩꯔꯦ, BSF ꯂꯩꯔꯦ, SSB, ꯁꯨꯃꯥꯏꯅ ꯁꯤꯅꯤ꯫ ꯑꯗꯨꯒ ꯁ꯭ꯇꯦꯠ ꯄꯨꯂꯤꯁꯁꯤꯅ ꯑꯩꯈꯣꯏ ꯁ꯭ꯇꯦꯠꯀꯤ ꯑꯣꯏꯕ ꯂꯩꯈ꯭ꯔꯦ꯫ ꯑꯥꯔꯃꯤꯗꯗꯤ, ꯑꯩꯁꯨ ꯑꯥꯔꯃꯤꯗ ꯁꯔꯚ ꯇꯧꯔꯛꯄꯅꯤꯅ, ꯑꯩꯈꯣꯏ ꯑꯥꯔꯃꯤꯗꯗꯤ ꯍꯨꯀꯨꯝ ꯑꯃꯒꯤ ꯃꯈꯥꯗ ꯐꯪꯁꯟ ꯇꯧꯏ꯫ ꯑꯩꯈꯣꯏꯅ ꯐꯪꯁꯟ ꯇꯧꯔꯤꯕꯁꯤ, ꯑꯩꯒꯤ ꯁꯨꯄꯤꯔꯤꯌꯔ ꯑꯣꯐꯤꯁꯥꯔꯁꯤꯅ, ꯑꯩ ꯀꯃꯥꯟꯗꯤꯡ ꯑꯣꯐꯤꯁꯥꯔꯁꯤꯅ ꯕ꯭ꯔꯤꯒꯦꯗ ꯀꯃꯥꯟꯗꯔ ꯍꯥꯏꯔꯛꯀꯅꯤ, "ꯁꯤ HS ꯉꯁꯤ ꯎꯈ꯭ꯔꯨꯜ ꯂꯝꯕꯤꯁꯤꯗ MSRT ꯒꯥꯔꯤ ꯊꯥꯕ ꯑꯃꯐꯥꯎ ꯆꯪꯍꯟꯒꯅꯨ" ꯍꯥꯏꯕꯁꯤ ꯑꯩꯅ ꯒ꯭ꯔꯥꯎꯟꯗ ꯏꯝꯄ꯭ꯂꯤꯃꯦꯟ ꯇꯧꯕ ꯇꯥꯕ꯫ ꯑꯗꯨꯅ ꯑꯩꯅ ꯍꯥꯏꯖꯔꯤꯕꯁꯤ, ꯍꯧꯖꯤꯛ ꯃꯅꯤꯄꯨꯔꯗ ꯄꯥꯜꯂꯤꯕꯁꯤ ꯒꯚꯔꯅꯔ, ꯍꯧꯖꯤꯛ ꯄ꯭ꯔꯁꯤꯗꯦꯟꯠ ꯔꯨꯜꯅꯤ꯫ ꯄ꯭ꯔꯁꯤꯗꯦꯟꯠ ꯔꯨꯜ ꯍꯥꯏꯕꯁꯤ ꯁꯦꯟꯇ꯭ꯔꯦꯜ ꯒꯣꯔꯃꯦꯟꯠ ꯗꯥꯏꯔꯦꯛꯇ ꯂꯩꯔꯤꯕꯅꯤ꯫ ꯑꯩꯈꯣꯏ ꯁꯦꯟꯇ꯭ꯔꯦꯜ ꯒꯣꯔꯃꯦꯟꯠꯅ ꯔꯨꯜ ꯇꯧꯕꯅꯦꯕ꯫ ꯑꯣꯔꯗꯔ ꯄꯤꯔꯤꯕꯁꯤ ꯁꯦꯟꯇ꯭ꯔꯦꯜ ꯒꯣꯔꯃꯦꯟꯠꯀꯤ ꯍꯦꯗꯇꯤ ꯍꯧꯖꯤꯛ ꯒꯚꯔꯅꯔ ꯑꯣꯏꯔꯤꯑꯕ꯫ ꯒꯚꯔꯅꯔꯅ ꯄꯤꯔꯤꯕ ꯉꯥꯛꯇꯅꯦ ꯁꯤꯗ ꯊꯣꯛꯏꯕꯁꯤꯡꯁꯦ꯫ ꯊꯣꯛꯂꯤꯕꯁꯤꯡ ꯒꯚꯔꯅꯔ ꯑꯌꯥꯕ ꯉꯥꯛꯇ ꯌꯥꯎꯔꯤꯕꯅꯦꯕ꯫ ꯃꯁꯤ ꯒꯚꯔꯅꯔ ꯍꯥꯏꯁꯤ ꯃꯥ ꯈꯪꯗꯦ ꯍꯥꯏꯕ ꯌꯥꯔꯣꯏꯕ꯫ ꯑꯥꯔꯃꯤꯗ ꯃꯍꯥ ꯔꯦꯖꯤꯃꯦꯟꯗ ꯑꯣꯔꯗꯔ ꯄꯤꯔꯒ BSFꯀꯤ ꯁꯨꯃꯥꯏꯅ ꯑꯩꯈꯣꯏ ꯃꯅꯤꯄꯨꯔꯒꯤ ꯕꯁꯇ ꯁꯨꯃꯥꯏꯅ ꯊꯥꯍꯜꯂꯨ ꯍꯥꯏꯕꯁꯦ ꯒꯚꯔꯅꯔꯒꯤ ꯍꯨꯀꯨꯝꯅꯦꯕ, ꯃꯍꯥ ꯔꯦꯖꯤꯃꯦꯟꯒꯤ ꯅꯠꯇꯦꯕ꯫ ꯃꯁꯤ ꯀꯃꯥꯏꯅ ꯇꯧꯈꯤꯕ, ꯑꯩ ꯍꯥꯟꯅꯒꯤ ꯍꯤꯁꯇ꯭ꯔꯤ ꯑꯝꯇ ꯍꯥꯏꯖꯒꯦ꯫ ꯑꯣꯄꯔꯦꯁꯟ ꯕ꯭ꯂꯨ ꯁ꯭ꯇꯥꯔ ꯑꯅ ꯑꯃ꯭ꯔꯤꯠꯁꯔꯗ ꯇꯧꯕꯁꯤꯗ ꯏꯟꯗꯤꯔꯥ ꯒꯥꯟꯙꯤ ꯃꯥ ꯀꯥꯞ ꯍꯥꯠꯈ꯭ꯔꯤꯗꯨꯅꯤ꯫ ꯃꯥꯅ ꯏꯂꯤꯒꯦꯜ ꯑꯣꯏꯕ, ꯂꯣꯅ ꯌꯥꯗꯕ ꯑꯣꯔꯗꯔ ꯄꯤꯕ꯫ ꯍꯧꯖꯤꯛ ꯒꯚꯔꯅꯔꯁꯤ ꯂꯣꯅ ꯌꯥꯗꯕ ꯑꯣꯔꯗꯔꯅꯤ, ꯏꯂꯤꯒꯦꯜ ꯑꯣꯔꯗꯔꯅꯤ ꯒꯚꯔꯅꯔꯅ ꯄꯤꯔꯤꯕꯁꯦ꯫ ꯃꯥ ꯂꯤꯒꯦꯜ ꯑꯣꯏꯕ ꯑꯣꯔꯗꯔ ꯅꯠꯇꯦꯕ ꯃꯥ ꯄꯤꯔꯤꯁꯦ꯫ ꯃꯥ ꯏꯂꯤꯒꯦꯜ ꯑꯣꯏꯕꯅꯤꯅ ꯃꯥ ꯑꯗꯨꯝ ꯄꯅꯤꯁꯃꯦꯟꯁꯦ ꯒꯚꯔꯅꯔꯅ ꯐꯪꯒꯗꯕꯅꯤ ꯀꯣ꯫ ꯑꯗꯒꯤ ꯏꯚꯟ ꯔꯥꯖꯤꯕ ꯒꯥꯟꯙꯤ ꯍꯥꯏꯔꯤꯁꯤ ꯑꯣꯄꯔꯦꯁꯟ ꯕ꯭ꯂꯨ ꯁ꯭ꯇꯥꯔꯗ ꯃꯥꯅ ꯁ꯭ꯔꯤ ꯂꯪꯀꯥ ꯇꯧꯔ ꯃꯥꯁꯨ ꯍ꯭ꯌꯨꯃꯦꯟ ꯕꯣꯝ ꯇꯧꯔ ꯁꯤꯔꯤꯗꯨꯅꯦꯕ꯫ ꯏꯂꯤꯒꯦꯜ ꯑꯣꯔꯗꯔꯁꯤꯡꯁꯦ ꯄꯤꯕꯁꯤꯡꯁꯦ ꯑꯥꯔꯃꯤꯅ ꯏꯝꯄ꯭ꯂꯤꯃꯦꯟ ꯇꯧꯔꯁꯨ ꯃꯥꯗꯤ ꯑꯣꯔꯗꯔꯗꯨ ꯏꯝꯄ꯭ꯂꯤꯃꯦꯟ ꯇꯧꯕꯒꯤ ꯋꯥꯅꯦꯕ꯫ ꯃꯥ ꯈꯪꯉꯦꯕ ꯂꯥꯜꯂꯤ ꯍꯥꯏꯔꯁꯨ ꯑꯣꯔꯗꯔꯗꯨꯗꯤ ꯃꯥ ꯏꯝꯄ꯭ꯂꯤꯃꯦꯟ ꯇꯧꯗ ꯌꯥꯗꯦꯕ꯫ ꯑꯩꯈꯣꯏꯗꯤ ꯑꯥꯔꯃꯤꯗꯤ ꯗꯤꯁꯤꯄ꯭ꯂꯤꯟ ꯐꯣꯔꯁꯅꯤꯅ ꯑꯩꯈꯣꯏꯗ ꯀꯥꯞꯄꯣꯁꯨ ꯑꯗꯨꯝ ꯀꯥꯞꯇꯣꯔꯤꯕꯅꯤ꯫ MHRD ꯂꯥꯛꯄꯗ ꯀꯥꯞꯄꯨ ꯌꯥꯗ꯭ꯔꯗꯤ ꯃꯣꯏ ꯑꯗꯨꯝ ꯀꯥꯞꯄꯅꯦꯕ꯫ ꯂꯥꯜꯂꯦ ꯈꯪꯉꯁꯨ ꯑꯣꯔꯗꯔꯗꯤ ꯏꯝꯄ꯭ꯂꯤꯃꯦꯟ ꯇꯧꯗ ꯌꯥꯗꯦꯕ꯫ ꯑꯗꯨ ꯁꯥꯔ, ꯅꯪ why should I kill, why should I, ꯃꯁꯤ ꯄꯣꯁꯇꯔ ꯊꯦꯠꯂꯨ ꯍꯥꯏꯔꯤꯕꯗꯣ ꯑꯩꯅ ꯀꯩꯗꯧ ꯊꯦꯠꯇꯣꯏꯅꯣ ꯍꯥꯏꯕ ꯃꯥꯅ ꯑꯣꯔꯗꯔꯗꯣ ꯑꯣꯐꯤꯁꯥꯔ ꯃꯣꯏꯅ ꯏꯝꯄ꯭ꯂꯤꯃꯦꯟ ꯇꯧꯔꯤꯕ꯫ ꯑꯗꯨꯗꯒꯤ ꯑꯩꯅ ꯑꯟꯐꯣꯔꯆꯨꯅꯦꯠ ꯑꯣꯏꯕ ꯑꯃꯅ, ꯍꯧꯖꯤꯛ ꯏꯟꯗꯤꯌꯥꯟ ꯑꯥꯔꯃꯤꯗꯣ ꯑꯥꯔꯃꯤ ꯑꯣꯐꯤꯁꯥꯔ ꯌꯥꯝ ꯁꯣꯔꯇꯦꯖ ꯂꯩ꯫ ꯍꯧꯖꯤꯛ ꯁꯤ ꯄꯣꯁꯇꯨꯗ ꯑꯣꯐꯤꯁꯥꯔꯒꯨꯝꯕ ꯑꯃ ꯂꯩꯔꯝꯃꯗꯤ ꯈꯤꯇꯪ ꯐꯒꯗꯕꯅꯤ꯫ ꯃꯦꯖꯔ ꯑꯃ ꯌꯥꯎꯋꯦꯕ꯫ ꯑꯣ, ꯐꯔꯦ, ꯃꯦꯖꯔ ꯑꯃ ꯌꯥꯎꯔꯁꯨ ꯃꯥꯁꯨ ꯑꯣꯔꯗꯔꯗꯤ ꯏꯝꯄ꯭ꯂꯤꯃꯦꯟ ꯇꯧꯕꯅꯤ꯫ ꯑꯥꯏ ꯑꯦꯝ ꯅꯣꯠ, ꯑꯩꯅꯅꯦ ꯑꯥꯔꯃꯤꯗ ꯁꯞꯄꯣꯔꯠ ꯇꯧꯕꯒꯤ ꯋꯥ ꯅꯠꯇꯦ꯫ ꯑꯩꯅ ꯍꯥꯏꯖꯕꯗꯤ ꯑꯥꯔꯃꯤꯁꯤ ꯃꯣꯏꯁꯤ ꯑꯣꯔꯗꯔꯗꯨꯒꯤ ꯃꯇꯨꯡ ꯐꯪꯁꯟ ꯇꯧꯏ ꯍꯥꯏꯕꯇꯅꯤ꯫ ꯑꯣ, ꯑꯗꯨꯒ ꯑꯣꯔꯗꯔꯁꯤꯗꯤ ꯍꯧꯖꯤꯛ ꯒꯚꯔꯅꯔ, DGP, security adviser, ꯑꯗꯨꯗꯩ ꯃꯣꯏꯁꯤꯅ ꯆꯤꯐ ꯁꯦꯀ꯭ꯔꯦꯇꯔꯤ ꯃꯣꯏꯅ ꯇꯧꯔꯒ ꯄꯤꯕꯅꯤ ꯀꯣ꯫ ꯑꯗꯨꯅ ꯃꯁꯤ ꯑꯩꯈꯣꯏꯅ ꯌꯥꯝ ꯀ꯭ꯂꯤꯌꯥꯔ ꯑꯣꯏ ꯈꯟꯖꯩꯕ꯫ ꯑꯥꯔꯃꯤꯗ ꯑꯩꯈꯣꯏꯅ ꯇꯣꯇꯦꯂꯤ ꯃꯍꯥ ꯔꯦꯖꯤꯃꯦꯟ ꯀꯔꯤ ꯔꯦꯖꯤꯃꯦꯟ ꯇꯧꯔꯤ ꯃꯌꯥꯝꯁꯤ, ꯃꯌꯥꯝ ꯊꯣꯛꯍꯜꯂꯤꯕ ꯃꯌꯥꯝꯁꯤ ꯃꯣꯏ ꯈꯪꯅ ꯈꯪꯅ ꯑꯩꯅ ꯁꯦ 3rd ꯃꯦꯗꯒꯤ ꯃꯈꯣꯏꯅ ꯑꯩꯅ ꯊꯦꯡꯅꯔꯛꯄꯗ ꯃꯣꯏ ꯑꯗꯨꯝ ꯍꯥꯏꯌꯦꯕ, "ꯁꯥꯔ, ꯌꯥꯝ ꯅꯨꯡꯉꯥꯏꯇꯦ, ꯑꯩꯈꯣꯏ ꯑꯥꯔꯃꯤ ꯑꯣꯐꯤꯁꯥꯔ ꯑꯗꯨꯝ ꯁꯥꯟꯅꯩꯌꯦꯕ꯫ ꯁꯥꯔ, we are helpless" ꯍꯥꯏꯌꯦꯕ꯫ ꯃꯣꯏ ꯂꯥꯜꯂꯦ ꯈꯪꯉꯁꯨ ꯃꯣꯏꯁꯤ ꯅꯣꯡꯃꯩ ꯀꯥꯞꯄꯁꯤ ꯀꯥꯞꯄꯦ, ꯃꯃꯥꯡꯗ ꯍꯥꯠꯂꯁꯨ ꯃꯥꯅ ꯐꯥꯌꯔ ꯇꯧꯕ ꯉꯝꯗꯦꯕ꯫ ꯃꯣꯏꯗꯤ ꯐꯥꯌꯔꯤꯡ ꯑꯣꯔꯗꯔꯗꯨ ꯂꯩꯇꯦ ꯍꯥꯏꯕ꯫ ꯒꯣꯔꯃꯦꯟ ꯑꯣꯐ ꯏꯟꯗꯤꯌꯥꯅ ꯐꯥꯌꯔꯤꯡ ꯑꯣꯔꯗꯔꯁꯤ ꯏꯟꯗꯤꯌꯥꯟ ꯑꯥꯔꯃꯤꯗ ꯄꯤꯗꯦ, ꯑꯗꯒꯤ ꯍꯣꯝ ꯃꯤꯅꯤꯁꯇꯔꯅꯁꯨ ꯄꯤꯗꯦ꯫ ꯐꯥꯌꯔꯤꯡ ꯑꯣꯔꯗꯔꯁꯤ ꯄꯤꯗꯕ ꯁ꯭ꯇꯦꯠ, ꯑꯩꯈꯣꯏ ꯁ꯭ꯇꯦꯠ ꯄꯨꯂꯤꯁꯇꯁꯨ ꯄꯨꯂꯤꯁꯅ ꯀꯥꯞ ꯌꯥꯗ꯭ꯔꯤꯗꯨꯗꯤ꯫ 3rd ꯃꯦꯗ ꯐꯧꯕꯥꯛꯆꯥꯎ ꯏꯊꯥꯏꯗ ꯏꯍꯥꯟ ꯍꯥꯟꯕ ꯀꯥꯞꯅꯕꯗꯣ ꯑꯩ ꯆꯠꯆꯔꯨꯏ ꯃꯐꯝꯗꯨꯗ, ꯚꯤꯂꯦꯖꯔꯁꯤꯗꯨꯗ꯫ ꯑꯗꯨꯗ ꯑꯩꯈꯣꯏ ꯄꯦꯔꯥ ꯀꯃꯥꯟꯗꯣꯁꯦ ꯑꯩꯈꯣꯏ ꯑꯦꯛꯁ ꯁꯥꯔꯚꯤꯁꯃꯦꯟꯅ ꯃꯨꯜꯂꯒ, "ꯅꯪ ꯅꯣꯡꯃꯩꯗꯣ ꯅꯪ ꯀꯥꯞ ꯉꯝꯗ꯭ꯔꯗꯤ ꯑꯩ ꯀꯥꯞꯀꯦꯅ" ꯍꯥꯏꯌꯦꯕ꯫ ꯑꯗꯨꯗ ꯃꯥꯅ ꯆꯦꯜꯂꯦ ꯍꯥꯏꯕꯀꯣ꯫ ꯅꯣꯡꯃꯩꯁꯦ ꯄꯥꯏꯅ ꯄꯥꯏꯅ ꯀꯥꯞꯄ ꯌꯥꯗꯕ ꯑꯗꯨꯝꯕ ꯂꯩꯈꯤꯑꯕ꯫ ꯑꯩꯈꯣꯏ ꯍꯦꯟꯁꯦ ꯇꯥꯏꯠ ꯑꯣꯏꯕ꯫ ꯑꯗꯨꯅ ꯑꯩꯅ ꯍꯥꯏꯖꯕꯗꯤ ꯁꯤꯅꯤ, ꯍꯦꯛ ꯍꯧꯕꯗꯒꯤꯅ ꯉꯁꯤ ꯐꯥꯎꯗ ꯄꯍꯜꯒꯥꯝꯒꯤ ꯑꯣꯄꯔꯦꯁꯟꯗꯨꯅꯁꯨ, 22nd ꯑꯦꯄ꯭ꯔꯤꯜꯗꯁꯨ, it is crystal clear that Indian ꯒꯣꯔꯃꯦꯟꯅ ꯑꯩꯈꯣꯏꯁꯦ ꯇꯣꯇꯦꯂꯤ ꯅꯦꯒ꯭ꯂꯦꯛ ꯑꯣꯏ, ꯅꯟ ꯏꯟꯗꯤꯌꯟ ꯁꯤꯇꯤꯖꯟ ꯍꯥꯏꯁꯦ ꯀꯟꯐꯥꯔꯝ ꯇꯧꯔꯕꯅꯤ꯫ ꯑꯩꯈꯣꯏꯁꯦ ꯉꯁꯤ ꯐꯥꯎꯗ ꯃꯅꯤꯄꯨꯔꯒꯤ ꯄ꯭ꯔꯖꯥꯁꯤ ꯂꯣꯏꯈ꯭ꯔꯁꯨ ꯌꯥꯔꯦꯒꯤ ꯐꯤꯕꯝꯗ ꯂꯩꯌꯦꯕ꯫ ꯑꯗꯨꯅ ꯑꯩꯅ ꯍꯥꯏꯖꯕꯗꯤ, ꯍꯧꯖꯤꯛ ꯑꯣꯏꯔꯤꯕ ꯏꯟꯀ꯭ꯋꯥꯏꯔꯤ ꯀꯃꯤꯁꯟ ꯍꯥꯏꯔꯤꯕꯁꯦ, ꯉꯁꯤ ꯍꯦꯗꯤꯡꯗ ꯑꯣꯏꯔꯤꯕꯁꯤ ꯏꯟꯀ꯭ꯋꯥꯏꯔꯤ ꯀꯃꯤꯁꯟ ꯍꯥꯏꯕꯁꯤꯗꯤ it is eyewash. ꯃꯇꯝ ꯂꯦꯟꯅꯕ, ꯑꯩꯈꯣꯏ ꯄ꯭ꯔꯖꯥ ꯅꯦꯝꯊꯈꯤꯅꯕ ꯑꯗꯨꯒꯤꯅꯤꯀꯣ꯫ ꯀꯔꯤꯃꯨꯛ ꯇꯧꯔꯣꯏ꯫ ꯃꯁꯤꯗꯩꯗ ꯑꯦꯛꯁꯟ ꯑꯃ, ꯀꯔꯤ ꯑꯦꯛꯁꯟꯅꯣ ꯂꯧꯗꯣꯏꯗꯣ? ꯃꯣꯏꯅ ꯀꯔꯤ ꯑꯦꯛꯁꯟꯅꯣ? ꯑꯩꯈꯣꯏꯅ ꯍꯥꯏꯖꯕꯗꯤ, ꯑꯩꯅ ꯍꯥꯏꯖꯕꯗꯤ, ꯑꯩꯈꯣꯏꯁꯦ ꯁꯤꯗ ꯂꯥꯎ ꯈꯣꯡ ꯇꯧꯗꯅ ꯇꯨꯃꯤꯟꯅ ꯑꯩꯈꯣꯏ ꯄ꯭ꯂꯥꯟ ꯑꯃ ꯁꯦꯝꯃꯒ, ꯑꯩꯈꯣꯏꯅ ꯇꯧꯒꯗꯕ ꯊꯕꯛꯁꯦ ꯇꯨꯃꯤꯟꯅ ꯁꯦꯝꯃꯒ ꯑꯩꯈꯣꯏꯅ ꯐꯅꯕꯁꯦ ꯍꯣꯠꯅꯕ꯫ ꯑꯩꯈꯣꯏ ꯃꯩꯇꯩ ꯐꯅꯕꯗꯤ ꯃꯩꯇꯩꯅ ꯍꯣꯠꯅꯕ ꯆꯥꯗꯦ꯫ ꯃꯌꯥꯡ ꯂꯩꯔꯤꯕ ꯒꯕꯔꯅꯔꯁꯨ ꯃꯌꯥꯡꯅꯤ, ꯆꯤꯐ ꯁꯦꯀ꯭ꯔꯦꯇꯔꯤ ꯃꯌꯥꯡꯅꯤ, ꯑꯗꯨꯗꯤ ꯁꯦꯀ꯭ꯌꯨꯔꯤꯇꯤ ꯑꯦꯗꯚꯥꯏꯖꯔ ꯃꯌꯥꯡꯅꯤ, ꯑꯗꯨꯗꯒꯤ ꯃꯣꯏꯅ ꯃꯌꯥꯡ ꯉꯥꯛꯁꯤꯅ ꯃꯈꯣꯏ ꯃꯅꯤꯄꯨꯔ ꯍꯤꯁꯇ꯭ꯔꯤ ꯈꯪꯗꯦ ꯀꯣ꯫ ꯑꯩꯈꯣꯏ ꯃꯅꯤꯄꯨꯔꯗ ꯁꯥꯔꯚ ꯇꯧꯔꯝꯃꯁꯨ ꯃꯈꯣꯏ ꯃꯅꯤꯄꯨꯔꯒꯤ ꯋꯦꯜꯐꯤꯌꯔ, ꯑꯩꯈꯣꯏ ꯄ꯭ꯔꯖꯥ ꯅꯨꯡꯉꯥꯏ ꯅꯨꯡꯉꯥꯏꯇꯕ ꯃꯈꯣꯏꯗꯤ ꯃꯣꯏꯒꯤ ꯊꯕꯛꯇꯨ ꯁꯥꯔꯚꯤꯁ ꯇꯧꯕ ꯂꯥꯛꯄꯅꯦꯕ꯫ ꯃꯅꯤꯄꯨꯔ ꯄ꯭ꯔꯖꯥꯒꯤ ꯑꯩꯈꯣꯏ ꯈꯜꯂꯒ ꯂꯩꯕ ꯍꯤꯡꯕ ꯅꯠꯇꯦꯕ꯫ ꯃꯣꯏꯒꯤ ꯄ꯭ꯔꯣꯇꯦꯛꯁꯟ ꯍꯧꯖꯤꯛ ꯁꯤꯗꯩꯗ ꯏꯝꯐꯥꯜ ꯑꯦꯔꯤꯌꯥꯗ ꯗꯤꯄ꯭ꯂꯣꯏ ꯇꯧꯔꯤꯕ ꯁꯤꯐꯥꯏ ꯃꯌꯥꯝ, ꯑꯗꯩ ꯀꯦꯁꯨꯋꯦꯜ ꯃꯌꯥꯝ ꯂꯩꯔꯤꯁꯤꯕꯨ ꯑꯩ ꯉꯛꯄꯅꯦꯕ꯫ ꯑꯩꯈꯣꯏ ꯉꯥꯛꯄ ꯅꯠꯇꯦ, ꯃꯣꯏ ꯃꯌꯥꯡꯁꯤ ꯉꯥꯛꯅꯕ ꯊꯝꯃꯤꯕꯅꯦ꯫ ꯍꯧꯖꯤꯛ ꯊꯪꯒꯥꯜ ꯕꯖꯥꯔ, ꯄꯥꯎꯅꯥ ꯕꯖꯥꯔꯒꯁꯤ ꯀꯅꯥꯝ ꯃꯩꯇꯩꯅ ꯆꯪꯕ ꯌꯥꯔꯣꯏ, ꯃꯣꯏ CRP ꯀꯔꯤ ꯀꯣꯏꯗꯅ ꯂꯩꯔꯤꯁꯤꯅꯦꯕ꯫ ꯑꯗꯨꯅ ꯑꯩꯈꯣꯏꯅ ꯃꯁꯤ ꯌꯥꯝꯅ ꯃꯨꯟꯅ ꯈꯟꯊꯕ ꯑꯃ ꯆꯪꯉꯤ ꯍꯥꯏꯕꯁꯤꯅꯤ ꯑꯩꯅ ꯍꯥꯏꯖꯅꯤꯡꯕꯗꯤ꯫ ꯐꯥꯔꯁ ꯔꯥꯎꯟꯗ ꯑꯩ ꯁꯤꯐꯥꯎꯗ ꯍꯥꯏꯖꯒꯦ꯫ Okay, thank you very much. ꯑꯩ ꯑꯣꯖꯥ ꯃꯅꯤꯍꯥꯔꯗ ꯂꯥꯛꯆꯒꯦ ꯃꯈꯥ ꯆꯠꯊꯖꯕ ꯑꯣꯏꯅ꯫ ꯑꯣꯖꯥ ꯃꯅꯤꯍꯥꯔ, ꯍꯧꯖꯤꯛ ꯊꯣꯛꯏꯕ ꯏꯁꯨꯁꯤꯒ ꯃꯔꯤ ꯂꯩꯅꯅ ꯀꯣꯀꯣꯃꯤꯅ ꯄꯨꯡ 48ꯒꯤ ꯖꯦꯅꯔꯦꯜ ꯁ꯭ꯇ꯭ꯔꯥꯏꯛ ꯀꯧꯏ꯫ ꯃꯁꯤꯒꯤ ꯆꯩꯊꯦꯡꯁꯨ ꯑꯗꯨꯃꯛ ꯃꯤꯌꯥꯝꯗ ꯆꯥꯎꯅ ꯐꯪꯗꯕꯗꯤ ꯅꯠꯇꯦ, ꯐꯪꯂꯤ꯫ ꯑꯗꯨꯕꯨ ꯃꯁꯤꯗ ꯑꯩꯈꯣꯏꯒꯤ ꯑꯦꯁꯦꯟꯁꯤꯌꯦꯜ ꯀꯃꯣꯗꯤꯇꯤꯁ ꯑꯃꯗꯤ ꯁꯤꯔꯣꯏ ꯂꯤꯂꯤ ꯐꯦꯁꯇꯤꯚꯦꯜ ꯁꯔꯨꯛ ꯌꯥꯕ ꯆꯠꯄ, ꯃꯁꯤꯗ ꯒꯤꯗꯃꯛꯇꯗꯤ ꯑꯩꯈꯣꯏ ꯀꯣꯝꯊꯣꯛꯄꯁꯤ ꯂꯩꯔꯤ꯫ ꯑꯗꯨꯃꯛꯄꯨ ꯑꯣꯖꯥ ꯃꯅꯤꯍꯥꯔꯁꯨ ꯑꯩꯈꯣꯏꯒꯤ ꯃꯇꯝ ꯑꯃꯗ ꯐꯣꯛꯁꯀꯤ ꯑꯆꯧꯕ ꯊꯧꯗꯥꯡ ꯂꯧꯔꯝꯃꯤ, ꯑꯣꯖꯥ ꯃꯅꯤꯍꯥꯔ꯫ ꯃꯁꯤꯗ ꯑꯣꯖꯥ ꯃꯅꯤꯍꯥꯔꯗ ꯑꯩꯅ ꯂꯥꯛꯆꯅꯤꯡꯕ ꯋꯥꯐꯝꯗꯤ, ꯑꯩꯈꯣꯏꯒꯤ ꯑꯦꯅꯤ ꯃꯅꯤꯄꯨꯔꯗ ꯑꯟꯋꯥꯟꯇꯦꯗ ꯏꯟꯁꯤꯗꯦꯟꯠ ꯑꯃ ꯊꯣꯛꯄ ꯃꯇꯝꯗ ꯁꯤꯚꯤꯜ ꯁꯣꯁꯥꯏꯇꯤ ꯑꯣꯔꯒꯅꯥꯏꯖꯦꯁꯟ ꯑꯣꯏꯒꯦꯔꯥ, ꯑꯗꯨꯗꯒꯤ ꯑꯩꯈꯣꯏꯒꯤ ꯋꯤꯃꯦꯟ ꯐꯣꯛ ꯑꯣꯏꯒꯦꯔꯥ, ꯁꯤꯗ ꯑꯩꯈꯣꯏꯒꯤ ꯁ꯭ꯇ꯭ꯔꯦꯇꯦꯖꯤꯁꯦ ꯂꯧꯐꯝ ꯂꯩꯇꯕꯒꯤ ꯃꯃꯤ ꯑꯃ ꯆꯥꯎꯅ ꯂꯩꯕꯅ ꯃꯔꯝ ꯑꯣꯏꯕꯅꯔꯗꯤ ꯈꯪꯗꯦ, ꯑꯩꯈꯣꯏꯒꯤ ꯀꯩꯅꯣꯁꯦ, ꯍꯥꯏꯗꯤ ꯑꯣꯟꯂꯤ ꯑꯩꯈꯣꯏꯒꯤ ꯕ꯭ꯂꯣꯀꯦꯠ ꯇꯧꯕ, ꯑꯗꯨꯒ ꯖꯦꯅꯔꯦꯜ ꯁ꯭ꯇ꯭ꯔꯥꯏꯛ ꯇꯧꯕꯁꯦ ꯅꯠꯇꯗꯤ ꯂꯝꯕꯤ ꯑꯃ ꯏꯔꯩ ꯂꯩꯇꯕꯒꯤ ꯃꯃꯤ ꯑꯃꯈꯛꯁꯨ ꯎꯏ꯫ ꯃꯁꯤꯃꯛꯅ ꯏꯐꯦꯛꯇꯤꯞ ꯑꯣꯏꯗꯅ ꯑꯩꯈꯣꯏꯅ ꯄꯥꯝꯂꯤꯕ ꯗꯥꯕꯤꯁꯤꯁꯨ ꯍꯪꯕ꯭ꯔꯥ ꯍꯥꯏꯕꯗꯤ ꯉꯁꯤꯃꯛ ꯑꯩꯈꯣꯏ ꯍꯧꯖꯤꯛꯐꯥꯎꯁꯨ ꯃꯁꯤꯒꯤ ꯄꯣꯖꯤꯇꯤꯚ ꯑꯣꯏꯕ ꯏꯝꯄꯦꯛꯇꯤ ꯑꯩꯈꯣꯏ ꯑꯣꯖꯥ ꯃꯅꯤꯍꯥꯔ ꯉꯁꯤ ꯐꯥꯎꯕ ꯑꯩꯈꯣꯏ ꯎꯕ ꯐꯪꯗꯦ꯫ ꯁꯤꯒꯤ ꯃꯇꯥꯡꯗꯗꯤ ꯑꯣꯖꯥ ꯃꯅꯤꯍꯥꯔꯒꯤ ꯑꯣꯏꯕ ꯃꯣꯠꯁꯦ ꯀꯔꯤ ꯊꯝꯕꯤꯅꯤꯡꯉꯤ, ꯀꯃꯥꯏꯅ ꯇꯧꯏ? ꯑꯃꯨꯛꯇꯪ ꯊꯝꯕꯤꯌꯨ, ꯑꯣꯖꯥ꯫ ꯌꯥꯏ, ꯑꯩ ꯈꯤꯇꯪ ꯊꯝꯖꯒꯦ꯫ ꯑꯍꯥꯟꯕꯗ ꯑꯩꯅ ꯊꯝꯖꯅꯤꯡꯉꯤꯁꯤ, ꯑꯩꯈꯣꯏꯒꯤ ꯑꯣꯞꯁꯟꯁꯤ, ꯑꯩꯈꯣꯏꯒꯤ ꯀꯝꯄ꯭ꯂꯦꯟ ꯇꯧꯐꯝꯁꯤ ꯀꯔꯤꯝꯇ ꯂꯩꯇꯕ, ꯂꯩꯔꯒꯁꯨ ꯃꯁꯤ ꯊꯕꯛ ꯑꯣꯏꯅ ꯑꯣꯟꯊꯣꯛꯄ ꯉꯝꯗꯕꯅꯤꯅ ꯆꯞ ꯃꯥꯟꯅꯕ꯫ ꯑꯗꯨꯅ ꯑꯦꯖꯤꯇꯦꯁꯟ ꯅꯠꯇ꯭ꯔꯒ ꯑꯩꯈꯣꯏꯒꯤ ꯕ꯭ꯂꯣꯀꯦꯠ, ꯕꯟ ꯕ꯭ꯂꯣꯀꯦꯠ ꯍꯥꯏꯔꯤꯁꯦ, ꯁꯤꯅ ꯈ꯭ꯋꯥꯏꯗꯒꯤ ꯍꯦꯟꯅ ꯃꯅꯤꯄꯨꯔꯒꯤꯗꯤ ꯏꯐꯦꯛꯇꯤꯞ ꯑꯣꯏꯕ ꯍꯥꯏꯇꯥꯔꯦ꯫ ꯑꯗꯨꯅ ꯁꯤ ꯈꯛꯇꯅꯤ ꯁꯤꯖꯤꯟꯅꯔꯤꯁꯦ꯫ ꯁꯤꯅ ꯇꯧꯔꯀꯥꯟꯗ ꯉꯁꯥꯏꯒꯤ ꯑꯩꯈꯣꯏꯅ ꯇꯥꯜꯂꯤꯕ ꯗꯤꯃꯥꯟꯗꯨ ꯄꯤꯔꯛꯀꯅꯤ ꯈꯣꯠꯂꯛꯀꯅꯤ ꯍꯥꯏꯕꯒꯤ ꯋꯥ ꯅꯠꯇꯦ꯫ ꯁꯤꯗꯤ ꯃꯣꯏꯅ ꯇꯧꯔꯤꯕ ꯊꯕꯛ ꯊꯧꯔꯝꯗꯨ ꯌꯥꯅꯤꯡꯗ꯭ꯔꯦ ꯍꯥꯏꯕꯒꯤ ꯃꯈꯣꯏꯗ ꯄ꯭ꯔꯖꯥ ꯃꯤꯌꯥꯝꯗ, ꯑꯗꯨꯒ ꯑꯩꯈꯣꯏꯒꯤ ꯇꯣꯉꯥꯟ ꯇꯣꯉꯥꯟꯕ ꯀꯩꯅꯣꯁꯤꯡꯁꯤꯗ ꯑꯩꯈꯣꯏꯅ ꯃꯦꯁꯦꯖ ꯑꯃ ꯄꯤꯕꯅꯦꯅ ꯑꯩ ꯊꯝꯖꯒꯦ꯫ ꯁꯤ ꯃꯇꯥꯡꯁꯤꯃ꯫ ꯑꯗꯨꯅ ꯁꯤ ꯕꯟꯁꯤ ꯇꯧꯔꯀꯥꯟꯗ ꯍꯦꯛꯇ ꯐꯪꯅꯤ ꯐꯪꯉꯣꯏ ꯍꯥꯏꯕꯗꯨꯃꯗꯤ ꯀꯩꯅꯣ ꯇꯧꯗꯦ꯫ ꯑꯗꯨꯕꯨ ꯉꯁꯤꯐꯥꯎꯗ ꯕꯟ ꯇꯧꯔꯒ ꯑꯩꯈꯣꯏꯒꯤ ꯁꯤ ꯀꯨꯏꯅ ꯇꯧꯔꯛꯑꯀꯥꯟꯗ ꯆꯩ ꯆꯥꯕꯒꯨꯝꯕ ꯀꯩꯗꯧꯕ ꯅꯠꯇꯅ, ꯑꯗꯨꯒꯤ ꯄꯨꯂꯤꯁ ꯊꯥꯖꯤꯜꯂꯀꯥꯟꯗ ꯑꯩꯈꯣꯏꯒꯤ ꯐꯦꯁꯇꯨꯟ ꯁꯦꯒꯥꯏꯕ ꯀꯩꯗꯧꯕ, ꯁꯤꯠ ꯏꯟ ꯄ꯭ꯔꯣꯇꯦꯁ ꯐꯝꯐꯥꯎꯗ IPLꯒꯤꯗꯨꯗ ꯀꯩꯗꯨꯗ, PILꯒꯤꯗꯨꯗ ꯑꯗꯨꯝ ꯇꯧꯈ꯭ꯔꯤꯕꯅꯦꯕ꯫ ꯑꯗꯨꯅ ꯁꯤꯅ ꯈꯖꯤꯛꯇꯪꯈꯛ ꯏꯐꯦꯛ ꯑꯣꯏꯕ ꯍꯥꯏꯕꯨ ꯉꯔꯥꯡꯗꯒꯤ ꯇꯧꯔꯛꯄꯁꯤꯅ ꯀꯩꯊꯦꯜ ꯇꯣꯇꯦꯜꯂꯤ ꯑꯩꯈꯣꯏ ꯀꯩꯅꯣ ꯇꯧꯔꯦ, ꯁꯣꯔꯣꯛ ꯃꯤ ꯆꯠꯇ꯭ꯔꯦ꯫ ꯍꯣꯏ, ꯈꯔꯕꯨꯗꯤ ꯃꯥꯒꯤ ꯑꯅꯥ ꯑꯌꯦꯛꯀꯤ ꯈꯔ ꯆꯠꯄꯁꯤ ꯅꯠꯇꯅ, ꯑꯗꯨꯒꯤ ꯀꯩꯅꯣ ꯁꯤ ꯀꯣꯝꯊꯣꯛꯀꯅꯤ ꯍꯥꯏꯅ ꯀꯣꯝꯊꯣꯛꯏ, ꯁꯤꯕꯨꯛꯇꯣ ꯀꯩꯅꯣ ꯇꯧꯗꯦ꯫ ꯑꯗꯨꯕꯨ ꯑꯩ ꯑꯃꯨꯛꯀꯁꯨ ꯍꯟꯖꯔꯕꯗ, ꯑꯩꯈꯣꯏꯅ ꯇꯧꯔꯤꯕ ꯑꯦꯖꯤꯇꯦꯁꯟꯁꯤ ꯁꯤ ꯅꯠꯇꯕ ꯑꯣꯞꯁꯟꯗꯤ ꯂꯩꯔꯒꯁꯨ, ꯑꯣꯞꯁꯟ ꯂꯩꯕ ꯍꯥꯏꯁꯦ ꯁꯨꯖꯂꯇꯥꯅ ꯉꯔꯥꯡ ꯇꯧꯔꯨꯔꯤꯕ, ꯎꯅꯔꯨꯔꯤꯕ, ꯅꯍꯥꯟꯗꯒꯤ ꯃꯥꯅ ꯁꯦꯀ꯭ꯌꯨꯔꯤꯇꯤ ꯑꯦꯗꯚꯥꯏꯖꯔ ꯎꯅꯔꯤꯕ, ꯒꯕꯔꯅꯔ ꯎꯅꯔꯤꯕ, CS ꯎꯅꯅꯕꯁꯤꯒ ꯆꯦꯜꯂꯨꯔꯤꯁꯦ, ꯁꯤꯁꯨ ꯑꯦ ꯀꯥꯏꯟ ꯑꯣꯐ ꯀꯩꯅꯣꯅꯦꯕ꯫ ꯑꯗꯨꯕꯨ ꯉꯥꯡꯉꯛꯏꯕ ꯈꯣꯟꯁꯤꯅ ꯃꯁꯤꯗꯤ ꯈ꯭ꯋꯥꯏꯗꯒꯤ ꯍꯦꯟꯅ ꯅꯨꯡꯉꯥꯏꯇ꯭ꯔꯦꯕ꯫ ꯑꯗꯨꯕꯨ ꯑꯦꯖꯤꯇꯦꯁꯟ, ꯑꯩꯈꯣꯏꯒꯤ ꯕꯟꯁꯦ ꯇꯧꯕ ꯇꯥꯔꯒꯗꯤ ꯃꯁꯤ ꯈꯔ ꯏꯟꯗꯤꯌꯥꯒꯤ ꯃꯐꯝ ꯈꯔꯗ ꯅꯠꯇ꯭ꯔꯒꯁꯨ ꯋꯥꯔꯜ ꯋꯥꯏꯗꯇꯤ ꯈꯔ ꯈꯪꯒꯗ꯭ꯔꯥ, ꯎꯒꯗ꯭ꯔꯥ, ꯃꯣꯏꯅ ꯇꯧꯔꯤꯕ ꯊꯕꯛ, ꯃꯅꯤꯄꯨꯔꯒꯤ ꯃꯅꯨꯡꯗ ꯃꯅꯤꯄꯨꯔꯒꯤ ꯒꯥꯔꯤ ꯆꯠꯄ ꯌꯥꯔꯣꯏ, ꯃꯅꯤꯄꯨꯔ ꯊꯥꯕ ꯌꯥꯔꯣꯏ ꯍꯥꯏꯕ ꯀꯩꯅꯣꯁꯤ ꯃꯌꯥꯝ ꯈꯪꯕꯒꯤ ꯆꯥꯡꯗꯤ ꯁꯤꯅ ꯑꯃꯨꯛ ꯍꯦꯟꯗꯣꯔꯤꯅꯦꯕ꯫ ꯁꯤꯅ ꯃꯔꯝ ꯑꯣꯏꯔꯀꯥꯟꯗ ꯕꯟ ꯇꯧꯔꯤꯁꯤꯅꯦ꯫ ꯑꯗꯨꯅ ꯃꯁꯤꯁꯨ ꯑꯅꯥꯗꯔ ꯑꯣꯞꯁꯟꯅꯦꯅ ꯑꯩ ꯊꯝꯖꯒꯦ꯫ ꯑꯗꯩ ꯑꯃꯅ ꯑꯩꯅ ꯊꯝꯖꯅꯤꯡꯉꯤꯁꯤ, ꯑꯩꯈꯣꯏꯁꯦ ꯄ꯭ꯔꯣꯁꯤꯗꯤꯡ ꯑꯃ ꯑꯩꯈꯣꯏꯁꯦ ꯈꯖꯤꯛꯇꯪꯗꯤ ꯋꯥꯠꯂꯦ꯫ ꯑꯩꯈꯣꯏꯒꯤ ꯄꯕ꯭ꯂꯤꯛꯁꯨ ꯋꯥꯠꯂꯤ, ꯑꯗꯨꯒ ꯃꯅꯤꯄꯨꯔꯗ ꯂꯩꯔꯤꯕ ꯄꯥꯟꯈꯤꯕ ꯒꯣꯚꯔꯟꯃꯦꯟꯠꯁꯤꯡꯁꯨ ꯋꯥꯠꯂꯤ, ꯑꯗꯨꯒ ꯍꯧꯖꯤꯛ ꯂꯩꯔꯤꯕ ꯒꯚꯔꯟꯃꯦꯟꯠꯁꯤꯁꯨ ꯃꯣꯏ ꯄ꯭ꯔꯣꯁꯤꯗꯤꯡ ꯑꯃ ꯋꯥꯠꯂꯦꯕ ꯍꯧꯖꯤꯛꯁꯦ꯫ ꯑꯩꯈꯣꯏꯒꯤ ꯄꯥꯔꯂꯤꯌꯥꯃꯦꯟꯇꯔꯤ ꯄ꯭ꯔꯣꯁꯤꯗꯤꯡ ꯑꯅ ꯑꯃꯈꯛ ꯂꯩꯌꯦꯕ, ꯄꯥꯔꯂꯤꯌꯥꯃꯦꯟꯠꯇ ꯆꯠꯅꯔꯤꯕ, ꯑꯗꯨꯒ ꯁ꯭ꯇꯦꯠꯇ ꯌꯦꯡꯉꯛꯑꯀꯥꯟꯗ ꯑꯦꯁꯦꯝꯕ꯭ꯂꯤꯒꯤ ꯑꯗꯨꯒꯨꯝꯕ ꯄ꯭ꯔꯣꯁꯤꯗꯤꯡ ꯑꯃ ꯂꯩꯒꯗꯕꯅꯦꯕ꯫ ꯁꯤꯗ ꯑꯅꯤ ꯊꯣꯛꯅ ꯑꯩꯈꯣꯏ ꯈꯥꯏꯗꯣꯛꯏ ꯄꯥꯔꯂꯤꯌꯥꯃꯦꯟꯠꯀꯤꯁꯤꯗ꯫ ꯑꯃꯅ ꯀꯔꯤ ꯍꯥꯏꯅ ꯈꯥꯏꯗꯣꯛꯀꯦꯕꯨ, ꯁꯤꯚꯤꯜ ꯑꯣꯊꯣꯔꯤꯇꯤ ꯍꯥꯏꯕ ꯑꯃꯒ, ꯑꯗꯨꯒꯤ ꯉꯁꯥꯏꯒꯤ ꯏꯝꯄ꯭ꯂꯤꯃꯦꯟꯇꯦꯁꯟ ꯇꯧꯒꯗꯕ, ꯏꯝꯄ꯭ꯂꯤꯃꯦꯟꯠ ꯇꯧꯒꯗꯕ ꯑꯗꯨꯒꯨꯝꯂꯕ ꯑꯣꯊꯣꯔꯤꯇꯤ ꯑꯃꯒ ꯑꯅꯤꯅꯦꯕ ꯂꯩꯔꯤꯁꯦ꯫ ꯈ꯭ꯋꯥꯏꯒꯤ ꯃꯔꯨ ꯑꯣꯏꯔꯤꯁꯤ ꯉꯁꯥꯏꯒꯤ ꯑꯍꯥꯟꯕ ꯁꯤꯚꯤꯜ ꯑꯣꯊꯣꯔꯤꯇꯤꯁꯦ, who is the civil authority ꯑꯅ ꯑꯩꯈꯣꯏꯅ ꯌꯦꯡꯕ ꯇꯥꯔꯒꯗꯤ, ꯁꯤꯚꯤꯜ ꯑꯣꯊꯣꯔꯤꯇꯤꯁꯤꯗꯤ ꯃꯌꯥꯝꯅ ꯚꯣꯠ ꯀꯥꯔꯛꯑꯀꯥꯟꯗ, ꯃꯌꯥꯝꯒꯤ ꯔꯤꯄ꯭ꯔꯖꯦꯟꯇꯦꯇꯤꯚ ꯑꯣꯏꯔꯀꯥꯟꯗ, ꯃꯥꯒꯤ ꯁ꯭ꯇꯦꯠꯇꯨꯒꯤ ꯅꯠꯇ꯭ꯔꯒ ꯃꯥꯒꯤ ꯀꯦꯟꯗ꯭ꯔ ꯍꯥꯏꯒꯗ꯭ꯔꯥ, ꯁ꯭ꯇꯦꯠꯁꯤꯒꯤ ꯑꯣꯏꯔꯀꯥꯟꯗ ꯁꯦꯝꯃꯛꯄ ꯐꯣꯔꯝ ꯑꯣꯐ ꯒꯚꯔꯟꯃꯦꯟꯠ, ꯑꯩꯈꯣꯏꯒꯤ ꯄꯥꯔꯂꯤꯌꯥꯃꯦꯟꯠ ꯄꯥꯏꯔꯤꯕ ꯑꯩꯈꯣꯏꯒꯤ ꯏꯟꯗꯤꯌꯥ ꯂꯩꯉꯥꯛ ꯑꯣꯏꯔꯤꯕ ꯌꯨꯅꯤꯌꯟ ꯒꯚꯔꯟꯃꯦꯟꯠꯁꯦ, ꯁꯤꯅ ꯁꯤꯚꯤꯜ ꯑꯣꯊꯣꯔꯤꯇꯤꯅꯦꯕ꯫ ꯁꯤꯒꯤ ꯃꯥꯒꯤ ꯃꯈꯥꯗ ꯂꯣꯏꯅꯃꯛ ꯆꯂꯥꯏꯒꯗꯕꯅꯦꯕ, ꯑꯥꯔꯃꯤ ꯈꯪꯗꯦ, ꯑꯃ ꯈꯪꯗꯦ, ꯁꯤꯗ ꯂꯩꯔꯤꯁꯤꯗꯤ ꯂꯣꯏꯅꯃꯛ ꯏꯝꯄ꯭ꯂꯤꯃꯦꯟꯠ ꯇꯧꯒꯗꯕꯁꯤ ꯇꯣꯉꯥꯟ ꯇꯣꯉꯥꯟꯕ IAS ꯂꯩꯔꯤꯕ, IPS ꯂꯩꯔꯤꯕ, ꯃꯥꯒꯤ ꯗꯤꯄꯥꯔꯠꯃꯦꯟꯠ ꯃꯌꯥꯝꯁꯤ ꯃꯁꯤ ꯏꯝꯄ꯭ꯂꯤꯃꯦꯟꯠꯁꯦ ꯇꯧꯒꯗꯕꯅꯦꯕ꯫ ꯇꯧꯕꯇꯕꯨ ꯑꯣꯔꯗꯔꯁꯤꯗꯤ, ꯏꯟꯁꯇ꯭ꯔꯛꯁꯟꯁꯤꯗꯤ ꯉꯁꯥꯏꯒꯤ ꯁꯤꯚꯤꯜ ꯑꯣꯊꯣꯔꯤꯇꯤꯁꯤꯡꯅ ꯄꯤꯒꯗꯕꯅꯦꯕ꯫ ꯑꯗꯨꯅ ꯁꯤꯚꯤꯜ ꯑꯣꯊꯣꯔꯤꯇꯤꯁꯤꯅ ꯄꯤꯕꯗꯒꯤꯅꯦꯕ ꯅꯍꯥꯟ ꯑꯩꯈꯣꯏꯒꯤ ꯀꯩꯅꯣ ꯇꯧꯔꯛꯏꯁꯦ, ꯕꯁꯇ ꯃꯅꯤꯄꯨꯔ ꯊꯥꯕ ꯌꯥꯔꯣꯏ ꯍꯥꯏꯅ ꯇꯧꯔꯛꯏꯁꯦ꯫ ꯁꯤꯒꯤ ꯀꯩꯅꯣꯅꯦꯕ꯫ ꯑꯗꯨꯕꯨ ꯁꯤ ꯂꯧꯕ ꯀꯥꯟꯗ, ꯁꯨꯖꯂꯇꯥꯅ ꯆꯠꯂꯨꯕ ꯀꯥꯟꯗ ꯍꯥꯏꯔꯤꯁꯦ, ꯃꯣꯏ, ꯑꯩꯈꯣꯏ ꯑꯍꯥꯟꯕꯗꯗꯤ ꯒ꯭ꯌꯥꯟ ꯇꯥꯗꯦ, ꯑꯩꯈꯣꯏ ꯑꯥꯔꯃꯤꯗ ꯄꯪꯁꯥꯎꯗ ꯁꯥꯎꯅꯤꯡꯉꯝꯃꯦꯕ꯫ ꯑꯩꯈꯣꯏꯒꯤ 4 ꯀꯩꯅꯣꯁꯤꯗ, ꯃꯍꯥꯔ ꯔꯦꯖꯤꯃꯦꯟꯠꯁꯤꯗ꯫ ꯀꯩꯅꯣ ꯃꯣꯏ ꯇꯧꯔꯤꯁꯤꯕꯨ? ꯃꯣꯏ ꯇꯧꯅꯤꯡ ꯇꯧꯅꯤꯡꯕ, ꯆꯤꯡꯗꯁꯨ ꯑꯁꯥꯝ ꯔꯥꯏꯐꯜꯅ ꯑꯗꯨ ꯇꯧꯏ, ꯑꯗꯨꯁꯨ ꯑꯗꯨ ꯇꯧꯏ, ꯑꯗꯥꯗꯁꯨ ꯑꯗꯨ ꯇꯧꯏ꯫ ꯑꯗꯨꯝ ꯁꯥꯎꯅꯤꯡꯉꯤ꯫ ꯁꯥꯎꯅꯤꯡꯕ ꯂꯩꯔꯤꯉꯩ ꯃꯔꯛꯁꯤꯗ ꯉꯔꯥꯡ ꯃꯥꯅ ꯀꯩꯅꯣ ꯎꯅꯔꯨꯕ ꯀꯥꯟꯗ, ꯑꯩꯈꯣꯏꯒꯤ ꯁꯨꯖꯂꯇꯥꯅ ꯀꯩꯅꯣ ꯎꯅꯔꯨꯕ ꯀꯥꯟꯗ, ꯑꯩꯈꯣꯏꯒꯤ ꯁꯦꯀ꯭ꯌꯨꯔꯤꯇꯤ ꯑꯦꯗꯚꯥꯏꯖꯔ ꯎꯅꯔꯨꯕ, ꯒꯚꯔꯅꯔ ꯎꯔꯀꯥꯟꯗ ꯂꯣꯏ ꯍꯥꯏꯗꯣꯔꯛꯏꯁꯤꯗꯤ꯫ ꯁꯤꯁꯨ ꯃꯣꯏꯒꯤ ꯑꯔꯣꯟ ꯑꯊꯨꯞꯁꯤ ꯍꯥꯏꯗꯣꯔꯛꯑꯦ ꯍꯥꯏꯕꯅꯦꯕ꯫ ꯉꯁꯥꯏ ꯃꯣꯏ ꯗꯤꯁꯤꯖꯟ ꯑꯃ ꯂꯧꯔꯤꯁꯦ, ꯁꯤ ꯀꯩꯅꯣꯅ ꯍꯥꯏꯔꯤꯁꯤ, ꯁꯦꯀ꯭ꯌꯨꯔꯤꯇꯤ ꯑꯦꯗꯚꯥꯏꯖꯔꯅ ꯍꯥꯏꯔꯤꯁꯤ, ꯅꯣꯠ ꯑꯣꯟꯂꯤ ꯑꯩ ꯈꯛꯇꯅ ꯂꯧꯕ ꯅꯠꯇꯦ, ꯃꯁꯤꯗꯤ ꯀꯩ ꯒꯚꯔꯟꯃꯦꯟꯠꯅ ꯂꯧꯕꯅꯦ ꯁꯦ꯫ Who is the government? ꯍꯧꯖꯤꯛ ꯃꯅꯤꯄꯨꯔꯗ ꯂꯩꯕꯥꯛ ꯆꯂꯥꯏꯔꯤꯁꯤꯗꯤ ꯑꯥꯗꯒꯤ ꯊꯥꯔꯛꯄ ꯑꯩꯈꯣꯏ ꯒꯚꯔꯅꯔꯁꯤꯅꯦ, ꯑꯗꯨꯗꯒꯤ ꯆꯤꯐ ꯁꯦꯀ꯭ꯔꯦꯇꯔꯤꯁꯤꯅꯦ, DGPꯅꯦ, ꯁꯤꯒꯤ ꯃꯈꯥꯗ ꯂꯩꯕ, ꯃꯈꯣꯏꯒꯤ ꯃꯈꯥꯁꯤꯗ ꯈꯔ ꯈꯔ ꯂꯩꯔꯤꯕ, ꯑꯗꯨꯗꯒꯤ ꯍꯣꯝꯒꯤ ꯀꯔꯤꯒꯤ ꯄꯥꯏꯔꯤꯕ ꯀꯃꯤꯁꯅꯔ ꯃꯌꯥꯝꯁꯤꯅ ꯃꯣꯏ ꯇꯧꯔꯤꯁꯤꯡꯁꯦ꯫ ꯑꯗꯨꯗ ꯃꯣꯏꯅ ꯂꯧꯕ ꯗꯤꯁꯤꯖꯟꯁꯤꯅꯦꯕ, ꯑꯗꯨ ꯃꯣꯏꯅ ꯑꯣꯔꯗꯔ ꯑꯥꯔꯃꯤꯁꯤꯗ ꯄꯤꯕꯅꯦꯕ꯫ ꯑꯗꯨꯅꯅꯦꯕ ꯊꯠꯂꯤꯁꯦ꯫ ꯁꯤꯒꯤ ꯑꯣꯔꯗꯔꯁꯤ ꯂꯧꯕ ꯀꯥꯟꯗ ꯑꯩꯅ ꯊꯝꯖꯅꯤꯡꯉꯤꯁꯤꯅ, ꯁ꯭ꯋꯥꯏꯁꯤꯗ ꯑꯃꯨꯛ ꯈꯤꯇꯪ ꯄꯨꯁꯟꯅꯤꯡꯉꯤꯁꯤꯅ, ꯑꯩꯈꯣꯏꯒꯤꯁꯨ ꯇ꯭ꯔꯥꯟꯁꯄꯣꯔꯠꯀꯤ ꯗꯥꯏꯔꯦꯛꯇꯔ ꯂꯩꯕ, IASꯅꯦꯕ ꯑꯣꯏꯔꯤꯕ꯫ ꯌꯦꯁ꯫ ꯆꯥꯎꯒꯦꯔꯥ ꯄꯤꯛꯀꯦꯔꯥ, ꯃꯥ ꯅꯨꯄꯥ ꯑꯣꯏꯒꯦꯔꯥ ꯅꯨꯄꯤ ꯑꯣꯏꯒꯦꯔꯥ, ꯃꯥ ꯇ꯭ꯔꯥꯟꯁꯄꯣꯔꯠ ꯗꯥꯏꯔꯦꯛꯇꯔꯁꯦ IAS ꯑꯣꯐꯤꯁꯥꯔꯅꯦꯕ꯫ ꯑꯗꯨꯗ ꯁꯤꯒꯨꯝꯕ ꯄ꯭ꯔꯣꯕ꯭ꯂꯦꯝꯁꯦ ꯂꯩꯅꯤ ꯍꯥꯏꯕ ꯇꯥꯔꯒꯗꯤ ꯃꯉꯣꯟꯗ ꯋꯥꯠ ꯀꯥꯏꯟ ꯑꯣꯐ ꯀꯩꯅꯣ ꯀꯟꯁꯜ ꯂꯧꯔꯝꯒꯦ ꯁꯤꯅꯤꯗ꯫ ꯃꯉꯣꯟꯗ ꯇꯥꯟꯅꯕꯤꯔꯝꯕ꯭ꯔꯥ, ꯅꯩꯅꯕꯤꯔꯝꯕ꯭ꯔꯥ, ꯑꯦꯃꯔꯖꯦꯟꯁꯤ ꯃꯤꯇꯤꯡ ꯀꯧꯗ ꯃꯥ ꯌꯥꯎꯍꯜꯂꯝꯕ꯭ꯔꯥ, ꯗꯤꯁꯤꯖꯟꯁꯦ ꯌꯥꯎꯍꯜꯂꯝꯕ꯭ꯔꯥꯕ? ꯁꯤ ꯇꯧꯗꯦ ꯍꯥꯏꯕ꯫ ꯁꯤ ꯇꯧꯕꯤꯔꯝꯒꯗꯕꯅꯦ꯫ ꯑꯗꯨ ꯑꯣꯏꯕ ꯇꯥꯔꯒꯗꯤ ꯑꯥꯗ ꯂꯥꯛꯏꯕ ꯃꯌꯥꯡꯅ ꯃꯅꯤꯄꯨꯔ ꯂꯩꯉꯥꯛꯀꯅꯦꯅ ꯂꯥꯛꯏꯕ, ꯃꯅꯤꯄꯨꯔꯒꯤ ꯍꯤꯁꯇ꯭ꯔꯤ ꯈꯪꯗꯕ, ꯃꯅꯤꯄꯨꯔꯒꯤ ꯍꯧꯔꯛꯐꯝ ꯈꯪꯗꯕ, ꯃꯅꯤꯄꯨꯔꯒꯤ ꯁꯤꯆꯨꯋꯦꯁꯟ ꯈꯪꯗꯕꯁꯤꯡꯁꯤꯅ ꯃꯅꯤꯄꯨꯔꯁꯤ ꯉꯥꯛꯀꯅꯦꯅ ꯂꯥꯛꯑꯒꯗꯤ ꯈꯥꯕꯩ ꯈꯔ ꯁꯥꯕꯁꯤꯗꯤ ꯃꯁꯥꯅ ꯇꯥꯏꯌꯦꯕ꯫ ꯑꯗꯨꯒꯤꯁꯨ ꯃꯊꯛꯇ ꯃꯈꯣꯏ ꯄ꯭ꯔꯣꯁꯤꯗꯤꯡꯁꯦ, ꯄ꯭ꯔꯣꯁꯤꯗꯤꯡ ꯂꯥꯜꯂꯤꯑꯕ ꯃꯣꯏꯅ ꯇꯧꯕ ꯀꯥꯟꯗ꯫ ꯒꯕꯔꯅꯔꯅ ꯑꯗꯨꯛ ꯀꯨꯏꯅ ꯂꯩꯕꯥꯛꯁꯤꯕꯨ ꯀꯥꯁꯃꯤꯔ ꯊꯨꯒꯥꯏꯔꯨꯔꯤꯕ ꯑꯗꯨꯒꯨꯝꯂꯕ ꯇꯣꯉꯥꯟ ꯇꯣꯉꯥꯟꯕ ꯀꯥꯡꯕꯨꯁꯤꯡꯁꯤꯅ ꯂꯥꯛꯑꯀꯥꯟꯗ ꯂꯩꯕꯥꯛ ꯄꯥꯜꯂꯀꯥꯟꯗ ꯃꯈꯣꯏꯅ ꯄꯥꯔꯂꯤꯌꯥꯃꯦꯟꯇꯔꯤꯒꯤ ꯑꯩꯈꯣꯏꯒꯤ ꯄ꯭ꯔꯣꯁꯤꯗꯤꯡꯁꯦ ꯈꯪꯗ꯭ꯔꯤꯒꯤ ꯃꯔꯝꯁꯤ ꯀꯔꯤꯒꯤꯅꯣ ꯁꯤꯅꯤꯗ꯫ ꯁꯤ ꯈꯪꯐꯝ ꯊꯣꯛꯑꯦꯕ꯫ ꯁꯤ ꯈꯪꯒꯗꯕꯅꯤ, ꯃꯣꯏ ꯈꯪꯗꯅ ꯍꯦꯛꯇ ꯀꯥꯜꯂꯦꯕ꯫ ꯑꯗꯨꯗꯒꯤ ꯑꯃꯨꯛ ꯌꯥꯝ ꯅꯨꯡꯉꯥꯏꯔꯤꯁꯦ ꯑꯃꯨꯛ ꯁꯤ ꯂꯣꯏꯅꯃꯛꯀꯤ ꯇꯧꯔꯀꯥꯟꯗ ꯏꯟꯀ꯭ꯋꯥꯏꯔꯤ ꯀꯃꯤꯇꯤ ꯑꯃ ꯃꯌꯥꯝꯒꯤ ꯁꯤꯗꯤ ꯋꯥꯔꯜ ꯋꯥꯏꯗ ꯚꯥꯏꯔꯦꯜ ꯑꯣꯏꯔꯛꯏꯅꯤꯀꯣ ꯍꯧꯖꯤꯛꯁꯦ꯫ ꯚꯥꯏꯔꯦꯜ ꯑꯣꯏꯔꯛꯄꯅꯤ꯫ ꯃꯅꯤꯄꯨꯔꯒꯤ ꯃꯅꯨꯡꯗ ꯃꯅꯤꯄꯨꯔꯒꯤ ꯒꯥꯔꯤ ꯃꯅꯤꯄꯨꯔ ꯊꯥꯔꯀꯥꯟꯗ ꯆꯠꯄ ꯌꯥꯗꯦ ꯍꯥꯏꯕ ꯄꯣꯠꯁꯤꯗꯤ ꯅꯣꯠ ꯑꯣꯟꯂꯤ ꯏꯟꯗꯤꯌꯥ ꯅꯠꯇꯅ ꯏꯟꯗꯤꯌꯥꯒꯤ ꯃꯄꯥꯟꯗꯐꯥꯎꯗ ꯍꯧꯖꯤꯛꯁꯤ ꯚꯥꯏꯔꯦꯜ ꯑꯣꯏꯗꯅ ꯇꯣꯉꯥꯟ ꯇꯣꯉꯥꯟꯕ ꯀꯩꯅꯣ ꯃꯌꯥꯝ ꯑꯃ ꯊꯥꯔꯛꯇꯅ, ꯃꯦꯁꯦꯖ ꯃꯌꯥꯝ ꯑꯃ ꯊꯥꯔꯛꯇꯅ ꯍꯧꯖꯤꯛꯁꯤ ꯑꯩꯈꯣꯏꯒꯤ ꯅꯨꯡꯉꯥꯏꯇꯕ ꯐꯣꯡꯗꯣꯛꯄ, ꯑꯩꯈꯣꯏꯒꯤ ꯀꯩꯅꯣ ꯇꯧꯗꯅ, ꯃꯌꯥꯝ ꯑꯃ ꯒꯚꯔꯟꯃꯦꯟꯗ ꯆꯩꯕ ꯈꯣꯠꯄ ꯃꯌꯥꯝ ꯑꯃ ꯂꯥꯛꯏꯑꯕ꯫ ꯁꯤꯅ ꯃꯔꯝ ꯑꯣꯏꯔꯀꯥꯟꯗ ꯁꯤꯒꯤꯁꯤ ꯀꯨꯞꯄ ꯌꯥꯅꯕꯅꯦꯕ ꯃꯈꯣꯏꯅ ꯍꯧꯖꯤꯛ ꯏꯟꯀ꯭ꯋꯥꯏꯔꯤ ꯀꯃꯤꯇꯤ ꯑꯃ ꯊꯣꯛꯏ ꯀꯥꯏꯅ, ꯀꯃꯤꯇꯤ ꯑꯃꯒ ꯃꯤ ꯑꯅꯤꯅ ꯁꯥꯕ ꯁꯦꯝꯃꯤꯁꯦ꯫ ꯁꯤ ꯃꯣꯏꯅ ꯁꯦꯝꯕ ꯌꯥꯗꯦꯕ꯫ ꯑꯩꯒꯤ ꯏꯆꯥꯗ, ꯑꯩꯒꯤ ꯏꯟꯀ꯭ꯋꯥꯏꯔꯤ ꯇꯧꯕ ꯀꯥꯟꯗ ꯑꯩꯒꯤ ꯏꯆꯥꯗ ꯀꯔꯦꯛꯇꯔ ꯁꯥꯔꯇꯤꯐꯤꯀꯦꯠ ꯄꯤꯕ ꯀꯥꯟꯗ ꯑꯩꯅ ꯏꯅꯤꯡꯕ ꯏꯕ ꯌꯥꯅꯦꯕ, ꯄꯤꯅꯤꯡꯕ ꯄꯤꯕ ꯌꯥꯅꯦꯕ꯫ ꯑꯩꯒꯤ ꯏꯆꯥ ꯐꯠꯇꯕꯗꯨ ꯐꯩ ꯍꯥꯏ ꯌꯥꯅꯦꯕ, ꯑꯩꯒꯤ ꯏꯆꯥ ꯍꯨꯔꯥꯟꯕꯗꯨ ꯍꯨꯔꯥꯟꯗꯦ ꯍꯥꯏ ꯌꯥꯅꯦꯕ꯫ ꯁꯤꯒꯨꯝꯕ ꯑꯩꯈꯣꯏꯒꯤ ꯌꯥꯝꯅ ꯑꯄꯪ ꯁꯤꯕꯩ ꯊꯕꯛꯁꯦ ꯇꯧꯔꯣꯏꯗꯕꯅꯤ꯫ ꯑꯗꯨꯅ ꯑꯩꯈꯣꯏꯒꯤ ꯏꯟꯀ꯭ꯋꯥꯏꯔꯤ ꯀꯃꯤꯇꯤ ꯁꯦꯝꯕ ꯇꯥꯔꯒꯗꯤ ꯏꯟꯀ꯭ꯋꯥꯏꯔꯤ ꯀꯃꯤꯁꯟ ꯑꯃ ꯂꯩ, ꯀꯃꯤꯁꯟꯁꯤꯒꯤ ꯑꯥꯔꯇꯤꯀꯜ 352ꯒꯤ ꯃꯇꯨꯡ ꯏꯟꯅ ꯀꯃꯤꯁꯟꯁꯤ ꯁꯦꯝꯒꯗꯕꯅꯦꯕ꯫ ꯁꯤꯁꯨ ꯃꯤ ꯑꯅꯤꯅ ꯀꯃꯤꯁꯟ ꯀꯃꯤꯇꯤ ꯀꯃꯥꯏꯅ ꯁꯦꯝꯃꯤꯅꯣ ꯁꯤꯅꯤꯗ꯫ ꯃꯤ ꯑꯅꯤ ꯁꯨꯛꯁꯦꯝ ꯁꯦꯝꯃꯣꯏꯕ ꯁꯨꯝꯕ ꯀꯩꯅꯣ ꯇꯧꯔꯛꯄ ꯀꯥꯟꯗ꯫ ꯃꯤ ꯋꯥꯟ ꯃꯦꯟ ꯑꯣꯏꯒꯦ ꯑꯣꯏꯔꯦ, ꯅꯠꯇ꯭ꯔꯒꯅ ꯊ꯭ꯔꯤ ꯃꯦꯟ ꯀꯃꯤꯇꯤ ꯁꯦꯝꯒꯗꯕꯅꯦꯕ꯫ ꯍꯌꯦꯡ ꯇꯥꯏ ꯇꯥꯔꯛꯑꯀꯥꯟꯗ ꯂꯦꯞꯅꯗꯣꯔꯤꯅꯦꯕ꯫ ꯑꯗꯨꯅ ꯑꯗ ꯁꯤꯒꯨꯝꯕ ꯃꯅꯤꯄꯨꯔꯗ ꯂꯩꯔꯤꯕ ꯄ꯭ꯔꯖꯥꯁꯤꯡꯁꯦ ꯀꯩꯝꯇ ꯈꯪꯉꯣꯏ ꯎꯔꯣꯏ ꯍꯥꯏꯕꯒꯤ ꯈꯣꯡꯐꯝꯗ ꯂꯥꯛꯄꯁꯦ, ꯁꯤꯅꯤ ꯈ꯭ꯋꯥꯏꯗꯒꯤ ꯑꯣꯏꯅ ꯍꯧꯖꯤꯛ ꯍꯥꯟꯅ ꯃꯃꯥꯡꯒꯤ ꯑꯩꯈꯣꯏꯒꯤ 2023ꯗ ꯇꯧꯈꯤꯕꯗꯨꯗꯤ ꯃꯣꯏꯅ ꯂꯥꯟ ꯀꯥꯞꯄꯛꯄꯗꯨꯒꯤ ꯑꯩꯈꯣꯏꯁꯨ CRC ꯆꯪꯉ ꯆꯪ ꯀꯥꯞꯅꯅꯦꯅ ꯑꯗꯨꯒꯤ ꯁꯦꯟꯇꯤꯃꯦꯟꯗꯨꯅ ꯑꯃꯅꯦꯕ꯫ ꯍꯟꯗꯛꯀꯤ ꯃꯇꯥꯡꯁꯤꯗ ꯃꯅꯤꯄꯨꯔꯒꯤ ꯃꯅꯨꯡꯁꯤꯗ ꯏꯟꯗꯤꯌꯥ ꯂꯩꯉꯥꯛꯅꯁꯨ ꯂꯥꯎꯊꯣꯛꯈ꯭ꯔꯕ ꯃꯅꯤꯄꯨꯔꯒꯤ ꯃꯐꯝ ꯈꯨꯗꯤꯡꯃꯛꯇ ꯐ꯭ꯔꯤ ꯃꯨꯚꯃꯦꯟ ꯆꯠꯍꯜꯂꯅꯤ ꯇꯧꯔꯤꯕ꯫ ꯑꯗꯨꯒꯤꯁꯨ ꯃꯊꯛꯇ ꯏꯔꯥꯡꯁꯤ ꯂꯣꯏꯁꯤꯟꯅꯕꯒꯤꯗꯃꯛꯇ ꯀꯨꯀꯤꯒꯤ ꯈꯨꯠꯂꯥꯏ ꯄꯥꯏꯕꯁꯤꯡ ꯈꯨꯠꯂꯥꯏ ꯁꯕꯃꯤꯠ ꯇꯧꯔꯣ, ꯃꯅꯤꯄꯨꯔꯒꯤ ꯇꯝꯄꯥꯛꯀꯤ ꯈꯨꯠꯂꯥꯏ ꯄꯥꯏꯕꯁꯤꯡ ꯈꯨꯠꯂꯥꯏ ꯃꯣꯏꯗ ꯗꯤꯄꯣꯖꯤꯠ ꯇꯧꯔꯣꯅ ꯇꯧꯅꯈ꯭ꯔꯕ ꯃꯇꯨꯡꯁꯤꯗ ꯉꯁꯤ ꯐꯥꯎꯕꯗ ꯆꯤꯡꯒꯤ ꯑꯗꯨꯒꯨꯝꯂꯕ ꯀꯨꯀꯤ ꯀꯥꯡꯕꯨꯁꯤꯡꯁꯤꯅ ꯉꯁꯤ ꯐꯥꯎꯕꯗ ꯉꯁꯤ ꯁꯕꯃꯤꯠ ꯀꯔꯤ ꯇꯧꯈ꯭ꯔꯒꯦꯕ? ꯑꯩꯈꯣꯏꯒꯤ ꯐ꯭ꯔꯤ ꯃꯨꯚꯃꯦꯟꯗ ꯃꯣꯏ ꯀꯔꯤ ꯁꯄꯣꯔꯠ ꯇꯧꯈ꯭ꯔꯒꯦꯕ? ꯁꯤꯒꯤ ꯑꯦꯒꯦꯟꯁꯇ ꯂꯩꯕꯁꯤꯡ ꯉꯁꯤ ꯐꯥꯎꯗ ꯚꯂꯥꯅ, ꯆꯤꯐ ꯁꯦꯀ꯭ꯔꯦꯇꯔꯤꯅ ꯅꯠꯇ꯭ꯔꯒ DGPꯅ ꯀꯔꯝꯕ, ꯋꯥꯠ ꯀꯥꯏꯟ ꯑꯣꯐ ꯂꯧꯔꯒꯦꯕ? ꯁꯤꯗꯤ ꯃꯈꯣꯏꯅ ꯄ꯭ꯔꯣꯁꯦꯁꯤꯡꯗ ꯇꯧꯔꯀꯥꯟꯗ, ꯃꯁꯤ ꯃꯈꯣꯏꯅ ꯑꯥꯗ ꯊꯥꯒꯠꯂꯀꯥꯟꯗ, ꯑꯗꯨꯒꯤ ꯑꯣꯔꯗꯔꯗꯨ ꯇꯧꯔꯀꯥꯟꯗ, ꯃꯈꯣꯏ ꯁꯤꯗ ꯇꯧꯗꯧꯔꯤꯕ ꯃꯦꯆꯤꯟꯅꯔꯤ ꯃꯌꯥꯝꯁꯤꯗꯒꯤ ꯇꯧꯒꯗꯧꯔꯤꯕ ꯉꯁꯥꯏꯒꯤ ꯀꯩꯅꯣꯁꯤꯡꯁꯤꯗ ꯃꯣꯏ ꯑꯣꯔꯗꯔ ꯇꯧꯔꯀꯥꯟꯗ ꯇꯧꯍꯟꯒꯗꯕ ꯅꯠꯇ꯭ꯔꯕ? ꯁꯤ ꯚꯂꯥꯅ ꯂꯧꯕ ꯉꯝꯗ꯭ꯔꯤꯅ ꯀꯔꯤꯒꯤꯅꯣ? ꯆꯤꯐ ꯁꯦꯀ꯭ꯔꯦꯇꯔꯤꯅ ꯃꯁꯤ ꯑꯥꯗ ꯏꯟꯐꯣꯔꯝ ꯄꯤꯕ ꯉꯝꯗ꯭ꯔꯤꯅ ꯀꯔꯤꯒꯤꯅꯣ? DGPꯅ ꯁꯤꯒꯤ ꯆꯞ ꯆꯥꯕ ꯔꯤꯄꯣꯔꯠ ꯄꯤꯕ ꯉꯝꯗ꯭ꯔꯤꯁꯤꯅ ꯀꯔꯤꯒꯤꯅꯣꯕ? ꯉꯁꯤ ꯇꯝꯄꯥꯛꯀꯤꯗꯤ ꯈꯨꯠꯂꯥꯏꯁꯤ ꯅꯨꯃꯤꯠ ꯈꯨꯗꯤꯡꯒꯤ ꯐꯥꯏ, ꯅꯍꯥꯔꯣꯜ ꯅꯨꯃꯤꯠ ꯈꯨꯗꯤꯡꯒꯤ ꯐꯥꯏ꯫ ꯆꯤꯡꯗ ꯐꯥꯏ ꯑꯃꯇ ꯇꯥꯗꯦ, ꯑꯃ ꯊꯥꯗꯦ꯫ ꯑꯗꯨꯒꯤ ꯐ꯭ꯔꯤ ꯃꯨꯚꯃꯦꯟ ꯇꯧꯕꯗꯨ ꯇꯥꯔꯤꯛ 8ꯗ ꯕꯗꯅꯥꯝ ꯄꯤꯁꯜꯂꯦꯕ꯫ ꯇꯥꯔꯤꯛ 8ꯗ ꯑꯩꯈꯣꯏꯅ ꯂꯤꯗ ꯇꯧꯔꯒ ꯆꯠꯂꯨꯔꯦ꯫ ꯃꯈꯣꯏ ꯑꯗꯨꯁꯨ ꯃꯈꯣꯏꯒꯤ ꯑꯣꯔꯗꯔꯗꯨꯒꯤ ꯃꯇꯨꯡ ꯏꯟꯅ ꯆꯠꯄꯅꯤ꯫ ꯑꯩꯈꯣꯏ ꯍꯔꯥꯎꯗꯅ ꯆꯠꯄꯅꯤ, ꯑꯩꯈꯣꯏ ꯈꯠꯅ ꯍꯧꯕ ꯆꯠꯄ ꯅꯠꯇꯦꯕ꯫ ꯑꯗꯨꯗ ꯆꯠꯂꯨꯕꯗꯨꯗ ꯃꯈꯣꯏꯅ ꯁꯩꯁꯤꯗ ꯆꯠꯀꯅꯨ, ꯁ꯭ꯋꯥꯏꯗ ꯆꯠꯂꯨ, ꯁ꯭ꯋꯥꯏꯗ ꯐꯖꯅ ꯒ꯭ꯌꯥꯟ ꯇꯥꯅ ꯉꯥꯡꯅꯔꯦ꯫ ꯁꯤꯗ ꯏꯝꯐꯥꯜ ꯋꯦꯁꯀꯤ ꯇꯣꯉꯥꯟ ꯇꯣꯉꯥꯟꯕ ꯗꯤꯄꯥꯔꯠꯃꯦꯟ, ꯄꯨꯂꯤꯁ ꯗꯤꯄꯥꯔꯠꯃꯦꯟꯒꯤ ꯀꯔꯤꯒꯤ ꯑꯥꯔꯃꯤꯒꯤ ꯐꯥꯎꯗ ꯃꯈꯣꯏꯅ ꯁ꯭ꯀꯣꯠ ꯇꯧꯅꯤ, ꯅꯣꯏ ꯆꯠꯂꯨꯅ ꯍꯥꯏꯔꯛꯏꯕꯅꯤ꯫ ꯁꯤꯒꯤ ꯑꯩꯒꯤ ꯚꯤꯗꯤꯑꯣ ꯔꯦꯀꯣꯔꯗꯤꯡ ꯂꯩꯌꯦꯕ꯫ ꯑꯩꯈꯣꯏ ꯑꯁꯥꯝ ꯔꯥꯏꯐꯜꯒꯤ ꯃꯤꯅꯤ, ꯑꯩꯒꯁꯨ ꯑꯗꯨꯝ ꯈꯪꯅꯩ, ꯈꯪꯅꯕꯨꯗꯤ꯫ ꯑꯩꯈꯣꯏꯅ ꯁ꯭ꯀꯣꯠ ꯇꯧꯅꯤ, ꯅꯣꯏ ꯀꯤꯅꯤꯡꯉꯥꯏ ꯂꯩꯇꯦ, ꯆꯠꯀꯗꯕꯅꯤ ꯍꯥꯏ꯫ ꯁꯣꯝ ꯅꯥꯀꯟꯗꯁꯨ ꯆꯠꯀꯅꯨꯁꯨ ꯍꯥꯏꯗꯦ, ꯆꯠꯂꯣꯏꯁꯦ꯫ ꯑꯩ ꯃꯔꯤ ꯂꯩꯅꯕꯁꯤꯡꯗ ꯂꯣꯏꯅꯃꯛ ꯀꯟꯁꯔꯟꯗ ꯑꯩꯈꯣꯏ ꯆꯦ ꯊꯥꯏ꯫ ꯆꯠꯂꯀꯥꯟꯗ, ꯆꯠꯂꯝꯗꯥꯏꯗꯨꯗ ꯆꯠꯄ ꯌꯥꯔꯣꯏ ꯍꯥꯏꯅ ꯃꯣꯏ ꯍꯥꯏꯔꯤꯕ꯫ ꯐ꯭ꯔꯤ ꯃꯨꯚꯃꯦꯟ ꯇꯧꯔꯕ ꯃꯐꯝꯗ ꯑꯩꯈꯣꯏ ꯆꯠꯀꯦ ꯍꯥꯏꯕꯁꯤꯕꯨ ꯀꯔꯝꯕ ꯑꯩꯈꯣꯏꯒꯤ ꯗꯦꯃꯣꯀ꯭ꯔꯦꯇꯤꯛ ꯔꯥꯏꯠ ꯂꯩꯔꯤꯒꯦ ꯍꯥꯏꯕ? ꯁꯤ ꯆꯠꯍꯟꯈꯤꯗꯦꯕ ꯃꯈꯣꯏꯅ꯫ ꯁꯤ ꯆꯠꯍꯜꯂꯝꯃꯒꯗꯤ ꯃꯗꯨꯗ ꯉꯥꯛꯑꯣꯕ, ꯑꯩꯈꯣꯏ ꯁꯣꯛꯑꯁꯨ ꯁꯣꯛꯆꯁꯅꯨꯕ꯫ ꯃꯗꯨ ꯅꯠꯇꯅ ꯑꯗꯨꯗ ꯆꯠꯄꯒꯤ, ꯑꯗꯨꯗ MST ꯒꯥꯔꯤ ꯂꯥꯛꯄꯒꯤ, ꯑꯗꯨꯗ ꯀꯨꯀꯤ ꯒ꯭ꯌꯥꯟ ꯃꯦꯟ ꯇꯥꯗꯕ ꯈꯔꯅ ꯒꯥꯔꯤ ꯊꯨꯒꯥꯏꯔꯀꯥꯟꯗ ꯁꯩꯁꯤꯗ ꯁꯤꯔꯣꯏ ꯂꯤꯂꯤꯗ ꯑꯗꯨꯃꯥꯏꯅ ꯇꯧꯗꯅ ꯇꯧꯈꯤ, ꯇꯥꯔꯤꯛ 8ꯗ ꯒꯥꯔꯤ ꯇꯣꯏꯈꯤ꯫ ꯑꯗꯨ ꯇꯣꯏꯕꯅ ꯃꯔꯝ ꯑꯣꯏꯔꯀꯥꯟꯗ ꯑꯩꯈꯣꯏ ꯀꯩꯅꯣ ꯇꯧꯅꯩꯌꯦ꯫ ꯀꯔꯤꯒꯤꯗꯃꯛꯇ ꯃꯣꯏꯒꯤ ꯑꯥꯗ ꯃꯣꯏ ꯑꯦꯔꯣꯄ꯭ꯂꯦꯟ ꯀꯥꯏꯔꯤꯁꯤꯗꯤ, ꯖꯦꯠ ꯄ꯭ꯂꯦꯟ ꯀꯥꯏꯔꯤꯁꯤꯗꯤ, ꯃꯤ ꯁꯤꯔꯤꯁꯤꯗꯤ ꯀꯥꯁꯃꯤꯔꯗ? ꯑꯗꯨꯅ ꯑꯩꯈꯣꯏꯒꯤ ꯚꯥꯔꯠ ꯂꯩꯉꯥꯛꯅ ꯆꯠꯊꯔꯤꯕ ꯊꯕꯛꯁꯦ ꯃꯁꯤꯃ ꯁꯨꯡꯌꯥ ꯌꯥꯗꯕ ꯀꯩꯅꯣꯅꯤ꯫ ꯑꯗꯨꯅ ꯍꯧꯖꯤꯛ ꯑꯩꯅ ꯑꯄꯤꯜ ꯇꯧꯅꯤꯡꯉꯤꯁꯦ, ꯍꯦꯛ ꯇꯧꯕꯒ ꯅꯍꯥꯟ ꯇꯥꯔꯤꯛ 20ꯒꯤ ꯅꯨꯃꯤꯠꯁꯤꯗꯗꯤ ꯑꯩꯈꯣꯏꯒꯤ ꯁꯃꯤꯠ ꯄꯇ꯭ꯔ ꯍꯥꯏꯕ ꯀꯩꯅꯣ, ꯑꯩꯈꯣꯏꯒꯤ ꯅꯣꯔꯠ ꯏꯁꯀꯤ ꯏꯟꯆꯥꯔꯖ ꯑꯣꯏꯔꯤꯕ ꯚꯗ꯭ꯔꯂꯣꯛ MPꯗꯨꯅ ꯑꯩꯈꯣꯏꯒꯤ ꯌꯥꯝꯅ ꯅꯨꯡꯉꯥꯏꯇꯕ ꯁꯥꯗꯅ ꯐꯣꯡꯗꯣꯛꯏ꯫ ꯃꯥꯅ ꯌꯥꯝꯅ ꯀꯩꯅꯣ ꯇꯧꯔꯤ ꯍꯥꯏꯔꯤꯁꯤ, ꯃꯥꯅ ꯍꯥꯏꯕꯁꯤ ꯀꯩꯅꯣꯅꯤ, ꯃꯅꯤꯄꯨꯔꯒꯤ ꯂꯩꯔꯤꯕ ꯀꯩꯅꯣꯁꯤꯗ ꯑꯩꯈꯣꯏ ꯌꯥꯝ ꯏꯟꯇꯤꯒ꯭ꯔꯤꯇꯤꯒꯤ ꯃꯇꯥꯡꯁꯤꯗ ꯑꯩꯈꯣꯏ ꯈꯣꯡꯐꯝ ꯆꯦꯠꯅ ꯂꯦꯞꯀꯅꯤ, ꯑꯩꯈꯣꯏ ꯍꯟꯗꯣꯛꯑꯣꯏꯒ ꯀꯥꯏꯅ ꯍꯥꯏꯀꯣ꯫ ꯑꯗꯨꯒꯤ ꯃꯅꯤꯄꯨꯔꯒꯤ BJP ꯌꯨꯅꯤꯠꯀꯤ ꯍꯧꯖꯤꯛ ꯁꯦꯀ꯭ꯔꯦꯇꯔꯤ ꯑꯣꯏꯔꯤꯕ P ꯄ꯭ꯔꯦꯃꯥꯅꯟꯗꯅ ꯍꯥꯏ, ꯑꯩꯈꯣꯏ ꯃꯁꯤ ꯂꯦꯝꯅ ꯊꯥꯔꯣꯏ, ꯑꯩꯈꯣꯏ ꯑꯀꯟꯕ ꯃꯤꯠꯌꯦꯡ ꯆꯪꯅꯤꯒ ꯀꯥꯏꯅ ꯍꯥꯏꯌꯦꯕ꯫ ꯑꯗꯨ ꯑꯣꯏꯕ ꯇꯥꯔꯒꯗꯤ ꯍꯧꯖꯤꯛ PIL ꯊꯥꯔꯣꯗꯅ, PIL ꯊꯥꯒꯗꯕꯅꯦ ꯍꯥꯏꯕ꯫ ꯒꯕꯔꯅꯔꯅ ꯇꯧꯔꯤꯕꯁꯤ ꯂꯥꯜꯂꯦ ꯈꯪꯉꯕꯅꯦꯕ, ꯃꯤ ꯑꯅꯤꯒꯤꯕꯨ ꯀꯃꯤꯇꯤ ꯁꯦꯝꯃꯤꯅꯦꯕ꯫ ꯑꯗꯨꯒꯤꯁꯨ ꯃꯊꯛꯇ ꯃꯈꯣꯏꯅ ꯍꯨꯔꯥꯜꯂꯀꯥꯟꯗ ꯅꯨꯡꯗꯥꯡꯗ ꯇꯦꯂꯤꯐꯣꯟꯅꯤ ꯈꯪꯗꯦ, ꯑꯃꯅꯤ ꯈꯪꯗꯦ, ꯑꯗꯨꯒꯨꯝꯕ ꯗꯤꯁꯤꯖꯟ ꯑꯃ ꯂꯧꯔꯀꯥꯟꯗ ꯈꯨꯗꯛꯇ ꯆꯠꯄ ꯒꯥꯔꯤꯗꯨꯕꯨ ꯍꯦꯛꯇ ꯃꯅꯤꯄꯨꯔ ꯊꯥꯕ ꯌꯥꯔꯣꯏꯅ ꯊꯤꯡꯉꯨꯅ ꯊꯤꯡꯍꯜꯂꯤꯁꯤꯕꯨ, ꯁꯤꯗꯕꯨ ꯃꯣꯏꯅ ꯀꯔꯝꯕ ꯃꯣꯏꯒꯤ ꯀꯔꯤ ꯑꯦꯛꯁꯟ ꯂꯧꯔꯤꯒꯦꯕ? ꯁꯝꯊꯤꯡ ꯗꯨ ꯈꯔꯗꯤ ꯇꯧ ꯍꯥꯏꯕꯅꯦ ꯃꯁꯤ ꯑꯩꯈꯣꯏꯅ ꯄꯥꯝꯃꯤꯁꯦ꯫ ꯍꯧꯖꯤꯛ ꯃꯈꯣꯏ ꯀꯔꯤ ꯇꯧꯕ ꯇꯥꯏ? PIL ꯊꯥꯕꯅꯤ ꯈꯪꯗꯦ, ꯑꯃꯅꯤ ꯈꯪꯗꯦ, ꯍꯧꯖꯤꯛ ꯄ꯭ꯔꯣꯁꯤꯗꯤꯡꯅꯤꯀꯣ ꯑꯩ ꯍꯥꯏꯔꯤꯁꯦ꯫ ꯄ꯭ꯔꯣꯁꯤꯗꯤꯡ ꯂꯩꯇ꯭ꯔꯒꯗꯤ ꯑꯩꯈꯣꯏ ꯊꯕꯛꯁꯦ ꯍꯦꯛꯇ ꯂꯣꯏꯁꯤꯜꯂꯦꯕ ꯁꯨꯖꯥꯇꯥ, ꯑꯩꯈꯣꯏꯅ ꯈꯪꯒꯗꯕꯁꯦ꯫ ꯑꯗꯨꯅ ꯀꯣꯔꯠꯀꯨꯝꯕꯗꯒꯤ, ꯍꯥꯌꯔ ꯀꯣꯔꯠꯀꯨꯝꯕꯗꯒꯤ, ꯁꯨꯄ꯭ꯔꯤꯝ ꯀꯣꯔꯠꯇꯒꯤ ꯅꯠꯇ꯭ꯔꯒꯁꯨ ꯍꯥꯏ ꯀꯣꯔꯠ, ꯀꯟꯁꯔꯟ ꯍꯥꯏ ꯀꯣꯔꯠꯇꯒꯤ ꯂꯧꯔꯀꯥꯟꯗ ꯑꯣꯔꯗꯔꯗꯨꯒꯤ ꯃꯇꯨꯡ ꯏꯟꯅ ꯑꯩꯈꯣꯏ ꯏꯟꯀ꯭ꯋꯥꯔꯤ ꯇꯧꯍꯟꯒꯗꯕꯅꯦꯕ꯫ ꯑꯗꯨꯒꯤ ꯃꯤꯁꯤꯡꯁꯤ ꯐꯥꯎ ꯄꯨꯜꯂꯣꯁꯤꯟꯗꯨꯗ ꯇꯧꯒꯗꯕꯅꯦꯕ꯫ ꯑꯗꯨ ꯅꯠꯇ꯭ꯔꯒꯗꯤ ꯑꯩꯈꯣꯏꯅ ꯂꯥꯎꯕꯁꯤꯅꯗꯤ, ꯑꯩꯈꯣꯏꯁꯤ ꯂꯥꯎꯕꯁꯤꯗꯤ ꯂꯥꯎꯕ ꯂꯣꯏꯔꯀꯥꯟꯗ ꯇꯣꯛꯈꯤꯑꯕ꯫ ꯑꯗꯨꯅꯅꯤꯀꯣ ꯑꯩ ꯉꯁꯥꯏ, ꯑꯣꯀꯦ, ꯄꯥꯔꯂꯤꯌꯥꯃꯦꯟꯇꯔꯤ ꯄ꯭ꯔꯣꯁꯤꯗꯤꯡ ꯑꯅ ꯑꯩꯅ ꯄꯟꯖꯈꯤꯕꯗꯣ꯫ ꯑꯗꯨꯅ ꯂꯩꯔꯤꯕ BJPꯒꯤ ꯉꯁꯥꯏꯒꯤ ꯚꯗ꯭ꯔꯂꯣꯛ ꯅꯣꯔꯠ ꯏꯁꯀꯤ ꯏꯟꯆꯥꯔꯖ ꯄꯨꯕꯤꯔꯤꯕ ꯁꯃꯤꯠ ꯄꯇ꯭ꯔꯗꯨ ꯗꯔꯀꯥꯔ ꯂꯩꯀꯥꯟꯗ ꯍꯦꯛ ꯂꯥꯛꯏ꯫ ꯂꯥꯛꯑꯀꯥꯟꯗ ꯆꯨꯔꯆꯥꯟꯄꯨꯔꯗ ꯍꯥꯟꯅ ꯆꯠꯂꯤ, ꯆꯨꯔꯆꯥꯟꯄꯨꯔꯒꯤ CSO ꯎꯅꯩ꯫ ꯎꯅꯔꯀꯥꯟꯗ ꯁꯣꯝ ꯅꯥꯀꯟꯗ CSO ꯑꯝꯇ ꯎꯅꯗꯦ꯫ MLA ꯃꯌꯥꯝꯁꯦ ꯃꯥꯒꯤ ꯁꯥꯇ꯭ꯔꯗ ꯑꯩꯈꯣꯏꯒꯤ ꯆꯦꯛ ꯇꯧꯗꯅ ꯑꯃꯃꯝ ꯀꯧꯁꯟ ꯀꯧꯁꯜꯂꯒ ꯀꯥꯗ ꯎꯅꯔꯒ ꯍꯦꯛ ꯍꯟꯈꯤꯕ ꯉꯥꯛꯇ ꯑꯣꯏꯅ ꯇꯧꯋꯦꯕ꯫ ꯑꯗꯨꯅ ꯍꯧꯖꯤꯛ ꯂꯩꯔꯤꯕ ꯃꯅꯤꯄꯨꯔꯒꯤ ꯏꯟꯇꯤꯒ꯭ꯔꯤꯇꯤꯒꯤ ꯃꯇꯥꯡꯁꯤꯗ ꯑꯩꯈꯣꯏ ꯈꯣꯡꯐꯝ ꯆꯦꯠꯅ ꯂꯦꯞꯀꯅꯤ, ꯑꯩꯈꯣꯏ ꯈꯣꯡꯐꯝ ꯍꯣꯡꯉꯣꯏ ꯀꯀꯥ ꯍꯥꯏꯌꯦꯕ꯫ ꯁꯤ ꯍꯣꯡꯕꯒꯤ ꯑꯗꯨꯃꯥꯏꯅ ꯍꯥꯏꯕꯒꯤ ꯃꯍꯨꯠꯇ ꯀꯅꯥ ꯀꯅꯥꯅ ꯑꯣꯔꯗꯔ ꯄꯤꯕꯅꯣ, ꯀꯔꯝꯍꯥꯏꯅ ꯇꯧꯕꯅꯣ ꯍꯥꯏꯗꯅ ꯉꯁꯥꯏꯒꯤ ꯇꯧꯔꯝꯃꯤꯕ ꯑꯣꯔꯗꯔ ꯄꯤꯔꯝꯃꯤꯕ ꯃꯤꯁꯤꯡꯗꯨꯗ ꯃꯥ ꯑꯦꯛꯁꯟ ꯂꯧꯈꯠꯄꯗꯤ ꯌꯥꯗ꯭ꯔꯥ ꯍꯥꯏꯕ? ꯁꯤ ꯑꯦꯛꯁꯟ ꯂꯧꯈꯠꯄꯤꯌꯣꯕ꯫ ꯑꯗꯨꯒꯤ ꯄ꯭ꯔꯁꯤꯗꯦꯟ, ꯑꯩꯈꯣꯏꯒꯤ ꯁꯦꯀ꯭ꯔꯦꯇꯔꯤ, ꯀꯩꯅꯣꯒꯤ ꯁꯦꯀ꯭ꯔꯦꯇꯔꯤ ꯍꯥꯏꯕ ꯇꯥꯔꯦ, BJPꯒꯤ ꯁ꯭ꯇꯦꯠꯀꯤ ꯁꯦꯀ꯭ꯔꯦꯇꯔꯤ, ꯀꯩꯅꯣ, ꯃꯥꯅ ꯍꯥꯏꯔꯤꯁꯤꯅ ꯑꯩꯈꯣꯏ ꯑꯃꯨꯛ ꯑꯩꯈꯣꯏ ꯀꯩꯅꯣ ꯇꯧꯅꯤ ꯍꯥꯏꯕꯅꯤ, ꯑꯩꯈꯣꯏ ꯃꯤꯀꯨꯞ ꯅꯥꯍꯨꯝ ꯁꯤꯡꯅ ꯑꯩꯈꯣꯏ ꯐꯖꯅ ꯌꯦꯡꯁꯤꯟꯅꯤ ꯍꯥꯏꯔꯤ꯫ ꯌꯦꯡꯁꯤꯟꯕ ꯇꯥꯔꯒꯗꯤ ꯍꯧꯖꯤꯛ ꯀꯩꯗꯧꯔꯤꯒꯦꯕ? ꯅꯍꯥꯟ ꯄ꯭ꯔꯦꯁ ꯃꯤꯠ ꯃꯃꯥꯡꯗ, ꯄ꯭ꯔꯦꯁ ꯃꯃꯥꯡꯗ ꯊꯣꯛꯀꯥꯟꯗ ꯈꯔ ꯍꯥꯏꯕꯗꯨꯅꯗꯤ ꯀꯥꯟꯅꯔꯣꯏꯕ꯫ ꯄ꯭ꯔꯖꯥ ꯃꯌꯥꯝꯁꯤ ꯈꯪꯉꯦꯕ꯫ ꯈꯪꯉꯦꯗꯤ ꯃꯣꯏꯅ ꯍꯥꯏꯖꯤꯜꯂ ꯃꯆꯤꯟ ꯊꯤꯕꯅꯤ, ꯑꯗꯨꯝ ꯇꯨꯃꯤꯟ ꯂꯩꯈ꯭ꯔꯅꯤ ꯍꯧꯖꯤꯛ ꯈꯪꯉꯦꯕ꯫ ꯍꯧꯖꯤꯛ ꯇꯨꯃꯤꯟ ꯂꯩꯈ꯭ꯔ ꯀꯩꯗꯧꯔꯤꯒꯦꯕ? ꯈꯇꯪ ꯇꯧꯔꯛꯑꯣ ꯍꯥꯏꯕꯅꯤꯗ, ꯔꯥꯖꯅꯤꯇꯤ ꯇꯧꯕ ꯇꯥꯔꯒꯗꯤ꯫ ꯑꯁꯤꯃ, ꯁꯤꯅꯤꯀꯣ ꯑꯩꯈꯣꯏꯅ ꯍꯧꯖꯤꯛ ꯗꯔꯀꯥꯔ ꯂꯩꯔꯤꯁꯦ꯫ ꯑꯩꯈꯣꯏꯅ ꯑꯗꯨꯅ ꯊꯥꯖꯕ ꯁꯨꯡꯉꯝ ꯉꯝꯗꯦ꯫ ꯃꯅꯤꯄꯨꯔꯗ ꯍꯧꯖꯤꯛ ꯁꯣꯏꯔꯤꯁꯤ ꯀꯃꯥꯏꯅ ꯁꯣꯏꯒꯦꯕꯨ, ꯃꯅꯤꯄꯨꯔꯁꯤ ꯂꯩꯉꯥꯛꯅꯕꯒꯤꯗꯃꯛꯇ, ꯃꯅꯤꯄꯨꯔꯁꯤ ꯁꯥꯁꯣꯟ ꯇꯧꯅꯕꯒꯤꯗꯃꯛꯇ, ꯃꯅꯤꯄꯨꯔꯒꯤ ꯍꯤꯁꯇ꯭ꯔꯤ ꯈꯪꯗꯕ, ꯃꯅꯤꯄꯨꯔꯒꯤ ꯕꯦꯛꯒ꯭ꯔꯥꯎꯟ ꯈꯪꯗꯕ, ꯑꯗꯨꯒꯨꯝꯂꯕ ꯇꯣꯉꯥꯟ ꯇꯣꯉꯥꯟꯕ ꯃꯐꯝꯗꯒꯤ ꯊꯥꯖꯤꯜꯂꯛꯑꯀꯥꯟꯗ ꯑꯩꯈꯣꯏꯕꯨ ꯀꯩꯅꯣ, ꯅꯩꯕ ꯑꯣꯠꯄ ꯍꯥꯏꯕꯁꯦ, ꯃꯁꯤꯅꯦꯕ ꯑꯩꯈꯣꯏꯅ ꯈ꯭ꯋꯥꯏꯗꯒꯤ ꯍꯦꯟꯅ ꯀꯩꯅꯣ ꯇꯧꯔꯤꯁꯦ, ꯅꯨꯡꯉꯥꯏꯇ꯭ꯔꯤꯁꯦ꯫ ꯑꯗꯨꯅ ꯈ꯭ꯋꯥꯏꯗꯒꯤ ꯉꯛꯄ ꯃꯅꯤꯄꯨꯔꯗ ꯊꯕꯛ ꯑꯅꯤꯈꯛ ꯇꯧꯔꯤꯑꯕ꯫ ꯑꯍꯥꯟꯕꯗ ꯃꯅꯤꯄꯨꯔ ꯃꯅꯨꯡꯗ ꯃꯅꯤꯄꯨꯔ ꯊꯥꯕ ꯌꯥꯕ ꯊꯥꯕ ꯒꯥꯔꯤ ꯆꯠꯄ ꯌꯥꯔꯣꯏ ꯍꯥꯏꯕꯁꯤꯃꯒ, ꯃꯅꯤꯄꯨꯔꯒꯤ ꯑꯗꯨꯒꯨꯝꯂꯕ ꯑꯦꯁꯦꯝꯕ꯭ꯂꯤꯁꯤꯗ ꯑꯗꯨꯒꯨꯝꯂꯕ ꯑꯦꯕꯁꯣꯂꯨꯠ ꯃꯦꯖꯣꯔꯤꯇꯤ ꯂꯩ ꯂꯩꯅ ꯑꯩꯈꯣꯏꯒꯤ ꯄꯣꯄꯨꯂꯔ ꯒꯣꯔꯃꯦꯟ ꯁꯦꯝꯗꯕꯁꯦ, ꯃꯁꯤ ꯑꯅꯤꯁꯤꯅꯦꯕ, ꯁꯤ ꯄ꯭ꯔꯤꯊꯤꯕꯤꯗ ꯆꯠꯅꯗꯕ ꯊꯕꯛꯅꯦꯕ꯫ ꯕꯤꯔꯦꯟ ꯍꯥꯟꯅ ꯁꯤ ꯑꯣꯅꯔꯦꯕꯜ ꯑꯩꯈꯣꯏꯒꯤ ꯑꯦꯛꯁ ꯆꯤꯐ ꯃꯤꯅꯤꯁꯇꯔ ꯍꯥꯏꯕ ꯇꯥꯔꯦ, ꯃꯥ ꯂꯧꯊꯣꯛꯄ ꯇꯥꯔꯒꯗꯤ ꯅꯣꯡꯉꯥꯜꯂꯛꯄꯗ ꯑꯃ ꯁꯦꯝꯕ ꯌꯥꯗ꯭ꯔꯕ? ꯁꯤ ꯁꯦꯝꯐꯝ ꯊꯣꯛꯄꯅꯦꯕ꯫ ꯅꯣꯡꯉꯥꯜꯂꯀꯥꯟꯗ ꯇꯥꯔꯤꯛ 11, 12ꯗ ꯑꯦꯁꯦꯝꯕ꯭ꯂꯤꯅꯦꯕ ꯐꯝꯗꯣꯔꯤꯗꯣ꯫ ꯑꯦꯁꯦꯝꯕ꯭ꯂꯤꯁꯤ ꯈ꯭ꯋꯥꯏꯗꯒꯤ ꯂꯨꯕ ꯀꯩꯅꯣꯅꯦꯕ, ꯆꯍꯤꯒꯤ ꯕꯖꯦꯠ ꯂꯧꯗꯣꯔꯤꯅꯦꯕ꯫ ꯑꯗꯨ ꯃꯣꯏ ꯑꯍꯤꯡꯗꯅꯤ ꯈꯪꯗꯦ, ꯑꯃꯅꯤ ꯈꯪꯗꯦ, ꯃꯈꯣꯏꯅ ꯑꯄꯥꯝꯕ ꯃꯈꯣꯏꯅ ꯈꯨꯠꯁꯥꯕꯤ ꯑꯃ ꯂꯧꯒꯗꯕꯅꯦꯕ꯫ ꯑꯗꯨꯕꯨ ꯍꯧꯖꯤꯛꯇꯤ ꯑꯩꯈꯣꯏ ꯄꯣꯄꯨꯂꯔ ꯒꯣꯔꯃꯦꯟ ꯁꯦꯝꯕꯗꯤ ꯗꯔꯀꯥꯔ ꯂꯩ, ꯁꯦꯝꯃꯨ ꯍꯥꯏꯅ ꯇꯧꯕꯇꯕꯨ ꯍꯧꯖꯤꯛ ꯃꯇꯤꯛ ꯆꯥꯕ ꯀꯔꯝꯕ ꯃꯤꯅ ꯆꯤꯐ ꯃꯤꯅꯤꯁꯇꯔ ꯑꯣꯏꯍꯟꯒꯗꯒꯦ ꯀꯀꯥꯏꯁꯦ, ꯃꯁꯤꯗꯤ ꯄ꯭ꯔꯖꯥꯒꯤ ꯑꯄꯥꯝꯕ, ꯄ꯭ꯔꯖꯥꯒꯤ ꯚꯣꯏꯁꯁꯦ, ꯃꯁꯤ ꯑꯩꯈꯣꯏ ꯂꯥꯎꯕ ꯃꯊꯧ ꯇꯥꯔꯦꯕ꯫ ꯃꯔꯝꯗꯤ ꯁ꯭ꯇꯤꯌꯥꯔꯤꯡ ꯈꯛ ꯄꯥꯏꯔꯒ, ꯁ꯭ꯇꯤꯌꯥꯔꯤꯡ ꯃꯤꯅ ꯁꯨꯝ ꯆꯨꯝꯕꯤꯕꯗꯤ, ꯁ꯭ꯇꯤꯌꯥꯔꯤꯡꯗꯪ ꯄꯥꯏꯔꯒ ꯃꯤꯅ ꯔꯤꯃꯣꯠꯅ ꯁꯥꯟꯅꯕꯗꯤ ꯌꯥꯔꯣꯏꯕ ꯍꯧꯖꯤꯛꯇꯤ꯫ ꯃꯃꯥꯡꯗ ꯍꯧꯈꯤꯕ ꯒꯚꯔꯟꯃꯦꯟꯠꯁꯤꯡꯁꯤ ꯔꯤꯃꯣꯠ ꯁꯥꯟꯅꯕꯗꯒꯤꯅꯦꯕ ꯉꯁꯤ ꯃꯅꯤꯄꯨꯔꯅ ꯋꯥꯔꯤꯕ, ꯁꯤꯐꯥꯏꯁꯤꯡꯁꯤꯅ ꯑꯣꯠꯂꯤꯕ ꯃꯌꯥꯝ ꯇꯧꯔꯤꯕꯁꯤꯡꯁꯦ꯫ ꯑꯗꯨꯅ ꯉꯁꯤ ꯂꯩꯔꯤꯕ ꯃꯅꯤꯄꯨꯔꯒꯤ ꯏꯔꯥꯡꯁꯤ ꯂꯣꯏꯁꯤꯟꯒꯅꯦꯅ ꯂꯥꯛꯏꯕ ꯑꯩꯈꯣꯏꯒꯤ ꯕꯂꯥꯖꯤ, ꯑꯩꯈꯣꯏꯒꯤ ꯆꯤꯐ ꯁꯦꯀ꯭ꯔꯦꯇꯔꯤ ꯄꯤ.ꯀꯦ. ꯁꯤꯡ, ꯇꯣꯉꯥꯟ ꯇꯣꯉꯥꯟꯕ ꯂꯥꯛꯏꯕꯁꯤꯡꯁꯦ, ꯃꯁꯤ ꯀꯩꯅꯣ ꯇꯧꯏ, ꯃꯁꯤ ꯈꯖꯤꯛꯇꯪ ꯃꯅꯤꯄꯨꯔꯒꯤ ꯁꯤꯆꯨꯋꯦꯁꯟꯁꯦ ꯃꯈꯣꯏ ꯀꯨꯀꯤꯁꯤꯡꯒꯤ ꯃꯤꯆꯪ ꯆꯪꯂꯞ ꯇꯧꯕꯗꯨꯅ, ꯆꯪꯂꯞ ꯅꯠꯇꯦ, ꯃꯁꯤ ꯆꯪꯕꯗꯨꯅ ꯄ꯭ꯔꯖꯥ ꯃꯌꯥꯝꯅ ꯎꯔꯤꯁꯦ ꯎꯍꯟꯕꯤꯒꯅꯨ꯫ ꯁꯤꯒꯨꯝꯕ ꯅꯥꯇꯩ ꯆꯥꯗꯕ ꯊꯕꯛꯁꯦ ꯇꯧꯍꯟꯕꯤꯒꯅꯨ꯫ ꯑꯩꯈꯣꯏꯁꯨ ꯍ꯭ꯌꯨꯃꯦꯟ ꯕꯤꯡꯅꯦ, ꯑꯩꯈꯣꯏꯁꯨ ꯏꯟꯗꯤꯌꯥꯅꯦ ꯍꯥꯏꯕꯁꯦ ꯃꯈꯣꯏꯅ ꯈꯪꯒꯗꯕꯅꯦꯕ꯫ ꯑꯗꯨꯅ ꯉꯁꯤꯁꯨ ꯑꯩ ꯀꯩꯅꯣ ꯃꯔꯤꯗꯤ ꯂꯩꯅꯗ꯭ꯔꯦ, ꯑꯝꯇ ꯄꯨꯁꯟꯖꯒꯦꯕ꯫ ꯉꯁꯤ ꯇ꯭ꯔꯣꯡꯂꯥꯎꯕꯤꯗ ꯍꯥꯏ ꯀꯦꯅꯦꯜꯁꯤꯗ ꯂꯧ ꯁꯨꯕ ꯀꯥꯟꯗ ꯁꯦꯟꯇ꯭ꯔꯦꯜ ꯐꯣꯔꯁꯁꯤꯡꯅ ꯇꯥꯟꯈꯠꯂꯛꯏꯅꯦ꯫ ꯀꯨꯀꯤꯅ ꯅꯍꯥꯟ ꯃꯩꯇꯩꯒꯤ ꯂꯧ ꯎꯕꯗꯨꯗꯤ ꯃꯈꯣꯏ ꯌꯦꯡꯉꯒ ꯂꯩꯅꯦ꯫ ꯀꯨꯀꯤꯅ ꯃꯩꯇꯩꯒꯤ ꯂꯧꯐꯝꯗ ꯇ꯭ꯔꯦꯛꯇꯔ ꯊꯧꯕꯗꯨꯗꯤ ꯌꯦꯡꯉꯒ ꯂꯩ꯫ ꯉꯁꯤ ꯇꯨꯔꯣꯡꯂꯥꯎꯕꯤꯗ ꯍꯥꯏ ꯀꯦꯅꯦꯜꯒꯤ ꯃꯊꯛꯇꯨꯗ ꯉꯁꯤ ꯃꯩꯇꯩ ꯑꯗꯨꯒꯤ ꯂꯧꯄꯨꯁꯤꯡꯁꯤꯅ ꯆꯠꯂꯀꯥꯟꯗ ꯂꯧ ꯎꯕ ꯀꯥꯟꯗ ꯁꯦꯟꯇ꯭ꯔꯦꯜ ꯁꯦꯀꯨꯔꯤꯇꯤꯁꯤꯡꯁꯤꯅ ꯇꯥꯟꯈꯠꯂꯛꯏꯅꯦꯕ꯫ ꯁꯤ ꯑꯣꯏꯕ ꯇꯥꯔꯗꯤ ꯀꯔꯝꯕ ꯐꯤꯕꯝꯗ ꯂꯩꯔꯤꯒꯦ ꯁꯤꯅꯤꯗ꯫ ꯑꯩꯈꯣꯏꯁꯦ ꯇꯨꯝꯅ ꯍꯥꯠꯂꯒꯦ ꯍꯥꯏꯕꯒꯤ ꯋꯥꯈꯜꯂꯣꯟ ꯑꯃ ꯏꯟꯗꯤꯌꯥꯗ ꯂꯩꯔꯕ꯭ꯔꯥ ꯍꯥꯏꯕꯁꯤꯅꯤ꯫ ꯑꯗꯨ ꯁꯤꯅꯤ ꯂꯩꯔꯤꯁꯦ꯫ ꯑꯗꯨꯅ ꯌꯥꯝꯅ ꯀꯩꯅꯣ ꯇꯧꯋꯤ꯫ ꯑꯗꯨꯅ ꯍꯧꯖꯤꯛ ꯗꯔꯀꯥꯔ ꯂꯩꯁꯦ ꯄꯣꯄꯨꯂꯔ ꯒꯚꯔꯟꯃꯦꯟ ꯑꯃ ꯂꯩꯕꯗꯤ ꯃꯊꯧ ꯇꯥꯏ꯫ ꯑꯩꯈꯣꯏ ꯗꯔꯀꯥꯔ ꯂꯩ, ꯃꯁꯤ ꯄꯣꯄꯨꯂꯔ ꯒꯚꯔꯟꯃꯦꯟ ꯁꯦꯝꯕꯤꯌꯨ ꯍꯥꯏꯕ ꯗꯔꯀꯥꯔ ꯂꯩ꯫ ꯇꯧꯕꯇꯕꯨ ꯃꯁꯤꯒꯤ ꯃꯀꯣꯛ ꯆꯤꯡꯗꯧꯔꯤꯕ, ꯁ꯭ꯇꯤꯌꯥꯔꯤꯡ ꯄꯥꯏꯗꯧꯔꯤꯁꯦ, ꯃꯁꯤ ꯔꯤꯃꯨꯠꯅ ꯌꯥꯗꯕ ꯑꯗꯨꯒꯨꯝꯂꯕ ꯃꯤꯁꯛ ꯑꯃꯗꯤ ꯑꯣꯏꯍꯟꯕ ꯃꯊꯧ ꯇꯥꯏꯌꯦꯕ꯫ ꯑꯗꯨꯅ ꯉꯁꯥꯏ ꯂꯨꯁꯜꯂꯛꯏꯕ ꯍꯧꯖꯤꯛ ꯇꯥꯟꯖꯥꯁꯤꯗ ꯃꯈꯣꯏ ꯁꯁꯄꯦꯟ ꯑꯣꯏꯅ ꯂꯩꯕꯅꯤ, MLA ꯑꯣꯏꯅ ꯒꯚꯔꯟꯃꯦꯟꯗꯒꯤ ꯀꯩꯅꯣ ꯇꯧꯕꯅꯤ, MLAꯗꯤ ꯖꯁ ꯑꯣꯏꯔꯤꯑꯕ ꯃꯣꯏ ꯍꯧꯖꯤꯛ꯫ MLA ꯑꯣꯏꯕ ꯇꯥꯔꯒꯗꯤ ꯍꯧꯖꯤꯛꯁꯤ ꯃꯈꯣꯏ ꯚꯣꯠꯀꯤ ꯃꯥꯏꯂꯦꯖ ꯐꯥꯎꯕ ꯂꯧꯕ ꯌꯥꯏꯑꯕ ꯃꯣꯏꯅ ꯍꯩꯔꯒꯗꯤ꯫ ꯇꯣꯉꯥꯟ ꯇꯣꯉꯥꯟꯕ ꯀꯦꯟꯗ꯭ꯔꯁꯤꯡꯁꯤꯗ ꯃꯣꯗꯤ ꯂꯥꯛꯄꯒꯤꯗꯤ ꯏꯂꯦꯛꯁꯟ ꯀꯦꯝꯄꯦꯟꯗꯗꯤ ꯀꯦꯟꯗ꯭ꯔꯒꯤ ꯃꯤꯁꯤꯡꯁꯤ ꯄꯨꯊꯣꯛꯅꯗꯅ, ꯑꯗꯨꯗꯤ ꯀꯦ ꯀꯦꯗꯅ ꯄꯩꯁꯥ ꯄꯤ ꯄꯤꯗꯅ ꯄꯨꯊꯣꯛꯑꯀꯥꯟꯗ ꯑꯗꯨꯒꯨꯝꯕ ꯃꯤꯇꯤꯡ ꯆꯥꯎ ꯆꯥꯎꯅ ꯁꯤꯟꯕ ꯉꯝꯃꯤ꯫ ꯑꯩꯈꯣꯏꯒꯤ ꯈꯨꯃꯟ ꯂꯝꯄꯥꯛ, ꯀꯩꯅꯣꯗ, ꯈꯨꯃꯟ ꯂꯝꯄꯥꯛꯇ ꯄꯨꯕ ꯉꯝꯃꯤ, ꯄꯣꯂꯣ ꯒ꯭ꯔꯥꯎꯟꯗ ꯄꯨꯕ ꯉꯝꯃꯤ, ꯇꯣꯉꯥꯟꯕ ꯑꯗꯩ ꯂꯥꯡꯖꯤꯡꯗ ꯄꯨꯕ ꯉꯝꯃꯤ, ꯃꯣꯗꯤ ꯂꯥꯛꯀꯗꯧꯔꯦꯅ꯫ ꯍꯧꯖꯤꯛ ꯀꯦꯟꯗ꯭ꯔ ꯀꯦꯟꯗ꯭ꯔꯒꯤ MLAꯁꯤꯡꯁꯤꯅ ꯍꯣꯏꯗꯣꯛꯑꯣꯕ ꯃꯥꯏ ꯃꯥꯒꯤ ꯃꯤꯁꯤꯡꯁꯦ꯫ ꯄꯩꯁꯥ ꯄꯤꯔꯁꯨ ꯄꯤꯊꯣꯛꯑꯣꯕ꯫ ꯑꯗꯨꯒ ꯁꯤꯒꯨꯝꯕ ꯊꯕꯛꯁꯤꯗꯤ ꯌꯥꯔꯣꯏ, ꯑꯩꯈꯣꯏ ꯃꯅꯤꯄꯨꯔ ꯀꯟꯗꯕ ꯌꯥꯔꯗꯦ꯫ ꯏꯟꯗꯤꯌꯥ ꯂꯩꯉꯥꯛꯅ ꯇꯧꯔꯤꯕ ꯃꯅꯤꯄꯨꯔꯗ ꯑꯁꯤꯒꯨꯝꯂꯕ ꯑꯩꯈꯣꯏꯒꯤ ꯒꯚꯔꯅꯔꯅ ꯊꯥꯖꯤꯜꯂꯛꯑꯀꯥꯟꯗ ꯑꯦꯗꯃꯤꯅꯤꯁꯇ꯭ꯔꯦꯁꯟ ꯇꯧꯔꯤꯁꯦ ꯃꯅꯤꯄꯨꯔꯁꯤ ꯀꯥꯡꯈꯣꯡ ꯆꯥꯏꯔꯦ, ꯃꯅꯤꯄꯨꯔꯁꯤ ꯃꯨꯠꯀꯗꯧꯔꯦ, ꯑꯩꯒꯤ ꯄ꯭ꯔꯖꯥꯁꯤꯡꯁꯤꯅ ꯌꯥꯗ꯭ꯔꯦ ꯍꯥꯏꯕꯒꯤ ꯈꯣꯜꯂꯥꯎ ꯑꯝꯇꯪ ꯊꯣꯛꯄ ꯀꯥꯟꯗ ꯃꯈꯣꯏ ꯚꯣꯠꯇꯁꯨ ꯀꯥꯟꯅꯅꯤ, ꯂꯩꯕꯥꯛꯇꯁꯨ ꯀꯥꯟꯅꯅꯦꯕ꯫ ꯑꯗꯨꯒꯤ ꯁ꯭ꯇꯦꯖꯇꯨ ꯇꯧꯑꯣꯕ꯫ ꯑꯗꯨ ꯉꯔꯥꯡ ꯅꯍꯥꯟꯗꯒꯤꯗꯤ ꯈꯔ MLA ꯈꯔꯁꯨ ꯀꯣꯏꯕ ꯍꯧꯈ꯭ꯔꯦꯕ ꯁꯤꯔꯣꯏꯗ꯫ ꯉꯁꯤꯁꯨ ꯆꯠꯂꯝꯒꯗ꯭ꯔꯥ ꯈꯜꯂꯤ, ꯉꯁꯤꯒꯤꯗꯤ ꯄꯥꯎ ꯇꯥꯗꯦ꯫ ꯁꯤꯒꯤ ꯀꯩꯅꯣꯁꯤꯗꯗꯤ ꯁꯤꯒꯨꯝꯕ ꯅꯥꯇꯩ ꯆꯥꯗꯕ ꯑꯩꯈꯣꯏꯕꯨ ꯇꯨꯍꯠꯄꯤꯔꯛꯑꯀꯥꯟꯗ, ꯑꯩꯈꯣꯏꯕꯨ ꯅꯝꯊꯔꯛꯑꯀꯥꯟꯗꯗꯤ ꯇꯨꯃꯤꯟꯅ ꯂꯩꯔꯀꯥꯟꯗ ꯃꯥ ꯃꯥꯒꯤ ꯀꯥꯟꯅꯔꯝꯗꯥꯏꯗ ꯍꯦꯟꯅ ꯑꯩꯈꯣꯏꯒꯤ ꯑꯣꯄꯣꯔꯆꯨꯅꯤꯇꯤ ꯊꯣꯛꯑꯀꯥꯟꯗ ꯁꯨꯝ ꯃꯥꯏꯀ꯭ꯔꯣꯐꯣꯟꯗ ꯇꯧꯕꯗꯨꯅꯗꯤ ꯌꯥꯔꯣꯏ꯫ ꯍꯧꯖꯤꯛꯇꯤ ꯂꯨꯔꯕ ꯇꯥꯟꯖꯥꯅꯤ, ꯃꯅꯤꯄꯨꯔ ꯃꯩ ꯍꯧꯔꯦ꯫ ꯃꯩ ꯀꯟꯁꯤ ꯍꯥꯏꯕ ꯇꯥꯔꯒꯗꯤ ꯑꯩꯈꯣꯏ ꯄꯨꯟꯅ MLA ꯈꯪꯗꯦ, ꯑꯃ ꯈꯪꯗꯦ, ꯔꯤꯄ꯭ꯔꯖꯦꯟꯇꯦꯇꯤꯚ ꯈꯪꯗꯦ, ꯑꯩꯈꯣꯏ ꯄꯨꯟꯅ ꯄꯨꯟꯁꯤꯜꯂꯀꯥꯟꯗ ꯑꯩꯈꯣꯏꯅ ꯃꯩ ꯀꯟꯗ ꯇꯥꯔꯒꯗꯤ ꯑꯩꯈꯣꯏꯒꯤ ꯆꯥꯛꯏꯕ ꯃꯩꯁꯦ ꯃꯨꯠꯊꯠꯅꯕ ꯏꯟꯗꯤꯌꯥꯁꯤꯗ ꯂꯩꯇꯦ ꯍꯥꯏꯕꯁꯤꯃ ꯑꯩꯈꯣꯏ ꯄꯨꯟꯅ ꯈꯪꯃꯤꯟꯅꯁꯦ ꯍꯥꯏꯕ ꯋꯥꯐꯝꯁꯤꯃ ꯑꯩ ꯐꯥꯔꯁ ꯔꯥꯎꯟꯒꯤ ꯊꯝꯖꯒꯦ꯫ Thank you very much. ꯑꯣꯖꯥ ꯁꯨꯖꯥꯇꯥ ꯉꯥꯛꯄꯤꯒꯅꯤ, ꯑꯩꯈꯣꯏ ꯑꯣꯖꯥ ꯁꯨꯖꯥꯇꯥꯁꯦ ꯊꯕꯛ ꯑꯊꯨꯕ ꯑꯃꯈꯛ ꯂꯩꯕꯅ ꯃꯔꯝ ꯑꯣꯏꯔꯒ ꯑꯣꯖꯥ ꯁꯨꯖꯥꯇꯥꯗꯒꯤ ꯇꯦꯟꯇꯛꯄ ꯋꯥꯔꯣꯜ ꯑꯝꯇꯪ ꯇꯥꯖꯔꯒ ꯑꯣꯖꯥ ꯖꯂꯥꯟꯗ ꯑꯩ ꯂꯥꯛꯆꯒꯦ꯫ ꯃꯁꯤꯒꯤꯗꯃꯛꯇ ꯑꯣꯖꯥ ꯖꯂꯥꯟ ꯉꯥꯛꯄꯤꯒꯅꯤ꯫ ꯀꯩꯅꯣꯅꯦ, ꯑꯩ ꯑꯣꯖꯥ ꯁꯨꯖꯥꯇꯥꯗ ꯂꯥꯛꯆꯅꯤꯡꯉꯤꯁꯦ, ꯑꯣꯖꯥ ꯁꯨꯖꯥꯇꯥ, ꯑꯩꯈꯣꯏꯒꯤ ꯄꯥꯕꯨꯡꯅꯁꯨ ꯉꯁꯥꯏ ꯑꯩꯈꯣꯏꯒꯤ ꯒꯣꯚꯔꯅꯔꯅ ꯊꯣꯛꯏꯁꯤ ꯏꯂꯤꯒꯦꯜ ꯑꯣꯔꯗꯔꯅꯤ ꯍꯥꯏꯕ ꯑꯃ ꯊꯝꯕꯤꯔꯤ꯫ ꯑꯗꯨꯒꯤ ꯃꯊꯛꯇ ꯑꯩꯈꯣꯏꯒꯤ ꯑꯣꯖꯥ ꯃꯅꯤꯍꯥꯔꯅ ꯃꯁꯤ Inquiry commission. Enquiry commission ꯑꯃꯒꯤ ꯃꯈꯥꯗ PIL ꯊꯥꯕ ꯈꯣꯠꯄꯁꯨ ꯁꯤꯒꯤ ꯃꯇꯥꯡꯗꯁꯨ ꯊꯝꯕꯤꯔꯤꯀꯣ꯫ ꯑꯗꯨꯒ ꯁꯤꯒꯤ ꯃꯇꯥꯡꯁꯤꯗ ꯑꯩꯈꯣꯏꯒꯤ ꯑꯣꯖꯥ ꯁꯨꯖꯥꯇꯥꯅꯁꯨ ꯇꯣꯉꯥꯟ ꯇꯣꯉꯥꯟꯕ ꯃꯌꯥꯝ ꯎꯅꯗꯅ ꯈꯣꯠꯅꯗꯅ, ꯍꯣꯏ, ꯃꯤꯌꯥꯝꯅꯗꯤ ꯑꯗꯨꯛꯀꯤ ꯀꯩ ꯍꯥꯏꯅꯤ, ꯁꯨꯃꯥꯏꯅ ꯖꯦꯅꯔꯦꯜ ꯁ꯭ꯇ꯭ꯔꯥꯏꯛ ꯍꯦꯛ ꯀꯧꯕꯁꯦ ꯑꯗꯨꯝ ꯑꯦꯅꯤ ꯑꯟꯋꯥꯟꯇꯦꯗ ꯏꯟꯁꯤꯗꯦꯟꯗ ꯎꯄꯥꯏꯗꯤ ꯂꯩꯇ꯭ꯔꯕꯅꯤꯅ ꯖꯦꯅꯔꯦꯜ ꯁ꯭ꯇ꯭ꯔꯥꯏꯛ ꯈꯛꯇꯅꯦꯕ ꯀꯧꯔꯤꯁꯦ꯫ ꯃꯁꯤꯒꯤ ꯏꯐꯦꯛꯇꯤꯞꯅꯦꯁꯁꯨ ꯆꯞ ꯆꯥꯕꯗꯤ ꯍꯦꯛ ꯐꯪꯗꯕ꯫ ꯃꯁꯤꯁꯨ ꯇꯣꯉꯥꯟ ꯇꯣꯉꯥꯟꯕ ꯃꯤꯌꯥꯝꯒꯤ ꯈꯣꯜꯂꯥꯎꯅꯦ, ꯑꯣꯖꯥ ꯁꯨꯖꯥꯇꯥ꯫ ꯁꯤꯒꯤ ꯃꯇꯥꯡꯗ ꯑꯣꯖꯥ ꯁꯨꯖꯥꯇꯥꯗꯒꯤ, ꯁꯤꯒꯤ ꯃꯇꯥꯡꯗ ꯑꯣꯖꯥ ꯁꯨꯖꯥꯇꯥꯒꯤ ꯋꯥꯔꯣꯜꯁꯦ ꯀꯔꯤ ꯊꯝꯕꯤꯅꯤꯡꯉꯤ, ꯀꯃꯥꯏꯅ ꯇꯧꯅꯤ? ꯉꯁꯥꯏ ꯄꯥꯕꯨꯡꯅ ꯍꯥꯏꯕꯤꯗꯨꯁꯨ ꯑꯗꯨꯝ ꯌꯥꯏ꯫ ꯑꯗꯣ ꯇꯥꯃꯣ, ꯑꯗꯨꯒ ꯍꯧꯖꯤꯛꯀꯤ ꯍꯥꯏꯔꯤꯕ ꯑꯩꯈꯣꯏꯒꯤ ꯀꯩꯅꯣ ꯇꯧꯕꯁꯦ, ꯇꯥꯃꯣ ꯑꯩꯒꯤ ꯃꯣꯠꯅꯤꯀꯣ ꯁꯤꯗꯤꯀꯣ, ꯂꯟꯆꯦꯟꯒꯤ ꯑꯣꯏꯕꯗꯗꯤ ꯑꯩꯈꯣꯏꯅ, ꯍꯣꯏ, ꯃꯃꯥꯡ ꯃꯃꯥꯡꯗꯗꯤ ꯁꯤꯒꯨꯝꯕ ꯑꯦꯖꯤꯇꯦꯁꯟꯁꯦ ꯆꯪꯍꯜꯂꯒ ꯇꯧꯅꯩꯀꯣ꯫ ꯑꯗꯨꯕꯨ ꯍꯧꯖꯤꯛꯀꯤ ꯑꯣꯏꯔꯤꯕ ꯁꯤꯆꯨꯋꯦꯁꯟ, ꯑꯩꯈꯣꯏꯒꯤ ꯃꯦ 3ꯔꯗꯒꯤ ꯑꯣꯏꯔꯤꯕ ꯐꯤꯕꯝꯁꯤꯗ ꯑꯩꯈꯣꯏ ꯏꯀꯣꯅꯣꯃꯤ ꯀꯩꯀꯩ ꯃꯌꯥꯝꯁꯨ ꯗꯥꯎꯟꯁꯨ ꯆꯠꯂꯕꯅꯤꯅ, ꯑꯗꯨꯗꯒꯤ ꯊꯣꯛꯏꯕ ꯊꯧꯗꯣꯛꯁꯦ ꯁꯦꯡꯅ ꯑꯩꯈꯣꯏꯅ ꯊꯤꯖꯔꯨꯕ ꯄꯣꯠꯇꯁꯨ ꯌꯥꯝ ꯊꯤꯅ ꯃꯣꯏꯅ ꯀꯩꯅꯣ ꯑꯣꯏꯔꯦ ꯍꯥꯏꯕꯁꯦ, ꯃꯣꯏꯅ ꯑꯣꯏꯗꯕ ꯑꯣꯏꯇꯥꯔꯒꯗꯤ ꯃꯣꯏ ꯑꯩꯈꯣꯏꯗ ꯗꯤꯐꯦꯟꯁ ꯇꯧꯕꯒꯤ ꯃꯣꯏꯗ ꯑꯗꯨꯝ ꯍꯥꯏꯔꯛꯀꯅꯦꯕ꯫ ꯑꯩꯅ ꯉꯥꯡꯉꯤꯕ ꯋꯥꯗꯣ ꯑꯔꯥꯟꯕꯅꯦ ꯍꯥꯏꯗꯅ ꯅꯨꯃꯤꯠꯇꯨꯗ ꯃꯣꯏꯁꯨ ꯑꯗꯨꯝ ꯁꯦꯡꯗꯣꯔꯛꯄ ꯌꯥꯏꯑꯕ꯫ ꯑꯗꯨ ꯅꯠꯇ꯭ꯔꯕꯅꯤꯅ ꯑꯩꯒꯤ ꯑꯣꯞꯁꯟꯅꯤꯀꯣ, ꯃꯣꯏꯗ ꯏꯐꯦꯛꯇꯤꯞ ꯑꯣꯏꯍꯟꯁꯦ ꯍꯥꯏꯇꯥꯔꯒꯗꯤ ꯁꯤꯗꯤ ꯁꯦꯡꯅ ꯕꯟ ꯅꯨꯡ ꯇꯧꯕ ꯍꯥꯏꯕꯁꯦ ꯄ꯭ꯔꯖꯥ ꯃꯤꯌꯥꯝꯁꯦ ꯋꯥꯅꯔꯕꯗꯒꯤꯁꯨꯀꯣ, ꯈꯤꯇꯪ ꯑꯗꯨꯝ ꯁꯣꯟꯅꯕꯁꯨ ꯌꯥꯎꯏ, ꯑꯃꯁꯨ ꯌꯥꯎꯏ꯫ ꯑꯗꯨꯕꯨ ꯑꯩꯒꯤ ꯑꯣꯏꯅꯗꯤ ꯂꯩꯔꯤꯕ ꯁꯥꯔꯚꯤꯁꯇ ꯂꯩꯔꯤꯕꯁꯤꯡꯁꯦ, ꯍꯥꯏꯕꯗꯤꯀꯣ, ꯑꯩꯈꯣꯏꯅ ꯆꯪꯁꯤꯟ ꯇꯥꯔꯗꯤ ꯄ꯭ꯔꯖꯥ ꯃꯌꯥꯝ ꯃꯥꯟꯅꯔꯒ ꯑꯩꯈꯣꯏꯒꯤ ꯗꯕꯜ ꯁ꯭ꯇꯦꯟꯗꯔꯗ ꯁꯥꯟꯅꯗꯕꯤꯗ ꯑꯩꯈꯣꯏ ꯂꯩꯔꯤꯕ ꯑꯩꯈꯣꯏ ꯑꯣꯔꯒꯅꯥꯏꯖꯦꯁꯟꯁꯤꯡꯁꯨ ꯑꯣꯏꯔꯁꯨ ꯂꯣꯏꯅꯃꯛꯅꯀꯣ ꯃꯥꯟꯅꯔꯒ ꯁꯤꯗꯤ ꯒꯣꯔꯃꯦꯟꯅ ꯇꯧꯔꯛꯄ ꯄꯣꯠꯅꯤꯅ, ꯁꯦꯟꯇꯔ ꯒꯣꯔꯃꯦꯟ ꯑꯃꯁꯨꯡ ꯁ꯭ꯇꯦꯠ ꯒꯣꯔꯃꯦꯟꯒꯤ ꯑꯅꯤꯃꯛꯅ ꯗꯤꯁꯥꯏꯠ ꯇꯧꯕ ꯄꯣꯠꯅꯦꯕ ꯑꯃꯔꯣꯝꯗ ꯍꯥꯏꯔꯨꯔꯒꯗꯤ꯫ ꯑꯗꯨ ꯑꯣꯏꯇꯥꯔꯗꯤ ꯑꯩꯈꯣꯏ ꯀꯅꯥꯗ ꯄꯥꯅꯤꯁꯃꯦꯟ ꯄꯤꯒꯦꯗ ꯃꯣꯏꯔꯣꯝꯗ ꯑꯣꯏꯅ ꯑꯣꯟꯁꯤꯜꯂꯒ ꯅꯣꯏꯅ ꯁꯤꯒꯤ ꯑꯁꯦꯡꯕ ꯀꯩꯅꯣꯁꯤꯃ ꯅꯣꯏꯅ ꯍꯥꯏꯗꯣꯛꯄ ꯉꯝꯗ꯭ꯔꯤꯉꯩ ꯑꯩꯈꯣꯏ ꯄ꯭ꯔꯖꯥ ꯃꯤꯌꯥꯝ ꯂꯩꯔꯤꯕ CSO ꯃꯌꯥꯝꯁꯤꯅ ꯁ꯭ꯇꯦꯠ ꯒꯣꯔꯃꯦꯟꯒꯤ ꯁꯥꯔꯚꯤꯁꯇ ꯂꯩꯕ ꯀꯥꯡꯕꯨ, ꯁꯦꯟꯇ꯭ꯔꯦꯜ ꯒꯣꯔꯃꯦꯟꯒꯤ ꯁꯥꯔꯚꯤꯁꯇ ꯂꯩꯕ ꯀꯥꯡꯕꯨ ꯃꯣꯏ ꯑꯣꯏꯅ ꯕꯣꯏꯀꯣꯠ ꯇꯧꯒꯗꯕꯅꯦꯕ꯫ ꯑꯩꯒꯤ ꯋꯥꯈꯜꯅꯤꯀꯣ, ꯁꯤ ꯂꯥꯜꯂꯒꯁꯨ ꯂꯥꯜꯂꯦ ꯍꯥꯏꯕꯤꯌꯨ, ꯆꯨꯝꯃꯒꯁꯨ ꯆꯨꯝꯃꯦ ꯍꯥꯏꯕꯤꯌꯨ꯫ ꯃꯔꯝꯗꯤ ꯑꯩꯈꯣꯏꯅ ꯑꯩꯈꯣꯏꯁꯦ ꯁꯨꯝ ꯍꯥꯏꯕ ꯋꯥꯗꯅꯤ, ꯑꯩꯈꯣꯏ ꯃꯁꯦꯟꯗ ꯁꯨꯝ ꯄꯤꯅꯗꯣꯏ ꯁꯔꯨꯛꯄꯨꯗꯤ, ꯉꯁꯤꯐꯥꯎꯗ ꯁꯦꯡꯅ ꯍꯥꯏꯔꯕꯗ ꯁꯥꯔꯚꯤꯁꯇ ꯂꯩꯔꯕꯅꯤ, ꯑꯃꯗ ꯂꯩꯔꯕꯅꯤ ꯍꯥꯏꯗꯅ ꯑꯩꯈꯣꯏꯒꯤ ꯂꯩꯔꯤꯕ ꯃꯌꯥꯝꯁꯦ ꯏꯃꯥ ꯂꯩꯕꯥꯛꯀꯤ ꯃꯅꯨꯡꯗꯕꯨꯗꯤ ꯍꯣꯏ, ꯄꯩꯁꯥ ꯅꯨꯡꯁꯥꯗꯕꯨꯗꯤ ꯇꯧꯔꯒꯁꯨ, ꯃꯣꯏꯅ ꯀꯟꯐꯤꯗꯦꯟꯁ ꯑꯣꯏꯅ ꯂꯩꯕꯥꯛꯀꯤꯗꯃꯛ ꯍꯥꯏꯗꯅ ꯃꯣꯏꯅ ꯀꯩꯅꯣ ꯇꯧ ꯉꯝꯗ꯭ꯔꯕꯅꯤꯅ, ꯑꯗꯨꯒꯨꯝꯕꯒꯤ ꯈꯣꯡꯖꯪꯗꯣ ꯆꯪꯁꯤꯜꯂꯛꯄ ꯃꯇꯝꯗꯗꯤ ꯃꯈꯣꯏꯗꯁꯨ ꯃꯊꯧꯅꯥ ꯑꯃ ꯍꯥꯏ, ꯃꯣꯏꯅꯁꯨ ꯏꯟꯖꯅꯤꯡꯕ ꯈꯔꯗꯤ ꯂꯩꯔꯝꯒꯅꯤ꯫ ꯁꯥꯔꯚꯤꯁꯇ ꯂꯩꯕ ꯀꯥꯡꯕꯨꯁꯨ ꯏꯔꯩꯕꯥꯛꯁꯦ ꯇꯧꯔꯤꯁꯦ ꯀꯩꯅꯣ, ꯊꯕꯛꯁꯤꯃꯗꯤ ꯇꯧꯔꯨꯕꯅꯤꯅ ꯎꯄꯥꯏ ꯂꯩꯇ ꯇꯧꯕꯅꯤ ꯀꯥꯏꯅ ꯍꯥꯏꯗꯅ, ꯑꯗꯨꯒꯤ ꯑꯗꯨꯝ ꯇꯧꯔꯒ ꯑꯗꯣꯂꯣꯝꯗ ꯑꯣꯏꯅ ꯆꯪꯁꯤꯟꯕꯅ 1 ꯋꯤꯛ ꯑꯣꯏꯔꯣ, 2 ꯋꯤꯛ ꯑꯣꯏꯔꯣ, ꯅꯣꯏ ꯑꯃꯠꯇ ꯇꯧꯕ ꯌꯥꯔꯣꯏ ꯍꯥꯏꯗꯅ ꯄ꯭ꯔꯖꯥ ꯃꯥꯟꯅꯗꯅ, CSO ꯃꯥꯟꯅꯗꯅ ꯑꯗꯣꯂꯣꯝꯗꯅ ꯍꯦꯟꯅ ꯑꯣꯏꯒꯗꯕ ꯃꯥꯜꯂꯦ꯫ ꯑꯗꯨꯒ ꯀꯩꯅꯣ, ꯍꯔꯤꯁꯤꯒꯤ ꯄꯣꯠꯁꯦ ꯇꯁꯦꯡꯅ ꯍꯟꯗꯛꯁꯨ ꯉꯥꯏꯔꯦ ꯑꯩꯈꯣꯏꯅ ꯐꯅ ꯊꯤꯖꯨꯔꯦ ꯍꯥꯏꯔꯁꯨ, ꯒꯣꯚꯔꯅꯔ ꯉꯔꯥꯡ ꯆꯠꯈꯤꯕ, PK ꯉꯔꯥꯡ ꯆꯠꯈꯤꯕꯁꯦ ꯀꯩꯁꯨ ꯑꯥꯗ ꯀꯩꯒꯨꯝꯕ ꯑꯃ ꯇꯧꯔꯒ ꯏꯟꯀ꯭ꯋꯥꯏꯔꯤꯁꯤꯅ ꯍꯌꯦꯡ ꯇꯧꯔꯛꯄ ꯃꯇꯝꯗꯁꯨ ꯀꯩꯁꯨ ꯔꯤꯖꯅꯦꯕꯜ ꯄꯣꯠꯇꯤ ꯄꯨꯔꯛꯑꯣꯏꯕ꯫ ꯑꯗꯨꯕꯨ ꯑꯩꯈꯣꯏꯅ ꯑꯇꯣꯞꯄ ꯁ꯭ꯇꯦꯞ ꯆꯪꯁꯤꯟꯁꯦ ꯍꯥꯏ ꯇꯥꯔꯗꯤ ꯕꯟꯁꯤꯗꯤ ꯉꯁꯤ 48 ꯑꯋꯥꯔꯁꯅꯤ ꯂꯣꯏꯔꯕꯅꯤꯅ ꯇꯥꯃꯣꯀꯣ, ꯃꯈꯥ ꯇꯥꯕ ꯁ꯭ꯇꯦꯞꯇꯨꯗꯤ ꯑꯗꯨꯒꯨꯝꯕ ꯑꯣꯏꯅ ꯗꯤꯁꯥꯏꯠ ꯇꯧꯕ꯫ ꯑꯗꯨꯒ ꯂꯩꯔꯤꯕ ꯑꯩꯈꯣꯏꯒꯤ ꯁꯁꯄꯦꯟꯗ ꯂꯩꯔꯤꯕ MLAꯁꯤꯡꯁꯦ ꯑꯩꯈꯣꯏꯒꯤ MLAꯒꯤ ꯍꯥꯎꯁ ꯑꯣꯐꯇ ꯆꯪꯕꯗꯁꯨ ꯌꯥꯗ꯭ꯔꯒꯁꯨ ꯃꯥꯒꯤ ꯑꯦꯁꯦꯝꯕ꯭ꯂꯤꯗ ꯍꯣꯜ ꯀꯥꯏꯅꯗꯤ ꯂꯩꯔꯤꯗꯅꯀꯣ, ꯃꯗꯨꯗ ꯄꯨꯂꯞ ꯍꯣꯏꯕ꯫ ꯃꯔꯝꯗꯤ ꯃꯣꯏꯒꯤ ꯁꯤꯒꯤ ꯃꯇꯝ ꯅꯠꯇꯦꯕ, ꯍꯥꯏꯕꯗꯤ ꯄꯤ ꯇꯥꯔꯒꯗꯤ ꯄꯥꯅꯤꯁꯃꯦꯟꯁꯦ ꯄꯨꯟꯅ ꯄꯨꯟꯅ ꯄꯤꯕ ꯃꯊꯧ ꯇꯥꯏꯌꯦꯕ꯫ ꯑꯩꯈꯣꯏꯅ ꯋꯥꯗꯅꯁꯨ ꯂꯩꯕ, ꯑꯩꯈꯣꯏꯅ ꯁꯨꯝ ꯇꯧꯕ ꯂꯩꯔꯒꯗꯤ ꯄ꯭ꯔꯖꯥꯁꯨ ꯁꯦꯡꯅ ꯍꯥꯏꯕꯗ ꯋꯥꯕ ꯍꯦꯟꯖꯤꯜꯂꯛꯀꯅꯦꯕ꯫ ꯑꯗꯨꯅ ꯃꯣꯏ ꯃꯣꯏꯔꯣꯝꯗ ꯑꯣꯏꯅ ꯈꯔ ꯑꯣꯟꯁꯤꯟꯕ ꯃꯊꯧ ꯇꯥꯏꯌꯦꯅ ꯈꯜꯂꯦ ꯑꯩꯒꯤ ꯋꯥꯈꯜꯗꯗꯤ꯫ ꯑꯗꯣ ꯁꯤ ꯇꯥꯟꯅꯃꯤꯟꯅꯔꯒ ꯇꯥꯃꯣꯀꯣ, ꯁꯨꯃꯥꯏꯅ ꯇꯧꯕ ꯑꯃ ꯐꯩꯌꯦꯅ ꯈꯜꯂꯤ꯫ ꯑꯗꯣ ꯁꯤ ꯑꯩꯒꯤ ꯑꯣꯏꯅꯗꯤ ꯁꯨꯃꯥꯏꯅ ꯇꯧꯅꯤꯡꯉꯤ ꯍꯥꯏꯕ ꯄꯣꯠꯇꯨꯅꯤ, ꯅꯠꯇ꯭ꯔꯒꯗꯤ ꯎꯄꯥꯏ ꯁꯨꯡꯂꯩ ꯂꯩꯔꯣꯏ꯫ ꯑꯗꯨꯅ ꯑꯩꯈꯣꯏꯅꯒ ꯑꯇꯣꯞꯄ MLAꯒ ꯐꯣꯟ ꯇꯧꯔꯨꯕꯁꯦ, ꯑꯩ ꯅꯨꯃꯤꯠꯇꯨꯗ ꯐꯣꯟ ꯌꯥꯝ ꯇꯧꯋꯦꯕꯀꯣ, ꯃꯣꯏ MLAꯁꯤꯡꯗꯨꯒꯤ ꯇꯧꯕꯗ꯫ "ꯑꯩꯗꯤ ꯂꯋꯥꯏ ꯃꯐꯝꯗ ꯂꯩꯅꯦ, ꯑꯩ ꯀꯦꯟꯗ꯭ꯔꯗ ꯂꯩꯅꯦ, ꯑꯩ ꯀꯩꯝ ꯈꯪꯗꯦ, ꯀꯔꯤ ꯇꯧꯔꯒꯦ?" ꯀꯥꯏ ꯌꯥꯝ ꯀꯩꯅꯣ ꯑꯃ ꯇꯧꯅ ꯇꯧꯔꯦꯕ꯫ ꯑꯗꯨꯅ ꯑꯩ ꯌꯦꯔꯥꯅ ꯑꯃ ꯈꯜꯂꯤꯕ ꯑꯩ ꯊꯃꯣꯏꯗꯁꯨꯀꯣ꯫ ꯑꯗꯨꯅ ꯑꯩꯅ ꯁꯨꯅꯕ ꯆꯠꯂꯒ ꯃꯦꯗꯤꯌꯥꯗ, ꯑꯩꯈꯣꯏꯅ ꯃꯇꯝꯗ ꯃꯦꯗꯤꯌꯥꯒꯤꯁꯨ ꯀꯩꯅꯣ, ꯃꯣꯏꯁꯨ ꯑꯦꯖꯤꯇꯦꯁꯟ ꯆꯪꯁꯤꯟꯕ ꯑꯣꯏꯕꯅꯤꯅ, ꯑꯩꯈꯣꯏ ꯏꯁꯥꯅ ꯀꯦꯃꯦꯔꯥ ꯇꯧꯗꯅ, ꯃꯃꯤ TVꯗꯕꯨꯗꯤ ꯃꯣꯏ ꯑꯗꯨꯝ ꯇꯥꯟꯅꯔ ꯂꯥꯛꯄ ꯑꯗꯨꯅꯤ꯫ ꯑꯗꯨꯅ ꯍꯌꯦꯡ ꯑꯩꯈꯣꯏꯅ ꯄ꯭ꯔꯦꯁ ꯃꯤꯠ ꯑꯃ ꯐꯖꯅ ꯊꯣꯛꯈ꯭ꯔ ꯃꯇꯨꯡꯗ ꯑꯗꯨꯃꯥꯏꯅ ꯇꯧꯕꯒꯤ ꯈꯣꯡꯖꯪ ꯈꯔꯗꯤ ꯇꯧꯁꯦꯅ ꯈꯜꯂꯤ꯫ ꯅꯠꯇ꯭ꯔꯒꯗꯅ ꯁꯨꯝ ꯉꯁꯤꯃꯛꯇꯁꯨ ꯉꯁꯤ ꯀꯩꯊꯦꯜ ꯐꯝꯕꯤ ꯑꯃꯅ ꯕꯖꯥꯔꯒꯤ ꯍꯪꯉꯛꯑꯦ ꯑꯩꯉꯣꯟꯗ ꯑꯣꯏꯅ, "ꯃꯥ ꯀꯃꯥꯏꯅ ꯇꯧꯗꯣꯏꯅꯣ? ꯍꯌꯦꯡꯁꯤ ꯃꯈꯥ ꯀꯩ ꯆꯠꯊꯗꯣꯏꯅꯣ?" ꯃꯈꯥ ꯆꯠꯊꯅꯤꯗꯤ ꯍꯥꯏ꯫ ꯑꯩꯈꯣꯏꯁꯨ ꯄꯣꯠꯁꯦ ꯀꯌꯥꯝ ꯇꯤꯛꯇꯣꯏꯅꯣ ꯇꯤꯛꯑꯣꯏꯗꯣꯏꯅꯣ ꯒ꯭ꯌꯥꯟ ꯃꯦꯟ ꯇꯥꯗ꯭ꯔꯦ ꯍꯥꯏ꯫ ꯂꯩꯕꯥꯛꯀꯤꯅꯤ ꯌꯥꯎꯁꯨ ꯌꯥꯎꯅꯤꯡꯕꯅꯦ꯫ ꯑꯩꯅ, "ꯑꯦ, ꯈꯪꯗꯦꯅꯦ, ꯑꯩꯁꯨ ꯍꯥꯏꯐꯝꯁꯨ ꯈꯪꯗ꯭ꯔꯦ ꯇꯧꯔꯤꯁꯦ꯫ ꯇꯧꯕꯇꯕꯨ ꯅꯣꯏꯁꯨ ꯌꯦꯡꯉꯒ", ꯍꯥꯏꯕꯗꯤ ꯃꯣꯏꯁꯨ ꯄꯣꯠꯇꯨ ꯇꯤꯛꯁꯜꯂꯨꯔꯀꯥꯟꯗ ꯆꯥꯅ ꯇꯧꯔꯒꯗꯤ ꯃꯥꯡꯕꯗꯤ ꯑꯩꯈꯣꯏ ꯃꯁꯦꯟꯗ ꯁꯨꯝ ꯍꯦꯟꯕꯅꯤꯅ ꯍꯪꯖꯔꯛꯄ ꯌꯥꯎꯏ꯫ ꯑꯗꯨꯅ ꯑꯩꯈꯣꯏꯅ ꯇꯧꯕ ꯇꯥꯔꯁꯨ ꯈꯤꯇꯪ ꯈꯟꯗꯣꯛ ꯈꯟꯖꯤꯟ ꯇꯧꯔꯒ, ꯍꯟꯗꯛꯇꯤ ꯑꯩꯒꯤ ꯋꯥꯈꯜꯅꯤꯀꯣ, ꯃꯣꯏꯔꯣꯝꯗ ꯑꯣꯏꯅ ꯄꯥꯅꯤꯁꯃꯦꯟꯁꯦ ꯇꯧꯔꯒ, ꯃꯁꯤꯗ ꯀꯔꯤ ꯂꯧꯔꯛꯀꯦ, MLAꯁꯤꯡ ꯁꯁꯄꯦꯟꯗ ꯂꯩꯕꯁꯤꯡ, ꯃꯣꯏꯗ ꯑꯣꯏꯅ ꯄꯤꯅꯤꯡꯉꯦ ꯍꯥꯏꯕ ꯄꯣꯠꯁꯦ ꯂꯥꯁꯀꯤꯁꯤꯗ ꯑꯩ ꯁꯨꯃꯥꯏꯅ ꯊꯝꯖꯔꯝꯒꯦ꯫ ꯑꯣꯀꯦ꯫ Thank you very much, ꯑꯣꯖꯥ ꯁꯨꯖꯥꯇꯥ꯫ ꯌꯥꯝ ꯃꯔꯤꯛ ꯆꯨꯝꯕ ꯋꯥꯔꯣꯜ ꯊꯝꯕꯤꯕ ꯑꯃꯗꯤ ꯏꯁꯥꯒꯤ ꯑꯆꯤꯟꯕ ꯃꯇꯝ ꯈꯔ ꯈꯖꯤꯛꯇꯪ ꯀꯥꯏꯊꯣꯛꯄꯤꯗꯨꯅ ꯑꯩꯈꯣꯏꯒꯤ ꯅꯣꯔꯠ ꯏꯁ ꯋꯤꯟꯗꯣꯒꯤ ꯗꯥꯏꯂꯣꯒꯁꯤꯗ ꯉꯥꯏꯍꯥꯛꯇꯪ ꯑꯣꯏꯔꯕꯁꯨ ꯁꯔꯨꯛ ꯌꯥꯕꯤꯔꯝꯕꯒꯤꯗꯃꯛꯇ ꯍꯟꯅ ꯍꯟꯅ ꯑꯣꯖꯥ ꯁꯨꯖꯥꯇꯥꯕꯨ ꯊꯥꯒꯠꯄ ꯐꯣꯡꯗꯣꯛꯆꯔꯤ꯫ Thank you very much. ꯑꯩ ꯉꯁꯤꯒꯤ ꯗꯥꯏꯂꯣꯒ ꯑꯁꯤ ꯃꯈꯥ ꯆꯠꯊꯖꯕ ꯑꯣꯏꯅ ꯑꯣꯖꯥ ꯖꯂꯥꯟꯗ ꯂꯥꯛꯆꯒꯦ꯫ ꯑꯣꯖꯥ ꯖꯂꯥꯟ, ꯑꯩꯈꯣꯏꯒꯤ ꯇꯣꯉꯥꯟ ꯇꯣꯉꯥꯟꯕ ꯄꯦꯅꯦꯂꯤꯁꯁꯤꯡꯒꯤ ꯇꯣꯉꯥꯟ ꯇꯣꯉꯥꯟꯕ ꯄꯣꯏꯟ ꯑꯣꯐ ꯚ꯭ꯌꯨꯁ ꯑꯣꯖꯥ ꯖꯂꯥꯟ ꯇꯥꯕꯤꯔꯤꯀꯣ꯫ ꯑꯣꯖꯥ ꯖꯂꯥꯟ, ꯑꯩꯈꯣꯏꯒꯤ ꯏꯁꯨꯁꯦ ꯌꯥꯝ ꯌꯥꯝꯃꯦ, ꯃꯅꯤꯄꯨꯔꯒꯤ ꯏꯁꯨꯁꯦ꯫ ꯍꯥꯏꯗꯤ ꯃꯌꯥꯝꯅ ꯄꯥꯝꯂꯤꯕꯁꯤ ꯍꯥꯟꯅꯒꯤ ꯅꯣꯔꯃꯦꯜꯁꯤꯗꯣ ꯂꯥꯛꯄ ꯄꯥꯝꯕꯅꯦ꯫ ꯅꯣꯔꯃꯦꯜꯁꯤꯗꯣ ꯂꯥꯛꯄ ꯍꯥꯏꯕꯁꯤ ꯑꯩꯈꯣꯏꯒꯤ ꯄꯣꯄꯨꯂꯔ ꯄ꯭ꯔꯦꯁꯤꯗꯦꯟ ꯔꯨꯜꯁꯤ ꯊꯥ 6ꯀꯤ ꯄ꯭ꯔꯣꯀ꯭ꯂꯦꯃꯦꯁꯟꯗꯤ ꯄꯥꯁ ꯇꯧꯈ꯭ꯔꯦ꯫ ꯑꯗꯨꯃꯛꯄꯨ ꯃꯤꯌꯥꯝꯅ, ꯍꯥꯏꯕꯗꯤ ꯄ꯭ꯔꯦꯁꯤꯗꯦꯟ ꯔꯨꯜꯗ ꯃꯤꯌꯥꯝꯅ ꯑꯦꯛꯁꯄꯦꯛ ꯇꯧꯅꯔꯝꯕ, ꯁ꯭ꯄꯦꯀꯨꯂꯦꯠ ꯇꯧꯅꯔꯝꯕꯗꯨ, ꯃꯗꯨꯃꯛꯁꯨ ꯅ꯭ꯌꯨꯇ꯭ꯔꯦꯂꯤꯇꯤ ꯑꯃ ꯂꯥꯛꯀꯗ꯭ꯔꯥ ꯍꯥꯏꯕꯗꯨ, ꯃꯗꯨꯒꯤꯗꯨꯁꯨ ꯅ꯭ꯌꯨꯇ꯭ꯔꯦꯂꯤꯇꯤꯗꯨꯁꯨ ꯃꯦꯟꯇꯦꯟ ꯇꯧꯕ ꯉꯝꯃꯛꯇꯕ, ꯑꯗꯨꯒꯤ ꯆꯥꯎꯕ ꯃꯃꯤꯅꯤ ꯅꯍꯥꯟ ꯑꯩꯈꯣꯏ ꯉꯁꯤ ꯐꯥꯎꯕ, ꯍꯥꯏꯗꯤ ꯃꯈꯣꯏ ꯃꯤꯁꯑꯟꯗꯔꯁꯇꯦꯟꯗꯤꯡꯅꯤ, ꯆꯠꯀꯗꯕ ꯒꯥꯔꯤꯗꯕꯨ ꯍꯥꯟꯅ ꯃꯈꯣꯏ ꯄꯥꯎ ꯐꯥꯎꯅꯍꯧꯗꯕꯅꯤ ꯀꯥꯏ ꯍꯥꯏꯔꯤꯁꯦ, ꯑꯣꯖꯥ ꯖꯂꯥꯟ, ꯌꯥꯝꯅ ꯑꯗꯨꯛꯀꯤ ꯃꯇꯤꯛ ꯏꯀꯥꯏꯅꯤꯡꯉꯥꯏ ꯑꯣꯏꯕ꯫ ꯍꯥꯏꯕꯗꯤ ꯄꯨꯔꯥ ꯏꯟꯗꯤꯌꯥ ꯒꯚꯔꯟꯃꯦꯟꯠꯁꯤꯅ ꯃꯅꯤꯄꯨꯔꯁꯤ ꯏꯟꯗꯤꯌꯥꯒꯤ ꯄꯥꯔꯠ ꯑꯃ ꯅꯠꯇ꯭ꯔꯦ ꯍꯥꯏꯕꯒꯤ ꯆꯞ ꯆꯥꯕ ꯃꯌꯦꯛ ꯂꯥꯔꯕ ꯈꯨꯗꯝꯅꯦꯕ, ꯑꯣꯖꯥ ꯖꯂꯥꯟ꯫ ꯂꯩꯔꯤꯕꯁꯤꯒꯤ ꯑꯁꯤꯒꯨꯝꯂꯕ ꯁꯤꯆꯨꯋꯦꯁꯟꯁꯤꯗ ꯇꯉꯥꯏ ꯐꯗꯅ ꯑꯩꯈꯣꯏꯁꯤ ꯑꯃꯠꯇ ꯑꯣꯏꯅ ꯇꯣꯉꯥꯟ ꯇꯣꯉꯥꯟꯕ ꯐꯨꯔꯨꯞꯅ ꯈꯨꯟꯗꯥꯕ ꯂꯝꯗꯝ ꯑꯗꯨꯒꯨꯝꯕ ꯃꯐꯝ ꯑꯃꯈꯛꯅꯤ ꯀꯪꯂꯩꯄꯥꯛ ꯍꯥꯏꯔꯤꯕꯁꯦ꯫ ꯑꯗꯨꯅ ꯑꯣꯖꯥ ꯖꯂꯥꯟꯒꯤ ꯃꯣꯠꯇ ꯇꯉꯥꯏ ꯐꯗꯅ ꯑꯣꯖꯥ ꯖꯂꯥꯟ, ꯑꯩꯈꯣꯏꯁꯦ ꯍꯧꯖꯤꯛ ꯑꯩꯈꯣꯏꯅ ꯇꯧꯒꯗꯧꯔꯤꯕꯁꯤ ꯀꯔꯤꯅꯣ ꯍꯥꯏꯕꯁꯤ ꯑꯣꯖꯥ ꯖꯂꯥꯟꯒꯤ ꯃꯣꯠꯇ, ꯑꯦꯁ ꯑꯦ ꯁꯤꯚꯤꯂꯤꯌꯟ ꯑꯃ ꯑꯣꯏꯅ, ꯑꯃꯨꯀꯣꯛꯀꯤ ꯄ꯭ꯔꯦꯁꯤꯗꯦꯟ ꯑꯃ ꯑꯣꯏꯅ, ꯑꯣꯖꯥ ꯖꯂꯥꯟꯒꯤ ꯃꯣꯠꯇ ꯀꯔꯤꯗꯤ ꯊꯝꯕꯤꯅꯤꯡꯉꯤ? ꯍꯧꯖꯤꯛꯁꯤ ꯑꯩꯈꯣꯏ ꯌꯥꯝ ꯁꯦꯡꯅ ꯍꯥꯏꯔꯀꯥꯟꯗ ꯑꯩꯈꯣꯏ ꯁꯨꯝ ꯈꯖꯤꯛ ꯈꯖꯤꯛ, ꯁꯨꯝ ꯈꯖꯤꯛ ꯈꯖꯤꯛ ꯁꯨꯝ ꯄꯨꯊꯕ, ꯈꯖꯤꯛ ꯈꯖꯤꯛ ꯁꯨꯝ ꯄꯨꯊꯕ, ꯑꯗꯩ ꯁꯨꯝ ꯉꯝꯁꯦ ꯈꯖꯤꯛ ꯈꯖꯤꯛ ꯁꯨꯝ ꯂꯧꯁꯤꯜꯂꯛꯄ, ꯁꯨꯝ ꯂꯧꯁꯤꯜꯂꯛꯄꯗ ꯑꯩꯈꯣꯏꯒꯤ ꯈꯥꯡꯍꯦꯟꯐꯝ ꯌꯧꯁꯤꯜꯂꯛꯄ ꯍꯥꯏꯕ ꯑꯃ ꯂꯩꯇꯥꯏ꯫ ꯃꯗꯨꯒꯤ ꯁ꯭ꯇꯦꯖꯇꯣ ꯑꯩꯈꯣꯏ ꯌꯧꯔꯕ꯭ꯔꯥ ꯍꯥꯏꯕꯁꯦ ꯑꯩꯈꯣꯏ ꯂꯩꯕꯥꯛ ꯃꯤꯌꯥꯝ ꯄꯨꯝꯅꯃꯛꯅ ꯃꯁꯤ ꯌꯥꯝꯅ ꯑꯂꯥꯔꯃꯤꯡ ꯑꯣꯏꯕ ꯑꯗꯨꯒꯨꯝꯕ ꯁꯤꯆꯨꯋꯦꯁꯟ ꯑꯃꯗ ꯑꯩꯈꯣꯏ ꯃꯁꯤ ꯈꯟꯐꯝ ꯊꯣꯛꯄ ꯇꯥꯡꯀꯛ ꯑꯃ ꯂꯥꯛꯑꯦ ꯍꯥꯏꯕ ꯋꯥꯐꯝꯁꯤ ꯑꯩ ꯑꯍꯥꯟꯕꯗ ꯊꯝꯖꯒꯦ꯫ ꯑꯩꯈꯣꯏ ꯁꯤꯔꯣꯏ ꯐꯦꯁꯇꯤꯚꯦꯜꯁꯦ ꯃꯁꯤ ꯀꯅꯥꯅ ꯁꯤꯟꯕꯅꯣ? ꯃꯅꯤꯄꯨꯔ ꯒꯚꯔꯟꯃꯦꯟꯠꯅ ꯁꯤꯟꯕꯅꯤ꯫ ꯑꯗꯣ ꯁꯤꯔꯣꯏ ꯍꯥꯏꯔꯤꯕ, ꯁꯤꯔꯣꯏ ꯐꯦꯁꯇꯤꯚꯦꯜ ꯇꯧꯔꯤꯕ ꯃꯐꯝꯁꯦ ꯀꯗꯥꯏꯗꯅꯣ? ꯎꯈ꯭ꯔꯨꯜꯗꯅꯤ꯫ ꯃꯅꯤꯄꯨꯔꯒꯤ ꯄꯥꯔꯠ ꯑꯃꯅꯤ꯫ ꯑꯗ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ ꯅꯝꯕꯔ 19, ꯀ꯭ꯂꯣꯖ 1, ꯁꯕ ꯀ꯭ꯂꯣꯖ Dꯒꯤ ꯃꯇꯨꯡ ꯏꯟꯅ ꯑꯩꯈꯣꯏ right to move everywhere of Indiaꯁꯦ ꯃꯁꯤ ꯄꯤꯔꯒ ꯂꯩꯔꯤꯑꯕ꯫ ꯑꯗꯨ ꯃꯗꯨ ꯁꯤꯇꯤꯖꯦꯟꯁꯤꯡꯗ ꯔꯥꯏꯠ ꯇꯨ ꯃꯨꯚꯁꯦ ꯃꯁꯤ ꯐꯖꯅ ꯑꯦꯟꯁꯤꯌꯣꯔ ꯇꯧꯒꯗꯕꯅꯤ ꯍꯥꯏꯕꯁꯦ ꯀꯅꯥꯒꯤ ꯔꯦꯁꯄꯣꯟꯁꯤꯕꯤꯂꯤꯇꯤꯅꯣ? ꯁ꯭ꯇꯦꯠꯀꯤ ꯔꯦꯁꯄꯣꯟꯁꯤꯕꯤꯂꯤꯇꯤꯅꯦꯕ꯫ ꯑꯗꯨꯅ ꯑꯩꯈꯣꯏ ꯃꯅꯤꯄꯨꯔꯒꯤ ꯇꯦꯔꯤꯇꯣꯔꯤ ꯃꯅꯨꯡꯗ, ꯑꯗꯨꯁꯨ ꯃꯅꯤꯄꯨꯔ ꯒꯚꯔꯟꯃꯦꯟꯠꯅ ꯁꯤꯟꯕ ꯄ꯭ꯔꯣꯒ꯭ꯔꯥꯝ ꯑꯃꯗ ꯌꯥꯎꯅꯅꯕꯒꯤꯗꯃꯛꯇ ꯆꯠꯄ, ꯑꯗꯨꯁꯨ ꯃꯅꯤꯄꯨꯔ ꯒꯚꯔꯟꯃꯦꯟꯠꯀꯤ ꯒꯥꯔꯤ, ꯑꯗꯨꯁꯨ ꯀꯔꯝꯕ ꯑꯩꯈꯣꯏꯒꯤ ꯃꯦꯗꯤꯌꯥ ꯄꯔꯁꯟꯁꯤꯡ ꯄꯨꯔꯒ ꯆꯠꯄ ꯑꯗꯨꯒꯨꯝꯕ ꯒꯥꯔꯤꯗꯣ, ꯃꯗꯨ, ꯑꯗꯨꯁꯨ ꯀꯅꯥꯒꯤ ꯍꯨꯀꯨꯝꯗ? ꯑꯗꯨ ꯑꯩꯈꯣꯏꯒꯤ ꯁꯦꯟꯇꯔꯗ ꯂꯩꯔꯤꯕ ꯁꯦꯟꯇꯔꯒꯤ ꯂꯨꯆꯤꯡꯕꯁꯤꯡ, ꯑꯗꯨꯒ ꯂꯣꯏꯅꯅ ꯁ꯭ꯇꯦꯠꯁꯤꯗ ꯑꯦꯗꯃꯤꯅꯤꯁꯇ꯭ꯔꯦꯁꯟ ꯇꯧꯔꯤꯕ ꯁ꯭ꯇꯦꯠꯁꯤꯒꯤ ꯑꯦꯗꯃꯤꯅꯤꯁꯇ꯭ꯔꯦꯁꯟꯒꯤ ꯂꯨꯆꯤꯡꯕꯁꯤꯡ ꯑꯅꯤꯒꯤ ꯑꯟꯗꯔꯁꯇꯦꯟꯗꯤꯡ ꯑꯃꯒꯤ ꯃꯈꯥꯗ ꯍꯥꯏꯔꯤꯕ ꯖꯒꯥꯁꯤꯗ ꯃꯅꯤꯄꯨꯔ ꯊꯥꯕ ꯒꯥꯔꯤ ꯆꯠꯍꯜꯂꯔꯣꯏ ꯍꯥꯏꯕ ꯋꯥꯔꯦꯞ ꯑꯃ ꯂꯧꯕ, ꯁꯤꯒꯤ ꯁ꯭ꯇꯦꯖꯁꯤ ꯂꯥꯛꯁꯜꯂꯛꯄ ꯁ꯭ꯋꯥꯏꯁꯤ ꯐꯥꯎꯕꯗ ꯑꯩꯈꯣꯏꯁꯤ ꯀꯌꯥꯝ ꯀꯨꯏꯅ ꯑꯩꯈꯣꯏꯁꯤ ꯂꯤꯗꯔ ꯃꯨꯟꯅꯕꯒꯤ ꯏꯔꯥꯡꯗ, ꯂꯤꯗꯔ ꯃꯨꯟꯅꯕꯒꯤ ꯏꯔꯥꯡꯗ ꯑꯩꯈꯣꯏ ꯀꯌꯥꯝ ꯀꯨꯏꯅ ꯂꯩꯈꯤꯒꯗꯧꯔꯤꯅꯣ? ꯑꯗꯩ ꯀꯌꯥꯝ ꯀꯨꯏꯅ ꯑꯩꯈꯣꯏꯒꯤ CSO ꯃꯌꯥꯝꯁꯦ, ꯃꯁꯤ ꯑꯩꯈꯣꯏ ꯃꯥꯒꯤ ꯃꯥꯒꯤ ꯑꯣꯏꯕ ꯑꯩꯈꯣꯏꯒꯤ ꯏꯒꯣ ꯍꯥꯏꯕ ꯇꯥꯔꯦ, ꯃꯥꯒꯤ ꯃꯥꯒꯤ ꯑꯣꯏꯕ ꯆꯧꯚꯤꯅꯤꯁꯇꯤꯛ ꯃꯥꯏꯟꯁꯦꯠꯁꯤꯗ ꯀꯌꯥꯝ ꯀꯨꯏꯅ ꯑꯣꯔꯒꯅꯥꯏꯖꯦꯁꯅꯦꯜ ꯆꯧꯚꯤꯅꯤꯖꯝꯒꯤ ꯃꯥꯏꯟꯁꯦꯠꯇ ꯀꯌꯥꯝ ꯀꯨꯏꯅ ꯐꯝꯅꯔꯒ ꯂꯩꯈꯤꯒꯗꯧꯔꯤꯕꯅꯣ? ꯄꯣꯂꯤꯇꯤꯀꯦꯜ ꯄꯥꯔꯇꯤꯁꯤꯡꯁꯤꯁꯨ ꯃꯥꯒꯤ ꯃꯥꯒꯤ ꯑꯣꯏꯕ ꯄꯣꯂꯤꯇꯤꯀꯦꯜ ꯒꯦꯝ ꯍꯥꯏꯕ ꯇꯥꯔꯦ, ꯑꯩꯈꯣꯏꯒꯤ ꯑꯦꯂꯤꯒꯦꯁꯟ ꯇꯧꯅꯕ ꯑꯃꯅ ꯑꯃꯗ, ꯑꯗꯒꯤ ꯑꯃꯅ ꯑꯃꯗ ꯑꯩꯈꯣꯏꯒꯤ ꯄꯣꯂꯤꯇꯤꯀꯦꯜ ꯃꯥꯏꯂꯦꯖ ꯂꯧꯅꯕꯒꯤ ꯉꯥꯡꯅꯕ ꯈꯣꯠꯅꯕ, ꯁꯤꯒꯤ ꯇꯥꯡꯀꯛꯁꯤꯗ ꯀꯌꯥꯝ ꯀꯨꯏꯅ ꯂꯩꯈꯤꯒꯗꯧꯔꯤꯕꯅꯣ ꯁꯤꯅꯤ꯫ ꯑꯗꯨꯒ ꯃꯁꯤ ꯀꯅꯥꯅ ꯇꯧꯒꯗꯕꯅꯣ? ꯃꯁꯤꯒꯤ ꯑꯟꯗꯔ ꯌꯨꯅꯤꯐꯥꯏꯠ ꯑꯩꯈꯣꯏ ꯂꯤꯗꯔꯁꯤꯞ, ꯑꯗꯨꯒ ꯌꯨꯅꯤꯐꯥꯏꯠ ꯏꯅꯤꯁꯤꯌꯦꯇꯤꯞ, ꯏꯟꯀ꯭ꯂꯨꯁꯤꯞ ꯏꯅꯤꯁꯤꯌꯦꯇꯤꯞ, ꯃꯅꯤꯄꯨꯔꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ, ꯃꯅꯤꯄꯨꯔ ꯀꯟꯕ ꯄꯥꯝꯕ ꯄꯨꯝꯅꯃꯛꯁꯦ ꯌꯨꯅꯤꯐꯥꯏꯠ ꯑꯣꯏꯕ ꯃꯨꯚ ꯑꯃ ꯑꯩꯈꯣꯏ ꯈꯣꯡ ꯊꯥꯡꯖꯤꯟꯕ ꯉꯝꯗ꯭ꯔꯤꯕꯁꯦ, ꯃꯁꯤ ꯃꯅꯤꯄꯨꯔ ꯀꯟꯅꯅꯕꯒꯤ ꯂꯝꯕꯤꯗ ꯑꯩꯈꯣꯏ ꯆꯪꯁꯜꯂꯤꯕ꯭ꯔꯥ ꯅꯠꯇ꯭ꯔꯒ ꯆꯪꯁꯟꯗ꯭ꯔꯕ꯭ꯔꯥ ꯍꯥꯏꯕꯁꯦ, ꯃꯁꯤ ꯑꯩꯈꯣꯏ ꯈꯟꯊꯕ ꯃꯇꯝ ꯌꯧꯗ꯭ꯔꯤꯕ꯭ꯔꯥ ꯁꯤꯅꯤ꯫ Being as a civil society organization, ꯑꯩ ꯏꯁꯥꯃꯛꯅꯅꯤ ꯃꯁꯤꯒꯤ ꯋꯥꯐꯝꯁꯦ ꯑꯩꯉꯣꯟꯗ ꯐꯤꯜ ꯇꯧꯔꯤꯕꯁꯦ꯫ ꯑꯩꯈꯣꯏ ꯃꯅꯤꯄꯨꯔ ꯀꯟꯕ ꯄꯥꯝꯕ ꯂꯨꯞ ꯄꯨꯝꯅꯃꯛꯁꯦ ꯃꯁꯤ ꯍꯦꯛ ꯊꯧꯗꯣꯛꯁꯤ ꯊꯣꯛꯄꯒ ꯑꯩꯈꯣꯏ ꯑꯃꯠꯇ ꯑꯣꯏꯅ ꯄꯥꯎ ꯐꯥꯎꯅꯔꯒ, ꯑꯩꯈꯣꯏ ꯑꯃꯠꯇ ꯑꯣꯏꯅ ꯐꯝꯃꯤꯟꯅꯔꯒ, ꯑꯩꯈꯣꯏ ꯑꯗꯨꯒꯤ ꯃꯈꯥꯗ ꯋꯥꯔꯦꯞ ꯑꯃ ꯂꯧꯃꯤꯟꯅꯔꯒ, ꯋꯥꯔꯦꯞꯇꯨꯒꯤ ꯃꯈꯥꯗ ꯑꯩꯈꯣꯏ ꯀꯔꯤ ꯀꯔꯤ ꯄ꯭ꯔꯣꯒ꯭ꯔꯥꯝ ꯄꯥꯏꯈꯠꯁꯤꯒꯦ, ꯀꯔꯝ ꯀꯔꯝꯕ ꯃꯨꯚꯃꯦꯟ ꯇꯧꯁꯤꯒꯦ ꯍꯥꯏꯕꯁꯦ ꯋꯥꯔꯦꯞꯇꯨ ꯂꯧꯔꯕ ꯃꯇꯨꯡꯗ ꯑꯩꯈꯣꯏ ꯈꯣꯡꯊꯥꯡꯁꯤꯡꯁꯤ ꯐꯖꯅ ꯇꯧꯕ ꯆꯨꯝꯃꯣꯏꯗ꯭ꯔꯥ ꯁꯤꯅꯤꯗ꯫ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯁꯦ, inclusive from all the communities, Manipur ꯀꯟꯅꯅꯕꯒꯤꯗꯃꯛꯇ ꯀꯟꯚꯤꯛꯁꯟ ꯂꯩꯕ, ꯃꯅꯤꯄꯨꯔ ꯀꯟꯅꯅꯕꯒꯤꯗꯃꯛꯇ ꯆꯞ ꯆꯥꯕ ꯐꯤꯔꯦꯞ ꯂꯩꯕ ꯑꯗꯨꯒꯨꯝꯕ ꯀꯝꯃꯨꯅꯤꯇꯤꯁꯤꯡꯒꯤ ꯂꯩꯔꯤꯕ CSOꯁꯤꯡꯁꯦ ꯃꯁꯤ ꯌꯥꯝꯅ ꯐꯖꯅ ꯐꯝꯃꯤꯟꯅꯔ ꯃꯇꯨꯡꯗ ꯑꯩꯈꯣꯏ ꯆꯞ ꯆꯥꯕ ꯈꯣꯡꯊꯥꯡ ꯑꯃ ꯑꯩꯈꯣꯏ ꯂꯧꯈꯠꯄ ꯆꯨꯝꯒꯅꯤ꯫ ꯃꯁꯤ ꯂꯧꯈꯠꯅꯅꯕꯒꯤꯗꯃꯛꯇ ꯑꯩꯈꯣꯏꯗꯤ ꯗꯦ 1ꯗꯒꯤ ꯑꯩꯈꯣꯏ ꯔꯦꯗꯤꯗ ꯂꯩꯔꯦ ꯍꯥꯏꯕ ꯋꯥꯐꯝꯁꯦ ꯑꯩꯈꯣꯏ ꯐꯣꯡꯗꯣꯛꯆꯔꯒ ꯂꯥꯛꯆꯈ꯭ꯔꯕꯅꯤ꯫ ꯁꯤꯃ ꯑꯩ ꯊꯝꯖꯒꯦꯀꯣ꯫ ꯑꯗꯩ ꯑꯅꯤꯁꯨꯕꯗ, ꯄꯣꯂꯤꯇꯤꯀꯦꯜ ꯄꯥꯔꯇꯤꯁꯤꯡꯁꯤ, ꯑꯣꯜ ꯄꯣꯂꯤꯇꯤꯀꯦꯜ ꯄꯥꯔꯇꯤꯁꯤꯡꯁꯤꯒꯤ ꯁꯤꯇꯤꯡ ꯐꯝꯗ꯭ꯔꯤꯕꯁꯤ ꯀꯔꯤꯒꯤꯅꯣ ꯁꯤ? ꯑꯣꯜ ꯄꯣꯂꯤꯇꯤꯀꯦꯜ ꯄꯥꯔꯇꯤꯁꯤꯒꯤ ꯁꯤꯇꯤꯡ ꯐꯝꯃ ꯃꯇꯨꯡꯗ ꯒꯕꯔꯅꯔꯅ ꯇꯧꯔꯤꯕ ꯊꯕꯛ ꯑꯁꯦ ꯃꯁꯤ ꯆꯨꯝꯗ꯭ꯔꯦ꯫ ꯃꯅꯤꯄꯨꯔꯒꯤ ꯇꯦꯔꯤꯇꯣꯔꯤ ꯃꯅꯨꯡꯗ ꯃꯅꯤꯄꯨꯔ ꯊꯥꯕ ꯒꯥꯔꯤ ꯆꯠꯄ ꯃꯥꯅ ꯊꯤꯡꯗꯣꯛ ꯊꯤꯡꯖꯤꯟꯒ ꯇꯧꯔꯒ ꯂꯧꯔꯤꯕ ꯋꯥꯔꯦꯞꯁꯦ, ꯃꯁꯤ ꯃꯅꯤꯄꯨꯔ ꯊꯨꯒꯥꯏꯅꯅꯕꯒꯤ ꯂꯝꯕꯤꯗ ꯃꯁꯤ ꯀꯟꯁꯄꯤꯔꯦꯁꯤ ꯑꯃ ꯂꯩꯔꯕ꯭ꯔꯥ, ꯆꯞ ꯆꯥꯅ ꯂꯩꯔꯕ꯭ꯔꯥ ꯍꯥꯏꯕ ꯁꯤꯒꯤ ꯇꯥꯡꯀꯛ ꯑꯃ ꯂꯥꯛꯑꯦ ꯍꯥꯏꯇꯥꯔꯒꯗꯤ, ꯑꯩꯈꯣꯏ ꯃꯥꯒꯤ ꯃꯊꯛꯇ ꯀꯗꯥꯏꯗ ꯀꯝꯄ꯭ꯂꯦꯟ ꯇꯧꯒꯗꯒꯦꯕ? ꯌꯦꯁ꯫ ꯒꯚꯔꯟꯃꯦꯟꯠ ꯇꯧꯔꯤꯕ ꯑꯦꯛꯁꯟꯁꯤ ꯌꯥꯗꯦ ꯍꯥꯏꯕꯁꯤ ꯑꯩꯈꯣꯏ ꯀꯝꯄ꯭ꯂꯦꯟ ꯇꯧꯐꯝ ꯑꯃꯗꯤ ꯂꯩꯇ꯭ꯔꯣ? ꯕꯣꯠ ꯑꯩꯈꯣꯏ ꯖꯨꯗꯤꯁꯤꯌꯔꯤꯗ ꯅꯠꯇ꯭ꯔꯒꯅ ꯑꯩꯈꯣꯏ ꯁꯦꯟꯇꯔꯒꯤ ꯂꯤꯗꯔꯁꯤꯞꯇ ꯑꯩꯈꯣꯏ ꯑꯦꯄ꯭ꯔꯣꯆ ꯇꯧꯐꯝ ꯊꯣꯛꯇ꯭ꯔꯣ? ꯑꯣꯜ ꯄꯣꯂꯤꯇꯤꯀꯦꯜ ꯄꯥꯔꯇꯤꯁꯤꯒꯤ ꯑꯣꯏꯕ ꯑꯄꯨꯟꯕ ꯗꯦꯂꯤꯒꯦꯁꯟ ꯑꯃꯒꯤ ꯃꯈꯥꯗ ꯑꯩꯈꯣꯏ ꯁꯦꯟꯇꯔꯗ ꯂꯩꯔꯤꯕ ꯂꯨꯆꯤꯡꯕꯁꯤꯡꯁꯤꯗ ꯑꯩꯈꯣꯏ ꯁ꯭ꯇ꯭ꯔꯥꯏꯛ ꯇꯧꯐꯝ ꯊꯣꯛꯇ꯭ꯔꯕ? ꯑꯩꯈꯣꯏ ꯆꯞ ꯆꯥꯕ ꯏꯐꯦꯛꯇꯤꯞ ꯑꯣꯏꯒꯗꯕ ꯑꯗꯨꯒꯨꯝꯕ ꯁ꯭ꯇ꯭ꯔꯥꯏꯛꯀꯤ ꯑꯗꯨꯒꯨꯝꯕ ꯄꯣꯔꯝ ꯈꯔ ꯄꯨꯊꯣꯛꯐꯝ ꯊꯣꯛꯇ꯭ꯔꯕ? ꯑꯩꯈꯣꯏ ꯌꯥꯝ ꯐꯖꯅ ꯑꯃꯠꯇ ꯑꯣꯏꯅ ꯇꯥꯁꯟꯅꯔꯒ꯫ ꯅꯥꯀꯜ ꯑꯃꯔꯣꯝꯗ ꯃꯅꯤꯄꯨꯔ ꯀꯟꯅꯅꯕꯒꯤꯗꯃꯛ ꯑꯗꯨꯒꯤ ꯀꯟꯚꯤꯛꯁꯟ ꯂꯩꯕ MLA ꯃꯈꯩꯁꯦ, ꯃꯁꯤ ꯌꯨꯅꯤꯐꯥꯏꯠ ꯑꯣꯏꯗ꯭ꯔꯤꯁꯤ ꯀꯔꯤꯒꯤꯅꯣ ꯁꯤꯅꯤ꯫ ꯁꯔꯀꯥꯔ ꯑꯃ ꯑꯩꯈꯣꯏꯒꯤ ꯂꯩꯔꯝꯕꯗꯣ ꯐꯒꯦꯔꯥ ꯐꯔꯣꯏꯒꯦꯔꯥ, ꯑꯩꯈꯣꯏꯒꯤ ꯃꯅꯤꯄꯨꯔꯒꯤ ꯒꯚꯔꯟꯃꯦꯟ ꯑꯃ ꯂꯩꯔꯝꯕꯗꯣ, ꯃꯅꯤꯄꯨꯔꯒꯤ ꯑꯣꯏꯕ ꯒꯚꯔꯟꯃꯦꯟ ꯑꯃ ꯂꯩꯖꯕꯗꯣ, ꯃꯗꯨ ꯂꯤꯗꯔꯁꯤꯞ ꯆꯦꯟꯖ ꯇꯧꯅꯅꯕꯒꯤꯗꯃꯛꯇꯅꯤ ꯍꯥꯏꯕꯗꯗꯤ ꯑꯩꯈꯣꯏꯒꯤ ꯇꯣꯉꯥꯟ ꯇꯣꯉꯥꯟꯕ ꯂꯤꯗꯔ ꯃꯌꯥꯝ ꯑꯃ, ꯇꯣꯉꯥꯟ ꯇꯣꯉꯥꯟꯕ ꯏꯅꯤꯁꯤꯌꯦꯇꯤꯞ ꯃꯌꯥꯝ ꯑꯃ ꯂꯧꯈꯠꯅꯈꯤꯑꯕ, ꯇꯧꯅꯈꯤꯕ, ꯃꯥꯏ ꯃꯥꯒꯤ ꯄꯣꯂꯤꯇꯤꯀꯦꯜ ꯏꯅꯤꯁꯤꯌꯦꯇꯤꯞ ꯇꯧꯅꯩꯌꯦꯕ꯫ ꯑꯗꯣ ꯑꯗꯨꯝꯕ ꯏꯅꯤꯁꯤꯌꯦꯇꯤꯞ ꯑꯗꯨꯒꯤ ꯔꯤꯖꯜ ꯑꯣꯏꯅ ꯃꯅꯤꯄꯨꯔꯗ PR ꯂꯥꯛꯑꯀꯥꯟꯗꯗꯤ, PR ꯒꯚꯔꯟꯃꯦꯟꯁꯤꯅ ꯃꯅꯤꯄꯨꯔ ꯊꯨꯒꯥꯏꯅꯅꯕ ꯏꯐꯣꯡ ꯐꯣꯡꯕ, ꯅꯨꯡꯊꯤꯟ ꯄꯣꯞꯑꯞꯇ ꯁꯤꯒꯨꯝꯕ ꯊꯕꯛ ꯑꯃ ꯇꯧꯔꯛꯑꯀꯥꯟꯁꯤꯗ ꯑꯗꯨꯒꯨꯝꯕ MLAꯁꯤꯡꯁꯤꯅ ꯀꯔꯤ ꯇꯧꯔꯤꯒꯦ ꯁꯤꯅꯤꯗ꯫ Despite of their political differences, ꯄꯨꯟꯅ ꯐꯝꯃꯤꯟꯅꯔꯒ ꯋꯥꯔꯦꯞ ꯂꯧꯔꯕ ꯃꯇꯨꯡꯗ, MLAꯁꯤꯡꯁꯤꯅ ꯁꯦꯟꯇꯔꯒꯤ ꯂꯨꯆꯤꯡꯕꯁꯤꯡꯁꯤꯗ ꯑꯩꯈꯣꯏꯒꯤ ꯃꯃꯤꯠꯇ ꯈꯨꯗꯣꯝꯕꯤꯅ ꯊꯤꯟꯕ ꯉꯝꯕ, that kind of initiative ꯑꯃ, ꯄꯣꯂꯤꯇꯤꯀꯦꯜ ꯏꯅꯤꯁꯤꯌꯦꯇꯤꯞ ꯑꯃ ꯃꯈꯣꯏ ꯂꯧꯐꯝ ꯊꯣꯛꯇ꯭ꯔꯥ ꯁꯤꯅꯤꯗ ꯍꯧꯖꯤꯛꯁꯦ꯫ ꯉꯔꯥꯡ ꯅꯍꯥꯟ ꯑꯩꯈꯣꯏ ꯑꯅꯧꯕ ꯂꯤꯗꯔ ꯑꯃ ꯈꯟꯅꯅꯕꯒꯤ ꯑꯩꯈꯣꯏ ꯐꯝꯃꯤ, ꯈꯟꯅ ꯅꯩꯅꯔꯤ ꯍꯥꯏꯅ ꯑꯗꯨꯒꯤ ꯄꯥꯎꯗꯤ ꯇꯥꯏꯌꯦ꯫ ꯃꯅꯤꯄꯨꯔ ꯊꯨꯒꯥꯏꯅꯅꯕꯒꯤ ꯏꯐꯣꯡ ꯐꯣꯡꯕ ꯏꯅꯤꯁꯤꯌꯦꯇꯤꯞ ꯑꯃ ꯅꯨꯡꯊꯤꯟ ꯐꯣꯞꯑꯞꯇ ꯎꯔꯕ ꯃꯇꯝꯁꯤꯗ ꯃꯁꯤꯒꯤ ꯃꯥꯌꯣꯛꯇ ꯑꯩꯈꯣꯏ ꯀꯔꯤ ꯇꯧꯒꯗꯒꯦ ꯍꯥꯏꯕꯁꯦ ꯄ꯭ꯔꯥꯏꯌꯣꯔꯤꯇꯤ ꯄꯤꯕꯒꯤ ꯋꯥꯈꯜꯂꯣꯟꯗꯨ ꯎꯔꯤꯕ꯭ꯔꯥ ꯍꯥꯏꯕ ꯁꯤꯗꯩꯁꯤꯗ꯫ ꯁꯣꯔꯤ꯫ ꯁꯤꯒꯤ ꯇꯥꯡꯀꯛꯁꯤꯗ ꯑꯩꯈꯣꯏ ꯍꯧꯖꯤꯛꯁꯤ ꯂꯩꯔꯤ꯫ ꯑꯩꯈꯣꯏ ꯃꯅꯤꯄꯨꯔꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯤ ꯑꯣꯏꯒꯦꯔꯥ, ꯅꯠꯇ꯭ꯔꯒ ꯄꯣꯂꯤꯇꯤꯀꯦꯜ ꯂꯤꯗꯔꯁꯤꯡꯁꯤ ꯑꯣꯏꯒꯦꯔꯥ, MLAꯁꯤꯡꯕꯨ ꯑꯣꯏꯔꯣ, ꯅꯠꯇ꯭ꯔꯒ ꯄꯣꯂꯤꯇꯤꯀꯦꯜ ꯄꯥꯔꯇꯤꯁꯤꯡꯒꯤ ꯂꯦꯚꯦꯜꯗ ꯑꯣꯏꯔꯣ, ꯅꯠꯇ꯭ꯔꯒꯅ ꯖꯔꯅꯦꯂꯤꯁꯁꯤꯡ ꯑꯣꯏꯔꯣ, ꯇꯣꯉꯥꯟ ꯇꯣꯉꯥꯟꯕ ꯗꯤꯐ꯭ꯔꯦꯟ ꯂꯦꯚꯦꯜꯗ ꯂꯩꯔꯤꯕ ꯑꯩꯈꯣꯏꯒꯤ ꯄ꯭ꯔꯖꯥ ꯁꯦꯛꯁꯟ ꯄꯨꯝꯅꯃꯛꯁꯦ ꯑꯟꯗꯔ ꯌꯨꯅꯤꯐꯥꯏꯠ ꯑꯩꯈꯣꯏꯒꯤ ꯀꯃꯥꯟ, ꯑꯩꯈꯣꯏꯁꯨ ꯆꯞ ꯆꯥꯕ ꯑꯩꯈꯣꯏꯒꯤ ꯃꯅꯤꯄꯨꯔ ꯀꯟꯅꯅꯕꯒꯤ ꯑꯣꯏꯕ ꯁ꯭ꯇ꯭ꯔꯦꯇꯦꯖꯤ ꯑꯃꯒꯤ ꯃꯈꯥꯗ ꯑꯩꯈꯣꯏ ꯌꯥꯝꯅ ꯁ꯭ꯇ꯭ꯔꯦꯇꯦꯖꯤꯛ ꯑꯣꯏꯕ ꯃꯨꯚ ꯑꯃ ꯑꯩꯈꯣꯏ ꯍꯧꯅꯅꯕ ꯑꯩꯈꯣꯏ ꯃꯗꯨꯒꯤ ꯊꯧꯔꯥꯡꯁꯦ ꯃꯁꯤ ꯆꯣꯟꯊꯗꯅ ꯑꯩꯈꯣꯏ ꯌꯥꯝ ꯊꯨꯅ ꯁ꯭ꯄꯤꯗꯤ ꯑꯣꯏꯕ ꯃꯑꯣꯡꯗ ꯂꯧꯈꯠꯄꯁꯦ ꯃꯁꯤ ꯑꯩꯒꯤ ꯃꯣꯠꯇꯗꯤ ꯃꯁꯤ ꯄꯥꯝꯖꯩꯅꯦ꯫ ꯑꯗ ꯑꯩꯈꯣꯏ ꯁꯤ ꯀꯩꯅꯣꯁꯤꯡꯗ, ꯀꯨꯀꯤ ꯏꯆꯤꯟ ꯏꯅꯥꯎꯁꯤꯡꯗ ꯑꯩꯈꯣꯏ ꯍꯝꯕꯜ ꯑꯣꯏꯅ ꯑꯩꯈꯣꯏ ꯑꯄꯤꯜ ꯑꯃꯒ ꯊꯝꯖꯒꯦ꯫ ꯀꯨꯀꯤ ꯏꯆꯤꯟ ꯏꯅꯥꯎꯇ ꯅꯠꯇꯅ ꯑꯦꯅꯤ ꯄꯥꯔꯇꯤꯀꯨꯂꯔ ꯀꯝꯃꯨꯅꯤꯇꯤꯁ ꯃꯅꯤꯄꯨꯔ ꯊꯨꯒꯥꯏꯕ ꯄꯥꯝꯕ ꯀꯥꯡꯕꯨꯁꯤꯡꯗ, ꯃꯅꯤꯄꯨꯔꯒꯤ ꯄꯥꯡꯒꯜꯁꯤꯡꯅ ꯑꯩꯈꯣꯏ ꯊꯣꯛꯏꯕ ꯚꯥꯏꯑꯣꯂꯦꯟꯁꯁꯤꯒꯤ ꯃꯇꯥꯡꯗ ꯑꯩꯈꯣꯏ ꯅ꯭ꯌꯨꯇ꯭ꯔꯦꯜ ꯑꯣꯏꯕ, ꯚꯥꯏꯑꯣꯂꯦꯟꯁꯁꯤꯗ ꯑꯩꯈꯣꯏ ꯌꯥꯎꯁꯟꯗꯕ ꯑꯗꯨꯒꯨꯝꯕ ꯐꯤꯔꯦꯞ ꯑꯃꯈꯛ ꯑꯩꯈꯣꯏꯅ ꯂꯧꯔꯒ ꯂꯩꯖꯕꯁꯦ, ꯃꯁꯤ ꯀꯔꯤꯒꯤꯗꯃꯛꯇꯅꯣ? ꯑꯩꯈꯣꯏꯒꯤ ꯍꯥꯟꯅꯗꯒꯤ ꯂꯩꯃꯤꯟꯅꯔꯛꯄ ꯅꯨꯡꯁꯤꯅꯕꯒꯤ ꯁꯛꯇꯝꯗꯣ ꯑꯃꯨꯛ ꯍꯟꯅ ꯔꯦꯁꯇꯣꯔ ꯇꯧꯅꯅꯕꯒꯤ ꯑꯗꯨꯒꯨꯝꯕ ꯄꯥꯟꯗꯝꯗꯨꯗ ꯔꯦꯁꯇꯣꯔ ꯇꯧꯕ ꯌꯥꯒꯅꯤ ꯍꯥꯏꯕꯒꯤ ꯊꯥꯖꯕꯗꯨꯗ ꯑꯩꯈꯣꯏ ꯅ꯭ꯌꯨꯇ꯭ꯔꯦꯜ ꯑꯣꯏꯅ ꯂꯩꯕꯒꯤ ꯋꯥꯅꯤ꯫ ꯑꯗꯨꯒ ꯃꯅꯤꯄꯨꯔ ꯊꯨꯒꯥꯏꯕꯒꯤ ꯋꯥꯐꯝ ꯂꯥꯛꯄ ꯇꯥꯔꯕ, ꯃꯅꯤꯄꯨꯔ ꯀꯥꯏꯕꯒꯤ ꯋꯥꯐꯝ ꯂꯥꯛꯄ ꯇꯥꯔꯒꯗꯤ ꯄꯥꯡꯒꯜꯁꯤꯡꯅ ꯀꯩꯗꯧꯅꯨꯡꯗ ꯅ꯭ꯌꯨꯇ꯭ꯔꯦꯜ ꯑꯣꯏꯔꯣꯏ꯫ ꯑꯩꯈꯣꯏ ꯃꯅꯤꯄꯨꯔ ꯀꯟꯅꯅꯕꯒꯤꯗꯃꯛꯇ ꯆꯞ ꯆꯥꯕ ꯇꯧꯐꯝ ꯊꯣꯛꯄ ꯊꯕꯛꯁꯤꯡꯗꯣ ꯅꯣ ꯁ꯭ꯇꯣꯟ ꯑꯟꯇꯔꯟ ꯑꯩꯈꯣꯏ ꯃꯗꯨꯒꯤꯗꯗꯤ ꯑꯩꯈꯣꯏ ꯈꯣꯡꯐꯝ ꯆꯦꯠꯅ ꯂꯦꯞꯄꯒ ꯑꯩꯈꯣꯏ ꯊꯕꯛ ꯇꯧꯅꯤ ꯍꯥꯏꯕꯁꯦ, ꯃꯁꯤ ꯑꯩ ꯀꯃꯤꯠꯃꯦꯟꯒ ꯂꯣꯏꯅꯅ ꯑꯩꯈꯣꯏ ꯃꯅꯤꯄꯨꯔ ꯃꯤꯌꯥꯝꯗꯁꯨ ꯊꯝꯖꯒꯦ꯫ ꯑꯗꯨꯒ ꯃꯅꯤꯄꯨꯔ ꯀꯥꯏꯍꯟꯅꯅꯕ ꯍꯣꯠꯅꯔꯤꯕ ꯃꯤꯑꯣꯏꯁꯤꯡꯗꯨꯗꯁꯨ ꯑꯩꯈꯣꯏ ꯆꯞ ꯆꯥꯕ ꯑꯩꯈꯣꯏꯒꯤ ꯀꯃꯤꯠꯃꯦꯟꯁꯦ ꯊꯝꯖꯒꯦ꯫ ꯑꯩꯈꯣꯏ ꯀꯔꯤꯒꯨꯝꯕ ꯍꯤꯔꯝ ꯑꯃ ꯐꯥꯎꯕꯗ ꯃꯅꯤꯄꯨꯔ ꯀꯥꯏꯍꯟꯅꯅꯕ ꯇꯧꯔꯛꯄ ꯊꯕꯛꯇ ꯑꯩꯈꯣꯏ ꯀꯝꯄ꯭ꯔꯣꯃꯥꯏꯁ ꯇꯧꯕ ꯇꯧꯔꯣꯏꯕ꯫ ꯁꯤꯗꯤ ꯍꯦꯟꯃꯟꯈ꯭ꯔꯦꯕ, that's too much. Manipur ꯀꯥꯏꯔꯀꯥꯟꯗ ꯀꯣꯑꯦꯛꯖꯤꯁꯇꯦꯟꯁ ꯀꯗꯥꯏꯗꯒꯤ ꯂꯥꯛꯀꯗꯣꯏꯅꯣ? ꯀꯣꯑꯦꯛꯖꯤꯁꯇꯦꯟꯁ ꯍꯥꯏꯔꯤꯁꯦ ꯃꯅꯤꯄꯨꯔ ꯂꯩꯔꯀꯥꯟꯗ ꯂꯩꯒꯗꯕꯅꯤ ꯀꯣꯑꯦꯛꯖꯤꯁꯇꯦꯟꯁ ꯍꯥꯏꯁꯦ꯫ ꯃꯅꯤꯄꯨꯔ ꯀꯥꯏꯕ ꯍꯥꯏꯔꯤꯁꯦ ꯀꯣꯑꯦꯛꯖꯤꯁꯇꯦꯟꯁ ꯂꯩꯔꯔꯣꯏꯗꯕꯅꯤ꯫ ꯀꯣꯑꯦꯛꯖꯤꯁꯇꯦꯟꯁꯁꯨ ꯀꯥꯏꯔꯗꯕꯅꯤ꯫ ꯃꯅꯤꯄꯨꯔꯗ ꯂꯩꯔꯤꯕ ꯆꯤꯡ, ꯄꯥꯠ, ꯇꯨꯔꯦꯟ, ꯃꯅꯤꯄꯨꯔꯒꯤ ꯂꯩꯔꯤꯕ ꯑꯗꯨꯒꯨꯝꯕ ꯀꯩꯅꯣ ꯃꯌꯥꯝꯁꯦ, ꯃꯁꯤ ꯑꯃꯒ ꯑꯃꯒ ꯂꯣꯏꯅ ꯏꯟꯇꯔꯗꯤꯄꯦꯟꯗꯦꯟꯁꯤꯞ ꯈꯛꯇꯅꯦꯕ꯫ ꯃꯁꯤꯅ ꯀꯨꯀꯤꯒꯤ ꯆꯤꯡꯅꯤ, ꯃꯁꯤꯅ ꯅꯥꯒꯥꯒꯤ ꯆꯤꯡꯅꯤ, ꯃꯁꯤꯅ ꯅꯥꯒꯥꯒꯤ ꯇꯨꯔꯦꯟꯅꯤ, ꯃꯁꯤꯅ ꯃꯩꯇꯩꯒꯤ ꯇꯨꯔꯦꯟꯅꯤ, ꯃꯁꯤꯅ ꯄꯥꯉꯜꯒꯤ ꯇꯨꯔꯦꯟꯅꯦꯅ ꯂꯩꯕ ꯌꯥꯕ ꯅꯠꯇꯦꯕ꯫ ꯁꯤꯗ ꯂꯩꯃꯤꯟꯅꯔꯤꯁꯦ ꯄꯨꯟꯅ ꯏꯟꯖꯣꯏ ꯇꯧꯃꯤꯟꯅꯔꯤꯕꯅꯦꯕ꯫ ꯅꯦꯆꯔꯦꯜ ꯀꯦꯂꯥꯃꯤꯇꯤ ꯑꯃ ꯊꯣꯛꯄ ꯃꯇꯝꯗ ꯂꯣꯏꯅꯃꯛ ꯕꯔꯕꯥꯗ ꯇꯥꯗꯣꯏꯅꯦ, ꯄꯨꯟꯅ ꯇꯨꯝꯗꯣꯔꯤꯅꯦꯕ ꯁꯤꯁꯤꯗ꯫ ꯉꯔꯥꯡ ꯅꯍꯥꯟ ꯑꯩꯈꯣꯏ ꯃ꯭ꯌꯥꯟꯃꯥꯔꯗ ꯑꯩꯈꯣꯏ ꯑꯥꯔꯊꯀ꯭ꯋꯦꯛ ꯊꯣꯛꯄ ꯀꯥꯟꯗ ꯁꯤꯗ ꯑꯩꯈꯣꯏ ꯀꯩꯅꯣ, ꯃꯥꯏ ꯃꯥꯒꯤ ꯄꯥꯔꯇꯤꯀꯨꯂꯔ ꯀꯥꯡꯂꯨꯞꯁꯤꯡꯗꯣ ꯈꯟꯗꯣꯛꯑꯒ ꯁꯤ ꯌꯨꯝꯁꯤꯡꯁꯤꯗ ꯇꯦꯛꯍꯟꯒꯦ, ꯁꯤꯒꯤ ꯃꯤꯁꯤꯡꯁꯤꯗ ꯁꯦꯟꯒꯦ ꯍꯥꯏꯕꯗꯤ ꯂꯩꯇꯦꯗꯅ꯫ ꯑꯗꯨꯅ ꯁꯤꯗꯩꯁꯤꯗ ꯏꯁꯤꯡ ꯏꯆꯥꯎ ꯑꯃ ꯊꯣꯛꯄ ꯃꯇꯝꯗ, ꯁꯥꯏꯀ꯭ꯂꯣꯟ ꯑꯃ ꯊꯣꯛꯄ ꯃꯇꯝꯗ, ꯅꯠꯇ꯭ꯔꯒ ꯗ꯭ꯔꯥꯎꯠ ꯊꯣꯛꯄ ꯃꯇꯝꯗ, ꯑꯦꯅꯤ ꯀꯩꯅꯣꯝꯃ ꯊꯣꯛꯄ ꯃꯇꯝꯗ, ꯍꯧꯖꯤꯛ ꯀꯩꯅꯣꯗ ꯏꯖꯔꯦꯜꯗ ꯅꯠꯇ꯭ꯔꯒ ꯑꯃꯦꯔꯤꯀꯥꯒꯤ ꯋꯦꯁ ꯏꯟꯗꯤꯁꯅꯆꯤꯡꯕꯗ ꯑꯩꯈꯣꯏꯒꯤ ꯋꯥꯏꯜ ꯐꯥꯌꯔ ꯇꯧꯋꯤꯗꯅ, ꯁꯤ ꯑꯩꯈꯣꯏꯒꯤ ꯄꯥꯔꯇꯤꯀꯨꯂꯔ ꯀꯥꯡꯂꯨꯞ ꯑꯃꯒꯤ ꯈꯟꯗꯣꯛꯑꯒ ꯌꯨꯝꯗꯨ ꯈꯛꯇ ꯃꯩ ꯆꯥꯛꯀꯦ ꯍꯥꯏꯕ ꯌꯥꯄꯣꯟꯇꯦꯕ꯫ ꯑꯗꯨꯅ ꯃꯅꯤꯄꯨꯔ ꯍꯥꯏꯕ ꯁꯤꯒꯤ ꯇꯦꯔꯤꯇꯣꯔꯤ ꯑꯩꯈꯣꯏꯒꯤ ꯂꯤꯁꯥꯡ ꯁꯤꯠꯅ ꯃꯇꯝ ꯀꯌꯥꯒꯤ ꯃꯃꯥꯡꯗꯒꯤ ꯀꯣꯑꯦꯛꯖꯤꯁ ꯇꯧꯃꯤꯟꯅꯔꯒ ꯂꯥꯛꯈ꯭ꯔꯕ ꯁꯤꯒꯨꯝꯕ ꯃꯐꯝꯁꯦ, ꯃꯁꯤꯁꯤꯗ ꯃꯥꯒꯤ ꯃꯥꯒꯤ ꯀꯥꯡꯂꯨꯞꯇ ꯌꯨꯝꯐꯝ ꯑꯣꯏꯔꯒ ꯂꯩꯄꯥꯛ ꯁꯦꯝꯒꯅꯤ ꯍꯥꯏꯅ ꯃꯪꯉꯤꯕꯁꯦ, ꯃꯁꯤ ꯑꯩꯈꯣꯏ ꯍꯥꯟꯅꯗꯒꯤꯁꯨ ꯍꯥꯏꯖꯔꯒ ꯂꯥꯛꯏ꯫ ꯀꯥꯏꯟꯂꯤ ꯃꯁꯤ ꯋꯥꯈꯜꯁꯤ ꯊꯥꯗꯣꯛꯄꯤꯌꯨ, ꯃꯁꯤ ꯑꯔꯦꯝꯕ ꯇꯥꯒꯅꯤ, ꯀꯥꯟꯅꯔꯣꯏ꯫ ꯃꯗꯨ ꯑꯩꯈꯣꯏꯒꯤ ꯅꯦꯆꯔꯦꯜ ꯂꯣꯅ ꯌꯥꯗꯦ꯫ ꯑꯗꯨꯒ ꯅꯤꯡꯉꯤꯕ ꯋꯥꯈꯜꯁꯤꯡꯗꯣ ꯃꯗꯨ ꯏꯟ ꯄ꯭ꯔꯦꯛꯇꯤꯀꯦꯜꯗ ꯃꯌꯥꯝꯁꯦ ꯈꯠꯅꯍꯜꯂꯒ ꯑꯩꯈꯣꯏ ꯌꯥꯅꯍꯟꯗꯕꯤꯗ ꯑꯩꯈꯣꯏ ꯕ꯭ꯂꯗ ꯁꯦꯠꯇ ꯅꯠꯇ꯭ꯔꯒ ꯑꯦꯅꯤ ꯀꯥꯏꯟ ꯑꯣꯐ ꯇꯔꯃꯣꯏꯜꯗ ꯃꯤꯌꯥꯝꯁꯦ ꯊꯝꯃꯒ ꯑꯩꯈꯣꯏꯒꯤ ꯖꯦꯅꯦꯔꯦꯁꯟꯁꯦ, ꯑꯩꯈꯣꯏꯒꯤ ꯐ꯭ꯌꯨꯆꯔ ꯖꯦꯅꯦꯔꯦꯁꯟꯁꯦ ꯁ꯭ꯇꯦꯒꯅꯦꯁꯟꯗ ꯁꯨꯝ ꯂꯩꯍꯧꯅꯅꯕ ꯈꯣꯡꯊꯥꯡ ꯈꯛ ꯑꯣꯏꯔꯒ ꯇꯣꯛꯀꯅꯤ꯫ ꯑꯇꯣꯞꯄ ꯅꯥꯏꯕꯔꯤꯡ ꯁ꯭ꯇꯦꯠꯁꯤꯡꯒꯤ ꯃꯃꯥꯡꯗ, ꯄ꯭ꯔꯤꯊꯤꯕꯤꯒꯤ ꯑꯇꯣꯞꯄ ꯖꯥꯇꯤꯁꯤꯡꯒꯤ ꯃꯃꯥꯡꯗ ꯑꯩꯈꯣꯏꯁꯦ ꯆꯥꯎꯈꯠꯄꯒꯤ ꯃꯦꯞꯇ ꯌꯥꯎꯍꯧꯗꯕ, ꯃꯅꯤꯡꯗ ꯚꯦꯔꯤ ꯐꯥꯔ ꯕꯤꯍꯥꯏꯟꯗ ꯂꯩꯍꯧꯕ ꯀꯥꯡꯂꯨꯞ ꯑꯃꯈꯛ ꯑꯣꯏꯍꯧꯅꯅꯕ ꯈꯛꯀꯤ ꯑꯗꯨꯒꯨꯝꯕ ꯊꯕꯛ ꯊꯧꯑꯣꯡ ꯑꯣꯏꯔꯒ ꯇꯣꯛꯀꯅꯤ꯫ ꯃꯁꯤ ꯀꯥꯏꯟꯂꯤ ꯃꯁꯤꯒꯤ ꯋꯥꯈꯜꯁꯤ ꯅꯠꯇꯕ, ꯑꯩꯈꯣꯏ ꯄꯨꯝꯅꯃꯛꯁꯤ ꯀꯣꯑꯦꯛꯖꯤꯁ ꯇꯧꯃꯤꯟꯅꯕ ꯌꯥꯕ, ꯑꯩꯈꯣꯏ ꯄꯨꯝꯅꯃꯛꯀꯤ ꯑꯣꯏꯕ ꯁꯤꯌꯥꯔ ꯗꯦꯁꯇꯤꯅꯤ ꯑꯃ, ꯑꯩꯈꯣꯏ ꯄꯨꯝꯅꯃꯛꯀꯤ ꯑꯗꯨꯒꯨꯝꯕ ꯖꯁꯇꯤꯐꯥꯏꯕꯜ ꯗꯦꯁꯇꯤꯅꯤ ꯑꯃ ꯑꯩꯈꯣꯏ ꯊꯤꯃꯤꯟꯅꯕ, ꯑꯗꯨꯒꯤ ꯋꯥꯈꯜꯂꯣꯟꯗꯨꯗ ꯑꯩꯈꯣꯏ ꯐꯤꯔꯦꯞ ꯂꯧꯃꯤꯟꯅꯁꯤ ꯍꯥꯏꯕꯁꯦ ꯑꯩꯈꯣꯏ ꯄꯥꯉꯜꯁꯤꯡꯒꯤꯗꯤ ꯃꯁꯤ ꯑꯩꯈꯣꯏ ꯌꯥꯝ ꯑꯩꯈꯣꯏ ꯊꯃꯣꯏꯗꯒꯤ ꯍꯥꯔꯇꯤꯌꯦꯁ ꯑꯣꯏꯕ ꯑꯩꯈꯣꯏ ꯑꯄꯤꯜ ꯑꯃ ꯃꯁꯤꯒꯤ ꯋꯥꯐꯝꯁꯦ ꯍꯥꯟꯅꯗꯒꯤ ꯇꯧꯔ ꯂꯥꯛꯆꯕꯅꯦꯕ꯫ ꯃꯅꯤꯄꯨꯔꯒꯤ ꯇꯦꯔꯤꯇꯣꯔꯤ ꯃꯅꯨꯡꯗ ꯃꯅꯤꯄꯨꯔꯒꯤ ꯃꯤꯡ ꯃꯨꯊꯠꯍꯜꯂꯦ ꯍꯥꯏꯕꯒꯤ ꯇꯥꯡꯀꯛꯁꯤ ꯂꯥꯛꯑꯒꯗꯤ, it's a very serious. ꯃꯁꯤ ꯁꯦꯔꯤꯌꯁ ꯑꯣꯏꯗꯕ ꯌꯥꯔꯣꯏ꯫ ꯑꯩꯈꯣꯏ ꯄꯨꯝꯅꯃꯛ ꯁꯤ ꯌꯥꯝꯅ ꯗꯤꯄ꯭ꯂꯣꯃꯦꯇꯤꯛ ꯑꯣꯏꯕ, ꯃꯅꯤꯄꯨꯔ ꯀꯥꯏꯍꯟꯅꯅꯕꯒꯤ ꯂꯝꯕꯤꯗ ꯊꯥꯡꯖꯜꯂꯛꯄ ꯌꯥꯝꯅ ꯗꯤꯄ꯭ꯂꯣꯃꯦꯇꯤꯛ ꯑꯣꯏꯕ ꯑꯗꯨꯝꯕ ꯃꯨꯚ ꯑꯃꯅꯤ, ꯗꯤꯄ꯭ꯂꯣꯃꯦꯇꯤꯛ ꯑꯦꯗꯚꯥꯟꯇꯦꯖ ꯑꯃꯅꯤ ꯊꯨꯒꯥꯏꯕ ꯄꯥꯝꯃꯤꯕ ꯀꯥꯡꯕꯨꯁꯤꯡ ꯑꯗꯨꯅ꯫ ꯁꯦꯟꯇ꯭ꯔꯦꯜ ꯒꯚꯔꯟꯃꯦꯟꯠꯀꯤꯗꯤ ꯀꯔꯤꯅꯣ? ꯗꯦ 1ꯗꯒꯤ, 2023ꯒꯤ ꯗꯦ 1ꯗꯒꯤ ꯁꯦꯟꯇ꯭ꯔꯦꯜ ꯒꯚꯔꯟꯃꯦꯟꯠꯅ ꯇꯧꯔꯛꯏꯕ ꯏꯅꯤꯁꯤꯌꯦꯇꯤꯞꯁꯤꯡꯁꯤ, ꯁꯤ ꯑꯩꯈꯣꯏ ꯀꯌꯥꯔꯛ ꯍꯟꯅ ꯑꯩꯈꯣꯏ ꯑꯦꯛꯁꯄ꯭ꯂꯦꯅꯦꯁꯟ ꯄꯤꯅꯈꯤ, ꯀꯌꯥꯔꯛ ꯑꯦꯛꯁꯄ꯭ꯂꯦꯅꯦꯁꯟ ꯄꯤꯅꯈꯤꯗꯣꯏꯅꯣ ꯑꯩꯈꯣꯏꯒꯤ ꯃꯤꯌꯥꯝꯁꯤꯗ? ꯑꯩꯈꯣꯏ ꯐꯖꯅ ꯀ꯭ꯂꯤꯌꯥꯔ ꯑꯣꯏꯅ ꯑꯩꯈꯣꯏ ꯑꯟꯗꯔꯁꯇꯦꯟ ꯇꯧꯕ ꯆꯨꯝꯃꯤꯅ꯫ ꯁꯦꯟꯇ꯭ꯔꯦꯜ ꯒꯚꯔꯟꯃꯦꯟꯠꯅ ꯃꯕꯨꯛ ꯑꯅꯤ ꯂꯣꯡꯗ꯭ꯔꯕ, ꯑꯗꯨꯒ ꯋꯥꯈꯜ ꯑꯅꯤ ꯂꯣꯡꯗ꯭ꯔꯕ, ꯑꯗꯨꯒ ꯃꯈꯨꯠ ꯑꯅꯤ ꯂꯣꯡꯗ꯭ꯔꯒꯕꯨ ꯑꯁꯨꯛ ꯁꯥꯡꯕ ꯃꯇꯝꯁꯤ ꯁ꯭ꯇꯦꯠꯁꯤ ꯇꯔꯃꯣꯏꯜꯗ ꯂꯩꯒꯗ꯭ꯔꯣ? ꯑꯗꯨꯒ ꯅꯥꯒꯥꯁꯤꯡꯗ ꯑꯃ ꯍꯥꯏꯖꯟ, ꯀꯨꯀꯤꯁꯤꯡꯗ ꯑꯃ ꯍꯥꯏꯖꯟ, ꯑꯩꯈꯣꯏ ꯃꯩꯇꯩꯁꯤꯡꯗ ꯑꯃ ꯍꯥꯏꯖꯟ, ꯁꯨꯃꯥꯏꯅ ꯇꯧꯔꯒ ꯇꯣꯉꯥꯟ ꯇꯣꯉꯥꯟꯕ ꯄꯥꯉꯜꯁꯤꯡꯗ ꯑꯃ ꯍꯥꯏꯖꯟ, ꯇꯣꯉꯥꯟ ꯇꯣꯉꯥꯟꯕ ꯃꯑꯣꯡꯗ ꯁꯦꯟꯇꯔꯁꯤꯅ ꯁꯥꯟꯅꯔꯤꯕ ꯊꯣꯛ ꯃꯣꯛꯀꯤ ꯂꯤꯂꯥ ꯃꯌꯥꯝꯁꯦ, ꯃꯁꯤ ꯀꯅꯥꯅ ꯆꯞꯈꯥꯏꯒꯗꯕꯅꯣ ꯍꯥꯏ ꯀꯥꯟꯗ, ꯑꯩꯈꯣꯏ ꯂꯩꯔꯤꯕ ꯑꯩꯈꯣꯏꯒꯤ ꯁ꯭ꯇꯦꯠꯁꯤꯒꯤ ꯂꯩꯔꯤꯕ ꯄꯣꯂꯤꯇꯤꯁꯤꯌꯥꯟꯁꯤꯡꯁꯦ ꯑꯃꯨꯛꯇ ꯌꯨꯅꯤꯐꯥꯏꯠ ꯑꯣꯏꯁꯦꯕ꯫ ꯑꯩꯈꯣꯏ CSO ꯃꯌꯥꯝꯁꯤ ꯌꯨꯅꯤꯐꯥꯏ ꯇꯧꯊꯣꯛꯑꯁꯦꯕ꯫ ꯃꯅꯤꯄꯨꯔ ꯀꯟꯅꯅꯕꯒꯤꯗꯃꯛꯇ ꯑꯩꯈꯣꯏ ꯂꯩꯍꯧꯔꯤꯕ ꯀꯝꯃꯨꯅꯤꯇꯤꯁꯤꯡꯁꯦ ꯑꯃꯨꯛꯇ ꯐꯖꯅ ꯇꯥꯏꯠ ꯑꯣꯏꯁꯦꯕ꯫ CSO ꯃꯈꯩꯁꯦ ꯑꯃꯨꯛꯇ ꯇꯥꯏꯠ ꯑꯣꯏꯁꯦꯕ꯫ ꯑꯗꯨꯒ ꯁꯦꯟꯇꯔꯒꯤ ꯁꯤꯒꯨꯝꯕ ꯃꯕꯨꯛ ꯑꯅꯤ ꯂꯣꯡꯕ ꯄꯣꯂꯤꯁꯤꯁꯦ, ꯃꯁꯤ ꯑꯩꯈꯣꯏꯅ ꯐꯣꯂꯣ ꯇꯧꯕꯒꯤ ꯃꯍꯨꯠꯇ ꯁꯤꯒꯤ ꯃꯕꯨꯛ ꯑꯅꯤ ꯂꯣꯡꯕ ꯄꯣꯂꯤꯁꯤꯁꯦ ꯃꯁꯤ ꯆꯦꯂꯦꯟꯖ ꯇꯧꯁꯦꯕ꯫ ꯁꯤ ꯐꯖꯅ ꯑꯃꯨꯛꯇꯪ ꯁꯦꯀꯤꯡ ꯇꯧꯁꯦꯕ꯫ ꯁꯤ ꯑꯃꯨꯛꯇꯪ ꯅꯤꯛꯈꯥꯏꯕ ꯑꯃ ꯆꯪꯉꯦꯕ, ꯑꯩꯈꯣꯏꯒꯤ ꯃꯥꯁ ꯄꯤꯄꯜꯒꯤ ꯄꯋꯥꯔꯗꯨꯒ ꯂꯣꯏꯅꯅ꯫ ꯃꯊꯧ ꯇꯥꯔꯛꯑꯒꯗꯤ ꯑꯩꯈꯣꯏ ꯏꯟꯇꯔꯅꯦꯁꯅꯦꯜꯒꯤ ꯑꯗꯨꯒꯨꯝꯕ ꯄ꯭ꯂꯦꯠꯐꯣꯝꯁꯤꯡꯒꯤ ꯊꯣꯡ ꯊꯤꯜꯂꯁꯨ ꯊꯤꯟꯁꯦꯕ꯫ ꯄ꯭ꯔꯤꯊꯤꯕꯤꯒꯤ ꯂꯩꯔꯤꯕ ꯇꯣꯉꯥꯟ ꯇꯣꯉꯥꯟꯕ ꯀꯟꯇ꯭ꯔꯤꯁꯤꯡꯗ ꯑꯩꯈꯣꯏ ꯊꯣꯡ ꯊꯤꯜꯂꯨꯔꯁꯨ ꯊꯤꯜꯂꯨꯁꯦꯕ, ꯃꯊꯧ ꯇꯥꯔꯛꯑꯒꯗꯤ꯫ ꯇꯣꯉꯥꯟ ꯇꯣꯉꯥꯟꯕ ꯑꯦꯖꯦꯟꯁꯤ ꯃꯌꯥꯝꯒꯤ ꯊꯣꯡ ꯊꯤꯜꯂꯨꯔꯁꯨ ꯊꯤꯜꯂꯨꯁꯦꯕ꯫ ꯑꯩꯈꯣꯏꯁꯨ ꯑꯩꯈꯣꯏꯅ ꯉꯝꯕ ꯊꯧꯗꯥꯡ ꯑꯩꯈꯣꯏ ꯏꯟꯇꯔꯅꯦꯁꯅꯦꯜ ꯑꯦꯔꯦꯅꯥꯗ ꯑꯣꯏꯔꯁꯨ ꯑꯩꯈꯣꯏ ꯂꯧꯒꯦꯕ꯫ ꯇꯧꯁꯦꯕ, ꯇꯧꯕ ꯌꯥꯕ ꯃꯈꯩ꯫ ꯇꯧꯕꯇꯕꯨ ꯁ꯭ꯋꯥꯏꯗ ꯑꯩꯈꯣꯏ ꯃꯁꯦꯜꯒꯤ ꯃꯔꯛꯇ ꯑꯩꯈꯣꯏꯒꯤ ꯑꯄꯤꯛ ꯑꯄꯤꯛꯄ ꯃꯥꯏꯟꯁꯦꯠꯁꯦ, ꯃꯁꯤ ꯊꯥꯗꯣꯛꯅꯗꯕꯤꯗ ꯑꯩ ꯑꯩꯒꯤ ꯍꯥꯏꯕ ꯑꯗꯨꯒꯤ ꯋꯥꯈꯜꯂꯣꯟꯗꯨꯗ ꯁꯨꯝ ꯂꯩꯔꯒꯗꯤ, ꯁꯨꯝꯕ ꯏꯅꯤꯁꯤꯌꯦꯇꯤꯞ ꯑꯃ ꯂꯥꯛꯑꯦ ꯍꯥꯏꯔꯀꯥꯟꯗ ꯑꯩꯈꯣꯏ ꯀꯅꯥꯒꯨꯝꯕ ꯂꯨꯞ ꯑꯃꯅ ꯑꯩꯈꯣꯏ ꯌꯨꯅꯤꯂꯦꯇꯔꯦꯜꯂꯤ ꯍꯦꯛꯇ ꯃꯨꯞꯃꯦꯟ ꯍꯦꯛꯇ, ꯃꯨꯞꯃꯦꯟ ꯂꯥꯎꯊꯣꯛꯄꯁꯤ ꯌꯥꯝ ꯐꯩꯌꯦꯕꯀꯣ꯫ ꯍꯦꯛꯇ ꯌꯨꯅꯤꯂꯦꯇꯔꯦꯜꯂꯤ ꯃꯨꯞꯃꯦꯟ ꯂꯥꯎꯊꯣꯛꯄꯤꯕ, ꯂꯥꯎꯊꯣꯛꯇ꯭ꯔꯤꯉꯩꯒꯤ ꯃꯃꯥꯡꯗ ꯃꯁꯤꯗ ꯀꯟꯁꯔꯟ ꯑꯣꯏꯕ ꯑꯗꯨꯒꯨꯝꯕ ꯇꯣꯉꯥꯟ ꯇꯣꯉꯥꯟꯕ ꯂꯨꯞ ꯂꯩꯔꯤꯕ ꯃꯌꯥꯝꯁꯦ, ꯃꯁꯤꯒꯤ ꯑꯄꯨꯟꯕ ꯑꯩꯈꯣꯏ ꯃꯨꯞ ꯑꯃꯈꯛ ꯊꯥꯡꯅꯅꯕꯒꯤ ꯈꯣꯡꯊꯥꯡꯁꯦ ꯃꯁꯤ ꯂꯧꯈꯠꯄꯤꯕ ꯑꯩꯈꯣꯏ ꯌꯥꯝ ꯄꯥꯝꯃꯦ ꯍꯥꯏꯕꯅꯤꯗ꯫ ꯑꯗ ꯑꯩꯈꯣꯏ, we are ready to do anything for sake of our motherland. ꯑꯗ ꯑꯩꯈꯣꯏ ꯃꯥꯗꯔꯂꯦꯟꯁꯦ ꯁꯤ ꯀꯟꯕꯁꯤꯗꯤ ꯑꯩꯈꯣꯏꯗ ꯇꯉꯥꯏ ꯐꯗꯕꯅꯦꯕ꯫ ꯃꯥꯗꯔꯂꯦꯟꯁꯤ ꯂꯩꯇ꯭ꯔꯗꯤ ꯑꯩꯈꯣꯏ ꯂꯩꯇ꯭ꯔꯦꯅ꯫ ꯃꯥꯗꯔꯂꯦꯟꯁꯤ ꯂꯩꯕꯩ ꯅꯠꯇ꯭ꯔꯣ ꯑꯩꯈꯣꯏ ꯂꯩꯔꯤꯁꯦ? Yes. ꯑꯗ ꯑꯩꯈꯣꯏ ꯖꯥꯇꯤꯁꯤ ꯍꯤꯡꯒꯗꯣꯏꯁꯦ ꯃꯥꯗꯔꯂꯦꯟ ꯂꯩꯕꯒꯤ ꯍꯤꯡꯉꯤ ꯅꯠꯇ꯭ꯔꯣ? ꯑꯗꯨꯅ ꯑꯩꯈꯣꯏ ꯇꯁꯦꯡꯕ ꯑꯩꯈꯣꯏ ꯄꯥꯉꯜꯁꯤꯡꯒꯤ ꯑꯣꯏꯕ ꯐꯤꯔꯦꯞꯇꯤ, ꯑꯩꯈꯣꯏ ꯄꯥꯉꯜꯁꯤꯡꯅ ꯑꯩꯈꯣꯏꯒꯤ ꯑꯣꯏꯕ ꯑꯥꯏꯗꯦꯟꯇꯤꯇꯤ ꯀꯩꯗꯧꯅꯨꯡꯗ ꯀꯝꯄ꯭ꯔꯣꯃꯥꯏꯁ ꯇꯧꯔꯣꯏ꯫ ꯑꯩꯈꯣꯏꯒꯤ ꯑꯣꯏꯕ ꯃꯥꯗꯔꯂꯦꯟ ꯑꯩꯈꯣꯏ ꯀꯩꯗꯧꯅꯨꯡꯗ ꯀꯝꯄ꯭ꯔꯣꯃꯥꯏꯁ ꯇꯧꯔꯣꯏ꯫ ꯑꯗꯨꯒ ꯑꯩꯈꯣꯏ ꯇꯧꯕ ꯌꯥꯕ ꯊꯕꯛꯁꯤꯡ ꯑꯩꯈꯣꯏ ꯇꯉꯥꯏ ꯐꯗꯅ ꯑꯩꯈꯣꯏ ꯋꯥꯈꯜ ꯃꯥꯟꯅꯕ ꯂꯨꯞꯁꯤꯡꯒ ꯑꯩꯈꯣꯏ ꯈꯨꯠꯁꯝꯅꯔꯒ ꯄꯨꯟꯅ ꯇꯧꯃꯤꯟꯅꯅꯕ ꯑꯗꯨꯒꯤ ꯃꯥꯏꯑꯣꯟꯗꯣ ꯑꯩꯈꯣꯏ ꯌꯦꯡꯖꯔꯒ ꯂꯩꯕꯅꯤ꯫ ꯑꯗꯨꯒ ꯇꯉꯥꯏ ꯐꯔꯛꯇ꯭ꯔꯒꯗꯤ ꯑꯩꯈꯣꯏ ꯏꯊꯟꯇꯒꯤ ꯑꯣꯏꯕ ꯃꯨꯞꯃꯦꯟ ꯑꯩꯈꯣꯏ ꯇꯉꯥꯏ ꯐꯗ꯭ꯔꯒꯗꯤ ꯑꯩꯈꯣꯏ ꯂꯥꯎꯊꯣꯛꯄꯁꯨ ꯂꯥꯎꯊꯣꯛꯀꯅꯤ ꯑꯩꯈꯣꯏ꯫ ꯑꯣꯀꯦ꯫ ꯁꯤ ꯋꯥꯐꯝꯁꯦ ꯊꯝꯖꯒꯦ꯫ Okay, thank you very much. ꯑꯩꯈꯣꯏꯒꯤ ꯑꯣꯖꯥ ꯖꯂꯥꯟ ꯊꯝꯕꯤꯔꯤꯕ ꯋꯥꯐꯝ ꯉꯁꯤ ꯐꯥꯎꯕꯗ ꯆꯍꯤ 2 ꯍꯦꯜꯂꯛꯑꯕꯁꯦ, ꯏꯚꯟ ꯃꯨꯁꯂꯤꯝ ꯏꯆꯤꯟ ꯏꯅꯥꯎꯁꯤꯡꯁꯨ ꯂꯩꯔꯤꯕ ꯀꯣꯟꯐ꯭ꯂꯤꯛ ꯑꯁꯤꯗ ꯅ꯭ꯌꯨꯇ꯭ꯔꯦꯜ ꯑꯣꯏꯅ ꯑꯗꯨꯃꯛ ꯂꯩꯕꯅꯤ, ꯅꯥꯒꯥꯁꯨ ꯑꯗꯨꯃꯛ ꯂꯩ꯫ ꯑꯗꯨꯃꯛꯄꯨ ꯃꯅꯤꯄꯨꯔꯒꯤ ꯏꯟꯇꯤꯒ꯭ꯔꯤꯇꯤ, ꯃꯅꯤꯄꯨꯔꯒꯤ ꯃꯅꯨꯡꯗ ꯃꯅꯤꯄꯨꯔ ꯊꯥꯕ ꯒꯥꯔꯤ ꯐꯥꯎꯕ ꯆꯦꯟꯕ ꯌꯥꯔꯛꯇ꯭ꯔꯕ ꯃꯅꯤꯄꯨꯔ ꯂꯩꯕꯥꯛꯁꯤ ꯃꯥꯡꯕꯒꯤ ꯐꯤꯕꯝ ꯑꯃ ꯂꯥꯛꯂꯒꯗꯤ, ꯃꯁꯤ ꯅ꯭ꯌꯨꯇ꯭ꯔꯦꯜ ꯑꯣꯏꯅ ꯂꯩꯔꯣꯏ, ꯃꯈꯣꯏꯒꯤ ꯆꯞ ꯆꯥꯕ ꯑꯥꯏꯗꯦꯟꯇꯤꯇꯤ ꯃꯤꯌꯥꯝꯗ ꯃꯁꯛ ꯇꯥꯛꯀꯅꯤ ꯍꯥꯏꯕ ꯋꯥꯔꯣꯜ ꯊꯝꯕꯤꯔꯤ꯫ ꯌꯥꯝ ꯐꯖꯩ, ꯑꯣꯖꯥ ꯖꯂꯥꯟ, ꯊꯥꯒꯠꯆꯔꯤ꯫ ꯑꯩ ꯄꯥꯕꯨꯡ ꯁꯔꯠꯇ ꯂꯥꯛꯆꯒꯦ꯫ ꯄꯥꯕꯨꯡ, ꯅꯥꯀꯜ ꯑꯃꯔꯣꯝꯗ ꯑꯩꯈꯣꯏ ꯆꯍꯤ 2 ꯍꯦꯟꯖꯜꯂꯛꯑꯕ ꯃꯇꯨꯡꯁꯤꯗ ꯑꯩꯈꯣꯏꯅ ꯇꯥꯖꯕꯁꯦ, ꯑꯥꯏꯗꯤꯌꯥ ꯑꯣꯐ ꯃꯅꯤꯄꯨꯔ, ꯑꯥꯏꯗꯤꯌꯥ ꯑꯣꯐ ꯃꯅꯤꯄꯨꯔꯁꯤ ꯌꯥꯝ ꯇꯣꯏꯅ ꯍꯥꯏ, ꯃꯤꯌꯥꯝꯁꯤꯡꯅ ꯌꯥꯝ ꯇꯣꯏꯅ ꯄꯜꯂꯤ꯫ ꯑꯗꯨꯃꯛꯄꯨ ꯑꯥꯏꯗꯤꯌꯥ ꯑꯣꯐ ꯃꯅꯤꯄꯨꯔꯁꯤ ꯇꯁꯦꯡꯅ ꯃꯤꯄꯨꯝ ꯈꯨꯗꯤꯡꯃꯛꯇ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ, ꯇꯣꯉꯥꯟ ꯇꯣꯉꯥꯟꯕ ꯏꯟꯇꯦꯂꯦꯛꯆꯨꯋꯦꯜ, ꯑꯗꯨ ꯇꯣꯉꯥꯟ ꯇꯣꯉꯥꯟꯕ ꯑꯩꯈꯣꯏꯒꯤ ꯄꯦꯅꯦꯂꯤꯁ ꯂꯩꯔꯤꯕ ꯃꯅꯤꯄꯨꯔꯒꯤꯗꯃꯛꯇ ꯍꯥꯏꯗꯤ ꯆꯣꯡꯊꯣꯛꯑꯒ ꯉꯁꯤ ꯃꯥꯡ ꯊꯥꯔꯒ ꯆꯦꯜꯂꯤꯕꯁꯤꯡꯁꯤꯗ ꯄꯥꯕꯨꯡ, ꯁꯤ ꯌꯧꯅ, ꯍꯥꯏꯕꯗꯤ ꯒꯚꯔꯟꯃꯦꯟꯠ ꯑꯣꯐ ꯏꯟꯗꯤꯌꯥꯅ ꯑꯩꯈꯣꯏꯒꯤ ꯃꯅꯤꯄꯨꯔꯁꯤ ꯄꯨꯔꯥ ꯅꯥꯊꯩꯔꯒ, ꯏꯚꯟ ꯀꯨꯀꯤꯁꯤꯡꯁꯦ ꯄ꯭ꯔꯣꯛꯁꯤꯁ ꯑꯣꯏꯅ ꯁꯤꯖꯤꯟꯅꯔꯒ ꯂꯩꯔꯦ ꯍꯥꯏꯕꯁꯦ ꯃꯤꯌꯥꯝꯅ ꯈꯪꯅꯗꯅ ꯂꯩꯔꯕ ꯋꯥꯐꯝ ꯑꯃꯈꯛꯅꯦꯕ꯫ ꯁꯤꯒꯤ ꯐꯤꯕꯝꯁꯤꯗ ꯑꯥꯏꯗꯤꯌꯥ ꯑꯣꯐ ꯃꯅꯤꯄꯨꯔ, ꯑꯥꯏꯗꯤꯌꯥ ꯑꯣꯐ ꯃꯅꯤꯄꯨꯔꯗꯤ ꯑꯗꯨꯃꯛ ꯍꯥꯏꯕ, ꯑꯗꯨꯕꯨ ꯃꯅꯤꯄꯨꯔꯗꯤ ꯅꯣꯡꯃ ꯅꯣꯡꯃꯒꯤ ꯀꯟꯕ ꯉꯝꯁꯤꯜꯂꯛꯇꯦ꯫ ꯏꯚꯟ ꯑꯩꯈꯣꯏꯒꯤ ꯐ꯭ꯔꯤ ꯃꯨꯚꯃꯦꯟꯠꯁꯤ ꯃꯥꯔꯆ 8ꯗꯒꯤ ꯄꯤꯈ꯭ꯔꯦ꯫ ꯑꯗꯨ ꯐ꯭ꯔꯤ ꯃꯨꯚꯃꯦꯟꯠꯗ ꯊꯣꯛꯈꯤꯕ ꯊꯧꯗꯣꯛꯇꯣ ꯑꯃꯨꯛ ꯍꯟꯅ ꯊꯣꯛꯀꯗ꯭ꯔꯥ ꯍꯥꯏꯕꯒꯤ ꯑꯀꯤꯕ ꯂꯩꯕꯅ, ꯍꯥꯏꯔꯤꯕ ꯅꯍꯥꯟ ꯇꯥꯡ 20ꯒꯤ ꯊꯧꯗꯣꯛꯇꯣ ꯃꯗꯨ ꯐꯥꯎꯕ ꯒꯥꯔꯤꯗꯨ ꯆꯠꯍꯟꯗꯕꯅꯤ ꯍꯥꯏꯕꯒꯤ ꯁꯤꯒꯨꯝꯕ ꯑꯃꯈꯛ ꯊꯝꯃꯛꯄ ꯍꯥꯏꯕꯁꯦ, ꯄꯥꯕꯨꯡ, ꯑꯗꯨꯛꯀꯤ ꯃꯇꯤꯛ ꯃꯩꯇꯩ ꯃꯆꯥ ꯑꯃ ꯑꯣꯏꯅ, ꯑꯗꯨꯒ ꯑꯦꯁ ꯑ ꯃꯅꯤꯄꯨꯔꯤꯁ ꯑꯃ ꯑꯣꯏꯅ ꯂꯩꯔꯤꯕ ꯃꯅꯤꯄꯨꯔꯗ ꯈꯨꯟꯗꯥ ꯂꯩꯇꯥ ꯂꯩꯔꯤꯕ ꯃꯤꯌꯥꯝꯁꯤꯡꯁꯤꯒꯤꯗꯃꯛꯇꯗꯤ ꯑꯗꯨꯛꯀꯤ ꯃꯇꯤꯛ ꯂꯥꯏꯕꯛ ꯊꯤꯔꯕ ꯊꯧꯗꯣꯛ ꯑꯃꯈꯛꯅꯤ꯫ ꯑꯦꯁ ꯑꯩꯈꯣꯏ ꯄꯥꯕꯨꯡ ꯁꯤꯅꯤꯌꯔ ꯁꯤꯇꯤꯖꯦꯟ ꯑꯃ ꯑꯣꯏꯅ ꯄꯥꯕꯨꯡ ꯀꯔꯤ ꯊꯝꯕꯤꯅꯤꯡꯉꯤ ꯄꯥꯕꯨꯡꯒꯤ ꯃꯣꯠꯇ? ꯑꯩ ꯋꯥꯐꯝ ꯈꯔ ꯄꯟꯖꯒꯦ꯫ ꯑꯩ ꯊꯃꯣꯏ ꯁꯣꯛꯅ ꯌꯥꯝ ꯅꯨꯡꯉꯥꯏꯖꯗꯦ ꯃꯅꯤꯄꯨꯔꯗ ꯉꯁꯤ ꯑꯣꯏꯔꯤꯕꯁꯤ꯫ ꯑꯩꯈꯣꯏꯁꯤ ꯔꯨꯠ ꯀꯣꯖꯁꯤ ꯀꯔꯝ ꯍꯥꯏꯅ ꯃꯅꯤꯄꯨꯔꯗ 1946ꯇꯒꯤ ꯉꯁꯤꯐꯥꯎꯗ ꯆꯍꯤ 78ꯁꯤꯗꯩꯗ ꯑꯩꯈꯣꯏꯅ ꯍꯤꯁꯇ꯭ꯔꯤꯁꯤ ꯍꯟꯒꯠꯅ ꯁꯨꯝ ꯄꯥꯔꯨꯕꯗ ꯁꯣꯏꯔꯤꯕꯁꯤ ꯀꯃꯥꯏꯅ ꯇꯧꯅ ꯁꯣꯏꯔꯤꯅꯣ? ꯑꯗꯨ ꯀꯃꯥꯏꯅ ꯇꯧ ꯔꯤꯃꯤꯗꯤ ꯃꯦꯖꯔꯁꯦ ꯂꯧꯍꯧꯗ꯭ꯔꯦ꯫ ꯊꯥꯔ ꯃꯦꯁꯤ 23ꯁꯤꯗꯤ ꯑꯩꯈꯣꯏ ꯃꯁꯤ ꯃꯤꯀꯞ ꯊꯣꯛꯄ ꯑꯣꯏꯅ ꯏꯇꯤꯍꯥꯁꯁꯤ ꯑꯩꯈꯣꯏꯅ ꯑꯃꯨꯛ ꯍꯟꯒꯠꯅ ꯄꯥꯕ ꯑꯣꯏꯅ ꯇꯧꯋꯦꯕ꯫ ꯄꯥꯔꯒꯁꯨ ꯑꯩꯈꯣꯏꯅ ꯈꯪꯗꯕ ꯏꯟꯗꯤꯌꯥꯗ, ꯑꯩꯈꯣꯏ ꯏꯟꯗꯤꯌꯥꯗ, ꯑꯩꯈꯣꯏꯒꯤ ꯏꯟꯗꯤꯌꯥꯟ ꯃꯅꯤꯄꯨꯔ ꯀꯟꯁꯇꯤꯇ꯭ꯌꯨꯁꯟ ꯑꯦꯛ 1946ꯇ ꯂꯩꯈ꯭ꯔꯕꯅꯦ, ꯏꯟꯗꯤꯌꯥꯗ ꯂꯩꯇ꯭ꯔꯤꯉꯩꯗꯒꯤ꯫ ꯏꯟꯗꯤꯌꯥꯗ ꯒꯣꯔꯃꯦꯟ, ꯃꯅꯤꯄꯨꯔꯁꯤ ꯒꯣꯔꯃꯦꯟ ꯁꯦꯝꯈ꯭ꯔꯕꯅꯦꯕ ꯏꯟꯗꯤꯌꯥꯗ꯫ Yes, yes. 11 June 1948 election ꯇꯧꯔꯒ꯫ ꯑꯗꯨꯛ ꯌꯥꯝꯅ ꯋꯥꯡꯕ ꯁꯤꯚꯤꯂꯥꯏꯖꯦꯁꯟ ꯑꯗꯣ ꯃꯤꯑꯣꯏ ꯈꯔꯒꯤ ꯈꯨꯖꯤꯟꯗꯒꯤ ꯂꯩꯈꯥ ꯇꯥꯅ ꯂꯩꯈꯣꯝ ꯁꯔꯕꯅꯥꯁ ꯁꯥꯈꯤꯕꯅꯦꯕ꯫ ꯉꯁꯤ ꯃꯊꯪ, ꯃꯊꯪ, ꯃꯊꯪ ꯁꯣꯏꯔꯛꯄꯗꯨꯅ ꯉꯁꯤ ꯁꯣꯏꯔꯤꯕꯁꯦ ꯍꯥꯟꯅꯒꯤ ꯐꯣꯜꯑꯥꯎꯠꯁꯤꯡ, ꯑꯁꯣꯏꯕꯁꯤꯡꯗꯨꯒꯤ ꯂꯣꯏꯁꯤꯜꯂꯛꯄ ꯁ꯭ꯇꯦꯞꯁꯤꯡꯅꯦꯕ꯫ 3 ꯃꯦꯗꯒꯤ ꯉꯁꯤ ꯑꯣꯏꯔꯛꯄ ꯅꯠꯇꯦ, 1946ꯇꯒꯤ ꯍꯧꯅ ꯃꯆꯦꯠ ꯃꯆꯦꯠꯁꯦ ꯑꯗꯨꯝ ꯀꯥꯏꯔꯕꯅꯦꯕ꯫ ꯉꯁꯤ ꯃꯅꯤꯄꯨꯔꯒꯤ ꯁꯃꯥꯖꯒꯤ ꯃꯩꯇꯩꯁꯤꯡ ꯁꯛꯐꯝꯁꯦ ꯑꯉꯛꯄ ꯐꯪꯅ ꯂꯥꯏꯔꯕꯁꯤ ꯌꯦꯡꯕ ꯌꯥꯗ꯭ꯔꯦ꯫ ꯑꯩ ꯆꯍꯤ 2ꯗ ꯉꯔꯥꯡꯅ ꯑꯩꯈꯣꯏ ꯆꯠꯅꯤꯡꯉꯥꯏꯁꯨ ꯆꯠꯂꯤ꯫ ꯑꯗꯨꯅ ꯔꯨꯠ ꯀꯣꯖꯁꯤ ꯀꯅꯥꯅꯣ ꯍꯥꯏꯕꯗ ꯑꯩꯅ ꯍꯥꯏꯖꯒꯦ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯗ ꯂꯥꯛꯇꯕꯁꯦ, ꯃꯥꯅ ꯌꯥꯝꯅ ꯑꯟꯍꯣꯂꯤ ꯑꯣꯏꯕ ꯀ꯭ꯔꯥꯏꯝ ꯑꯃ ꯇꯧꯋꯦ ꯍꯥꯏꯕꯁꯦ, ꯃꯥ ꯃꯊ꯭ꯋꯥꯏ ꯃꯥꯡꯒꯅꯦꯅ ꯃꯅꯤꯄꯨꯔ ꯂꯥꯛꯇꯕꯅꯦ꯫ ꯃꯁꯤ ꯑꯩ ꯐꯖꯅ ꯉꯁꯤ ꯑꯣꯗꯤꯌꯦꯟꯁꯇ ꯍꯥꯏꯔꯝꯒꯦꯕ꯫ ꯃꯁꯤ ꯃꯅꯤꯄꯨꯔꯗ ꯈꯨꯖꯤꯟ ꯊꯧꯔꯥꯡ ꯇꯧꯔꯤꯕꯁꯦ ꯃꯥꯅꯅꯦꯕ꯫ ꯃꯥꯅ ꯂꯥꯛꯇ꯭ꯔꯤꯕ ꯐꯣꯔꯦꯟ ꯀꯟꯇ꯭ꯔꯤ, ꯃꯥ ꯍꯧꯖꯤꯛ 88 ꯐꯣꯔꯦꯟ ꯀꯟꯇ꯭ꯔꯤ ꯆꯠꯂꯦ꯫ 84 ꯐꯣꯔꯦꯟ ꯀꯟꯇ꯭ꯔꯤ, ꯆꯍꯤ 4ꯗ ꯃꯥꯅ ꯑꯦꯛꯁꯄꯦꯟꯗꯤꯆꯔ ꯇꯧꯁꯦ 6 ꯀꯔꯣꯔ 60,000, 6 ꯀꯔꯣꯔ 590 ꯀꯔꯣꯔꯁꯦ ꯃꯥꯅ ꯆꯍꯤ 4ꯗ ꯑꯦꯛꯁꯄꯦꯟ ꯇꯧꯋꯦꯕꯀꯣ꯫ ꯑꯗꯨꯅ ꯃꯅꯤꯄꯨꯔꯁꯦ ꯐꯣꯔꯦꯟ ꯀꯟꯇ꯭ꯔꯤ ꯑꯃ ꯑꯣꯏꯔꯗꯤ ꯃꯅꯤꯄꯨꯔꯗ ꯂꯥꯛꯑꯝꯒꯅꯦ ꯄ꯭ꯔꯥꯏꯝ ꯃꯤꯅꯤꯁꯇꯔ꯫ ꯑꯩ ꯐꯖꯅ ꯍꯥꯏꯖꯒꯦ, ꯃꯅꯤꯄꯨꯔꯁꯦ ꯍꯧꯖꯤꯛ ꯃꯥ ꯐꯣꯔꯦꯟ ꯀꯟꯇ꯭ꯔꯤ, ꯑꯗꯨ 27ꯒꯤ ꯏꯂꯦꯛꯁꯟꯁꯤꯗꯩꯗ ꯑꯩꯈꯣꯏ ꯔꯤꯖꯅꯦꯜ ꯄꯥꯔꯇꯤ ꯒꯣꯔꯃꯦꯟ ꯁꯦꯝꯕ ꯃꯥꯁꯤ ꯆꯤꯐ ꯒꯦꯁ ꯑꯣꯏꯅ ꯑꯩꯈꯣꯏꯒꯤ ꯐꯣꯔꯦꯅꯔ ꯑꯣꯏꯅ ꯏꯟꯚꯥꯏꯠ ꯇꯧꯁꯤꯅ ꯈꯜꯂꯦꯕ꯫ ꯃꯗꯨꯒꯤ ꯃꯇꯥꯡꯗꯨꯗ ꯏꯟꯚꯥꯏꯠ ꯇꯧꯔꯒ ꯃꯅꯤꯄꯨꯔ ꯂꯥꯛꯄꯁꯦ ꯃꯥ ꯌꯥꯝ ꯑꯐꯥꯎꯕ ꯁꯥꯎꯠ ꯏꯟꯗꯤꯌꯟꯒꯤ ꯑꯦꯛꯇꯔ ꯑꯃꯅ ꯍꯥꯏꯈ꯭ꯔꯦ, "Narendra Modi is a useless man, he is a very no vision" ꯌꯥꯝ ꯍꯥꯏꯈ꯭ꯔꯦ꯫ ꯃꯗꯨ ꯑꯩꯅ ꯑꯃꯨꯛ ꯍꯟꯅ ꯔꯤꯄꯤꯠ ꯇꯧꯔꯔꯣꯏ꯫ ꯃꯥꯁꯤ ꯀꯅꯥꯅꯣ ꯁꯤ ꯏꯟꯗꯤꯌꯥꯒꯤꯅꯗꯤ ꯈꯪꯉꯦꯕ, ꯃꯩꯇꯩꯅꯗꯤ ꯑꯩꯈꯣꯏ ꯈꯪꯗ꯭ꯔꯦꯕ꯫ ꯃꯁꯤ ꯑꯩꯈꯣꯏꯅ ꯌꯥꯝ ꯅꯨꯡꯉꯥꯏꯇꯕ ꯑꯃꯅ, MLAꯅ ꯇꯧꯔꯤꯕ ꯃꯅꯤꯄꯨꯔꯤ MLAꯁꯤꯡꯁꯦ, MPꯁꯨ ꯃꯅꯤꯄꯨꯔꯤ ꯍꯤꯁꯇ꯭ꯔꯤꯁꯦ ꯈꯪꯗꯦ꯫ Indian Constitution, Manipur Constitution, Manipur Constitution ꯁꯤ ꯂꯩꯔꯝꯃꯤ, 1947 ꯂꯩꯔꯝꯃꯤꯁꯦ ꯃꯣꯏ ꯈꯪꯗꯦꯕ꯫ ꯃꯅꯤꯄꯨꯔ ꯍꯤꯁꯇ꯭ꯔꯤ ꯈꯪꯗꯕꯅ ꯂꯩꯕꯥꯛ ꯉꯥꯛ ꯀꯔꯤ ꯑꯣꯏꯗꯣꯏꯅꯣ? ꯑꯩꯅ ꯍꯥꯏꯖꯕꯗꯤ, ꯑꯗꯨꯅ ꯑꯦꯛꯖꯥꯝꯄꯜ ꯑꯣꯏꯅ ꯏꯟꯗꯤꯌꯥꯒꯤ ꯄ꯭ꯔꯥꯏꯝ ꯃꯤꯅꯤꯁꯇꯔꯅ, ꯏꯟꯗꯤꯌꯥꯒꯤ ꯍꯣꯝ ꯃꯤꯅꯤꯁꯇꯔꯅ, ꯑꯗꯨꯗꯒꯤ ꯃꯅꯤꯄꯨꯔꯗ ꯂꯩꯕ ꯃꯌꯥꯡ ꯃꯆꯥꯁꯤꯡꯅ ꯃꯅꯤꯄꯨꯔ ꯑꯐꯕ ꯇꯧꯔꯣꯏ ꯍꯥꯏꯕꯁꯤ ꯃꯁꯤ ꯑꯩꯈꯣꯏ ꯌꯥꯝ ꯀ꯭ꯂꯤꯌꯥꯔꯂꯤ ꯈꯪꯁꯤ꯫ ꯌꯥꯝ ꯃꯁꯤ ꯃꯥꯏꯟꯗ ꯊꯝꯁꯦꯕꯀꯣ꯫ ꯑꯗꯨꯅ ꯉꯁꯤ MLAꯁꯤꯡꯁꯦ, ꯑꯩꯅ ꯈ꯭ꯋꯥꯏꯗꯒꯤ ꯉꯛꯄꯗꯤ ꯃꯅꯤꯄꯨꯔ MLAꯁꯤꯡꯁꯤꯅꯅꯦ, ꯃꯣꯏ ꯍꯥꯏꯕꯔꯅꯦꯁꯟ ꯑꯅ ꯏꯪꯂꯤꯁꯇ ꯋꯥꯍꯩ ꯑꯃ ꯂꯩꯕꯗꯣ, ꯍꯪꯉꯣꯏꯁꯤ ꯀꯩꯅꯣꯗ ꯂꯣꯠꯂꯒ ꯂꯣꯠꯂꯒ ꯁꯨꯝ ꯂꯩꯕꯗꯣ꯫ ꯊꯧꯗꯣꯛ ꯑꯃ ꯊꯣꯛꯑꯗꯤ ꯃꯣꯏ ꯂꯣꯠꯂ ꯂꯩꯌꯦꯕ꯫ ꯈꯤꯇꯪ ꯅꯣꯡꯃꯩ ꯀꯥꯞꯅꯗ꯭ꯔꯦ, ꯏꯔꯥꯡꯁꯤ ꯂꯣꯏꯈ꯭ꯔꯗꯤ ꯃꯣꯏ ꯒꯣꯔꯃꯦꯟ ꯑꯃꯨꯛ ꯁꯦꯝꯁꯦ ꯍꯥꯏꯅ ꯃꯣꯏꯅ ꯁꯦꯝꯗꯣꯔꯤ ꯒꯣꯔꯃꯦꯟꯁꯦ ꯑꯩꯗꯤ ꯊꯃꯣꯏꯅ ꯅꯣꯛꯑꯦꯕꯀꯣ꯫ ꯃꯣꯏꯁꯤ ꯏꯀꯥꯏꯕꯒꯗꯨ ꯁꯨꯈꯪ ꯈꯪꯗꯕ ꯃꯤ ꯍꯥꯏꯕ꯫ ꯃꯣꯏ ꯏꯀꯥꯏꯕꯕꯨ ꯍꯥꯏꯁꯤ ꯃꯣꯏꯁꯤ ꯈꯪꯗ꯭ꯔꯦꯕ꯫ ꯀꯔꯝꯕ ꯃꯤꯅꯣ ꯃꯣꯏꯁꯤ, ꯀꯔꯝꯕ ꯃꯈꯜꯒꯤ ꯃꯤꯅꯣ ꯃꯣꯏꯅ ꯂꯥꯈ 2.5 ꯊꯥ ꯑꯃꯗ ꯇꯣꯂꯣꯞ ꯐꯪꯉꯤꯕ, ꯂꯨꯄꯥ ꯀꯔꯣꯔ 2 ꯂꯣꯀꯦꯜ ꯑꯦꯔꯤꯌꯥ ꯗꯤꯕꯂꯞꯃꯦꯟꯗ ꯄꯤꯔꯤꯕ, ꯃꯁꯤ ꯄꯩꯁꯥꯁꯤꯡꯁꯤ ꯃꯈꯣꯏꯗꯤ ꯍꯟꯗꯛꯀꯤ ꯀ꯭ꯔꯥꯏꯁꯤꯁꯁꯤꯗ ꯃꯈꯣꯏꯁꯦ ꯃꯁꯥ ꯐꯒꯠꯂꯦ, ꯅꯣꯏꯔꯦ, ꯁꯛ ꯐꯖꯔꯦ, ꯄ꯭ꯂꯦꯟ ꯇꯣꯡꯉꯒ, ꯆꯥꯔꯇꯔ ꯄ꯭ꯂꯦꯟ ꯇꯣꯡꯉꯒ ꯀꯣꯏꯆꯠ ꯆꯠꯂꯦ꯫ ꯃꯣꯏ ꯄꯩꯁꯥꯗꯨꯅ ꯄ꯭ꯔꯖꯥ, ꯋꯥꯔꯕ ꯄ꯭ꯔꯖꯥ ꯂꯧꯎꯕꯁꯤꯡꯗ ꯈꯥꯏꯔ ꯄꯤꯔꯤꯕꯅꯦꯕ꯫ ꯃꯣꯏꯁꯦ ꯃꯁꯥꯅ ꯃꯁꯥꯁꯦ ꯀꯔꯤꯅꯣ ꯈꯪꯖꯗꯕ ꯃꯤꯅꯦ꯫ ꯃꯗꯨꯅ ꯂꯩꯕꯥꯛ ꯉꯥꯛꯑꯒ ꯃꯅꯤꯄꯨꯔꯗ ꯀꯔꯤ ꯑꯐꯕ ꯑꯣꯏꯔꯛꯇꯣꯔꯤꯒꯦ? ꯃꯣꯏꯅ ꯄꯥꯟꯕꯁꯤꯗ ꯃꯅꯤꯄꯨꯔꯒꯤ ꯗꯤꯕꯂꯞꯃꯦꯟꯁꯤ ꯀꯔꯤ ꯇꯧꯔꯒꯦꯕ? ꯃꯁꯥ ꯃꯁꯥꯒꯤ ꯂꯟꯊꯨꯝ ꯄꯩꯁꯟꯕ ꯅꯠꯇꯅ꯫ ꯑꯗꯨꯅ ꯑꯩꯅ ꯍꯥꯏꯖꯅꯤꯡꯕ ꯑꯃꯅ, ꯍꯧꯖꯤꯛ ꯑꯩꯅ ꯀꯔꯤꯗ ꯎꯏ, ꯃꯅꯤꯄꯨꯔꯒꯤ ꯑꯩꯈꯣꯏꯒꯤ ꯀꯃꯥꯏꯅ ꯇꯧꯁꯤ, ꯑꯩꯈꯣꯏ ꯋꯥꯜ ꯄꯣꯁꯇꯔ ꯊꯦꯠꯂꯦꯕꯀꯣ꯫ ꯑꯩꯈꯣꯏ ꯄ꯭ꯔꯤ ꯃꯔꯖꯔ ꯑꯦꯒ꯭ꯔꯤꯃꯦꯟ ꯂꯥꯛꯁꯤ ꯁꯤ ꯇꯧꯁꯤ꯫ ꯑꯩꯈꯣꯏꯅ ꯇꯧꯕ ꯊꯕꯛꯇꯤ, ꯑꯩꯅ ꯍꯥꯏꯖꯅꯤꯡꯕꯗꯤ, ꯃꯤꯌꯥꯝꯗ ꯍꯥꯏꯖꯅꯤꯡꯕꯗꯤ, ꯑꯩꯈꯣꯏꯅ ꯇꯧꯕ ꯊꯕꯛꯁꯦ ꯋꯥꯜ ꯄꯣꯁꯇꯔ ꯊꯦꯠꯄꯤꯒꯅꯨ, ꯁꯤꯗ TVꯗ ꯂꯥꯎꯔꯣꯏꯁꯤ, ꯇꯨꯃꯤꯟꯅ ꯈꯟꯅꯁꯤ꯫ ꯇꯨꯃꯤꯟꯅ ꯁꯤ ꯑꯩꯈꯣꯏꯅ ꯉꯥꯡꯉꯤꯕ ꯋꯥꯁꯦ ꯑꯇꯣꯞꯄꯅꯁꯨ ꯇꯥꯈꯤꯅꯤ꯫ ꯑꯐꯕ ꯊꯕꯛ ꯑꯁꯤ ꯇꯨꯃꯤꯟꯅ ꯇꯧꯒꯗꯕꯅꯤ꯫ ꯑꯗꯨꯒ ꯑꯩꯈꯣꯏꯅ ꯂꯥꯎ ꯈꯣꯡꯕꯒꯤ ꯀꯩꯁꯨ ꯑꯦꯗꯚꯔꯇꯥꯏꯁ ꯇꯧꯕꯒꯤ ꯗꯔꯀꯥꯔ ꯂꯩꯇꯦ꯫ ꯍꯧꯖꯤꯛꯀꯤ ꯏꯟꯗꯤꯌꯥꯒꯤ ꯄ꯭ꯔꯥꯏꯝ ꯃꯤꯅꯤꯁꯇꯔꯁꯤꯗꯤꯅꯦ, 4000 ꯀꯔꯣꯔ ꯑꯦꯗꯚꯔꯇꯥꯏꯁꯇ ꯃꯥꯅꯦ ꯈꯨꯡꯒꯪ ꯈꯨꯗꯤꯡꯃꯛꯇ ꯃꯌꯥ ꯈꯤꯒꯠꯂꯒ ꯀꯔꯤ ꯇꯧꯔꯒ ꯅꯣꯛꯈꯤꯔꯒ ꯄꯣꯁꯇꯔ ꯃꯌꯥꯝ ꯊꯦꯠꯈꯤꯕꯅꯦꯕ꯫ ꯃꯅꯤꯄꯨꯔ ꯆꯤꯐ ꯃꯤꯅꯤꯁꯇꯔꯁꯨ ꯑꯗꯨꯃꯥꯏꯅ ꯇꯧꯔꯝꯕꯅꯤ ꯀꯣ꯫ ꯑꯗꯨꯅ ꯃꯣꯏꯅ ꯊꯦꯠꯂꯤꯕ ꯄꯩꯁꯥ 4000 ꯀꯔꯣꯔꯗꯣ ꯃꯣꯏꯅ ꯍꯨꯃꯥꯡ ꯊꯣꯛꯑꯒ ꯇꯥꯟꯕ ꯄꯩꯁꯥ ꯅꯠꯇꯦ꯫ ꯂꯥꯏꯔꯕ ꯄ꯭ꯔꯖꯥꯗꯒꯤ ꯈꯣꯝꯈꯤꯕ ꯄꯩꯁꯥ, GSTꯁꯦ ꯏꯟꯗꯤꯌꯥꯗ ꯍꯧꯖꯤꯛ ꯂꯧꯔꯤ 111 ꯒꯨꯗꯁꯇꯅꯤ ꯇꯦꯛꯁ ꯂꯧꯔꯤꯁꯦ, 111꯫ ꯀꯪꯒ꯭ꯔꯦꯁꯀꯤ ꯋꯥ ꯅꯠꯇꯦ, ꯍꯥꯟꯅꯩ ꯒꯣꯔꯃꯦꯟꯅ ꯂꯩꯔꯤꯉꯩꯗ ꯒ꯭ꯌꯥꯁꯀꯤ 500 ꯁꯝꯊꯤꯡ ꯑꯣꯏꯕꯅꯤ, ꯍꯧꯖꯤꯛꯅ 1200, 300 ꯌꯧꯔꯤꯕꯁꯤꯅꯤ꯫ ꯊ꯭ꯔꯤ ꯇꯥꯏꯝꯁ ꯑꯣꯏꯈꯤꯕꯅꯦꯕꯀꯣ꯫ ꯏꯚꯟ ꯒꯁꯅꯥꯁꯤ, ꯏꯪꯈꯣꯜ ꯒꯁꯅꯥꯁꯤ 100 ꯑꯣꯏꯔꯝꯕ 400 ꯑꯣꯏꯕ BJP ꯂꯥꯛꯄꯗ ꯃꯅꯤꯄꯨꯔꯗ꯫ ꯑꯗꯨꯅ ꯑꯩꯈꯣꯏꯁꯦ ꯑꯉꯛꯄ ꯐꯪꯅ ꯄ꯭ꯔꯖꯥ ꯋꯥꯔꯤꯕꯁꯦ, ꯍꯦꯚꯤ ꯇꯦꯛꯁ ꯑꯣꯏꯕ, ꯄ꯭ꯔꯥꯏꯁ ꯀꯟꯇ꯭ꯔꯣꯜ ꯇꯧꯗꯕ꯫ ꯑꯗꯨꯒ ꯑꯇꯣꯞꯄ ꯑꯃ ꯍꯥꯏꯖꯒꯦ, ꯄꯩꯁꯥ ꯈꯥꯏꯔꯒ ꯑꯩꯈꯣꯏ ꯃꯅꯤꯄꯨꯔꯒꯤ ꯄ꯭ꯔꯖꯥꯒꯤꯗꯃꯛꯇ ꯉꯥꯛꯄꯤꯔꯤꯕ CSO ꯈꯪꯗꯦ, ꯀꯅꯥ ꯈꯪꯗꯦ, ꯑꯣꯔꯒꯅꯥꯏꯖꯦꯁꯟꯁꯤꯡꯅ ꯄꯩꯁꯥ ꯈꯥꯏꯔꯒ ꯃꯤꯇꯤꯡ ꯇꯧꯕꯒꯤ ꯃꯤꯇꯤꯡꯒꯤ ꯔꯤꯖꯣꯂꯨꯁꯟꯗꯣ ꯃꯁꯤꯡ ꯈꯪꯗ ꯄ꯭ꯔꯖꯥꯗꯗꯤ ꯀꯩꯁꯨ ꯀꯥꯟꯅꯕ ꯅꯠꯇꯦ꯫ ꯄ꯭ꯔꯖꯥ ꯋꯥꯍꯟꯕꯤꯒꯅꯨ, ꯋꯥꯔ ꯄ꯭ꯔꯖꯥꯁꯤ ꯍꯦꯟꯅ ꯋꯥꯍꯟꯕꯤꯒꯅꯨ꯫ ꯄ꯭ꯔꯖꯥꯒꯤꯗꯃꯛꯇ ꯃꯇꯦꯡ ꯄꯥꯡꯕꯤꯌꯨ꯫ ꯉꯁꯤ ꯃꯅꯤꯄꯨꯔꯗ 260 ꯁꯤꯈꯤꯕ ꯀꯥꯎꯈ꯭ꯔꯦ, 60,000 ꯃꯌꯨꯝ ꯆꯪꯗ ꯂꯩꯔꯤ ꯀꯥꯎꯔꯦ꯫ ꯑꯩꯈꯣꯏ ꯍꯧꯖꯤꯛꯇꯤ ꯑꯩꯅ ꯈ꯭ꯋꯥꯏꯗꯒꯤ ꯉꯛꯄꯁꯦ ꯃꯅꯤꯄꯨꯔꯗ ꯍꯧꯖꯤꯛ ꯂꯥꯏ ꯍꯔꯥꯎꯋꯦ, ꯍꯔꯥꯎ ꯀꯩꯁꯨ ꯀꯥꯏꯗꯦ, ꯂꯤꯂꯥ ꯑꯃꯁꯨ ꯑꯗꯨꯝ ꯇꯧꯅꯦ꯫ ꯑꯁꯤ ꯗꯔꯀꯥꯔ ꯂꯩꯕ꯭ꯔꯥ ꯍꯥꯏꯕ? ꯃꯁꯤꯅ ꯑꯩꯈꯣꯏꯁꯤ ꯑꯗꯨꯝ ꯑꯩꯈꯣꯏ ꯁꯛꯐꯝ, ꯑꯩꯈꯣꯏꯁꯤ ꯌꯥꯝ ꯊꯨꯅ ꯊꯨꯅ ꯀꯥꯎꯏ꯫ ꯑꯗꯨꯒ ꯃꯅꯤꯄꯨꯔꯗ ꯂꯩꯕ CSO ꯈꯪꯗꯦ, ꯃꯅꯨꯡꯒꯤ ꯃꯄꯥꯟꯒꯤ ꯏꯆꯥꯁꯤꯡꯁꯦ, ꯃꯩꯔꯥ ꯄꯥꯏꯕꯤ ꯈꯪꯗꯦ, ꯄꯨꯂꯞ ꯑꯝꯇ ꯄꯨꯟꯁꯤꯟꯁꯤ, ꯑꯗꯨ ꯃꯅꯤꯄꯨꯔ ꯑꯝꯇ ꯀꯟꯁꯤ꯫ ꯃꯅꯤꯄꯨꯔꯗꯗꯤ ꯑꯩꯅ ꯂꯥꯁ ꯑꯃꯇ ꯍꯥꯏꯖꯔꯝꯒꯦ, ꯃꯅꯤꯄꯨꯔꯗ ꯂꯩꯕ 60 MLAꯁꯤꯡ ꯆꯤꯐ ꯃꯤꯅꯤꯁꯇꯔ 60 ꯑꯣꯏꯍꯟꯕꯅ ꯐꯅꯤ꯫ ꯃꯗꯨꯕꯨꯗꯤ ꯈꯤꯇꯪ ꯑꯩ ꯑꯍꯣꯡꯕ ꯑꯃ ꯂꯩꯇꯅ, ꯃꯣꯏ ꯆꯤꯐ ꯃꯤꯅꯤꯁꯇꯔ ꯆꯧꯀꯤꯁꯤ ꯃꯇꯤꯛ ꯆꯥꯗꯕ ꯃꯈꯣꯏꯅ ꯑꯣꯏꯅꯤꯡꯕꯁꯤꯅꯦ ꯑꯩꯅ ꯈ꯭ꯋꯥꯏꯗꯒꯤ ꯉꯛꯏꯁꯦ꯫ ꯑꯗꯨꯅ ꯑꯔꯣꯏꯕꯗ ꯑꯩ ꯍꯥꯏꯖꯕꯗꯤ, ꯍꯧꯖꯤꯛ ꯁꯤꯔꯣꯏ ꯂꯤꯂꯤꯁꯤꯗ ꯑꯩꯈꯣꯏ ꯀꯨꯀꯤ ꯏꯆꯤꯟ ꯏꯅꯥꯎꯁꯤꯡ, ꯃꯅꯤꯄꯨꯔꯗ ꯂꯩꯔꯤꯕ ꯄ꯭ꯔꯖꯥꯗ ꯑꯩꯅ ꯕꯦꯁ ꯋꯤꯁꯦꯁ ꯄꯤꯖꯅꯤꯡꯉꯤ꯫ ꯃꯁꯤ ꯕꯟꯁꯤꯅ ꯃꯈꯣꯏꯗ ꯑꯌꯦꯠ ꯑꯄꯟ ꯄꯤꯗꯕ ꯑꯣꯏꯁꯅꯨ꯫ ꯑꯌꯦꯠ ꯑꯄꯟ ꯄꯤꯔꯤꯕꯁꯦ ꯃꯩꯇꯩꯅ ꯊꯣꯛꯍꯟꯕ ꯅꯠꯇꯦ꯫ ꯃꯌꯥꯡ ꯃꯆꯥꯁꯤꯡ ꯃꯐꯨꯔꯥꯡ ꯈꯪꯗꯕꯤ ꯃꯅꯤꯄꯨꯔꯒꯤ ꯑꯩꯈꯣꯏ ꯏꯆꯤꯟ ꯏꯅꯥꯎ ꯅꯨꯡꯁꯤꯅ ꯂꯩꯕꯁꯦ ꯃꯁꯤꯗ ꯁꯤꯡꯆꯦꯞ ꯊꯥꯕꯒꯤ ꯃꯑꯣꯡꯗꯅꯤ ꯃꯣꯏ ꯁꯤꯡꯉꯤꯕꯁꯦꯅ ꯍꯥꯏꯖꯔꯒ ꯑꯩ ꯋꯥꯐꯝꯁꯦ ꯍꯥꯏꯖꯔ ꯂꯣꯏꯁꯤꯟꯖꯒꯦ꯫ Okay, thank you very much, ꯄꯥꯕꯨꯡ꯫ ꯑꯩ ꯃꯈꯥ ꯆꯠꯊꯖꯕ ꯑꯣꯏꯅ ꯑꯩ ꯑꯣꯖꯥ ꯃꯅꯤꯍꯥꯔꯗ ꯂꯥꯛꯆꯒꯦ꯫ ꯑꯣꯖꯥ ꯃꯅꯤꯍꯥꯔ, ꯑꯩꯈꯣꯏ ꯍꯧꯖꯤꯛ ꯉꯔꯥꯡ ꯑꯩꯈꯣꯏ MLA 20 ꯃꯈꯣꯏ ꯄꯣꯄꯨꯂꯔ ꯒꯚꯔꯟꯃꯦꯟꯠ ꯑꯃ ꯁꯦꯝꯕꯒꯤ ꯋꯥꯔꯣꯜꯁꯨ ꯂꯩ ꯍꯧꯖꯤꯛꯁꯦ꯫ ꯑꯗꯒꯤ ꯃꯤꯌꯥꯝꯅꯁꯨ ꯍꯥꯏꯗꯤ ꯄ꯭ꯔꯦꯁꯤꯗꯦꯟꯠ ꯔꯨꯜ ꯂꯥꯛꯄꯅ ꯐꯩ ꯈꯜꯂꯝꯕꯗꯣ ꯍꯧꯖꯤꯛ ꯑꯩꯈꯣꯏ ꯄꯣꯄꯨꯂꯔ ꯒꯚꯔꯟꯃꯦꯟꯠ ꯑꯃ ꯂꯥꯛꯄꯁꯦ ꯄꯥꯝꯃꯦ꯫ ꯑꯗꯨꯃꯛꯄꯨ ꯍꯧꯖꯤꯛ ꯑꯗꯨꯃꯛ ꯉꯔꯥꯡ ꯅꯍꯥꯟꯗ ꯑꯩꯈꯣꯏꯒꯤ ꯇꯣꯉꯥꯟ ꯇꯣꯉꯥꯟꯕ ꯄꯥꯎ ꯆꯦꯗ ꯍꯥꯞꯄ ꯊꯦꯡꯅꯈꯤꯕꯗꯁꯨ ꯑꯩꯈꯣꯏꯒꯤ ꯐꯣꯔꯃꯔ ꯆꯤꯐ ꯃꯤꯅꯤꯁꯇꯔ ꯅꯣꯡꯊꯣꯝꯕꯝ ꯕꯤꯔꯦꯟꯅ ꯊꯝꯂꯛꯈꯤꯕ ꯋꯥꯔꯣꯜꯒꯤ ꯃꯇꯨꯡ ꯏꯟꯅ ꯃꯥꯅ ꯐꯝ ꯊꯥꯗꯣꯛꯈꯤꯕꯁꯤ ꯐꯝ ꯃꯨꯟꯅꯕꯅ ꯃꯔꯝ ꯑꯣꯏꯔꯀꯥꯟꯗ ꯊꯥꯗꯣꯛꯈꯤꯕꯅꯦ ꯍꯥꯏꯕ ꯋꯥꯔꯣꯜ ꯑꯃꯁꯨ ꯑꯣꯖꯥ ꯃꯅꯤꯍꯥꯔ ꯊꯝꯕꯤꯈꯤꯀꯣ꯫ ꯃꯁꯤꯒꯤ ꯃꯇꯥꯡꯗ ꯍꯧꯖꯤꯛ ꯂꯩꯔꯤꯕ ꯐꯤꯕꯝꯁꯤꯗ ꯑꯩꯈꯣꯏ ꯄꯣꯄꯨꯂꯔ ꯒꯚꯔꯟꯃꯦꯟꯠ ꯑꯃ ꯑꯊꯨꯕ ꯃꯇꯝꯗ ꯍꯥꯏꯗꯤ ꯁꯦꯝꯕ ꯉꯝꯒꯅꯤ ꯍꯥꯏꯕꯒꯤ ꯊꯥꯖꯕ ꯂꯩꯕ꯭ꯔꯥ? ꯑꯗꯨꯒ ꯀꯔꯤꯒꯨꯝꯕ ꯒꯚꯔꯟꯃꯦꯟꯠ ꯑꯃ ꯁꯦꯝꯕ ꯉꯝꯂꯦ ꯍꯥꯏꯔꯒꯗꯤ ꯍꯧꯖꯤꯛ ꯂꯩꯔꯤꯕ ꯑꯩꯈꯣꯏꯒꯤ ꯁꯤꯆꯨꯋꯦꯁꯟꯁꯤ ꯈꯔ ꯈꯖꯤꯛꯇꯪ ꯑꯣꯏꯔꯒꯁꯨ ꯑꯩꯈꯣꯏ ꯑꯍꯣꯡꯕ ꯂꯥꯛꯀꯅꯤ ꯍꯥꯏꯕꯒꯤ ꯊꯥꯖꯕꯁꯤ ꯑꯣꯖꯥ ꯃꯅꯤꯍꯥꯔ ꯎꯕ ꯐꯪꯕ꯭ꯔꯥ, ꯀꯃꯥꯏꯅ ꯇꯧꯏ ꯑꯣꯖꯥ? ꯌꯥꯏ꯫ ꯉꯁꯥꯏ ꯑꯩ ꯃꯃꯥꯡꯗꯁꯨ ꯊꯝꯈ꯭ꯔꯦ꯫ ꯍꯧꯖꯤꯛ ꯂꯩꯔꯤꯕ, ꯂꯥꯛꯏꯕ ꯑꯩꯈꯣꯏꯒꯤ ꯒꯕꯔꯅꯔꯒꯤ ꯂꯩꯉꯥꯛꯁꯤꯗꯤ ꯃꯔꯨꯑꯣꯏꯅ ꯁꯤꯗ ꯂꯥꯛꯏꯁꯦ ꯑꯩꯈꯣꯏꯅ ꯑꯁꯥ ꯇꯧꯔꯝꯕꯁꯤ ꯃꯅꯤꯄꯨꯔꯒꯤ ꯂꯩꯔꯤꯕ ꯑꯩꯈꯣꯏꯅ ꯕꯤꯔꯦꯟ ꯂꯤꯗ ꯇꯧꯕ ꯒꯚꯔꯟꯃꯦꯟꯠꯁꯤꯅ ꯃꯅꯤꯄꯨꯔꯒꯤ ꯏꯔꯥꯡꯁꯤ ꯂꯣꯏꯁꯤꯟꯕ ꯉꯝꯗ꯭ꯔꯦ꯫ ꯑꯗꯒꯤ ꯃꯣꯏꯒꯤ ꯆꯤꯡꯒꯤ ꯀꯥꯡꯕꯨꯅꯗꯤ ꯃꯩꯇꯩ ꯁꯦꯝꯅ ꯃꯣꯏꯅ ꯇꯧꯅꯤꯡꯕ ꯇꯧꯔꯦ ꯍꯥꯏꯅ ꯁꯤꯒꯤ ꯕꯗꯅꯥꯝ ꯄꯤꯕꯁꯤꯅ ꯃꯔꯝ ꯑꯣꯏꯔꯀꯥꯟꯗ ꯂꯣꯏꯁꯤꯟꯗꯕꯅꯤ ꯍꯥꯏꯅ ꯂꯧꯔꯒꯁꯨ ꯂꯣꯏꯁꯤꯟꯕ ꯉꯝꯗꯕꯅ ꯃꯔꯝ ꯑꯣꯏꯔꯀꯥꯟꯗ ꯃꯥꯁꯤ ꯐꯝꯍꯜꯂꯀꯥꯟꯗ ꯑꯗꯨꯒꯨꯝꯕ PRꯁꯤ ꯂꯥꯛꯏꯅꯦꯕ꯫ PR ꯂꯥꯛꯏꯁꯦ ꯑꯩꯈꯣꯏꯅ ꯈꯜꯂꯝꯕꯁꯦ ꯚꯥꯂꯥꯁꯤ ꯃꯥꯒꯤ ꯄꯥꯁ ꯍꯤꯁꯇ꯭ꯔꯤ ꯌꯦꯡꯉꯨꯕ ꯀꯥꯟꯗ ꯌꯥꯝꯅ ꯑꯦꯛꯇꯤꯚ ꯑꯣꯏꯕ, ꯀꯥꯁꯃꯤꯔꯗ ꯀꯩꯗ ꯌꯥꯝ ꯊꯧꯈꯤꯕ, ꯑꯗꯨꯒꯤꯁꯨ ꯃꯊꯛꯇ ꯍꯣꯝꯒꯤ ꯀꯔꯤꯒꯤ ꯌꯥꯝꯅ ꯄꯥꯏꯔꯝꯕ ꯑꯗꯨꯒꯨꯝꯕ ꯃꯥꯁꯤ ꯌꯥꯝꯅ ꯍꯩꯁꯤꯡꯒꯗꯕ ꯅꯨꯄꯥ ꯑꯃ ꯑꯣꯏꯅ ꯎꯔꯝꯕꯅꯦ꯫ ꯑꯗꯨꯅ ꯃꯌꯥꯝꯁꯤ ꯍꯔꯥꯎꯅꯈꯤ ꯃꯇꯝꯗꯨꯗ, ꯑꯣ, ꯑꯩꯈꯣꯏꯒꯤ ꯄꯣꯄꯨꯂꯔ ꯒꯚꯔꯟꯃꯦꯟꯠ ꯑꯃ ꯑꯩꯈꯣꯏꯒꯤ ꯃꯨꯊꯠꯂꯒꯁꯨ, ꯃꯇꯝꯗꯨꯗ ꯁꯁꯄꯦꯟ ꯇꯧ ꯊꯝꯃꯒꯁꯨ, ꯃꯥ ꯂꯥꯛꯄꯁꯤꯅ ꯃꯁꯤ ꯃꯅꯤꯄꯨꯔꯒꯤ ꯏꯔꯥꯡꯁꯤ ꯑꯆꯨꯝ ꯑꯔꯥꯟ ꯈꯔꯁꯤ ꯁꯦꯟꯇ꯭ꯔꯦꯜ ꯒꯣꯔꯃꯦꯟꯅ ꯈꯪꯉꯕꯅꯦ꯫ ꯑꯗꯨꯗꯤ ꯃꯁꯤ ꯂꯣꯏꯁꯤꯟꯅꯕ ꯂꯥꯛꯏꯕꯁꯤ ꯁꯣꯏꯗꯅꯃꯛꯀꯤ ꯂꯣꯏꯁꯤꯜꯂꯅꯤꯅ ꯃꯌꯥꯝꯒꯤ ꯊꯥꯖꯔꯝꯕꯗꯣ ꯑꯗꯨꯒꯤ ꯑꯣꯟꯅꯕꯗ ꯍꯧꯖꯤꯛ ꯃꯥꯅ ꯇꯧꯔꯤꯕ ꯑꯦꯛꯁꯤꯗꯤ ꯆꯞ ꯃꯥꯟꯅꯕ ꯆꯤꯐ ꯃꯤꯅꯤꯁꯇꯔ ꯑꯃꯅ ꯇꯧꯕ ꯏꯟꯖꯣꯏꯗꯨ ꯆꯞ ꯃꯥꯟꯅꯅ ꯇꯧ ꯂꯩꯔꯦꯕ ꯍꯧꯖꯤꯛꯁꯦ꯫ ꯍꯧꯖꯤꯛꯁꯤ ꯑꯍꯥꯟꯕ ꯍꯦꯛ ꯍꯧꯕꯗ ꯃꯥꯜꯂꯝꯃꯤ꯫ ꯅꯣꯡ ꯅꯤꯅꯤ PRꯒ ꯂꯥꯎꯊꯣꯛꯄ ꯃꯇꯝ ꯑꯗꯨꯋꯥꯏꯗꯗꯤ ꯑꯩꯈꯣꯏꯒꯤ ꯆꯤꯡꯗ ꯑꯩꯈꯣꯏꯒꯤ ꯅꯣꯡꯃꯩ ꯄꯥꯏꯕ, ꯑꯥꯔꯝ ꯄꯥꯏꯕꯁꯤꯡꯗꯨ ꯑꯩꯈꯣꯏꯒꯤ ꯑꯊꯨꯕꯗ ꯗꯤꯄꯣꯖꯤꯠ ꯇꯧ, ꯑꯗꯒꯤ ꯁꯣꯝ ꯅꯥꯀꯟꯗ ꯇꯝꯗ ꯂꯩꯕꯁꯤꯡꯁꯨ ꯗꯤꯄꯣꯖꯤꯠ ꯇꯧ ꯀꯥꯏꯅ ꯇꯝꯒꯤꯗꯤ ꯃꯈꯣꯏꯅ ꯍꯥꯏꯔꯤꯕ ꯑꯣꯔꯗꯔꯗꯨ ꯄꯤꯁꯐꯨꯜ ꯂꯩꯔꯗꯤ, ꯃꯅꯤꯄꯨꯔꯕꯨ ꯀꯥꯏꯔꯣꯏ ꯍꯥꯏꯕ ꯇꯥꯔꯒꯗꯤ ꯗꯤꯄꯣꯖꯤꯠ ꯇꯧꯅꯦꯅ ꯑꯌꯥꯝꯕ ꯃꯦꯛꯁꯤꯃꯝ ꯗꯤꯄꯣꯖꯤꯠ ꯇꯧꯅꯈ꯭ꯔꯕꯅꯦꯕ꯫ ꯑꯗꯨ ꯆꯤꯡꯗꯗꯤ ꯗꯤꯄꯣꯖꯤꯠ ꯇꯧ ꯍꯥꯏꯔꯤꯕ ꯃꯈꯣꯏꯒꯤ ꯑꯣꯔꯗꯔꯗꯨ ꯉꯁꯤ ꯐꯥꯎꯕꯗꯤ ꯏꯟꯗ꯭ꯔꯤꯑꯕ꯫ ꯑꯁꯤ ꯏꯟꯗꯕꯁꯤꯅ ꯃꯔꯝ ꯑꯣꯏꯔꯀꯥꯟꯗ ꯀꯔꯝꯕ ꯃꯈꯜꯒꯤ ꯃꯣꯏꯅ ꯑꯣꯄꯔꯦꯁꯟ ꯇꯧꯔꯒꯦ, ꯀꯔꯝꯕ ꯃꯈꯜꯒꯤ ꯑꯦꯛꯁꯟ ꯂꯧꯈꯠꯇꯅ ꯃꯈꯣꯏꯁꯦ ꯐꯥꯕ ꯄꯨꯟꯕꯒꯤ ꯀꯔꯝꯕ ꯃꯇꯥꯡ ꯑꯩꯈꯣꯏ ꯉꯁꯤꯐꯥꯎꯗ ꯊꯥ 3 ꯈꯔ ꯍꯦꯜꯂꯕꯁꯤꯐꯥꯎꯗ ꯑꯩꯈꯣꯏ ꯇꯥꯗ꯭ꯔꯤꯑꯕ꯫ ꯑꯗꯨ ꯑꯣꯏꯕ ꯇꯥꯔꯒꯗꯤ ꯃꯈꯣꯏꯅꯁꯨ ꯇꯧꯔꯣꯏꯗꯕ ꯑꯣꯏꯕꯅꯤꯅ ꯍꯌꯦꯡ ꯑꯩꯈꯣꯏꯅꯁꯨ ꯊꯤꯅ ꯊꯤꯅ ꯑꯗꯨꯝ ꯆꯩꯕ ꯌꯥꯕ, ꯊꯤꯅ ꯊꯤꯅ ꯑꯗꯨꯝ ꯂꯥꯎꯕ ꯌꯥꯕ, ꯈꯨꯗꯛꯇ ꯃꯌꯥꯝꯅꯁꯨ ꯑꯗꯨꯝ ꯇꯧꯕ ꯌꯥꯕ, ꯑꯗꯨꯒꯤ ꯁꯦꯟꯇꯔꯗ ꯂꯥꯛꯏꯕ ꯐꯣꯔꯁꯦꯁꯁꯤꯡꯁꯤꯅꯁꯨ ꯄꯪꯐꯨꯗ ꯐꯨꯔꯣꯏꯗꯕ, ꯑꯩꯈꯣꯏ ꯈꯔ ꯃꯩꯇꯩ ꯄꯨꯂꯤꯁꯀ ꯈꯔ ꯐꯨꯅꯒꯗꯕ ꯑꯩꯈꯣꯏꯒꯤ ꯄꯣꯄꯨꯂꯔ ꯒꯚꯔꯟꯃꯦꯟꯁꯦ ꯊꯝꯃꯒꯗꯤ, ꯃꯗꯨ ꯑꯩꯈꯣꯏꯅ ꯁꯤꯃ ꯇꯧ ꯍꯥꯏꯕꯗꯨꯗ ꯈꯔ ꯍꯦꯟꯅ ꯑꯩꯈꯣꯏꯒꯤ ꯏꯐꯦꯛꯇꯤꯞ ꯑꯣꯏꯒꯗ꯭ꯔꯥ ꯍꯥꯏꯕꯒꯤ ꯋꯥꯈꯜꯂꯣꯟꯗꯨꯅ ꯃꯔꯝ ꯑꯣꯏꯔꯀꯥꯟꯗ ꯄꯣꯄꯨꯂꯔ ꯒꯚꯔꯟꯃꯦꯟ ꯂꯥꯛꯄꯁꯤꯗꯤ ꯌꯥꯝ ꯃꯁ ꯑꯣꯏꯔꯦ ꯍꯧꯖꯤꯛꯁꯦ꯫ ꯑꯗꯨꯅ ꯄꯣꯄꯨꯂꯔ ꯒꯚꯔꯟꯃꯦꯟ ꯂꯥꯛꯄꯁꯤꯗ ꯑꯩ ꯉꯁꯥꯏ ꯊꯝꯈꯤꯕꯗꯨꯅꯤꯀꯣ, ꯔꯤꯃꯣꯠꯅ ꯆꯠꯄ ꯑꯗꯨꯒꯨꯝꯂꯕ ꯁ꯭ꯇꯤꯌꯥꯔꯤꯡ ꯄꯥꯏꯔꯤꯕ ꯗ꯭ꯔꯥꯏꯚꯔ ꯑꯣꯏꯕꯗꯤ, ꯄꯥꯏꯂꯣꯠ ꯑꯣꯏꯕꯗꯤ ꯌꯥꯔꯣꯏꯗꯕ꯫ ꯃꯥꯅꯒꯤ ꯁ꯭ꯇꯤꯌꯥꯔꯤꯡ ꯅꯠꯇ꯭ꯔꯒ ꯃꯥꯅ ꯔꯤꯃꯣꯠꯁꯤ ꯄꯥꯏꯖꯔꯒ ꯆꯠꯄ ꯉꯝꯒꯗꯕ ꯑꯗꯨꯒꯨꯝꯕ ꯂꯤꯗꯔ ꯑꯃ ꯗꯔꯀꯥꯔ ꯂꯩ꯫ ꯑꯗꯨ ꯅꯠꯇꯅ ꯍꯧꯖꯤꯛꯁꯤ ꯑꯩꯈꯣꯏꯒꯤ ꯐꯝꯒꯤꯗꯃꯛꯇ ꯁꯨꯝ ꯇꯧꯔꯀꯥꯟꯗ ꯃꯊꯪꯒꯤ ꯏꯂꯦꯛꯁꯟꯒꯤ ꯀꯔꯤꯒꯤ ꯄ꯭ꯂꯥꯟ ꯇꯧꯕꯒꯤ ꯃꯑꯣꯡꯗ ꯑꯩ ꯃꯥꯗꯨꯒ ꯄꯨꯜꯂꯨꯔꯒꯗꯤ ꯀꯩꯅꯣ ꯑꯣꯏꯅꯤ, ꯃꯤꯅꯤꯁꯇꯔ, ꯑꯩ ꯑꯥꯗ BJPꯒꯤ ꯃꯔꯝꯗ ꯉꯥꯡꯉꯨꯔꯒꯗꯤ ꯑꯥꯗꯒꯤ ꯀꯩꯅꯣ ꯇꯧꯔꯣꯏ ꯀꯥꯏꯅ ꯁꯤꯒꯨꯝꯕꯗ ꯀꯤꯕꯒꯤ, ꯃꯃꯥ ꯂꯩꯕꯥꯛ ꯅꯨꯡꯁꯤꯕ, ꯃꯃꯥ ꯂꯩꯕꯥꯛꯁꯤꯕꯨ ꯑꯣꯅꯔ ꯄꯤꯕ, ꯃꯃꯥ ꯂꯩꯕꯥꯛꯁꯤꯕꯨ ꯍꯦꯟꯅ ꯀꯟꯅꯤꯡꯕꯒꯤ ꯋꯥꯈꯜꯂꯣꯟꯗꯨ ꯅꯠꯇꯕꯤꯗ ꯇꯣꯉꯥꯟꯕ ꯃꯌꯥꯡꯒꯤ ꯖꯤ ꯖꯥꯁꯤꯗ ꯍꯦꯟꯅ ꯀꯟꯅꯤꯡꯕꯒꯤ ꯋꯥꯈꯜ ꯑꯃ ꯃꯈꯣꯏꯗ ꯆꯦꯜꯂꯤꯁꯦ, ꯃꯁꯤꯃ ꯌꯥꯎꯗꯕ ꯑꯗꯨꯒꯨꯝꯕ ꯂꯤꯗꯔ ꯑꯃ ꯗꯔꯀꯥꯔ ꯂꯩ꯫ ꯑꯗꯨꯅ ꯄꯣꯄꯨꯂꯔ ꯒꯚꯔꯟꯃꯦꯟ ꯂꯥꯛꯄ ꯀꯥꯟꯗ ꯃꯁꯤꯃ ꯑꯣꯏꯕꯤꯔꯀꯥꯟꯗ ꯑꯊꯨꯕꯗ ꯄꯣꯄꯨꯂꯔ ꯒꯚꯔꯟꯃꯦꯟ ꯂꯥꯛꯅꯕꯁꯦ, ꯃꯁꯤꯗ ꯃꯅꯤꯄꯨꯔꯗ ꯂꯩꯔꯤꯕ ꯄ꯭ꯔꯖꯥꯁꯤꯡꯁꯤꯅ ꯑꯩꯈꯣꯏ ꯍꯧꯖꯤꯛꯁꯤ ꯄ꯭ꯔꯦꯁꯔ ꯄꯤꯕ ꯑꯃ ꯃꯊꯧ ꯇꯥꯔꯦꯕ꯫ ꯅꯠꯇ꯭ꯔꯒꯁꯨ ꯅꯍꯥꯟ ꯑꯩꯈꯣꯏ ꯑꯃꯤꯠ ꯁꯥꯍꯅ ꯏꯔꯥꯏ ꯂꯥꯏꯅ ꯑꯗꯨꯝ ꯈꯨꯝꯈꯤꯕ ꯑꯃꯁꯨ ꯂꯩꯈ꯭ꯔꯕꯅꯦ꯫ ꯀꯅꯥꯒꯨꯝꯕ ꯀꯣꯡꯒ꯭ꯔꯦꯁꯅꯁꯨ, ꯀꯅꯥꯒꯨꯝꯕ ꯑꯣꯄꯣꯖꯤꯁꯟꯒꯤ ꯑꯗꯨꯅꯁꯨ ꯃꯅꯤꯄꯨꯔꯗ ꯑꯩꯈꯣꯏꯒꯤ ꯄꯣꯄꯨꯂꯔ ꯒꯚꯔꯟꯃꯦꯟ ꯑꯃ ꯁꯦꯝꯒꯦꯅ ꯑꯩꯈꯣꯏ ꯉꯁꯤ ꯐꯥꯎꯕꯗ ꯀ꯭ꯂꯦꯝ ꯇꯧꯗ꯭ꯔꯤ ꯀꯥꯏꯅ ꯍꯥꯏꯔꯛꯏꯁꯦ, ꯃꯁꯤ ꯌꯥꯝ ꯏꯀꯥꯏꯅꯤꯡꯉꯥꯏꯅꯦ ꯍꯥꯏꯕ꯫ ꯀ꯭ꯂꯦꯝ ꯇꯧꯒꯗꯕꯅꯦ ꯍꯥꯏꯕ꯫ ꯂꯩꯔꯤꯕ ꯃꯣꯏ ꯄꯥꯏꯔꯤꯕꯁꯤꯡꯁꯦ ꯆꯤꯛ ꯂꯨꯝꯃꯒ ꯂꯩꯅꯩꯌꯦꯕ꯫ "ꯑꯩꯉꯣꯟꯗ ꯃꯟꯇ꯭ꯔꯤ ꯄꯤꯔꯛꯅꯕ ꯑꯩ ꯇꯨꯃꯤꯟ ꯂꯩꯒꯦ, ꯑꯩꯉꯣꯟꯗ ꯆꯤꯐ ꯃꯤꯅꯤꯁꯇꯔ ꯄꯤꯔꯛꯅꯕ ꯑꯩ ꯑꯗꯨ ꯇꯧ ꯂꯩꯒꯦ" ꯀꯥꯏꯅ ꯁꯤꯒꯨꯝꯕꯒꯤ ꯋꯥꯈꯜꯁꯤꯗ ꯑꯣꯏꯅ ꯃꯥꯡ ꯊꯥꯔꯒ ꯁꯨꯝ ꯂꯩꯔꯒꯗꯤ ꯄꯣꯄꯨꯂꯔ ꯒꯚꯔꯟꯃꯦꯟꯁꯨ ꯑꯗꯨꯝ ꯂꯥꯛꯈꯤꯗꯕꯁꯨ ꯌꯥꯏ꯫ ꯑꯗꯨꯒ ꯂꯩꯔꯤꯕ ꯍꯧꯖꯤꯛ ꯋꯥꯔꯤꯕ ꯑꯩꯈꯣꯏꯅ ꯁꯦꯟꯇꯤꯃꯦꯟ ꯑꯣꯏꯔꯗꯤ ꯃꯈꯣꯏꯗ ꯍꯦꯛ ꯄꯨꯊꯣꯛ ꯄꯨꯊꯣꯛ ꯂꯥꯎꯔꯤꯁꯤꯗꯤ ꯅꯈꯣꯏ ꯍꯤꯡꯒꯠꯅꯕ ꯍꯣꯠꯅꯧ ꯍꯥꯏꯕꯅꯦꯕ꯫ ꯃꯈꯣꯏ ꯍꯤꯡꯒꯠꯅꯕ, ꯃꯈꯣꯏ ꯄꯠꯊꯔꯨꯔꯕ ꯑꯗꯨꯒꯨꯝꯂꯕ ꯄꯥꯝꯕꯤꯗꯨ ꯏꯁꯤꯡ ꯆꯥꯏꯅꯧ ꯍꯥꯏꯕꯅꯤ, ꯏꯁꯤꯡ ꯆꯥꯏꯌꯨ ꯍꯥꯏꯕꯅꯦꯕ꯫ ꯑꯗꯨꯗ ꯃꯣꯏ ꯈꯔ ꯄꯨꯜꯂꯀꯥꯟꯗ ꯑꯩꯈꯣꯏ ꯁꯦꯝꯅꯤ ꯈꯣꯠꯅꯤ ꯍꯥꯏꯕꯗꯨꯗꯤ ꯌꯥꯔꯣꯏ꯫ ꯍꯧꯖꯤꯛꯁꯤ ꯌꯥꯝ ꯂꯨꯏ꯫ ꯍꯧꯖꯤꯛꯁꯤ ꯑꯩꯒꯤ ꯑꯣꯕꯖꯥꯔꯕꯦꯁꯟꯗ ꯑꯩꯅ ꯁꯨꯝ ꯎꯖꯕꯗ ꯈꯤꯇꯪ ꯐ꯭ꯔꯦꯛꯁꯟ ꯂꯩꯕ ꯃꯥꯜꯂꯤ ꯃꯈꯣꯏ ꯃꯅꯨꯡꯗ꯫ ꯍꯌꯦꯡ ꯇꯣꯝꯕꯗ ꯑꯗꯨ ꯑꯣꯏꯔꯒꯗꯤ ꯆꯥꯎꯕꯅ ꯌꯥꯗꯕ, ꯆꯥꯎꯕꯗ ꯍꯥꯏꯔꯒꯅ ꯇꯣꯝꯕꯅ ꯌꯥꯗꯕꯒꯤ ꯈꯣꯡꯐꯝ ꯈꯔ ꯑꯗꯨꯝ ꯂꯩ꯫ ꯑꯗꯨꯅ ꯄꯨꯡꯀꯥꯏ ꯀꯥꯏꯗꯅ ꯑꯗꯨꯝ ꯇꯣꯛꯄꯁꯨ ꯑꯗꯨꯝ ꯑꯦꯁꯦꯝꯕ꯭ꯂꯤꯁꯤ ꯔꯤ-ꯏꯂꯦꯛꯁꯟ ꯇꯧꯕꯒꯤ ꯈꯣꯡꯐꯝꯗꯒ ꯑꯗꯨꯝ ꯂꯥꯛꯄꯁꯨ ꯌꯥꯅ ꯂꯩꯌꯦꯕ꯫ ꯑꯗꯨꯕꯨ ꯑꯦꯅꯤꯋꯦ, ꯂꯣꯏ ꯇꯣꯛꯈ꯭ꯔꯀꯥꯟꯗ ꯍꯧꯖꯤꯛꯁꯤ ꯑꯩꯈꯣꯏꯅ ꯋꯥꯔꯣꯏꯁꯤꯟ ꯑꯃ ꯄꯨꯔꯛꯅꯕ, ꯃꯅꯤꯄꯨꯔꯒꯤ ꯇꯪꯗꯨ ꯂꯩꯇꯥꯕꯁꯤ ꯄꯨꯔꯛꯅꯕ ꯑꯩꯈꯣꯏ ꯌꯦꯡꯕ ꯇꯥꯔꯒꯗꯤ ꯄꯣꯄꯨꯂꯔ ꯒꯣꯔꯃꯦꯟꯁꯤꯃ ꯍꯥꯟꯅ ꯊꯝꯕ ꯑꯃ꯫ ꯃꯁꯤ ꯊꯝꯅꯕꯒꯤꯗꯃꯛ ꯍꯧꯖꯤꯛ ꯃꯊꯧ ꯇꯧꯗ꯭ꯔꯕ, ꯑꯦꯖ ꯑꯦ ꯄ꯭ꯔꯁꯤꯗꯦꯟ ꯔꯨꯜ ꯑꯃꯒꯤ ꯃꯊꯧ ꯇꯧꯗ꯭ꯔꯕ ꯒꯕꯔꯅꯔꯁꯤꯗ ꯃꯥꯅ ꯂꯩꯕꯥꯛ ꯉꯥꯛꯏꯕꯅꯤꯅ, ꯃꯥꯅ ꯑꯥꯗ ꯗꯥꯏꯔꯦꯛ ꯑꯥꯗꯤ ꯃꯥꯗꯤ ꯀꯩꯅꯣꯅ, ꯄ꯭ꯔꯁꯤꯗꯦꯟ ꯑꯣꯐ ꯏꯟꯗꯤꯌꯥꯅ ꯑꯦꯄꯣꯏꯟ ꯇꯧꯔꯛꯄꯅꯤꯅ ꯃꯉꯣꯟꯗ ꯄ꯭ꯔꯦꯁꯔ ꯄꯤꯔꯀꯥꯟꯗ ꯃꯥꯅ ꯄꯨꯈꯠꯄ ꯌꯥꯕ ꯃꯐꯝꯗ ꯄꯨꯈꯠꯍꯜꯂꯀꯥꯟꯗ ꯃꯅꯤꯄꯨꯔꯁꯤ ꯃꯈꯣꯏꯒꯤ ꯑꯦꯁꯦꯝꯕ꯭ꯂꯤꯁꯤ ꯍꯤꯡꯍꯜꯂꯀꯥꯟꯗ ꯑꯗꯨꯒ ꯄꯣꯄꯨꯂꯔ ꯒꯣꯔꯃꯦꯟ ꯑꯃ ꯂꯥꯛꯅꯕ ꯍꯣꯠꯅꯕꯤꯕ꯫ ꯑꯅꯤꯁꯨꯕꯗ ꯗꯔꯀꯥꯔ ꯂꯩꯔꯤꯁꯦ, ꯑꯩꯈꯣꯏꯒꯤ ꯁꯨꯁꯤ ꯑꯩꯈꯣꯏ ꯌꯥꯝ ꯀꯟꯅ ꯁꯤ ꯁꯨꯝ ꯃꯁꯤ ꯄꯟꯗ ꯌꯥꯗꯔꯛꯇꯕꯅꯤꯀꯣ꯫ ꯁꯨꯁꯤ ꯑꯩꯈꯣꯏꯅ ꯑꯦꯗꯚꯣꯀꯦꯠ ꯇꯧꯕꯁꯤ ꯍꯦꯛ ꯃꯃꯥꯡꯗꯒꯤ ꯑꯗꯨꯝ ꯇꯧꯈ꯭ꯔꯦ꯫ ꯁꯨꯁꯤꯅ ꯃꯔꯝ ꯑꯣꯏꯔꯀꯥꯟꯗꯅꯤ, ꯁꯨꯗ ꯌꯥꯎꯔꯤꯕ ꯀꯥꯡꯕꯨꯁꯤꯡꯁꯤꯅ ꯃꯔꯝ ꯑꯣꯏꯔꯀꯥꯟꯗ, ꯏꯟ ꯗ ꯅꯦꯝ ꯑꯣꯐ ꯁꯨꯗꯅꯤ ꯃꯈꯣꯏꯅ ꯈꯨꯠꯂꯥꯏꯁꯤ ꯄꯥꯏꯕ ꯌꯥꯏ, ꯁꯨꯅꯤꯅ ꯑꯩꯈꯣꯏꯗꯤ ꯃꯣꯏꯒ ꯒꯚꯔꯟꯃꯦꯟꯒ ꯑꯩꯈꯣꯏꯒ ꯁꯁꯄꯦꯟꯁꯟ ꯑꯣꯐ ꯑꯣꯄꯔꯦꯁꯟ ꯂꯩꯅꯔꯤꯅ, ꯑꯗꯨꯅ ꯁꯤꯗ ꯄꯥꯏꯕꯒꯤ ꯈꯨꯗꯣꯡꯆꯥꯕ ꯑꯃ ꯂꯧꯔꯀꯥꯟꯗ ꯇꯣꯉꯥꯟ ꯇꯣꯉꯥꯟꯕ ꯐꯣꯔꯦꯟ ꯃꯦꯗ ꯃꯌꯥꯝ ꯑꯃ ꯄꯥꯏꯔꯀꯥꯟꯗ ꯃꯈꯣꯏꯅ ꯉꯁꯤ ꯃꯩꯇꯩꯗ ꯑꯦꯇꯦꯛ ꯇꯧꯔꯤꯁꯦ, ꯃꯁꯤꯃ ꯑꯊꯨꯕ ꯃꯇꯝꯗ ꯀꯩꯅꯣ ꯇꯧꯒꯗꯕꯅꯦꯕ, ꯂꯣꯏꯁꯤꯟꯒꯗꯕꯅꯦꯕ꯫ ꯑꯗꯨ ꯅꯝꯕꯔ 2, ꯃꯈꯣꯏꯅ ꯁꯨ ꯇꯧꯕ ꯀꯥꯟꯗ ꯍꯧꯖꯤꯛ JRꯒꯤ ꯀꯩꯅꯣ ꯑꯣꯏꯔꯤꯕ, UPFꯀꯤ ꯀꯩꯅꯣ ꯑꯣꯏꯔꯤꯕ ꯇꯤ ꯒꯨꯏꯇꯦ, ꯑꯗꯨ KNOꯒꯤ ꯑꯣꯏꯔꯤꯕ PS ꯍꯥꯎꯀꯤꯞꯁꯦ, ꯃꯈꯣꯏꯁꯤ ꯔꯤꯌꯦꯜ, ꯃꯈꯣꯏꯗꯤ ꯑꯁꯦꯡꯕ ꯀꯩꯅꯣ ꯅꯠꯇꯦꯕ, ꯃꯈꯣꯏꯁꯤ ꯏꯟꯗꯤꯌꯟ ꯁꯤꯇꯤꯖꯟ ꯅꯠꯇꯦꯕ꯫ ꯀꯩꯅꯣꯗ MP ꯑꯣꯏꯔꯨꯕ ꯐꯥꯎ ꯌꯥꯎꯔꯕꯅꯦꯕ꯫ ꯑꯗꯨ ꯁꯩꯁꯤꯗ ꯕꯪꯒ꯭ꯂꯥꯗꯦꯁꯇ, ꯕꯔꯃꯥꯗ ꯂꯥꯜꯍꯧꯕ ꯑꯗꯨꯒꯨꯝꯂꯕ ꯀꯥꯡꯕꯨꯁꯤꯡꯁꯤ ꯃꯅꯤꯄꯨꯔꯗ ꯂꯥꯛꯑꯀꯥꯟꯗ, ꯃꯅꯤꯄꯨꯔꯒꯤ ꯑꯩꯈꯣꯏꯒꯤ ꯅꯦꯁꯅꯦꯜ ꯍꯥꯏꯋꯦ ꯑꯣꯏꯔꯤꯕ ꯑꯅꯤꯁꯤꯗ ꯇꯣꯉꯥꯟ ꯇꯣꯉꯥꯟꯕ ꯃꯣꯔꯦ ꯂꯝꯕꯤ, ꯖꯤꯔꯤ ꯂꯝꯕꯤ, ꯗꯤꯃꯥꯄꯨꯔ ꯂꯝꯕꯤ, ꯏꯚꯟ ꯎꯈ꯭ꯔꯨꯜ ꯂꯝꯕꯤ ꯐꯥꯎꯗ ꯂꯩꯔꯤꯁꯤꯅ ꯃꯈꯣꯏꯅ ꯇꯣꯉꯥꯟ ꯇꯣꯉꯥꯟꯕ ꯑꯦꯛꯁꯇꯣꯔꯁꯟ ꯇꯧꯕ, ꯑꯗꯨꯒꯨꯝꯂꯕ ꯍꯨꯔꯥꯟ ꯂꯩꯅꯥ ꯊꯕꯛ ꯉꯥꯛꯇꯅꯦꯕ ꯃꯣꯏꯅ ꯇꯧꯔꯛꯂꯤꯁꯦ꯫ ꯁꯤꯒꯤ ꯈꯨꯗꯣꯡꯆꯥꯕ ꯂꯧꯔꯒ ꯑꯁꯥꯝ ꯔꯥꯏꯐꯜꯒ ꯃꯈꯣꯏꯒ ꯂꯩꯃꯤꯟꯅꯔꯀꯥꯟꯗ, ꯑꯁꯥꯝ ꯔꯥꯏꯐꯜꯅ ꯃꯈꯣꯏꯒꯤ ꯁꯨ ꯇꯧꯅꯔꯤꯅꯦ ꯑꯍꯥꯟꯕꯗ꯫ ꯀꯣꯟꯊꯪꯗ 2000 ꯀꯩꯅꯣꯗ, 8 ꯈꯛꯇꯗꯅꯦꯕ ꯃꯈꯣꯏꯅ ꯑꯃꯨꯛ ꯍꯜꯂꯛꯑꯀꯥꯟꯗ ꯑꯩꯈꯣꯏꯒꯤ ꯃꯅꯤꯄꯨꯔꯒꯤ ꯂꯩꯉꯥꯛꯀ ꯌꯥꯎꯔꯀꯥꯟꯗ ꯇꯧꯈ꯭ꯔꯤꯁꯦ꯫ ꯁꯤꯗ ꯑꯣꯏꯔꯤꯕ ꯐꯣꯔꯦꯅꯔꯅ ꯃꯅꯤꯄꯨꯔꯗ ꯂꯥꯛꯑꯀꯥꯟꯗ ꯃꯈꯣꯏꯒꯤ ꯑꯗꯨꯒꯨꯝꯂꯕ ꯀꯨꯀꯤ ꯂꯦꯟ ꯑꯃ ꯇꯥꯜꯂꯔꯤꯕ, ꯀꯨꯀꯤ ꯖꯧ ꯂꯦꯟ ꯇꯥꯜꯂꯔꯤꯕ, ꯁꯤꯒꯨꯝꯕ ꯃꯈꯣꯏꯒꯤ UPFꯀꯤ KNOꯒꯤ ꯂꯤꯗꯔꯁꯤꯡꯁꯦ ꯃꯁꯤꯗ ꯐꯥꯔꯀꯥꯟꯗ ꯃꯁꯤ ꯑꯩꯈꯣꯏꯅ ꯄꯅꯤꯁ ꯄꯤꯔꯣꯏꯗꯕꯒꯤ ꯃꯔꯝ ꯀꯩꯅꯣꯁꯦ? ꯃꯁꯤꯃ ꯑꯩꯈꯣꯏ ꯂꯩꯕꯥꯛ, ꯑꯩꯈꯣꯏ ꯃꯌꯥꯝꯅ ꯂꯥꯎꯕ ꯑꯃ ꯗꯔꯀꯥꯔ ꯂꯩꯌꯦꯕ꯫ ꯑꯗꯨꯗꯅꯦ ꯑꯩꯅ ꯑꯩꯈꯣꯏ ꯄ꯭ꯔꯣꯁꯤꯗꯤꯡ ꯑꯃ ꯏꯔꯥꯜ ꯂꯥꯜꯂꯦ ꯍꯥꯏꯁꯦ ꯈꯨꯗꯛ ꯈꯨꯗꯛꯀꯤ ꯍꯦꯛꯇ ꯍꯧꯔꯒ ꯇꯧꯕ, ꯍꯦꯛꯇ ꯇꯧꯕꯁꯦ, ꯃꯁꯤꯃ ꯀꯩꯅꯣ ꯇꯧꯒꯗꯕꯅꯤ꯫ ꯑꯣꯖꯥ ꯖꯂꯥꯟꯅꯁꯨ ꯍꯥꯏꯔꯤ, ꯀꯩꯅꯣꯝꯃ ꯂꯥꯎꯊꯣꯛꯑꯒꯁꯨ ꯑꯩꯈꯣꯏ ꯃꯌꯥꯝ ꯄꯨꯜꯂꯀꯥꯟꯗ ꯂꯥꯎꯊꯣꯛꯁꯤꯒꯦ ꯍꯥꯏꯔꯤꯁꯦ, ꯃꯁꯤꯗꯤ ꯌꯥꯝ ꯃꯁꯅꯦꯕ꯫ ꯍꯌꯦꯡ ꯑꯩ ꯃꯣꯏ ꯂꯥꯎꯊꯣꯛꯄꯅꯦ, ꯑꯩꯒ ꯃꯣꯏ ꯌꯥꯅꯗꯦ, ꯑꯩ ꯑꯗꯨꯝ ꯆꯠꯀꯅꯤ ꯍꯥꯏꯔꯒꯗꯤ ꯂꯩꯕꯥꯛꯇꯨ ꯀꯥꯏꯅꯤ ꯍꯥꯏꯕ꯫ ꯑꯗꯨꯅ ꯑꯦꯅꯤ ꯇꯧꯕ ꯀꯥꯟꯗ ꯃꯁꯤꯃ ꯍꯥꯟꯅ ꯁꯤꯃ ꯑꯩꯈꯣꯏ ꯗꯔꯀꯥꯔ ꯂꯩꯌꯦꯕ꯫ ꯑꯗꯨꯅ ꯑꯩꯈꯣꯏ ꯍꯧꯖꯤꯛ ꯂꯩꯔꯤꯕꯁꯤꯡꯁꯤ ꯀꯃꯥꯏꯅ ꯇꯧꯔꯀꯥꯟꯗ ꯑꯩꯈꯣꯏ ꯄꯨꯟꯁꯤꯜꯂꯀꯥꯟꯗ ꯑꯩꯈꯣꯏ, ꯑꯗꯨꯅꯅꯦ ꯑꯩꯅ ꯍꯦꯛ ꯗꯤꯁꯀꯁꯟꯗ ꯍꯥꯏꯖꯔꯤꯗꯣ, ꯖꯂꯥꯟ ꯁꯥꯔ, ꯑꯗꯨꯒꯤ ꯑꯣꯖꯥ, ꯀꯀꯥ, ꯑꯩꯈꯣꯏꯒꯤ ꯑꯣꯏꯕ ꯆꯞ ꯆꯥꯕ ꯑꯦꯖꯦꯟꯗꯥ ꯂꯩꯇꯦ, ꯑꯣꯕꯖꯦꯛꯇꯤꯞ ꯂꯩꯇꯦꯕ ꯍꯧꯖꯤꯛ ꯂꯩꯔꯤꯕ ꯐꯤꯕꯝꯁꯤꯗ꯫ ꯀꯨꯀꯤꯅ ꯆꯍꯤ 2 ꯂꯥꯟ ꯇꯥꯔꯛꯄꯁꯤꯗ ꯑꯩꯈꯣꯏ ꯀꯩꯗꯧꯁꯤꯒꯦ ꯍꯥꯏꯕꯁꯤꯒꯤ ꯂꯩꯇꯦꯕ꯫ ꯍꯌꯦꯡ ꯀꯔꯤꯅꯣ ꯋꯥꯔꯤ ꯁꯥꯗꯣꯔꯤꯁꯤꯅꯦ? ꯃꯣꯏ ꯋꯥꯔꯤ ꯁꯥꯕꯒꯤ ꯑꯃꯁꯨ ꯃꯣꯏ ꯏꯟꯚꯥꯏꯠ ꯇꯧꯔꯛꯑꯦ ꯍꯥꯏꯕꯅꯤ, ꯇꯥꯔꯤꯛ 23 ꯉꯁꯤꯁꯤ, ꯑꯗꯨ ꯌꯩꯊꯣꯛꯈ꯭ꯔꯦ ꯍꯥꯏꯕꯅꯤ꯫ ꯑꯗꯨꯕꯨ ꯑꯩꯒꯤ ꯁꯨꯝ ꯇꯥꯕ ꯀꯥꯟꯗ ꯋꯥꯔꯤ ꯁꯥꯔꯔꯣꯏ ꯍꯥꯏ, ꯗ꯭ꯌꯨ ꯇꯨ ꯂꯩꯔꯤꯕ ꯏꯟꯗꯤꯌꯥꯒꯤ ꯂꯩꯉꯥꯛꯅ ꯇꯧꯔꯤꯕ, ꯁꯥꯟꯅꯔꯤꯕ ꯃꯈꯣꯏꯒꯤ ꯄꯣꯂꯤꯇꯤꯛꯁ ꯃꯌꯥꯝꯁꯤꯅ ꯃꯔꯝ ꯑꯣꯏꯔꯀꯥꯟꯗ ꯑꯩꯈꯣꯏꯗꯗꯪ ꯑꯩꯈꯣꯏ ꯑꯔꯥꯟꯕ ꯇꯥꯅꯕ ꯇꯧꯕ, ꯃꯈꯣꯏꯗꯅ ꯁꯨꯝ ꯀꯟꯈꯠꯄꯒꯤ ꯐꯤꯕꯝ ꯑꯃ ꯁꯨꯝ ꯎꯔꯛꯑꯕꯅꯤꯅ ꯍꯧꯖꯤꯛ ꯋꯥꯔꯤ ꯁꯥꯕꯁꯤ ꯁꯥꯔꯣꯏ ꯍꯥꯏꯕꯒꯤ ꯀꯩꯅꯣ ꯑꯃꯗꯤ ꯂꯩꯔꯦ, ꯑꯗꯨꯕꯨ ꯑꯂꯥꯔꯝ ꯑꯃꯗꯤ ꯂꯩꯔꯦ꯫ ꯑꯗꯨꯕꯨ ꯁꯥꯕ ꯁꯥꯗꯕꯗꯨꯗꯤ ꯃꯥꯏ ꯃꯥꯏ ꯂꯨꯞꯇꯨꯒꯤ ꯗꯤꯁꯤꯖꯟ ꯂꯧꯔꯛꯄꯁꯨ ꯌꯥꯏ, ꯃꯗꯨꯝ ꯑꯩ ꯍꯥꯏꯕ ꯉꯝꯗ꯭ꯔꯦ꯫ ꯈꯕꯔꯗ ꯀꯩꯗ ꯇꯣꯉꯥꯟꯕ ꯀꯩꯅꯣꯗꯗꯤ ꯁꯥꯔꯣꯏ ꯍꯥꯏꯔꯦ꯫ ꯑꯗꯨ ꯋꯥꯔꯤ ꯁꯥꯕꯁꯤꯁꯨ ꯑꯩꯅ ꯊꯝꯖꯅꯤꯡꯉꯤꯁꯦ, ꯃꯣꯏ ꯂꯨꯞ CSO ꯑꯍꯨꯝ, ꯃꯔꯤ, ꯃꯉꯥ ꯀꯧꯔꯛꯁꯅꯣꯕ꯫ ꯇꯧꯗꯣꯔꯤꯕ ꯋꯥꯔꯤ ꯁꯥꯗꯣꯏꯁꯤꯗꯤ, ꯑꯣꯖꯥ ꯖꯂꯥꯟ, ꯀꯀꯥ, ꯁꯤꯗꯤ ꯑꯩꯒꯤ ꯁꯥꯗꯣꯔꯤꯕ ꯂꯨꯞꯁꯤꯒꯤ ꯋꯥꯔꯤ ꯅꯠꯇꯦꯕ ꯁꯥꯗꯣꯔꯤꯁꯦ꯫ ꯁ꯭ꯇꯦꯠꯁꯤꯒꯤꯅꯦꯕ꯫ ꯁ꯭ꯇꯦꯠꯁꯤꯒꯤ ꯁꯥꯒꯗꯣꯔꯤꯕꯅꯤꯅ, ꯁ꯭ꯇꯦꯠꯁꯤꯗ ꯀꯅꯥ ꯀꯅꯥ, ꯑꯩꯈꯣꯏꯒꯤ ꯏꯆꯤꯟ ꯏꯅꯥꯎ ꯀꯅꯥ ꯂꯩꯒꯦ ꯀꯥꯏꯁꯦ, ꯃꯁꯤ ꯊꯤꯔꯀꯥꯟꯗ, ꯁꯤꯒꯤ ꯃꯌꯥꯝ ꯂꯩꯔꯤꯕ ꯏꯟꯗꯤꯖꯤꯅꯁ ꯄꯤꯄꯜ ꯍꯥꯏꯒꯗ꯭ꯔꯥ, ꯑꯩꯈꯣꯏ ꯌꯦꯜꯍꯧꯃꯤ ꯍꯥꯏꯒꯗ꯭ꯔꯥ, ꯂꯩꯔꯤꯕ ꯃꯌꯥꯝ, ꯑꯩꯈꯣꯏꯒ ꯅꯨꯡꯁꯤꯅꯅ ꯆꯥꯟꯅꯅ ꯂꯩꯔꯤꯕ ꯃꯅꯤꯄꯨꯔ ꯀꯥꯏꯍꯟꯅꯤꯡꯗꯕ ꯀꯥꯡꯕꯨꯁꯤꯡꯁꯦ, ꯁꯤꯒ ꯋꯥꯔꯤ ꯁꯥꯔꯀꯥꯟꯗ, ꯁꯤꯒꯤ ꯈꯟꯅꯔꯀꯥꯟꯗ, ꯗꯤꯁꯀꯁ ꯇꯧꯔꯀꯥꯟꯗ, ꯃꯗꯨꯗ ꯐꯪꯉꯛꯄ ꯐꯣꯟꯗꯣ, ꯃꯗꯨ ꯄꯨꯔꯒ ꯑꯩꯈꯣꯏ ꯋꯥꯔꯤ ꯁꯥꯕ ꯆꯠꯁꯦꯕ꯫ ꯑꯗꯨ ꯑꯣꯏꯇꯥꯔꯒꯗꯤ ꯂꯨꯞ ꯂꯣꯏ ꯆꯠꯇ꯭ꯔꯁꯨ ꯌꯥꯔꯦꯕ꯫ ꯀꯅꯥꯅꯣ ꯑꯃꯈꯛ ꯈꯔ ꯍꯦꯟꯅ ꯃꯆꯤꯟ ꯀꯟꯕ ꯑꯃ, ꯃꯆꯤꯟ ꯐꯖꯅ ꯐ꯭ꯂꯣ ꯆꯠꯄ ꯑꯃ ꯊꯥꯈ꯭ꯔ ꯂꯣꯏꯔꯦꯕ꯫ ꯑꯩꯁꯦ ꯃꯌꯥꯝ ꯂꯨꯞ ꯃꯌꯥꯝꯗꯨꯅ ꯊꯥꯔꯛꯑꯕꯅꯤ, ꯅꯠꯇ꯭ꯔꯒꯁꯨ ꯃꯅꯤꯄꯨꯔꯒꯤ ꯑꯗꯨꯒꯨꯝꯕ ꯏꯃꯥ ꯏꯕꯦꯟ ꯃꯌꯥꯝꯅ ꯊꯥꯔꯛꯑꯕꯅꯤ꯫ ꯑꯩꯈꯣꯏꯅ ꯊꯝꯗꯣꯏꯁꯤ ꯁꯤꯅꯤꯀꯣ, ꯁꯤꯗ ꯌꯥꯔꯒꯅ ꯑꯩꯈꯣꯏ ꯑꯗꯨꯝ ꯅꯦꯒꯣꯁꯤꯌꯦꯠ ꯇꯧꯔꯁꯤ, ꯌꯥꯗ꯭ꯔꯒꯅ ꯑꯩꯈꯣꯏ ꯇꯣꯛꯑꯁꯤ ꯀꯥꯏꯅ ꯉꯝꯕꯒꯤ ꯁꯛꯇꯤ ꯑꯃ ꯑꯩꯈꯣꯏ ꯂꯩꯕ ꯃꯊꯧ ꯇꯥꯏꯌꯦꯕ꯫ ꯃꯁꯤꯃ ꯋꯥꯠꯄꯁꯦ, ꯁꯤꯃ ꯋꯥꯠꯂꯤ꯫ ꯑꯗꯨꯅ ꯋꯥꯔꯤ ꯁꯥꯕ, ꯏꯐ ꯃꯊꯪꯗ ꯁꯦꯀꯦꯟ ꯔꯥꯎꯟꯒꯤ ꯋꯥꯔꯤ ꯁꯥꯕ ꯇꯥꯔꯒꯁꯨ ꯃꯥꯡꯖꯧꯅꯅ ꯑꯩꯈꯣꯏ ꯈꯟꯅꯕ ꯑꯃ ꯃꯊꯧ ꯇꯥꯏ ꯍꯥꯏꯕꯗꯨꯃꯒ ꯑꯩ ꯊꯝꯖꯒꯦ꯫ ꯑꯗꯒꯤ ꯑꯃꯅ, ꯑꯩꯈꯣꯏ ꯍꯧꯖꯤꯛ ꯂꯣꯏꯁꯤꯜꯂꯛꯄꯗ ꯌꯥꯝꯅ, ꯍꯧꯖꯤꯛ ꯑꯩꯈꯣꯏꯅ ꯑꯃꯨꯛ ꯌꯥꯝ ꯂꯨꯁꯜꯂꯛꯏꯁꯦ, ꯑꯩꯈꯣꯏ ꯀꯩꯅꯣꯗ, ꯑꯩꯈꯣꯏꯅ ꯈꯨꯟ ꯉꯥꯛꯄꯅ ꯊꯣꯛꯈꯤꯕꯁꯦ, ꯀꯩꯅꯣ, ꯌꯥꯏ꯫ ꯈꯨꯟ ꯉꯥꯛꯄꯅ ꯊꯣꯛꯈꯤꯕꯁꯤ ꯃꯅꯤꯄꯨꯔꯒꯤ ꯁꯦꯀ꯭ꯌꯨꯔꯤꯇꯤ ꯐꯣꯔꯁꯦꯁꯁꯤꯡꯁꯤꯅ ꯂꯩꯔꯤꯕ ꯃꯄꯥꯟꯗꯒꯤ ꯊꯥꯖꯤꯜꯂꯛꯏꯕ, ꯃꯁꯤ 1 ꯂꯥꯈꯀꯨꯝꯕ ꯊꯥꯖꯤꯜꯂꯛꯑꯃꯅꯤꯀꯣ, ꯈꯔ ꯚꯣꯠꯀꯤ ꯀꯔꯤ ꯍꯟꯗꯣꯔꯀꯥꯟꯗ 60, 70ꯃꯨꯛ ꯍꯥꯏꯕꯅꯤ ꯂꯩꯔꯤꯁꯦ, ꯊꯥꯎꯖꯟ ꯂꯩꯔꯤꯁꯦ꯫ ꯃꯈꯣꯏꯅ ꯃꯈꯣꯏꯒꯤ ꯃꯊꯧ ꯇꯧꯔꯛꯇꯕ, ꯃꯈꯣꯏꯅ ꯂꯩꯕꯥꯛꯁꯤ ꯉꯥꯛꯂꯛꯇꯕ, ꯑꯩꯈꯣꯏꯒꯤ ꯄ꯭ꯔꯖꯥ ꯉꯥꯛꯂꯛꯇꯕ, ꯑꯩꯈꯣꯏꯒꯤ ꯃꯩꯇꯩ ꯀꯝꯃꯨꯅꯤꯇꯤ, ꯃꯩꯇꯩ ꯀꯝꯃꯨꯅꯤꯇꯤꯁꯦ ꯂꯣꯏ ꯆꯜꯂꯕꯅꯤꯀꯣ, ꯑꯩꯈꯣꯏꯒꯤ ꯃꯩꯇꯩ ꯇꯝꯄꯥꯛꯇ ꯂꯩꯔꯤꯕ ꯀꯩꯅꯣꯁꯤꯡꯁꯦ, ꯏꯟꯗꯤꯖꯤꯅꯁ ꯄꯤꯄꯜꯁꯤꯡꯁꯦ ꯉꯥꯛꯂꯛꯇꯕꯁꯦ, ꯁꯤ ꯉꯥꯛꯂꯛꯇꯕꯅ ꯃꯔꯝ ꯑꯣꯏꯔꯀꯥꯟꯗ ꯑꯩꯒꯤ ꯏꯃꯥ ꯏꯄꯥ ꯁꯤꯕ ꯌꯥꯗꯦ, ꯑꯩꯒꯤ ꯈꯨꯟ ꯃꯤꯅ ꯃꯨꯟꯈꯤꯕ ꯌꯥꯗꯦ, ꯑꯩꯒꯤ ꯂꯩꯕꯥꯛ ꯃꯤꯅ ꯃꯨꯟꯕ ꯌꯥꯗꯦ, ꯑꯩꯒꯤ ꯅꯨꯄꯤ ꯑꯉꯥꯡ ꯉꯥꯛꯇꯕ ꯌꯥꯗꯦ ꯍꯥꯏꯕꯒꯤ ꯋꯥꯈꯜꯂꯣꯟꯗ ꯊꯣꯛꯂꯀꯥꯟꯗ ꯑꯩꯈꯣꯏ ꯂꯩꯕꯥꯛ ꯉꯥꯛꯄꯅꯦꯕ, ꯈꯨꯟ ꯉꯥꯛꯄ ꯊꯣꯛꯂꯛꯄꯅꯦꯕ꯫ ꯈꯨꯟ ꯉꯥꯛꯄ ꯍꯥꯏꯁꯤ ꯂꯩꯕꯥꯛ ꯉꯥꯛꯑꯕꯅꯦꯕ ꯑꯩꯈꯣꯏꯒꯤ꯫ ꯁꯤꯁꯤꯗ NIA ꯄꯥꯟꯅꯕ ꯍꯣꯠꯅꯔꯛꯏꯕ ꯈꯣꯠꯂꯤꯕ ꯃꯌꯥꯝꯁꯦ, ꯉꯔꯥꯡ ꯅꯍꯥꯟꯁꯨ ꯃꯗ꯭ꯔꯥꯁ ꯑꯃ ꯐꯥꯏ ꯍꯥꯏꯌꯦ꯫ ꯊꯣꯛꯏꯕ ꯏꯔꯥꯡꯁꯤꯒꯤ ꯀꯩꯅꯣꯅꯤ ꯀꯩꯀꯩ ꯍꯥꯏꯔꯤꯅꯤ ꯃꯗ꯭ꯔꯥꯁ ꯑꯃ ꯐꯥꯕꯗꯨ꯫ ꯂꯤꯗꯔꯁꯤꯡꯗꯨꯗꯤ ꯏꯝꯐꯥꯜꯗ ꯂꯣꯏ ꯂꯩꯌꯦꯕ, ꯀꯅꯥꯝ ꯆꯦꯟꯗꯦꯕ꯫ CSO ꯃꯌꯥꯝ ꯂꯣꯏ ꯂꯩꯌꯦꯕ꯫ ꯑꯗꯨꯒꯨꯝꯕ ꯑꯥꯗ ꯇꯧꯔꯒ ꯀꯩꯅꯣꯗ ꯃꯤ ꯊꯕꯛ ꯏꯪꯈꯥꯡ ꯇꯧꯔꯨꯅꯤ ꯆꯦꯟꯕꯗꯨ ꯐꯥꯔꯨꯔꯒꯦ, ꯑꯗꯨꯒꯨꯝꯕ NIAꯅ ꯐꯥꯏ ꯈꯣꯠꯂꯦꯅ ꯑꯃ ꯂꯩꯈ꯭ꯔꯦ꯫ ꯑꯗꯨꯅ ꯂꯩꯔꯤꯕ ꯈꯨꯟ ꯉꯥꯛꯄꯁꯤꯡꯁꯦ ꯍꯧꯖꯤꯛ ꯃꯈꯣꯏ ꯆꯍꯤ 1, 2 ꯊꯕꯛ ꯁꯨꯗꯅ ꯂꯥꯛꯑꯕꯅꯤꯅ ꯈꯨꯠꯂꯥꯏꯁꯨ ꯃꯈꯣꯏꯅ ꯊꯤꯡꯒꯠꯂꯣꯅ ꯈꯨꯠꯂꯥꯏꯁꯨ ꯂꯣꯏ ꯊꯤꯡꯒꯠꯈ꯭ꯔꯦ, ꯈꯨꯠꯂꯥꯏꯁꯨ ꯄꯥꯏꯗ꯭ꯔꯦ꯫ ꯊꯕꯛ ꯁꯨꯐꯝꯁꯨ ꯂꯩꯇ꯭ꯔꯦ꯫ ꯊꯕꯛ ꯁꯨꯕ ꯉꯁꯤꯃꯛꯇꯁꯨ ꯂꯧ ꯎꯕ ꯆꯠꯄ ꯀꯥꯟꯗ ꯇ꯭ꯔꯣꯡꯂꯥꯎꯕꯤꯗ ꯂꯧ ꯈꯣꯏꯕ ꯌꯥꯔꯣꯏꯅ ꯇꯥꯟꯊꯔꯛꯏꯁꯤꯅꯦꯕ ꯁꯦꯀ꯭ꯌꯨꯔꯤꯇꯤ ꯐꯣꯔꯁꯦꯁꯁꯤꯡꯁꯤꯅ꯫ ꯁꯤꯒꯤ ꯀꯟꯗꯤꯁꯟꯁꯤ ꯂꯩꯔꯕꯅꯤꯅ ꯃꯈꯣꯏꯁꯤꯡꯁꯤ ꯀꯔꯝꯕ ꯑꯩꯈꯣꯏꯁꯤ ꯀꯃꯥꯏꯅ ꯇꯧꯗꯅ ꯃꯈꯣꯏꯁꯤꯗ ꯀꯔꯤꯒꯨꯝꯕ ꯃꯈꯜꯒꯤ ꯑꯦꯛ ꯑꯝꯇ ꯄꯥꯟꯗꯅ ꯃꯁꯤ ꯃꯅꯤꯄꯨꯔ ꯁꯔꯀꯥꯔꯅ ꯅꯠꯇ꯭ꯔꯒꯁꯨ ꯏꯟꯗꯤꯌꯥ ꯂꯩꯉꯥꯛꯅ ꯃꯈꯣꯏꯁꯦ ꯔꯤꯀꯣꯛꯅꯥꯏꯖ ꯇꯧꯕꯤꯒꯗꯕꯅꯦꯕ꯫ ꯃꯔꯝꯗꯤ ꯃꯈꯣꯏꯅ ꯉꯥꯛꯀꯗꯕ ꯂꯩꯕꯥꯛꯇꯨ ꯃꯈꯣꯏꯅ ꯉꯥꯛꯇꯗꯅ ꯑꯩꯈꯣꯏꯅ ꯉꯥꯛꯈꯤꯕꯅꯦꯕ, ꯃꯈꯣꯏꯅ ꯉꯥꯛꯈꯤꯕꯅꯦꯕ ꯈꯨꯟ ꯉꯥꯛꯄꯁꯤꯡꯁꯤꯅ꯫ ꯁꯤꯁꯤꯗ ꯂꯥꯟꯅ ꯂꯝꯖꯤꯡꯉꯀꯥꯟꯗ ꯃꯈꯣꯏꯕꯨ ꯑꯔꯥꯟꯕ ꯇꯥꯍꯜꯂꯀꯥꯟꯗ ꯃꯈꯣꯏ NIAꯅ ꯈꯪꯗ꯭ꯔꯁꯨ ꯇꯣꯉꯥꯟ ꯇꯣꯉꯥꯟꯕ ꯑꯗꯨꯒꯨꯝꯂꯕ ꯑꯦꯛ ꯄꯥꯟꯁꯤꯜꯂꯀꯥꯟꯗ ꯐꯥꯕ ꯄꯨꯟꯕꯒꯤ ꯊꯕꯛꯁꯦ ꯃꯁꯤꯃ ꯇꯧꯅꯨ ꯍꯥꯏꯕꯁꯤꯃꯁꯨ ꯑꯩꯈꯣꯏ ꯒꯕꯔꯅꯔꯁꯤꯗ ꯍꯥꯏꯍꯧꯕ ꯃꯊꯧ ꯇꯥꯏꯌꯦꯕ꯫ ꯈꯪꯉꯝꯕꯗꯤ ꯌꯥꯏ, ꯈꯪꯕ ꯑꯣꯏꯔꯀꯥꯟꯗ ꯑꯩꯈꯣꯏ ꯔꯤꯄꯤꯠ ꯇꯧꯕ ꯃꯊꯧ ꯇꯥꯏꯌꯦꯕ꯫ ꯑꯔꯣꯏꯕꯗ ꯑꯩꯅ ꯊꯝꯖꯅꯤꯡꯉꯤꯁꯦ, 1960ꯒꯤ ꯃꯃꯥꯡꯗꯒꯤ ꯀꯨꯀꯤꯁꯤꯡꯁꯦ ꯑꯩꯈꯣꯏꯁꯦ ꯔꯤꯐ꯭ꯌꯨꯖꯤ ꯁ꯭ꯇꯦꯇꯁꯅꯤ ꯃꯈꯣꯏꯗ ꯄꯤꯔꯒ ꯊꯅꯝꯃꯤꯁꯦ꯫ ꯃꯈꯣꯏꯅ ꯇꯣꯉꯥꯟ ꯇꯣꯉꯥꯟꯕ SDOꯅ ꯏꯕ, ꯎꯔꯈꯨꯜꯗ ꯈꯔ ꯂꯩꯖꯒꯦ, ꯑꯗꯨꯗ ꯈꯔ ꯂꯩꯖꯒꯦ ꯀꯩꯀꯥꯏꯅ ꯁꯩꯗꯥꯡꯉꯒ ꯂꯩꯖꯒꯦꯅ ꯏꯕ ꯆꯦ ꯃꯌꯥꯝ ꯑꯃ ꯂꯩꯔꯤꯑꯕ ꯍꯧꯖꯤꯛꯁꯦ꯫ ꯃꯌꯥꯝ ꯑꯃ ꯄꯨꯊꯣꯛꯏꯕ, they are all, ꯃꯌꯦꯛꯇꯗꯤ ꯃꯈꯣꯏ ꯔꯤꯐ꯭ꯌꯨꯖꯤꯅꯦꯕ꯫ ꯍꯥꯏꯔꯤꯕ ꯔꯤꯐ꯭ꯌꯨꯖꯤꯁꯤꯡ ꯑꯃꯗꯤ ꯁꯤꯗꯩꯁꯤꯗ ꯃꯄꯥꯟꯗꯒꯤ ꯂꯥꯛꯄ ꯍꯧꯖꯤꯛ UPFꯀꯤ ꯂꯤꯗꯔ, KNOꯒꯤ ꯂꯤꯗꯔ ꯃꯌꯥꯝꯁꯤꯅ ꯍꯧꯖꯤꯛ ꯄꯨꯟꯁꯤꯜꯂꯀꯥꯟꯗ ꯃꯅꯤꯄꯨꯔꯒꯤ ꯑꯁꯤ ꯂꯩꯔꯤꯕ ꯄꯥꯛ ꯆꯥꯎꯕꯁꯤꯒꯤ 71-2%ꯁꯤ ꯃꯈꯣꯏꯒꯤ ꯀꯨꯀꯤ ꯂꯦꯟ ꯁꯦꯝꯅꯤ, ꯀꯨꯀꯤ-ꯖꯧ ꯂꯦꯟ ꯄꯤꯌꯨ ꯀꯥꯏꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯁꯦ꯫ ꯁꯤꯗꯩꯁꯤꯗ ꯏꯟꯗꯤꯌꯥ ꯂꯩꯉꯥꯛꯅ ꯅꯣꯛꯑꯒ ꯌꯦꯡꯕ ꯉꯝꯃꯤꯕ, ꯀꯔꯤꯝꯇ ꯍꯥꯏꯕ ꯉꯝꯗ꯭ꯔꯤꯕ, ꯃꯈꯣꯏꯗ ꯀꯔꯤꯒꯨꯝꯕ ꯂꯣꯒꯤ ꯑꯣꯏꯕ ꯑꯗꯨꯒꯨꯝꯂꯕ ꯑꯦꯛꯁꯟ ꯑꯃꯠꯇ ꯇꯧꯗ꯭ꯔꯤꯕ, ꯁꯤꯗꯕꯨ ꯑꯩꯈꯣꯏ ꯀꯃꯥꯏꯅ ꯇꯧꯗꯅ ꯑꯩꯈꯣꯏ ꯂꯩꯕꯥꯛꯁꯤ ꯄꯥꯟꯗꯣꯏꯅꯣ ꯁꯤꯅꯤꯗ꯫ ꯑꯩꯈꯣꯏꯁꯨ ꯅꯨꯡꯁꯤꯌꯦꯕ꯫ ꯑꯩꯈꯣꯏꯒꯤ ꯃꯣꯗꯤꯖꯤꯅ, ꯑꯩꯈꯣꯏꯒꯤ ꯑꯃꯤꯠ ꯁꯥꯍꯖꯤꯅ, ꯔꯥꯖꯅꯥꯊꯖꯤ, ꯖꯤ ꯂꯣꯏ ꯍꯥꯏꯒꯦꯕ, ꯃꯈꯣꯏꯅ ꯀꯥꯁꯃꯤꯔ, ꯏꯟꯗꯤꯌꯥ ꯅꯨꯡꯁꯤꯕꯗꯣ ꯁꯨꯃꯥꯏꯅ ꯇꯧꯗꯅ ꯑꯩꯈꯣꯏꯁꯨ ꯏꯟꯗꯤꯌꯥꯁꯨ ꯅꯨꯡꯁꯤ, ꯑꯩꯈꯣꯏ ꯃꯅꯤꯄꯨꯔꯁꯨ ꯅꯨꯡꯁꯤꯌꯦꯕ꯫ ꯀꯩꯁꯨ ꯅꯠꯇꯕ ꯉꯁꯥꯏꯒꯤ ꯄꯥꯀꯤꯁꯇꯥꯟꯒꯤ ꯀꯥꯡꯕꯨꯁꯤꯡꯗꯨꯅ ꯀꯥꯞꯄꯗꯨꯅ ꯇꯦꯔꯣꯔꯤꯁꯀꯤ ꯅꯣꯡꯃꯩꯅꯤ ꯍꯥꯏꯕ, ꯁꯤꯗ ꯆꯤꯡꯗ ꯇꯣꯉꯥꯟ ꯇꯣꯉꯥꯟꯕ ꯑꯐꯕ ꯈꯨꯠꯂꯥꯏ ꯄꯥꯏꯔꯒ ꯀꯥꯞꯄꯤꯕ, ꯃꯩꯇꯩꯗ ꯑꯣꯟꯁꯤꯟ ꯆꯟꯗꯅ ꯍꯥꯠꯂꯤꯕ ꯑꯗꯨꯒꯨꯝꯂꯕ ꯀꯥꯡꯕꯨꯁꯤꯡꯗꯨ ꯇꯦꯔꯣꯔꯤꯁꯅ ꯉꯁꯤꯐꯥꯎꯗ ꯂꯥꯎꯊꯣꯛꯎ ꯌꯥꯗꯦꯕ꯫ ꯀꯔꯤ ꯈꯦꯠꯅꯒꯦꯕ? ꯇꯦꯔꯣꯔꯤꯁꯀꯤ ꯅꯣꯡꯃꯩꯁꯤꯅ ꯇꯣꯉꯥꯟꯕ ꯅꯣꯡꯃꯩ ꯑꯣꯏꯕ꯭ꯔꯕ? ꯇꯣꯉꯥꯟꯕ ꯃꯔꯨ ꯑꯣꯏꯕ꯭ꯔꯕ? ꯇꯣꯉꯥꯟꯕ ꯃꯤ ꯑꯣꯏꯕ꯭ꯔꯕ? ꯁꯤꯁꯨ ꯃꯅꯤꯄꯨꯔꯗ ꯂꯩꯔꯤꯕ ꯍꯧꯖꯤꯛ ꯇꯧꯔꯤꯕꯁꯤꯡꯁꯦ, ꯃꯁꯤ ꯇꯦꯔꯣꯔꯤꯁꯅ ꯂꯥꯎꯊꯣꯛꯑꯀꯥꯟꯗ ꯑꯥꯔꯃꯤꯒꯤ ꯇꯧꯐꯝ ꯊꯣꯛꯄ, ꯃꯈꯣꯏꯒꯤ ꯇꯧꯐꯝ ꯊꯣꯛꯄꯗꯨ ꯇꯧꯔꯀꯥꯟꯗ ꯃꯁꯤ ꯏꯔꯥꯏ ꯂꯥꯏꯅ ꯅꯝꯊꯕ ꯌꯥꯕꯁꯦ ꯉꯁꯤ ꯐꯥꯎꯕꯗ ꯅꯝꯊꯗꯦ ꯍꯥꯏꯕ꯫ ꯅꯝꯊꯗꯅ ꯀꯟꯈꯠ ꯀꯟꯈꯠ ꯂꯩꯌꯦꯕ꯫ ꯉꯁꯤ ꯈꯨꯠꯂꯥꯏ ꯑꯝꯇ ꯃꯣꯏ ꯂꯧꯈꯠꯂꯦ ꯇꯥꯗꯦꯕ, ꯁꯨꯗꯒꯤ ꯂꯧꯈꯠꯂꯦ ꯇꯥꯗꯦ꯫ ꯃꯈꯣꯏꯒꯤ ꯇꯣꯉꯥꯟ ꯇꯣꯉꯥꯟꯅ ꯄꯥꯏꯔꯤꯕ, ꯃꯥꯔꯆ ꯄꯥꯁ ꯆꯠꯄꯗ ꯄꯥꯏꯔꯤꯕ, ꯑꯗꯨꯒꯤ ꯔꯤꯄꯕ꯭ꯂꯤꯛ ꯗꯦꯗ ꯄꯥꯏꯔꯤꯕ, ꯐꯨꯠꯕꯣꯜ ꯁꯥꯟꯅꯕꯗ ꯄꯥꯏꯔꯤꯕ ꯈꯨꯠꯂꯥꯏꯁꯤꯡꯗꯣ ꯑꯃꯠꯇ ꯐꯥꯏ ꯇꯥꯗꯦꯕ꯫ ꯎꯇꯨꯞ ꯋꯥꯇꯨꯞ ꯈꯔ, ꯑꯗꯨꯒꯤ ꯇꯣꯇꯤ ꯄꯥꯏꯞ ꯈꯔ ꯐꯥꯕꯗꯨꯅꯗꯤ ꯌꯥꯔꯣꯏꯕ꯫ ꯑꯗꯨꯒ ꯇꯝꯄꯥꯛꯇꯗꯤ ꯉꯁꯤ ꯀꯩꯅꯣꯒꯤ ꯃꯤꯡꯗ, ꯂꯥꯜꯍꯧꯕꯒꯤ ꯃꯤꯡ ꯍꯥꯏ ꯅꯝꯁꯤꯜꯂꯀꯥꯟꯗ ꯉꯁꯤ ꯈꯨꯟꯅꯔꯛꯄ ꯃꯌꯥꯝ ꯑꯃ ꯐꯥꯔꯤꯑꯕ, ꯅꯨꯡꯇꯤꯒꯤ ꯐꯥꯏꯌꯦꯕ꯫ ꯑꯗꯨ ꯑꯣꯏꯕ ꯇꯥꯔꯗꯤ ꯂꯩꯔꯤꯕ ꯇꯝꯄꯥꯛꯇ ꯂꯩꯔꯤꯕ ꯈꯨꯟ ꯉꯥꯛꯄꯁꯤꯡꯅ ꯈꯔ ꯂꯣꯠꯇꯅꯒ ꯊꯝꯕ ꯈꯨꯠꯂꯥꯏ ꯈꯔꯁꯤ ꯂꯣꯏ ꯐꯥꯔꯀꯥꯟꯗ ꯑꯩꯈꯣꯏꯒꯤ ꯀꯨꯀꯤꯁꯤꯡꯁꯤ ꯄꯨꯂꯞ ꯊꯥꯗꯔꯀꯥꯟꯗ ꯃꯈꯣꯏꯅ ꯑꯐꯕ ꯑꯐꯕ ꯑꯃꯦꯔꯤꯀꯥꯒꯤ ꯀꯩꯒꯤ ꯆꯩꯅꯥꯒꯤ ꯄꯥꯏꯔꯤꯕ ꯈꯨꯠꯂꯥꯏ ꯃꯌꯥꯝ, ꯇꯣꯉꯥꯟ ꯇꯣꯉꯥꯟꯕ ꯗ꯭ꯔꯣꯟ ꯄꯥꯏꯔꯤꯕ ꯃꯌꯥꯝꯁꯤꯡꯁꯤꯅ ꯊꯥꯗꯔꯀꯥꯟꯗ ꯑꯩꯈꯣꯏꯁꯤꯡꯁꯤ ꯄꯨꯂꯞ ꯇꯨꯝꯍꯟꯒꯦ ꯍꯥꯏꯕꯒꯤ ꯋꯥꯈꯜꯂꯣꯟ ꯑꯃ ꯆꯦꯟꯕꯁꯦ, ꯃꯁꯤꯃ ꯆꯦꯟꯕꯤꯅꯨ꯫ ꯑꯗꯨꯅ ꯑꯊꯨꯕ ꯃꯇꯝꯗ ꯑꯩꯈꯣꯏꯅ ꯍꯧꯖꯤꯛ ꯗꯤꯃꯥꯟ ꯇꯧꯕ ꯌꯥꯔꯤꯁꯦ ꯄꯣꯄꯨꯂꯔ ꯒꯚꯔꯟꯃꯦꯟ ꯑꯃ ꯂꯥꯛꯄꯤꯕ꯫ ꯇꯧꯕꯇꯕꯨ ꯑꯩꯈꯣꯏꯅ ꯑꯦꯗꯚꯥꯏꯁ ꯇꯧꯒꯗꯕꯁꯦ, ꯁꯤꯁꯤꯗ ꯂꯤꯗꯔꯁꯦ, ꯃꯁꯤ ꯑꯩꯅ ꯑꯗꯨ ꯄꯥꯏꯒꯦ, ꯅꯪꯅ ꯑꯗꯨ ꯄꯥꯏꯌꯨ ꯅꯠꯇꯕ, ꯅꯪ ꯑꯗꯒꯤ ꯑꯣꯔꯗꯔ ꯈꯛꯇꯪ ꯉꯥꯏꯕ ꯅꯠꯇꯕ, ꯑꯩꯒꯤ ꯑꯣꯏꯕ ꯑꯣꯔꯗꯔ, ꯏꯃꯥ ꯂꯩꯕꯥꯛꯁꯤ ꯀꯟꯕ ꯌꯥꯅꯅꯕꯒꯤ ꯑꯣꯔꯗꯔ, ꯆꯤꯡ ꯇꯝ ꯈꯥꯏꯗꯕ ꯑꯗꯨꯒꯨꯝꯂꯕ ꯑꯣꯔꯗꯔ ꯄꯤꯕ ꯉꯝꯕ ꯑꯗꯨꯒꯨꯝꯕ ꯂꯤꯗꯔ ꯑꯃ ꯗꯔꯀꯥꯔ ꯂꯩꯌꯦꯕ꯫ ꯑꯗꯨꯒꯤ ꯁꯨꯗ ꯌꯥꯎꯔꯤꯕ UPFꯀꯤ ꯂꯤꯗꯔ, KNOꯒꯤ ꯂꯤꯗꯔꯁꯤꯡꯁꯤ, they are all foreigner꯫ ꯑꯗꯨꯅ ꯃꯈꯣꯏꯁꯤꯡꯁꯤ ꯐꯥꯔꯀꯥꯟꯗ ꯑꯥꯏꯟꯒꯤ ꯑꯣꯏꯕ ꯐꯣꯔꯦꯅꯔ ꯑꯦꯛꯀꯤ ꯃꯇꯨꯡ ꯏꯟꯅ ꯃꯈꯣꯏꯁꯤꯡꯁꯤ ꯀꯔꯝꯕ ꯄꯅꯤꯁ ꯇꯧꯕ ꯌꯥꯒꯦ ꯀꯥꯏꯁꯦ, ꯃꯁꯤꯒꯨꯝꯕꯁꯤꯡꯁꯤ ꯏꯟꯗꯤꯌꯥ ꯂꯩꯉꯥꯛꯅ ꯈꯖꯤꯛꯇꯪ ꯇꯧꯕꯤꯔꯛꯑꯒꯗꯤ ꯈꯔ ꯍꯟꯊꯅꯦꯕ꯫ ꯑꯗꯨ ꯅꯠꯇꯕꯤꯗ ꯁꯨꯝ ꯀꯜꯂ ꯀꯜꯂꯒ ꯃꯈꯣꯏꯅ ꯍꯥꯏꯕꯅ ꯁꯨꯝ ꯌꯥꯕ, ꯉꯁꯤꯁꯨ ꯑꯗꯨꯝ ꯌꯥꯔꯤꯁꯤꯅꯤ, ꯑꯗꯨꯝ ꯌꯥꯔꯤꯑꯕ꯫ ꯋꯥꯔꯤ ꯁꯥꯕ, ꯉꯁꯤꯒꯤ ꯋꯥꯔꯤ ꯁꯥꯕꯗꯨ ꯑꯩꯈꯣꯏꯅ ꯌꯩꯊꯣꯛꯄ ꯑꯣꯏꯔꯝꯃꯣꯏ, ꯃꯗꯨ ꯃꯈꯣꯏꯅ ꯌꯩꯊꯣꯔꯛꯄ ꯑꯣꯏꯔꯝꯒꯅꯦꯕ꯫ ꯀꯨꯀꯤꯁꯤꯡꯁꯦ ꯑꯩꯈꯣꯏ ꯋꯥꯔꯤ ꯁꯥꯔꯣꯏꯒ ꯀꯥꯏꯅ꯫ ꯑꯗꯨꯅ ꯃꯣꯏꯅ ꯉꯥꯡꯅꯤꯡ ꯉꯥꯡꯅꯤꯡꯕ ꯉꯥꯡꯕ, ꯇꯧꯅꯤꯡ ꯇꯧꯅꯤꯡꯕ ꯇꯧꯕ, ꯑꯁꯪ ꯀꯁꯥꯔꯐꯥꯎꯗ ꯃꯣꯏ ꯀꯩꯅꯣ ꯄꯥꯜꯂꯣꯅ, ꯑꯩꯈꯣꯏꯒꯤ FIR ꯄꯥꯜꯂꯣꯅ ꯄꯨꯂꯤꯁ ꯁ꯭ꯇꯦꯁꯟꯗ ꯆꯦ ꯊꯥꯔꯤꯅꯤ, ꯈꯔ ꯉꯥꯡꯉꯨꯕꯒꯤ꯫ ꯇꯣꯉꯥꯟ ꯇꯣꯉꯥꯟꯕꯁꯤꯡꯁꯦ ꯃꯣꯏꯁꯤ ꯂꯣꯒꯁꯦ ꯃꯈꯣꯏꯅ ꯑꯄꯥꯝꯕꯗꯨ ꯖꯪꯒꯜꯒꯤ ꯂꯣꯁꯨ ꯄꯪꯇꯧꯗ ꯇꯧꯕ ꯌꯥꯕꯗꯨꯅꯒ ꯇꯧꯕ ꯃꯥꯟꯕꯁꯦ, ꯁꯤꯗ ꯏꯟꯗꯤꯌꯥ ꯂꯩꯉꯥꯛꯅ ꯁꯨꯝ ꯌꯦꯡꯉ ꯂꯩꯕ ꯍꯥꯏꯁꯦ, ꯃꯁꯤ ꯈ꯭ꯋꯥꯏꯗꯒꯤ ꯍꯦꯟꯅ ꯂꯥꯏꯕꯛ ꯊꯤꯕꯅꯤ꯫ ꯑꯗꯨꯅ ꯑꯀꯣꯟꯕꯗ ꯑꯃꯨꯛꯀꯁꯨ ꯑꯩꯁꯦ ꯃꯃꯥꯡꯗꯁꯨ ꯄꯟꯖꯈ꯭ꯔꯦ, ꯑꯩꯈꯣꯏꯒꯤ ꯂꯩꯕꯥꯛ, ꯑꯩꯈꯣꯏꯒꯤ ꯖꯥꯇꯤ, ꯑꯩꯈꯣꯏꯒꯤ ꯏꯟꯗꯤꯖꯤꯅꯁ ꯄꯤꯄꯜꯁꯤꯡꯁꯦ ꯀꯟꯕ ꯍꯥꯏꯕꯁꯦ ꯏꯟꯗꯤꯌꯥ ꯂꯩꯉꯥꯛꯇꯒꯤ ꯑꯩꯈꯣꯏ ꯊꯥꯖꯕ ꯊꯝꯃꯛꯇ꯭ꯔꯦ꯫ ꯑꯗꯨꯅ ꯑꯩꯈꯣꯏꯒꯤ ꯂꯩꯕꯥꯛ, ꯑꯩꯈꯣꯏꯒꯤ ꯖꯥꯇꯤ, ꯑꯩꯈꯣꯏꯒꯤ ꯏꯆꯤꯜ ꯏꯅꯥꯎꯁꯤꯡ ꯉꯥꯛꯄ ꯍꯥꯏꯕꯁꯦ, ꯃꯁꯤ ꯑꯩꯈꯣꯏ ꯃꯅꯤꯄꯨꯔꯗ ꯈꯨꯟꯗꯥꯃꯤꯟꯅꯔꯤꯕ, ꯄꯨꯟꯅ ꯅꯨꯡꯁꯤ ꯆꯥꯟꯅꯅ ꯂꯩꯔꯤꯕ ꯑꯩꯈꯣꯏ ꯀꯥꯡꯕꯨꯅ ꯉꯥꯛꯇ꯭ꯔꯒꯗꯤ ꯀꯅꯥꯒꯨꯝꯕꯅ ꯉꯥꯛꯄꯤꯔꯣꯏ ꯍꯥꯏꯕꯁꯦ, ꯃꯁꯤꯒꯤ ꯋꯥꯈꯜꯂꯣꯟꯁꯤ ꯈꯨꯗꯤꯡꯃꯛꯅ ꯈꯟꯕꯤꯔꯀꯥꯟꯗ ꯑꯩꯈꯣꯏ ꯄꯨꯟꯅ ꯂꯩꯕꯥꯛ ꯉꯥꯛꯃꯤꯟꯅꯔꯁꯦ ꯍꯥꯏꯕ ꯋꯥꯐꯝꯁꯤꯃ, ꯂꯩꯕꯥꯛ ꯀꯟꯃꯤꯟꯅꯔꯁꯤ, ꯏꯆꯤꯜ ꯏꯅꯥꯎ ꯀꯟꯃꯤꯟꯅꯔꯁꯤ, ꯑꯩꯈꯣꯏꯒꯤ ꯖꯥꯇꯤ ꯀꯟꯃꯤꯟꯅꯔꯁꯤ ꯍꯥꯏꯕ ꯋꯥꯐꯝꯁꯤ ꯊꯝꯖꯔꯒ ꯑꯩ ꯂꯣꯏꯁꯤꯟꯖꯒꯦ꯫ Okay, thank you very much. ꯂꯣꯏꯁꯤꯜꯂꯛꯄꯗ ꯑꯩ ꯑꯣꯖꯥ ꯖꯂꯥꯟꯗ ꯂꯥꯛꯆꯒꯦ꯫ ꯑꯣꯖꯥ ꯖꯂꯥꯟ, ꯅꯍꯥꯟ ꯇꯥꯡ 20ꯒꯤ ꯊꯧꯗꯣꯛꯁꯤꯗ ꯑꯩꯈꯣꯏꯒꯤ ꯕꯁꯇꯨꯕꯨꯗꯤ ꯆꯠꯄ ꯌꯥꯈꯤꯗ꯭ꯔꯦ, ꯑꯗꯨꯃꯛꯄꯨ ꯑꯩꯈꯣꯏꯒꯤ ꯁꯤꯔꯣꯏ ꯂꯤꯂꯤ ꯐꯦꯁꯇꯤꯚꯦꯜꯁꯦ ꯍꯌꯦꯡ ꯇꯥꯡ 24, ꯍꯌꯦꯡꯁꯦ ꯂꯥꯁ ꯗꯦ ꯑꯣꯏꯒꯗꯕ ꯑꯣꯏꯔꯝꯒꯅꯤ꯫ ꯃꯁꯤ ꯐꯥꯎꯕꯗ ꯑꯩꯈꯣꯏꯒꯤ ꯃꯩꯇꯩꯒꯤ ꯏꯆꯤꯜ ꯏꯅꯥꯎꯁꯤꯡ ꯑꯗꯨꯃꯛ ꯑꯩꯈꯣꯏ ꯁꯣꯁꯦꯜ ꯃꯦꯗꯤꯌꯥꯗꯁꯨ ꯎꯏ, ꯑꯗꯨꯃꯛ ꯂꯦꯞꯄ ꯂꯩꯇꯅ ꯎꯈ꯭ꯔꯨꯜ ꯇꯝꯅ ꯑꯗꯨꯃꯛ ꯃꯈꯣꯏꯅ ꯆꯠꯄ ꯌꯥꯔꯣꯏ, ꯁꯤꯅꯤꯡꯉꯗꯤ ꯂꯥꯛꯑꯣ ꯈꯣꯠꯂꯣ ꯍꯥꯏꯔꯒꯁꯨ ꯑꯀꯤ ꯑꯈꯪ ꯂꯩꯇꯅ ꯑꯗꯨꯃꯛ ꯂꯦꯞꯇꯅ ꯆꯠꯄꯁꯦ ꯑꯣꯖꯥ ꯖꯂꯥꯟ ꯎꯏꯀꯣ꯫ ꯏꯚꯟ ꯐꯣꯔ ꯋꯤꯂꯔꯁꯇ ꯑꯗꯒꯤ ꯕꯥꯏꯛꯇ ꯀꯔꯤ ꯀꯔꯥ ꯒ꯭ꯔꯨꯞ ꯒ꯭ꯔꯨꯞ ꯆꯠꯄꯁꯦ ꯑꯗꯨꯃꯛ ꯎꯏ꯫ ꯃꯁꯤꯗ ꯑꯣꯖꯥ ꯖꯂꯥꯟꯗ ꯑꯩꯅ ꯂꯥꯛꯆꯅꯤꯡꯕ ꯋꯥꯐꯝꯗꯤ ꯑꯩꯈꯣꯏꯒꯤ ꯉꯁꯥꯏꯒꯤ ꯐ꯭ꯔꯤ ꯃꯨꯚꯃꯦꯟꯒꯤ ꯃꯇꯥꯡꯗ ꯑꯩꯈꯣꯏ ꯅꯦꯁꯅꯦꯜ ꯍꯥꯏꯋꯦ ꯆꯠꯄꯗ ꯑꯩꯈꯣꯏ ꯃꯥꯏ ꯄꯥꯛꯈꯤꯗ꯭ꯔꯒꯁꯨ ꯑꯩꯈꯣꯏꯒꯤ ꯉꯁꯥꯏ ꯕꯁꯇ ꯃꯅꯤꯄꯨꯔꯗꯨ ꯃꯨꯠꯊꯠꯂꯣ ꯍꯥꯏꯗꯅ ꯃꯨꯠꯊꯠꯈꯤꯗꯅ ꯑꯩꯈꯣꯏ ꯄꯥꯎꯃꯤꯁꯤꯡ ꯆꯠꯄ ꯌꯥꯈꯤꯗ꯭ꯔꯒꯁꯨ ꯑꯩꯈꯣꯏ ꯁꯤꯚꯤꯂꯤꯌꯟꯁꯤꯡꯗꯤ ꯑꯗꯨꯃꯛ ꯆꯠꯂꯤꯕ꯫ ꯁꯤꯒꯤ ꯃꯇꯥꯡꯁꯤꯗ ꯀꯔꯤ ꯍꯥꯏꯅꯤ? ꯃꯁꯤꯃꯛꯁꯨ ꯃꯌꯥꯝꯅ ꯆꯠꯄ ꯉꯝꯃꯤꯕ, ꯍꯥꯏꯕꯗꯤ ꯆꯠꯂꯨꯕꯗ ꯍꯥꯏꯗꯤ ꯐꯠꯇꯕ ꯊꯣꯛꯀꯗ꯭ꯔꯥ, ꯑꯁꯤ ꯑꯅꯥ ꯊꯣꯛꯀꯗ꯭ꯔꯥ ꯍꯥꯏꯕꯒꯤ ꯃꯤꯄꯥꯏꯕꯗꯨꯃ ꯂꯩꯇꯅ ꯃꯤꯌꯥꯝꯅ ꯑꯗꯨꯃꯛ ꯉꯁꯤꯃꯛꯁꯨ ꯑꯩꯈꯣꯏ ꯆꯠꯄꯁꯨ ꯑꯗꯨꯝ ꯊꯦꯡꯅꯩ꯫ ꯃꯁꯤꯒꯤ ꯀꯤꯗꯅ ꯆꯠꯄꯒꯤ ꯁ꯭ꯇꯦꯞ ꯑꯃꯈꯛ ꯂꯥꯛꯏꯁꯦ, ꯑꯣꯖꯥ ꯖꯂꯥꯟ, ꯁꯤꯒꯤ ꯃꯇꯥꯡꯁꯤꯗꯤ ꯑꯣꯖꯥ ꯖꯂꯥꯟ ꯀꯔꯤ ꯀꯃꯥꯏꯅ ꯌꯦꯡꯕ ꯌꯥꯏ? ꯑꯍꯥꯟꯕ ꯅꯝꯕꯔ 1, ꯑꯩꯈꯣꯏꯒꯤ ꯀꯨꯀꯤ ꯖꯣꯒꯤ ꯑꯩꯈꯣꯏꯒꯤ ꯃꯣꯏꯒꯤ ꯚꯤꯂꯦꯖ ꯚꯣꯂꯟꯇꯤꯌꯔ ꯒ꯭ꯔꯨꯞ ꯑꯃꯅ ꯑꯃ ꯆꯪꯉꯛꯄ ꯌꯥꯔꯣꯏ ꯍꯥꯏꯕ ꯋꯥꯐꯝ ꯑꯃ ꯊꯣꯛꯈ꯭ꯔꯦꯀꯣ꯫ ꯑꯗꯨꯒꯤ ꯃꯇꯨꯡꯗ ꯑꯩꯈꯣꯏ ꯅꯥꯒꯥ ꯀꯝꯃꯨꯅꯤꯇꯤꯗꯒꯤ ꯌꯥꯝꯅ ꯑꯆꯧꯕ ꯁ꯭ꯇꯔꯣꯡ ꯔꯤꯌꯦꯛꯁꯟ ꯑꯃ ꯁꯤ ꯃꯇꯥꯡꯁꯤꯗ ꯂꯥꯛꯈꯤ꯫ ꯑꯗꯨꯅ ꯍꯧꯖꯤꯛꯀꯤ ꯁꯤꯔꯣꯏ ꯐꯦꯁꯇꯤꯚꯦꯜ ꯍꯥꯏꯕꯁꯤ ꯇꯥꯡꯈꯨꯜꯁꯤꯡꯒꯤ ꯑꯗꯨꯝꯕ ꯀꯜꯆꯔꯦꯜ ꯀꯩꯅꯣꯒ ꯑꯦꯛꯁꯄꯣꯖꯔꯒ ꯃꯔꯤ ꯂꯩꯅꯕ ꯑꯗꯨꯝꯕ ꯐꯦꯁꯇꯤꯚꯦꯜ ꯑꯃꯅꯤ꯫ ꯃꯁꯤꯗ ꯅꯈꯣꯏꯅ ꯊꯤꯡꯕ ꯇꯥꯔꯒꯗꯤ ꯃꯗꯨꯒꯤ ꯀꯩꯅꯣꯗꯣ, ꯀꯟꯁꯤꯀ꯭ꯋꯦꯟꯁꯇꯣ ꯑꯐꯕ ꯑꯣꯏꯔꯣꯏ ꯍꯥꯏꯕ꯫ ꯑꯗꯨꯒ ꯅꯥꯀꯜ ꯑꯃꯔꯣꯝꯗ ꯃꯈꯣꯏꯅ ꯍꯥꯏꯔꯛꯄꯗꯨꯗ ꯑꯩꯈꯣꯏ ꯀꯨꯀꯤꯒꯤ ꯂꯝ ꯐꯥꯎꯔꯒ ꯆꯠꯄ ꯌꯥꯔꯣꯏ ꯍꯥꯏꯔꯨꯕ꯫ Yes, yes. ꯑꯗ ꯎꯈ꯭ꯔꯨꯜꯗꯗꯤ ꯀꯨꯀꯤꯒꯤ ꯂꯝ ꯂꯩꯇꯦ ꯍꯥꯏꯕꯅꯤꯀꯣ꯫ ꯎꯈ꯭ꯔꯨꯜꯗꯗꯤ ꯀꯨꯀꯤꯒꯤ ꯂꯝ ꯂꯩꯇꯦ꯫ ꯎꯈ꯭ꯔꯨꯜꯗ ꯅꯈꯣꯏꯅ ꯀꯨꯀꯤꯒꯤ ꯂꯝ ꯍꯥꯏꯔꯛꯄ ꯇꯥꯔꯒꯗꯤ ꯃꯗꯨ ꯅꯣꯏꯒꯤ ꯑꯗꯨꯒꯤ ꯔꯤꯌꯦꯛꯁꯟꯗꯨ ꯐꯔꯣꯏ ꯍꯥꯏꯅ NSCN IMꯅꯒ ꯌꯥꯝꯅ ꯁ꯭ꯇꯔꯣꯡ ꯋꯥꯔꯗ ꯑꯃ ꯊꯝꯃꯛꯄ꯫ ꯑꯗꯨꯅ ꯃꯔꯝ ꯑꯣꯏꯔꯀꯥꯟꯗ ꯃꯣꯏ ꯇꯥꯡꯈꯨꯜ ꯂꯣꯡꯒꯤ ꯑꯣꯐꯤꯁꯇ ꯑꯩꯈꯣꯏ ꯀꯨꯀꯤꯒꯤ ꯆꯤꯞꯁ ꯀꯥꯡꯕꯨꯁꯤꯡꯗꯣ, ꯍꯧꯖꯤꯛꯀꯤ ꯍꯥꯏꯔꯤꯕ ꯎꯈ꯭ꯔꯨꯜ ꯗꯤꯁꯇ꯭ꯔꯤꯛꯀꯤ ꯃꯅꯨꯡ ꯆꯟꯕꯗ ꯂꯩꯕ ꯀꯨꯀꯤ ꯚꯤꯂꯦꯖꯁꯤꯡꯗꯨꯒꯤ ꯆꯤꯞꯁꯤꯡꯒ ꯄꯨꯟꯅ ꯁꯤꯇꯤꯡ ꯐꯝꯈꯤꯕꯒꯤ ꯄꯣꯠ ꯑꯃꯁꯨ ꯂꯩꯈ꯭ꯔꯦꯗꯅ꯫ ꯑꯗ ꯁꯤꯗꯩꯁꯤꯗ ꯃꯈꯣꯏ ꯑꯦꯃꯤꯀꯦꯕꯜ ꯑꯟꯗꯔꯁ꯭ꯇꯦꯟꯗꯤꯡ ꯑꯃ ꯂꯩꯔ ꯃꯇꯨꯡꯗ ꯃꯗꯨꯒꯤ ꯄꯣꯠꯇꯣ ꯍꯧꯖꯤꯛꯀꯤ ꯍꯥꯏꯔꯤꯕ ꯀꯥꯡꯕꯨꯁꯤꯡꯗꯨꯒꯤ ꯃꯔꯅꯥꯏ ꯑꯣꯏꯕ ꯋꯥꯐꯝꯅꯤ꯫ ꯃꯗꯨ ꯑꯩꯈꯣꯏꯒꯤ ꯍꯥꯏꯔꯤꯕ ꯃꯐꯝꯁꯤꯡꯁꯤꯗ ꯑꯗꯨꯒꯨꯝꯕ ꯄꯥꯝꯗꯕ ꯊꯧꯗꯣꯛ ꯑꯃꯠꯇ ꯊꯣꯛꯍꯜꯂꯣꯏ ꯍꯥꯏꯗꯅ ꯃꯈꯣꯏꯅ ꯏꯟꯁꯤꯌꯣꯔ ꯇꯧꯔꯛꯄ꯫ ꯁꯤꯅ ꯃꯔꯝ ꯑꯣꯏꯔꯀꯥꯟꯗ ꯑꯃꯨꯛꯀ ꯁ꯭ꯇꯦꯠ ꯒꯚꯔꯟꯃꯦꯟꯠꯅꯁꯨ ꯃꯈꯣꯏꯅ ꯁꯤꯟꯕ ꯄ꯭ꯔꯣꯒ꯭ꯔꯥꯝꯅꯤꯅ ꯁꯦꯀ꯭ꯌꯨꯔꯤꯇꯤꯒ ꯃꯔꯤ ꯂꯩꯅꯕ ꯃꯦꯖꯔꯁ ꯆꯞ ꯆꯥꯅ ꯂꯧꯈꯠꯀꯅꯤ ꯍꯥꯏꯕꯒꯤ ꯄꯣꯠꯁꯦ ꯂꯩꯕ꯫ ꯁꯤꯒ ꯃꯔꯤ ꯂꯩꯅꯕ, ꯑꯗꯨꯒ ꯃꯈꯥ ꯇꯥꯅ ꯑꯩꯈꯣꯏꯒꯤ ꯃꯤꯌꯥꯝꯁꯤꯅꯁꯨ ꯁꯤꯔꯣꯏ ꯐꯦꯁꯇꯤꯚꯦꯜ ꯍꯥꯏꯕꯁꯤ ꯑꯩꯈꯣꯏꯒꯤ ꯀꯜꯆꯔꯒꯤ ꯑꯗꯨꯒꯨꯝꯕ ꯂꯨ ꯇꯣꯡꯗ ꯌꯥꯎꯈ꯭ꯔꯕ, ꯑꯗꯨꯒ ꯌꯥꯝꯅ ꯑꯩꯈꯣꯏꯗ ꯃꯗꯨ ꯆꯠꯅꯤꯡꯕꯒꯤ, ꯑꯗꯨꯒ ꯁ꯭ꯇꯦꯠꯁꯤꯒꯤ ꯑꯩꯈꯣꯏꯒꯤ ꯃꯐꯝ, ꯑꯦꯅꯤ ꯃꯐꯝ ꯑꯃꯗ ꯑꯩꯈꯣꯏꯅ ꯆꯠꯄꯗ ꯑꯩꯈꯣꯏꯒꯤ ꯍꯛꯅꯤ ꯍꯥꯏꯕꯒꯤ ꯑꯗꯨꯝꯕ ꯃꯁꯥꯗ ꯐꯥꯎꯔꯤꯕ ꯃꯥꯒꯤ ꯏꯃꯣꯁꯅꯦꯜ ꯑꯣꯏꯕ ꯑꯗꯨꯝꯕ ꯑꯦꯇꯦꯆꯃꯦꯟ ꯑꯗꯨꯅ ꯃꯔꯝ ꯑꯣꯏꯔꯀꯥꯟꯗ ꯍꯧꯖꯤꯛꯀꯤ ꯍꯥꯏꯔꯤꯕ ꯄꯣꯠꯁꯤ, ꯁꯤꯔꯣꯏ ꯐꯦꯁꯇꯤꯚꯦꯜꯁꯤꯗ ꯑꯩꯈꯣꯏꯒꯤ ꯃꯩꯇꯩꯁꯤꯡ, ꯏꯚꯟ ꯑꯩꯈꯣꯏꯒꯤ ꯀꯩꯅꯣꯁꯤꯡꯁꯨ, ꯄꯥꯉꯟꯁꯤꯡꯁꯨ ꯌꯥꯝꯅ ꯁꯣꯁꯤꯌꯦꯜ ꯃꯦꯗꯤꯌꯥꯗ ꯀꯔꯤꯗ ꯑꯗꯨꯝ ꯃꯌꯥꯝ ꯊꯥꯒꯠꯅꯔꯛꯄ ꯎꯏ꯫ ꯃꯁꯤꯒꯤ ꯄꯣꯠꯁꯤ ꯁꯨꯃꯥꯏꯅ ꯂꯩꯕ꯭ꯔꯥ ꯍꯥꯏꯅ ꯈꯜꯂꯤ꯫ ꯑꯗꯣ ꯍꯧꯖꯤꯛ ꯑꯩ ꯁꯤꯒ ꯂꯥꯁ ꯔꯥꯎꯟꯁꯨ ꯑꯣꯏꯔꯕꯅꯤꯅ ꯋꯥꯐꯝ ꯑꯃꯅꯤꯇꯒ ꯑꯩ ꯂꯥꯛꯆꯒꯦ꯫ ꯑꯩꯈꯣꯏ ꯏꯟꯗꯤꯌꯥꯒꯤꯗꯤ ꯑꯩꯈꯣꯏ India has the power to divide the Manipur. Manipur divide ꯇꯧꯕꯗ ꯏꯟꯗꯤꯌꯥꯗ ꯂꯣꯁ ꯑꯃꯐꯥꯎ ꯂꯩꯇꯦ꯫ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ ꯅꯝꯕꯔ 3ꯒꯤ ꯃꯇꯨꯡ ꯏꯟꯅ ꯄꯥꯔꯂꯥꯃꯦꯟꯠꯇ ꯑꯦꯝꯄꯥꯋꯔ ꯇꯧꯏ꯫ ꯑꯗꯣ ꯑꯩꯈꯣꯏꯒꯤ ꯑꯅꯧꯕ ꯁ꯭ꯇꯦꯠ ꯁꯦꯝꯕꯒꯤ to have the formation of the new state, alteration of the state boundaries, bifurcation of the state boundaries ꯀꯣ, ꯃꯁꯤꯁꯤ ꯄꯥꯔꯂꯥꯃꯦꯟꯠꯇ ꯑꯦꯝꯄꯥꯋꯔ ꯇꯧꯏ꯫ ꯑꯗꯨꯅ ꯃꯔꯝ ꯑꯣꯏꯔꯒ ꯃꯅꯤꯄꯨꯔꯒꯤ ꯇꯦꯔꯤꯇꯣꯔꯤꯁꯦ ꯑꯦꯠ ꯑꯦꯅꯤ ꯇꯥꯏꯝꯗ ꯇꯦꯔꯤꯇꯣꯔꯤꯒꯤ ꯑꯦꯔꯤꯌꯥ ꯅꯠꯇ꯭ꯔꯒꯅ ꯕꯥꯎꯟꯗꯔꯤꯁꯦ ꯃꯁꯤ ꯄꯥꯔꯂꯥꯃꯦꯟꯠꯀꯤ ꯑꯗꯨꯒꯨꯝꯕ ꯑꯥꯏꯟ ꯑꯃꯈꯛ, ꯄꯥꯔꯂꯥꯃꯦꯟꯠꯇ ꯑꯥꯏꯟ ꯑꯃꯈꯛ ꯁꯦꯝꯃꯒ ꯆꯦꯟꯖ ꯇꯧꯈꯤꯕ ꯉꯝꯕꯒꯤ ꯄꯥꯋꯔꯗꯨ ꯂꯩꯕꯅꯤꯅ, ꯁ꯭ꯋꯥꯏꯁꯤꯗ ꯏꯐꯣꯡ ꯐꯣꯡꯅ ꯃꯅꯤꯄꯨꯔꯒꯤ ꯇꯦꯔꯤꯇꯣꯔꯤ ꯃꯅꯨꯡꯗ ꯃꯅꯤꯄꯨꯔ ꯊꯥꯕ ꯒꯥꯔꯤ ꯆꯠꯄꯗ, ꯑꯗꯨꯁꯨ ꯀꯔꯝꯕ ꯂꯦꯚꯦꯜꯗ ꯍꯥꯏ ꯀꯥꯟꯗ ꯃꯤꯅꯤꯁꯇ꯭ꯔꯤ ꯑꯣꯐ ꯗꯤꯐꯦꯟꯁ, ꯑꯗꯨꯒ ꯃꯤꯅꯤꯁꯇ꯭ꯔꯤ ꯑꯣꯐ ꯍꯣꯝ ꯑꯦꯐꯤꯌꯔꯁ, ꯑꯗꯨꯒ ꯏꯚꯟ ꯄ꯭ꯔꯥꯏꯝ ꯃꯤꯅꯤꯁꯇꯔꯒꯤ ꯑꯟꯗꯔꯁ꯭ꯇꯦꯟꯗꯤꯡ ꯐꯥꯎꯕ ꯌꯧꯔꯝꯒꯅꯤ ꯍꯥꯏꯅ ꯊꯥꯖꯩ꯫ ꯑꯗꯨꯒ ꯂꯣꯏꯅꯅ ꯑꯩꯈꯣꯏꯒꯤ ꯁ꯭ꯇꯦꯠꯁꯤꯗ ꯂꯩꯔꯤꯕ ꯃꯈꯣꯏꯒꯤ ꯃꯦꯁꯤꯅꯔꯤ ꯍꯥꯏꯕ ꯇꯥꯔꯦ, ꯑꯗꯨꯝꯕ ꯒꯕꯔꯅꯔ, ꯑꯗꯨꯒ ꯆꯤꯐ ꯁꯦꯀ꯭ꯔꯦꯇꯔꯤ, ꯑꯗꯨꯒ ꯁꯦꯀ꯭ꯌꯨꯔꯤꯇꯤ ꯑꯦꯗꯚꯥꯏꯖꯔ, DGP, ꯁꯤꯒꯤ ꯍꯥꯏꯔꯤꯕ ꯃꯌꯥꯝꯁꯤꯅ ꯔꯦꯁꯄꯣꯟꯁꯤꯞ ꯑꯣꯏꯔꯀꯥꯟꯗ ꯁꯤꯒꯨꯝꯕ ꯊꯕꯛ ꯑꯃ ꯄꯥꯏꯈꯠꯄ ꯐꯥꯎꯕꯒꯤ ꯁ꯭ꯇꯦꯖ ꯌꯧꯔꯛꯄꯁꯦ, ꯃꯁꯤ ꯈꯔ ꯖꯦꯅꯔꯦꯜ ꯁ꯭ꯇ꯭ꯔꯥꯏꯛ ꯑꯃ ꯇꯧꯕ, ꯑꯩꯈꯣꯏ ꯃꯁꯦꯟ ꯈꯔ ꯗꯤꯁꯀꯁꯟ ꯇꯧꯕ, ꯄꯦꯟꯗꯕꯒꯤ ꯁ꯭ꯇꯦꯠꯃꯦꯟ ꯈꯔ ꯄꯤꯕ, ꯁ꯭ꯋꯥꯏꯒꯤ ꯇꯥꯡꯀꯛꯁꯤꯗ ꯑꯩꯈꯣꯏꯅ ꯌꯥꯝꯅ ꯁꯦꯔꯤꯌꯁ ꯑꯣꯏꯅ ꯑꯩꯈꯣꯏ ꯂꯧꯍꯧꯗꯕ ꯇꯥꯔꯒꯗꯤ, ꯑꯩꯈꯣꯏ ꯁꯨꯡꯁꯣꯏ ꯁꯣꯏꯗꯅ ꯉꯁꯤ ꯆꯠꯄ ꯌꯥꯔꯣꯏ ꯍꯥꯏꯅ ꯊꯣꯔꯛꯏꯕ ꯑꯩꯈꯣꯏꯒꯤ MHTꯗ ꯑꯩꯈꯣꯏꯒꯤ ꯃꯃꯤꯡ ꯏꯕ ꯅꯞꯁꯟꯕꯒꯤ ꯄꯣꯠ ꯂꯥꯛꯏꯁꯦ, ꯍꯌꯦꯡꯗꯤ ꯑꯩꯈꯣꯏ ꯈꯥꯏꯗꯣꯛꯑꯦꯅ ꯑꯣꯔꯗꯔ ꯑꯃ ꯄꯥꯔꯂꯥꯃꯦꯟꯠꯇꯒꯤ ꯄꯥꯁ ꯇꯧꯕꯒꯤ ꯏꯅꯤꯁꯤꯌꯦꯇꯤꯞ ꯂꯥꯛꯈꯤꯕꯗꯣ ꯑꯩꯈꯣꯏ ꯀꯥ ꯍꯦꯟꯅ ꯑꯉꯛꯄ ꯑꯣꯏꯔꯛꯑꯣꯏ ꯍꯥꯏꯕ ꯋꯥꯐꯝꯁꯦ ꯑꯩ ꯃꯌꯥꯝꯗ ꯊꯝꯖꯒꯦ꯫ ꯑꯗꯣ ꯑꯔꯣꯏꯕ ꯑꯣꯏꯅ ꯑꯩ ꯑꯃꯨꯛ ꯍꯟꯅ ꯃꯌꯥꯝꯗ ꯑꯩ ꯑꯄꯤꯜ ꯇꯧꯅꯤꯡꯕꯗꯤ, ꯑꯩꯈꯣꯏ ꯌꯨꯅꯥꯏꯠ ꯑꯣꯏꯁꯤ꯫ ꯃꯅꯤꯄꯨꯔ ꯀꯟꯅꯅꯕꯒꯤꯗꯃꯛꯇ ꯑꯩꯈꯣꯏ ꯗꯤꯄ꯭ꯂꯣꯃꯦꯇꯤꯛ ꯑꯩꯈꯣꯏ ꯐꯦꯂꯔ ꯈꯔ ꯂꯩꯔꯦ꯫ ꯑꯩꯈꯣꯏ ꯁꯦꯟꯇꯔꯒꯤ ꯂꯤꯗꯔꯁꯤꯡꯁꯤꯗ ꯑꯩꯈꯣꯏꯅ ꯀꯟꯚꯤꯟꯁ ꯇꯧꯕꯁꯦ, ꯁꯦꯟꯇꯔꯒꯤ ꯂꯤꯗꯔꯁꯤꯡꯁꯦ ꯑꯟꯗꯔ ꯑꯋꯥꯔ ꯒ꯭ꯔꯤꯞ, ꯑꯩꯈꯣꯏꯒꯤ ꯒ꯭ꯔꯤꯞꯇ ꯂꯩꯍꯟꯕꯁꯦ, ꯃꯁꯤ ꯑꯩꯈꯣꯏꯒꯤ ꯃꯁꯤꯒꯤ ꯑꯣꯏꯕ ꯗꯤꯄ꯭ꯂꯣꯃꯦꯇꯤꯛ ꯑꯣꯏꯕ ꯄꯣꯂꯤꯇꯤꯀꯦꯜ ꯃꯨꯚ ꯃꯊꯧ ꯇꯥꯏꯌꯦꯕ꯫ ꯑꯗꯣ ꯑꯩꯈꯣꯏ ꯁꯤꯗꯩꯁꯤꯗ ꯑꯩꯈꯣꯏ ꯑꯩꯈꯣꯏꯒꯤ ꯁꯤꯚꯤꯂꯤꯌꯟꯒꯤ ꯑꯣꯏꯕ ꯄꯣꯄꯨꯂꯔ ꯒꯚꯔꯟꯃꯦꯟꯠꯁꯦ ꯃꯁꯤ ꯁꯦꯝꯕ ꯃꯊꯧ ꯇꯥꯏ꯫ ꯁꯦꯝꯃꯒ ꯑꯩꯈꯣꯏ ꯁꯦꯟꯇꯔꯗ ꯑꯩꯈꯣꯏ ꯃꯗꯨꯒꯤ ꯃꯨꯛꯅꯕ ꯅꯠꯇ꯭ꯔꯒ ꯏꯟꯅꯕ ꯈꯣꯠꯅꯕ, ꯉꯥꯡꯅꯕ ꯈꯣꯠꯅꯕ ꯑꯗꯨꯒꯤ ꯄꯋꯥꯔꯗꯨ ꯂꯩꯒꯗꯧꯔꯤꯕꯅꯤ꯫ ꯑꯗꯨꯁꯨ ꯉꯁꯥꯏꯒꯤ ꯁꯦꯟꯇꯔꯒꯤ ꯂꯤꯗꯔꯁꯤꯡꯗꯨꯅ ꯑꯩꯈꯣꯏꯒꯤ ꯈꯣꯡꯕ, ꯑꯩꯈꯣꯏ ꯇ꯭ꯌꯨꯅꯤꯡꯗ ꯗꯥꯟꯁ ꯇꯧꯒꯗꯕ ꯂꯤꯗꯔ ꯅꯠꯇꯕ, ꯁꯦꯟꯇꯔꯒꯤ ꯂꯤꯗꯔꯁꯤꯡꯁꯦ ꯐꯖꯅ ꯗꯤꯄ꯭ꯂꯣꯃꯦꯇꯤꯀꯦꯂꯤ ꯐꯖꯅ ꯆꯦꯂꯦꯟꯖ ꯇꯧꯔꯛꯄ ꯉꯝꯕ ꯃꯊꯧ ꯇꯥꯔꯒꯗꯤ ꯑꯩꯈꯣꯏ ꯃꯥꯁ ꯄꯤꯄꯜꯁꯦ ꯂꯤꯗ ꯇꯧꯔꯒ ꯑꯩ ꯅꯈꯣꯏꯒ ꯆꯦꯂꯦꯟꯖ ꯇꯧꯅꯔꯒ ꯑꯩ ꯃꯨꯛꯅꯅꯦꯅ ꯈꯟꯕ ꯉꯝꯕ, ꯑꯗꯨꯒꯤ ꯒꯠꯁ ꯂꯩꯕ, ꯑꯗꯨꯒꯤ ꯀꯦꯄꯥꯁꯤꯇꯤ ꯂꯩꯕ ꯄꯣꯂꯤꯇꯤꯀꯦꯜ ꯂꯤꯗꯔꯁꯤꯞ ꯑꯃ ꯑꯩꯈꯣꯏ ꯍꯧꯖꯤꯛꯀꯤ ꯂꯩꯔꯤꯕ ꯁꯤꯆꯨꯋꯦꯁꯟꯁꯤꯗ ꯑꯩꯈꯣꯏ ꯌꯥꯝ ꯊꯨꯅ ꯄꯨꯊꯣꯛꯄ ꯃꯊꯧ ꯇꯥꯏ꯫ ꯇꯧꯕꯇꯕꯨ ꯁ꯭ꯋꯥꯏꯗ ꯑꯩꯅ ꯂꯥꯛꯆꯅꯤꯡꯉꯤꯕ ꯄꯣꯠꯁꯦ, ꯁꯦꯟꯇꯔꯁꯤꯅ ꯑꯩꯈꯣꯏꯒꯤ ꯁ꯭ꯇꯦꯠ ꯒꯚꯔꯟꯃꯦꯟꯠꯁꯤ ꯁꯦꯝꯍꯟꯕꯤꯒꯗ꯭ꯔꯥ ꯁꯤꯅꯤꯗ꯫ ꯑꯩꯈꯣꯏꯒꯤ ꯁ꯭ꯇꯦꯠꯁꯤꯗ ꯂꯩꯔꯤꯕ ꯑꯩꯈꯣꯏꯒꯤ ꯄꯣꯂꯤꯇꯤꯀꯦꯜ ꯂꯤꯗꯔꯁ ꯅꯠꯇ꯭ꯔꯒ ꯑꯩꯈꯣꯏ MLAꯁꯤꯡꯁꯦ ꯃꯁꯤ ꯗꯤꯚꯥꯏꯠ ꯑꯣꯏꯔꯛꯏꯁꯦ, ꯃꯁꯤꯗꯤ ꯑꯩꯈꯣꯏꯒꯤ ꯁꯦꯟꯇꯔꯒꯤ ꯂꯤꯗꯔꯁꯤꯡꯁꯤꯅ ꯑꯥꯔꯇꯤꯀꯨꯂꯦꯠ ꯇꯧꯕꯅꯦꯕ꯫ ꯃꯁꯤ ꯀꯃꯥꯏꯅ ꯑꯥꯔꯇꯤꯀꯨꯂꯦꯠ ꯇꯧꯒꯦ ꯍꯥꯏ ꯀꯥꯟꯗ, ꯁꯝꯕꯤꯠ ꯄꯥꯇ꯭ꯔꯥꯅ ꯃꯅꯤꯄꯨꯔꯗ ꯂꯥꯛꯄ ꯀꯥꯟꯗ ꯀꯩꯅꯣꯗ ꯆꯠꯂꯒ, ꯆꯨꯔꯥꯆꯥꯟꯄꯨꯔꯗ ꯑꯃꯨꯛ ꯆꯠꯂꯒ, ꯆꯨꯔꯥꯆꯥꯟꯄꯨꯔꯁꯤ ꯌꯥꯝ ꯚꯦꯂꯨ ꯂꯩꯈ꯭ꯔꯦ, ꯂꯩꯌꯦ꯫ ꯂꯩꯒꯅꯨ ꯍꯥꯏꯕ ꯅꯠꯇꯦꯀꯣ, ꯌꯥꯝ ꯈꯔ ꯍꯦꯟꯅ ꯂꯩꯖꯕ ꯍꯥꯏꯗꯣ, ꯈꯔ ꯍꯦꯟꯅ ꯂꯩꯖꯕ ꯑꯃ ꯇꯧꯏ ꯁꯝꯕꯤꯠ ꯄꯥꯇ꯭ꯔꯥ ꯑꯩꯈꯣꯏꯅ ꯆꯨꯔꯥꯆꯥꯟꯄꯨꯔꯁꯦ ꯚꯦꯂꯨꯁꯦ꯫ ꯆꯨꯔꯥꯆꯥꯟꯄꯨꯔ ꯑꯃꯨꯛ ꯆꯠꯂꯤ, ꯀꯥꯡꯄꯣꯛꯄꯤ ꯑꯃꯨꯛ ꯆꯠꯂꯤ, ꯑꯗ ꯏꯝꯐꯥꯜꯗ ꯑꯃꯨꯛ ꯂꯥꯛꯏꯀꯣ꯫ ꯑꯗꯨꯒ ꯂꯥꯛꯑꯀꯥꯟꯗ ꯂꯤꯗꯔ ꯑꯃ ꯄꯨꯊꯣꯛꯄ ꯉꯝꯃꯝꯗꯕꯤꯗ ꯆꯠꯈ꯭ꯔꯦ ꯍꯥꯏꯕꯁꯦ, ꯃꯁꯤ ꯌꯥꯝꯅ, it's a funny. ꯁꯤ ꯑꯩꯈꯣꯏꯒꯤ ꯃꯤꯌꯥꯝꯒꯤ ꯃꯤꯠꯇ ꯎꯐꯨꯟ ꯆꯥꯏꯁꯜꯂꯤꯃꯤ, ꯗ꯭ꯔꯃꯥꯅꯤ ꯁꯤꯁꯦ꯫ ꯃꯣꯏꯅ ꯇꯧꯒꯦ ꯍꯥꯏꯔꯒꯗꯤ ꯑꯦꯅꯤ ꯄꯣꯂꯤꯇꯤꯀꯦꯜ ꯄꯥꯔꯇꯤꯁꯦ ꯂꯣꯏꯅ ꯗꯤꯁꯤꯄ꯭ꯂꯤꯅꯔꯤ ꯀꯩꯅꯣꯅꯦ ꯍꯥꯏꯕ, ꯄ꯭ꯂꯦꯠꯐꯣꯝꯅꯦꯕ꯫ ꯃꯣꯏ ꯀꯅꯥ ꯀꯅꯥꯒꯨꯝꯕ ꯂꯩꯔꯤꯕ ꯃꯌꯥꯝꯁꯤꯒꯤ ꯗꯤꯐ꯭ꯔꯦꯟꯠ ꯑꯦꯁꯄꯤꯔꯦꯁꯟꯁ ꯃꯌꯥꯝꯁꯦ ꯋꯥꯟ ꯕꯥꯏ ꯋꯥꯟ ꯇꯥꯔꯕ ꯃꯇꯨꯡꯗ ꯐꯥꯏꯅꯦꯜ ꯗꯤꯁꯤꯖꯟ ꯑꯃ ꯑꯩꯈꯣꯏꯒꯤ ꯁꯦꯟꯇꯔꯅ ꯂꯧꯔꯦ꯫ ꯃꯁꯤꯒꯤ ꯗꯤꯁꯤꯖꯟꯁꯦ ꯃꯁꯤ ꯌꯥꯗꯕꯁꯨ ꯌꯥꯗꯕ ꯌꯥꯔꯣꯏ, ꯌꯥꯕꯁꯨ ꯌꯥꯒꯗꯕꯅꯤ ꯍꯥꯏꯕ ꯃꯣꯏꯒꯤ ꯍꯨꯏꯞ ꯑꯃ ꯖꯥꯔꯤꯔꯒ ꯂꯤꯗꯔ ꯑꯃ ꯃꯣꯏꯅ ꯇꯣꯛ ꯊꯝꯕ ꯉꯝꯃꯦꯕ꯫ ꯍꯥꯟꯅꯩꯁꯦ ꯑꯗꯨꯝ ꯊꯝꯒꯦꯔꯥ, ꯅꯠꯇ꯭ꯔꯒ ꯑꯅꯧꯕ ꯂꯤꯗꯔ ꯑꯃ ꯊꯝꯒꯦꯔꯥ, ꯁꯦꯟꯇꯔꯅ ꯆꯨꯁ ꯇꯧꯔꯒ ꯑꯗꯨꯝ ꯊꯝꯕ ꯉꯝꯃꯦꯕ꯫ ꯁꯤꯒꯤ ꯊꯕꯛꯁꯦ ꯊꯝꯗꯕꯤꯗ ꯏꯀꯪꯁꯦ ꯃꯁꯤ ꯂꯪꯁꯜꯂꯒ ꯃꯩ ꯁꯨꯝ ꯆꯥꯛꯍꯟꯕꯀꯣ꯫ ꯑꯗꯨꯒ ꯑꯩꯈꯣꯏ ꯕꯣꯜꯁꯦ ꯀꯣꯔꯠ ꯌꯥꯔꯗꯁꯦ, ꯑꯩꯈꯣꯏꯒꯤ ꯀꯣꯔꯠ ꯌꯥꯔꯗꯇ ꯅꯈꯣꯏꯅ ꯉꯝꯖꯗꯕꯒꯤ, ꯂꯤꯗꯔ ꯄꯨꯊꯣꯛꯄ ꯉꯝꯖꯗꯕꯒꯤ ꯇꯧꯕꯅꯤ, ꯑꯩꯈꯣꯏꯒꯤ ꯅꯠꯇꯦꯅ ꯕꯣꯜꯁꯦ ꯑꯩꯈꯣꯏ ꯀꯣꯔꯠ ꯌꯥꯔꯗꯇ ꯀꯥꯎꯁꯜꯂꯒ ꯁꯦꯟꯇꯔꯅ PRꯁꯦ ꯃꯁꯤ ꯏꯝꯄꯣꯁ ꯇꯧꯅꯅꯕꯒꯤ, ꯃꯁꯤ ꯑꯩꯈꯣꯏꯒꯤ ꯃꯔꯛꯇ ꯂꯤꯗꯔꯁꯤꯞꯀꯤ ꯀ꯭ꯔꯥꯏꯁꯤꯁꯁꯦ ꯊꯧꯑꯣꯏꯅ ꯑꯥꯔꯇꯤꯀꯨꯂꯦꯠ ꯇꯧꯕꯅꯦꯅ ꯑꯩꯈꯣꯏ ꯂꯧꯋꯦꯕ꯫ ꯃꯔꯝꯗꯤ ꯃꯁꯤꯒꯤ ꯂꯤꯗꯔꯁꯤꯞꯀꯤ ꯇꯣꯉꯥꯟ ꯇꯣꯉꯥꯟꯕ ꯑꯩꯈꯣꯏꯒꯤ ꯑꯥꯔꯇꯤꯀꯨꯂꯦꯁꯟꯁꯦ ꯍꯧꯔꯛꯄꯒꯤ ꯁ꯭ꯋꯥꯏꯁꯤꯗ ꯁꯝꯕꯤꯠ ꯄꯇ꯭ꯔꯥꯁꯦ ꯑꯩꯈꯣꯏꯅ ꯁꯨꯝ ꯎꯖꯍꯧꯕꯗ ꯇꯣꯉꯥꯟ ꯇꯣꯉꯥꯟꯕ ꯗꯤꯁꯤꯗꯦꯟ MLAꯁꯤꯡꯒꯤ ꯃꯌꯨꯝꯗ, ꯗꯤꯁꯤꯗꯦꯟ ꯂꯤꯗꯔꯁꯤꯡꯒꯤ ꯃꯌꯨꯝꯗꯒ ꯆꯠꯄ, ꯑꯗꯒꯤ ꯂꯤꯗꯔꯁꯤꯡꯁꯤꯒ ꯎꯅꯕ ꯌꯥꯝꯅ ꯇꯧꯋꯦ ꯍꯥꯏꯕ꯫ ꯑꯗꯣ ꯑꯩꯈꯣꯏꯅ ꯊꯥꯖꯕꯒꯤ ꯃꯇꯨꯡ ꯏꯟꯅ, ꯅꯪꯁꯨ ꯂꯤꯗꯔ ꯑꯣꯏꯕꯗ ꯃꯇꯤꯛ ꯆꯥꯕ ꯃꯤꯅꯤ, ꯅꯪꯁꯨ ꯑꯣꯏꯕ ꯌꯥꯕ ꯃꯤꯅꯤ, ꯅꯪꯁꯨ ꯑꯣꯏꯕ ꯌꯥꯕ ꯃꯤꯅꯦꯅ ꯁꯨꯝ ꯊꯥꯖꯕꯁꯦ ꯈꯔ ꯈꯔ ꯁꯨꯝ ꯇꯣꯉꯥꯟ ꯇꯣꯉꯥꯟꯅ ꯄꯤꯕ꯭ꯔꯥ ꯁꯤꯅꯤꯗ꯫ ꯑꯗꯨꯅ ꯃꯔꯝ ꯑꯣꯏꯔꯀꯥꯟꯗ ꯑꯩꯁꯦ ꯂꯤꯗꯔ ꯑꯣꯏꯔꯛꯄ ꯌꯥꯏ ꯍꯥꯏꯕꯒꯤ ꯊꯥꯖꯕꯗꯣ ꯂꯣꯏꯅ ꯂꯩꯅꯔꯃꯤꯅ, ꯃꯥꯏ ꯃꯥꯏ ꯀꯦꯝꯁꯦ ꯇꯣꯉꯥꯟ ꯇꯣꯉꯥꯟꯅ ꯇꯧꯈꯠꯅꯔꯛꯄ꯭ꯔꯥ ꯁꯤꯅꯤꯗ꯫ ꯑꯗꯣ ꯗꯤꯐ꯭ꯔꯦꯟ ꯇꯣꯉꯥꯟ ꯇꯣꯉꯥꯟꯕ ꯑꯣꯄꯤꯅꯤꯌꯟ ꯂꯩꯔꯒꯁꯨ, MLAꯁꯤꯡꯗꯨꯒꯤ ꯑꯣꯄꯤꯅꯤꯌꯟꯗꯨ ꯇꯣꯉꯥꯟ ꯇꯣꯉꯥꯟꯅ ꯇꯥꯕꯤꯔꯕ ꯃꯇꯨꯡꯗ, ꯄꯨꯂꯞ ꯄꯨꯟꯁꯤꯜꯂꯒ ꯂꯤꯗꯔ ꯑꯃ ꯄꯨꯊꯣꯛꯑꯦ ꯍꯥꯏꯔꯒ, ꯑꯩꯈꯣꯏꯒꯤ ꯐꯦꯕ꯭ꯔꯨꯋꯥꯔꯤꯒꯤ ꯗꯦꯠ 9ꯒꯤꯗ ꯔꯤꯖꯥꯏꯟ ꯇꯧꯍꯟꯕꯗꯣ꯫ ꯔꯤꯖꯥꯏꯟ ꯇꯧꯍꯟꯕꯗꯨꯗꯁꯨ ꯈꯨꯗꯛꯇꯁꯨ ꯂꯥꯛꯑꯒ ꯑꯣꯚꯔꯅꯥꯏꯠꯇ ꯃꯌꯥꯝꯗꯣ ꯐꯝꯃꯤꯟꯅꯔꯒ ꯁꯤꯒꯤ ꯃꯤꯁꯤ ꯂꯤꯗꯔ ꯈꯜꯂꯦ, ꯁꯤ ꯍꯌꯦꯡ ꯋꯥꯁꯛ ꯂꯧꯔꯅꯤ, ꯂꯣꯏꯔꯦꯅꯦ꯫ ꯑꯗꯨꯒꯤ ꯃꯥꯌꯣꯛꯇ ꯀꯅꯥꯅ ꯀꯔꯤ ꯍꯥꯏꯔꯨꯗꯣꯏꯅꯣ? ꯑꯃꯤꯠ ꯁꯥꯍꯅ ꯑꯗꯨ ꯐꯤꯔꯦꯞ ꯂꯧꯔꯦꯅ ꯍꯥꯏꯔꯒ ꯁꯤꯗ ꯂꯥꯛꯑꯀꯥꯟꯗ ꯀꯅꯥ, MLAꯁꯤꯡꯁꯤꯅ, ꯑꯩꯈꯣꯏ ꯁꯤꯗ ꯂꯩꯔꯤꯕ MLAꯁꯤꯡꯁꯤꯅ ꯑꯃꯤꯠ ꯁꯥꯍꯒꯤ ꯃꯥꯌꯣꯛꯇ ꯋꯥ ꯉꯥꯡꯕ ꯉꯝꯕ MLAꯕꯨ ꯀꯅꯥ ꯌꯥꯎꯔꯤꯒꯦꯕ? ꯑꯗꯨꯝ ꯌꯥꯈ꯭ꯔꯗꯕꯨ ꯂꯩꯔꯕꯅꯦꯕ꯫ ꯑꯗ ꯁꯤꯗꯩꯁꯤꯗ ꯃꯗꯨ ꯊꯑꯣꯏꯅ ꯑꯆꯧꯕ ꯑꯟꯀꯝꯄ꯭ꯔꯣꯃꯥꯏꯁ, ꯑꯩꯈꯣꯏꯒꯤ ꯀꯝꯄ꯭ꯔꯣꯃꯥꯏꯁ ꯇꯧꯕ ꯌꯥꯗꯕ ꯁꯤꯆꯨꯋꯦꯁꯟ ꯑꯃꯗꯧꯅ ꯃꯌꯥꯝꯗꯣ ꯊꯝꯃꯝꯃ ꯆꯠꯈ꯭ꯔꯤꯁꯦ ꯀꯩꯒꯤꯅꯣ? PRꯁꯦ ꯊꯝꯅꯅꯕꯒꯤ ꯑꯔꯣꯟꯕ ꯂꯥꯡ ꯑꯃꯅꯦꯕ꯫ ꯑꯗꯣ PRꯁꯦ ꯊꯝꯅꯅꯕꯒꯤ ꯑꯔꯣꯟꯕ ꯂꯥꯡ ꯑꯃ ꯌꯧꯔꯛꯏꯁꯦ ꯀꯔꯤꯒꯤꯅꯣ? PR ꯃꯅꯨꯡꯁꯤꯗ ꯃꯣꯏꯒꯤ ꯇꯣꯉꯥꯟꯕ ꯊꯕꯛ ꯈꯔ ꯇꯧꯍꯧꯒꯦ ꯍꯥꯏꯔꯤꯅꯦꯕ꯫ PR ꯃꯅꯨꯡꯁꯤꯗ ꯅꯍꯥꯟꯗꯒꯤ ꯑꯩꯈꯣꯏ ꯄꯣꯄꯨꯂꯔ ꯒꯚꯔꯟꯃꯦꯟꯠꯇꯨ ꯂꯩꯔꯒ ꯑꯥꯔꯇꯤꯀꯜ 355 ꯆꯠꯅꯩ ꯍꯥꯏ, ꯆꯠꯅꯗꯦ ꯍꯥꯏ ꯇꯧꯔꯒ ꯃꯈꯣꯏꯒꯤ ꯄꯄꯦꯠ, ꯑꯩꯈꯣꯏꯒꯤ ꯃꯣꯏꯅ ꯀꯟꯇ꯭ꯔꯣꯜ ꯇꯧꯕ ꯑꯗꯨꯒꯨꯝꯕ ꯄ꯭ꯔꯣꯛꯁꯤ ꯒꯚꯔꯟꯃꯦꯟꯠ ꯍꯥꯏꯒꯗ꯭ꯔꯥ, ꯒꯚꯔꯟꯃꯦꯟꯠ ꯑꯃꯗꯧꯅ ꯑꯩꯈꯣꯏ ꯃꯅꯤꯄꯨꯔꯁꯤ ꯊꯝꯃꯦ꯫ ꯑꯩꯈꯣꯏ ꯃꯅꯤꯄꯨꯔꯒꯤ ꯑꯩꯈꯣꯏꯒꯤ ꯆꯤꯐ ꯃꯤꯅꯤꯁꯇꯔ ꯑꯣꯏꯕꯤꯔꯝꯕ ꯑꯩꯈꯣꯏ ꯁ꯭ꯔꯤ N ꯕꯤꯔꯦꯟꯁꯦ ꯑꯩꯈꯣꯏ ꯍꯦꯜꯞꯂꯦꯁ ꯑꯣꯏꯍꯜꯂꯒ ꯇꯥꯏꯠ ꯍꯦꯟꯗ ꯊꯝꯃꯒꯀꯣ, ꯑꯩꯈꯣꯏꯒꯤ ꯁꯦꯟꯇꯔꯁꯤꯅ ꯄꯨꯔꯥ ꯁꯥꯟꯅꯕꯤꯔꯝꯃꯦ꯫ ꯑꯗꯨꯒꯤ ꯃꯇꯨꯡꯗ ꯍꯧꯖꯤꯛ ꯑꯃꯨꯛ ꯒꯚꯔꯟꯃꯦꯟꯠꯇꯨ ꯎꯊꯥꯏꯔ ꯃꯇꯨꯡꯗ ꯄ꯭ꯔꯁꯤꯗꯦꯟꯠ ꯔꯨꯜ ꯊꯝꯃꯒ, ꯄ꯭ꯔꯁꯤꯗꯦꯟꯠ ꯔꯨꯜꯗꯨꯒꯤ ꯃꯅꯨꯡꯗ ꯃꯣꯏꯒꯤ ꯇꯣꯉꯥꯟꯕ ꯄꯔꯄꯁ ꯑꯃ, ꯄ꯭ꯔꯁꯤꯗꯦꯟꯠ ꯔꯨꯜꯗꯨꯒꯤ ꯃꯅꯨꯡꯗ ꯇꯧꯍꯧꯒꯦ ꯈꯟꯕ ꯄꯔꯄꯁ ꯑꯃ ꯂꯩꯕꯒꯤꯅꯤ ꯍꯥꯏꯕꯁꯦ ꯁꯤ ꯐꯥꯎꯕꯗꯤ ꯑꯩꯈꯣꯏꯁꯨ ꯌꯥꯝ, ꯁꯤꯗꯤ ꯌꯥꯝ ꯏꯆꯝ ꯆꯝꯕꯅꯤ꯫ It's visible and apparent. ꯁꯤ ꯑꯩꯈꯣꯏ ꯌꯥꯝ ꯂꯥꯏꯅ ꯈꯪꯕ ꯌꯥꯏꯑꯕ꯫ ꯄꯔꯄꯁ ꯑꯃ ꯂꯩꯅ ꯇꯧꯔꯤꯅꯦꯕ꯫ ꯁꯤ ꯄꯔꯄꯁꯁꯦ ꯁꯥꯔꯚ ꯇꯧꯗ꯭ꯔꯤ ꯐꯥꯎꯗꯤ PRꯁꯦ ꯑꯗꯨꯝ ꯀꯟꯇꯤꯅ꯭ꯌꯨ ꯇꯧꯅꯤ꯫ ꯑꯩꯈꯣꯏꯅ PRꯁꯦ ꯊꯝꯅꯤꯡ ꯊꯝꯕ ꯅꯠꯇꯦ, ꯅꯈꯣꯏꯅ ꯂꯤꯗꯔ ꯄꯨꯊꯣꯛꯄ ꯉꯝꯖꯗꯕꯗꯒꯤꯅꯦꯅ꯫ ꯁꯤ ꯇꯥꯍꯟꯅꯅꯕ ꯑꯩꯈꯣꯏ ꯂꯤꯗꯔꯁꯤꯡꯁꯤꯅ ꯑꯗꯨꯝ ꯑꯩꯈꯣꯏ ꯃꯣꯏ ꯃꯁꯦꯟꯒꯤ ꯀꯩꯅꯣꯁꯦ, ꯑꯩꯈꯣꯏꯒꯤ ꯀꯣꯛ ꯐꯥꯏꯇꯤꯡ ꯑꯗꯨꯝ ꯃꯣꯏꯒꯤ ꯀꯩꯅꯣꯁꯦ ꯑꯗꯨꯝ ꯇꯧꯔꯒ ꯂꯩꯒꯅꯤ, ꯂꯤꯗꯔꯁꯤꯡꯁꯦ ꯑꯗꯨꯝ ꯂꯥꯡꯉ ꯂꯩꯒꯅꯤ꯫ ꯑꯗꯨꯒ ꯁꯣꯝ ꯅꯥꯀꯟꯗꯒꯤꯅ ꯀꯟꯁꯦꯟꯁꯁ ꯑꯣꯏꯕ, ꯌꯨꯅꯥꯅꯤꯃꯁ ꯑꯣꯏꯕ ꯂꯤꯗꯔ ꯑꯃ ꯄꯨꯊꯣꯔꯛꯑꯒ ꯊꯝꯕꯗꯤ ꯉꯝꯃꯣꯏ꯫ ꯂꯤꯗꯔꯗꯨ ꯊꯝꯕ ꯉꯝꯗꯕꯅꯤꯅ ꯑꯩꯈꯣꯏ PR ꯑꯗꯨꯝ ꯊꯝꯈꯤꯅꯤ ꯍꯥꯏꯕ ꯄꯣꯠꯁꯦ ꯑꯗꯨꯝ ꯇꯥꯍꯜꯂꯒ PRꯁꯤ ꯃꯇꯝ ꯈꯔ ꯊꯝꯗꯧꯕ ꯃꯥꯜꯂꯤꯅꯦ ꯑꯩꯒꯤ ꯋꯥꯈꯜꯗ꯫ ꯑꯗꯨꯒ PRꯁꯦ ꯊꯝꯃ ꯃꯇꯨꯡꯗ PRꯁꯤꯒꯤ ꯃꯅꯨꯡꯗ ꯃꯣꯏꯅ ꯇꯧꯒꯦ ꯈꯜꯂꯤꯕ ꯄꯔꯄꯁ, ꯂꯣꯏꯁꯤꯟꯗ꯭ꯔꯤꯕ ꯄꯔꯄꯁꯁꯤꯡꯁꯦ, ꯃꯁꯤ ꯂꯣꯏꯁꯤꯟꯅꯅꯕ ꯁꯥꯔꯚ ꯇꯧꯒꯗꯧ ꯃꯥꯜꯂꯤ꯫ ꯍꯧꯖꯤꯛ ꯀꯩꯅꯣꯅ ꯑꯩꯈꯣꯏꯒꯤ ꯑꯣꯖꯥ ꯃꯅꯤꯍꯥꯔꯅ ꯃꯃꯥꯡꯗ ꯇꯥꯛꯄꯤꯈꯤꯕ PRꯁꯦ ꯑꯩꯈꯣꯏ ꯀꯔꯝꯍꯥꯏꯅ ꯃꯅꯤꯄꯨꯔꯒꯤ PRꯁꯤ ꯑꯩꯈꯣꯏ ꯑꯍꯥꯟꯕ ꯍꯧꯔꯛꯄꯗꯗꯤ ꯑꯩꯈꯣꯏꯒꯤ ꯌꯦꯝꯄꯥ ꯃꯈꯣꯟ ꯃꯥꯜꯒꯨꯝ ꯇꯧꯋꯦꯅ ꯍꯥꯏꯔꯝꯃꯒ, ꯑꯀꯣꯟꯕꯗꯗꯤ ꯑꯩꯈꯣꯏ PRꯁꯦ ꯄꯨꯝꯃꯕ꯭ꯔꯥ ꯀꯩꯅꯣꯝ ꯇꯧꯋꯦꯅ ꯍꯥꯏꯕ ꯃꯣꯠ ꯑꯃ ꯂꯥꯛꯏꯁꯦ꯫ ꯑꯩ ꯁꯤꯒꯤ ꯑꯣꯄꯤꯅꯤꯌꯟ ꯑꯩ ꯊꯝꯖꯒꯦꯕ꯫ PRꯗꯤ ꯀꯃꯥꯏꯅꯅꯣꯕ? ꯑꯖꯣꯏ ꯚꯜꯂꯥꯗꯨ ꯑꯩꯈꯣꯏꯒꯤ ꯖꯝꯃꯨ ꯀꯥꯁꯃꯤꯔꯒꯤ ꯃꯇꯥꯡꯗ ꯗꯤꯜ ꯇꯧꯕꯗ ꯃꯥ ꯑꯦꯛꯁꯂꯦꯟ ꯑꯣꯏꯔꯤꯕ ꯅꯨꯄꯥꯗꯨ ꯀꯔꯤꯒꯤꯅꯣ ꯁꯤꯁꯤꯗ ꯑꯦꯛꯁꯂꯦꯟ ꯑꯣꯏꯔꯛꯇ꯭ꯔꯤꯁꯤ, ꯉꯥꯎꯁꯟꯅꯔꯛꯏꯁꯤ ꯀꯔꯤꯒꯤꯅꯣ? ꯁꯤ ꯉꯥꯎꯁꯟꯅꯔꯛꯏꯕꯅꯦꯕꯀꯣ꯫ ꯑꯗꯣ ꯉꯥꯎꯁꯟꯅꯔꯛꯏꯁꯤ ꯀꯔꯤꯒꯤꯅꯣ? ꯃꯥ ꯄꯔꯄꯁ ꯂꯩꯅ ꯇꯧꯔꯤꯅꯦꯕ ꯉꯥꯎꯁꯟꯅꯔꯛꯏꯁꯤ꯫ ꯉꯥꯎꯁꯟꯅꯕꯒꯤ ꯄꯔꯄꯁ ꯂꯩꯅ ꯇꯧꯔꯤꯅꯦꯕ꯫ ꯑꯁꯣꯝꯗꯩ ꯑꯥꯗꯒꯤ ꯃꯥꯒꯤ ꯃꯥꯁꯇꯔꯗꯨꯅ, ꯃꯥꯏ ꯃꯊꯛꯇ ꯂꯩꯔꯤꯕ ꯃꯉꯣꯟꯗ ꯗꯥꯏꯔꯦꯛꯁꯟ ꯄꯤꯒꯗꯕ ꯃꯥꯁꯇꯔꯗꯨꯅ ꯇꯧ ꯇꯧ ꯍꯥꯏꯕ ꯗꯥꯏꯔꯦꯛꯁꯟꯗꯨꯗ ꯃꯥꯗꯤ ꯋꯥꯛ ꯇꯧꯖꯕꯅꯦꯕ꯫ ꯑꯗꯨꯅ ꯍꯧꯖꯤꯛ ꯃꯥ ꯑꯥꯗꯒꯤ ꯊꯥꯔꯛꯄ ꯄꯔꯄꯁꯇꯣ, ꯑꯗꯨꯒꯤ ꯊꯕꯛꯁꯤꯡꯗꯨ ꯄꯥꯡꯊꯣꯛꯄꯗꯗꯤ ꯃꯥ ꯑꯦꯛꯁꯂꯦꯟ ꯑꯣꯏꯔꯝꯒꯅꯦꯕ ꯁꯣꯏꯗꯅ꯫ ꯍꯥꯟꯅ ꯑꯦꯛꯁꯂꯦꯟ ꯑꯣꯏꯈ꯭ꯔꯕꯅꯤꯅ ꯃꯥꯏ ꯑꯗꯨꯒꯤ ꯄꯔꯄꯁꯇꯨ ꯄꯨꯔ ꯂꯥꯛꯏꯕꯅꯤ, ꯑꯗꯨ ꯑꯦꯛꯁꯂꯦꯟ ꯑꯣꯏꯔꯝꯒꯅꯤ꯫ ꯑꯩꯈꯣꯏꯅ ꯊꯥꯖꯕꯒꯤ ꯃꯇꯨꯡ ꯏꯟꯅ ꯑꯩꯈꯣꯏꯒꯤ ꯀꯨꯀꯤꯁꯤꯡꯁꯤꯁꯨ ꯃꯣꯏ ꯖꯤꯑꯣ ꯄꯣꯂꯤꯇꯤꯛꯁꯀꯤ ꯃꯣꯏꯒꯤ ꯚꯤꯖꯟꯗ, ꯃꯣꯏꯒꯤ ꯑꯄꯤꯁꯃꯦꯟꯗ ꯀꯨꯀꯤꯁꯤꯡꯁꯤꯁꯨ ꯑꯗꯨꯝ ꯃꯈꯣꯏꯁꯨ ꯍꯔꯥꯎꯍꯜꯂꯒ ꯊꯝꯕ꯫ ꯁꯣꯝ ꯅꯥꯀꯟꯗꯅ ꯑꯩꯈꯣꯏꯒꯤ ꯇꯝꯄꯥꯛꯁꯦ, ꯃꯁꯤ ꯑꯩꯈꯣꯏꯒꯤ 2000 ꯌꯔꯁꯀꯤ ꯍꯤꯁꯇ꯭ꯔꯤ ꯀꯥꯏꯅ ꯍꯦꯛ ꯑꯩꯈꯣꯏ ꯈꯔ ꯍꯥꯏꯗꯅ ꯑꯩꯈꯣꯏꯒꯤꯗꯤ꯫ ꯑꯗꯨꯒ ꯑꯩꯈꯣꯏꯗꯤ ꯁꯣꯚꯔꯦꯟꯇꯤ ꯀꯥꯏꯅ ꯈꯔ ꯍꯥꯏꯌꯦꯕꯀꯣ, ꯑꯩꯈꯣꯏ ꯇꯝꯄꯥꯛꯀꯤꯁꯦ꯫ ꯑꯗꯨꯅ ꯁꯨꯝꯕ ꯀꯩꯅꯣ ꯈꯔ, ꯏꯁꯨ ꯈꯔ ꯂꯩꯕꯅꯤꯅ, ꯃꯁꯤ, ꯁꯤꯒꯤ ꯃꯃꯨꯁꯦ, ꯁꯤꯒꯤ ꯀꯩꯅꯣꯁꯦ ꯄꯨꯔꯥ ꯊꯨꯗꯦꯛꯅꯕ, ꯁꯤꯒꯤ ꯑꯩꯈꯣꯏꯒꯤ ꯃꯇꯤꯡꯁꯦ ꯄꯨꯔꯥ ꯍꯥꯠꯇꯣꯛꯅꯅꯕ, ꯁꯤ ꯂꯣꯏꯁꯤꯟꯅꯕ꯫ ꯑꯗꯨꯒ ꯃꯅꯤꯄꯨꯔꯁꯦ ꯑꯩꯈꯣꯏꯒꯤ ꯄꯨꯜꯍꯟꯗ꯭ꯔꯒꯗꯤ, ꯃꯅꯤꯄꯨꯔ ꯄꯨꯟꯁꯤꯜꯂꯒ ꯃꯅꯤꯄꯨꯔꯒꯤ ꯍꯤꯁꯇ꯭ꯔꯤ, ꯃꯍꯧꯁꯥꯒꯤ ꯍꯧꯈ꯭ꯔꯕ ꯍꯤꯁꯇ꯭ꯔꯤ ꯍꯟꯖꯤꯟꯒꯦ ꯍꯥꯏꯕ ꯃꯨꯞꯃꯦꯟꯁꯦ, ꯃꯁꯤꯒꯤ ꯃꯨꯞꯃꯦꯟꯁꯦ ꯗꯤꯁꯄꯔꯁ ꯇꯧꯕ ꯌꯥꯅꯤꯗꯅ꯫ ꯑꯗꯨꯅ ꯁꯤꯒꯨꯝꯕ ꯑꯗꯨꯅ ꯃꯣꯏꯒꯤ ꯄꯔꯄꯁꯇꯨ ꯄꯨꯔꯥ ꯐꯨꯜꯐꯤꯜ ꯇꯧꯗ꯭ꯔꯤ ꯐꯥꯎꯕ ꯃꯣꯏ ꯃꯁꯤꯒꯤ ꯄꯣꯠꯁꯤ ꯂꯩꯒꯗ꯭ꯔꯥ? ꯑꯗꯨꯅ ꯅꯣꯔꯠ ꯏꯁꯇ ꯂꯩꯔꯤꯕꯁꯤꯡ ꯑꯁꯦ ꯇꯣꯉꯥꯟ ꯇꯣꯉꯥꯟꯅ ꯀꯝꯃꯨꯅꯤꯇꯤꯁꯤꯡ ꯋꯥꯏꯁ ꯑꯣꯏꯅ ꯈꯥꯏꯗꯣꯛꯑꯒ ꯆꯣꯏ ꯆꯥꯡ ꯑꯣꯜꯂꯒ ꯁꯥꯟꯅꯗ꯭ꯔꯗꯤ ꯆꯥꯏꯅꯥꯒꯤ ꯂꯥꯛꯄ ꯌꯥꯕ ꯄ꯭ꯔꯣꯕꯦꯕꯜ ꯑꯣꯏꯕ ꯑꯗꯨꯝꯕ ꯀꯩꯅꯣ ꯃꯌꯥꯝꯁꯦ, ꯑꯩꯈꯣꯏ ꯑꯦꯒ꯭ꯔꯦꯁꯟꯁꯦ, ꯆꯥꯏꯅꯥꯅ ꯈꯨꯠ ꯊꯤꯟꯖꯤꯜꯂꯛꯄ ꯌꯥꯕ ꯀꯩꯅꯣ ꯃꯌꯥꯝꯁꯦ ꯄꯨꯂꯞ ꯄꯨꯜꯂꯒ ꯂꯩ ꯇꯥꯔꯒꯗꯤ, ꯆꯥꯏꯅꯥꯒ ꯄꯨꯂꯞ ꯃꯥꯟꯅ ꯊꯣꯛꯈ꯭ꯔꯗꯤ, ꯑꯁꯤ ꯀꯩꯅꯣꯗ ꯑꯩꯈꯣꯏꯒꯤ ꯆꯤꯀꯟ ꯅꯦꯛ ꯑꯁꯤꯗ ꯆꯤꯅꯥ, ꯑꯁꯣꯝꯗꯒꯤ ꯑꯩꯈꯣꯏꯒꯤ ꯀꯩꯅꯣꯒꯨꯝꯕ, JCBꯒꯨꯝꯕ, ꯀꯣꯄꯤꯀꯣꯠꯀꯨꯝꯕ ꯈꯨꯠꯂꯥꯏ ꯑꯃ ꯊꯥꯗꯔꯛꯑꯒꯁꯨ 22 ꯀꯤꯂꯣꯃꯤꯇꯔ ꯈꯛꯇꯅꯦꯕ ꯄꯥꯛꯏꯁꯦ ꯆꯤꯀꯟ ꯅꯦꯛꯇꯣ꯫ ꯑꯗ ꯆꯤꯀꯟ ꯅꯦꯛꯇꯣ ꯆꯞ ꯂꯥꯎꯅ ꯆꯞꯈꯤꯕ ꯃꯇꯝꯗ ꯂꯣꯏꯔꯦꯕ꯫ ꯃꯤꯂꯤꯇꯔꯤ ꯏꯀ꯭ꯋꯤꯞꯃꯦꯟ ꯀꯗꯥꯏꯗ ꯆꯠꯇꯣꯏꯅꯣ? ꯑꯗꯒꯤ ꯀꯩꯅꯣ ꯃꯌꯥꯝ, ꯃꯤꯅꯔꯦꯜ ꯑꯣꯔꯁ ꯃꯌꯥꯝꯁꯦ ꯀꯗꯥꯏ ꯆꯠꯇꯣꯏꯅꯣ? ꯑꯗꯩ ꯁꯣꯝ ꯅꯥꯀꯟꯗ ꯀꯂꯥꯗꯥꯟ ꯄ꯭ꯔꯣꯖꯦꯛꯁꯤ ꯃꯊꯧ ꯇꯥꯔꯛꯏꯗꯅ꯫ ꯀꯂꯥꯗꯥꯟ ꯄ꯭ꯔꯣꯖꯦꯛꯁꯤ ꯃꯊꯧ ꯇꯥꯔꯛꯄꯁꯤ ꯀꯨꯀꯤ ꯆꯤꯟ ꯁ꯭ꯇꯦꯠ ꯍꯥꯏꯕ ꯑꯃ ꯐꯥꯎꯔ ꯆꯠꯂꯤꯑꯕ꯫ ꯃꯤꯖꯣꯔꯥꯝ ꯍꯥꯏꯕ ꯑꯃ ꯗꯔꯀꯥꯔ ꯂꯩꯔꯤꯑꯕ꯫ ꯁꯤꯅ ꯃꯔꯝ ꯑꯣꯏꯔꯀꯥꯟꯗ ꯃꯣꯏꯁꯦ ꯄꯥꯏꯔ ꯊꯝꯗꯕ ꯌꯥꯗꯕꯒꯤ ꯄꯣꯂꯤꯁꯤ ꯂꯩꯕꯅꯤꯅ, ꯁ꯭ꯋꯥꯏꯗ ꯑꯩꯈꯣꯏ ꯃꯔꯨꯑꯣꯏꯅ ꯃꯅꯤꯄꯨꯔꯒꯤ ꯃꯍꯧꯁꯥꯗꯒꯤ ꯂꯩꯖꯔꯛꯄ ꯑꯩꯈꯣꯏꯒꯤ ꯇꯦꯔꯤꯇꯣꯔꯤ, ꯑꯩꯈꯣꯏꯒꯤ ꯍꯤꯁꯇ꯭ꯔꯤ, ꯑꯩꯈꯣꯏ ꯀꯟꯕ ꯄꯥꯝꯕ ꯑꯩꯈꯣꯏꯒꯤ ꯃꯤꯌꯥꯝꯁꯦ ꯌꯥꯝꯅ ꯀꯥ ꯍꯦꯟꯅ ꯁꯦꯔꯤꯌꯁ ꯑꯣꯏꯅ ꯑꯩꯈꯣꯏ ꯁꯤꯡꯕ ꯑꯃ ꯆꯪꯉꯦꯕ꯫ ꯑꯩꯈꯣꯏ ꯌꯨꯅꯥꯏꯠ ꯑꯣꯏꯕ ꯑꯃ ꯆꯪꯉꯤ꯫ ꯑꯩꯈꯣꯏ ꯇꯣꯉꯥꯟ ꯇꯣꯉꯥꯟꯕ ꯗꯤꯐ꯭ꯔꯦꯟ ꯐ꯭ꯔꯟꯠꯇ ꯑꯩꯈꯣꯏꯒꯤ ꯉꯝꯕ ꯃꯑꯣꯡꯗ ꯑꯩꯈꯣꯏ ꯋꯥꯛ ꯇꯧꯕ ꯑꯃ ꯆꯪꯉꯦꯕ꯫ ꯑꯩꯈꯣꯏ ꯃꯅꯤꯄꯨꯔ ꯀꯥꯏꯍꯟꯗꯅꯕ, ꯀꯣꯑꯦꯛꯖꯤꯁꯇꯦꯟꯁꯁꯦ ꯀꯥꯏꯍꯟꯗꯅꯅꯕ, ꯏꯟꯗꯤꯌꯥꯅ ꯊꯥꯛꯏꯕ ꯂꯥꯡꯁꯤꯗ ꯑꯩꯈꯣꯏ ꯚꯤꯛꯇꯤꯝ ꯑꯣꯏꯗꯅꯅꯕ꯫ ꯍꯧꯖꯤꯛ ꯑꯣꯏꯔꯕꯅꯤ, ꯑꯣꯏꯗꯅꯕ ꯅꯠꯇꯦ, ꯚꯤꯛꯇꯤꯝ ꯑꯣꯏꯔꯕꯅꯤ꯫ ꯚꯤꯛꯇꯤꯝ ꯑꯣꯏꯔꯤꯕꯁꯤꯗꯒꯤ ꯑꯩꯈꯣꯏ ꯐ꯭ꯌꯨꯆꯔ ꯖꯦꯅꯦꯔꯦꯁꯟꯁꯦ ꯀꯜꯍꯧꯅꯕ, ꯗꯦꯠ ꯀꯥꯏꯟ ꯑꯣꯐ ꯄꯣꯂꯤꯇꯤꯛꯁ ꯑꯃ ꯆꯪꯉꯦꯕ꯫ ꯑꯩꯈꯣꯏꯒꯤ ꯂꯩꯔꯤꯕ ꯁ꯭ꯇꯦꯠꯁꯤꯒꯤ ꯂꯩꯔꯤꯕ ꯄꯣꯂꯤꯇꯤꯀꯦꯜ ꯂꯤꯗꯔꯁꯤꯡꯁꯤꯗꯤ ꯑꯗꯨꯒꯤ ꯚꯤꯖꯟꯗꯨ ꯌꯥꯝꯅ ꯁꯦꯡꯅ ꯈꯟꯕꯤꯔꯤꯕ꯭ꯔꯥ ꯈꯟꯕꯤꯗꯕ꯭ꯔꯥ ꯍꯥꯏꯕꯁꯦ ꯑꯩꯈꯣꯏ, we are very much confusing. ꯃꯥꯒꯤ ꯃꯥꯒꯤ ꯑꯣꯏꯕ ꯄꯣꯂꯤꯇꯤꯀꯦꯜ ꯃꯨꯚ ꯑꯃ ꯁꯨꯝ ꯇꯧꯔꯒ ꯂꯩꯕꯗꯧꯅ ꯍꯦꯟꯅ ꯈꯜꯂꯝꯕꯁꯨ ꯌꯥꯏꯀꯣ, ꯑꯗꯨꯕꯨ ꯊꯕꯛꯇꯨꯗꯤ ꯎꯗꯕ ꯍꯥꯏꯇꯥꯔꯦꯅꯦꯀꯣ꯫ ꯑꯗꯨ ꯁꯤꯆꯨꯋꯦꯁꯟꯗꯨꯗ ꯂꯩꯌꯦꯅ ꯊꯝꯖꯒꯦ꯫ Okay, thank you very much. ꯉꯁꯤꯒꯤ ꯄꯨꯈꯠꯆꯔꯤꯕ ꯇꯣꯄꯤꯛ ꯑꯁꯤꯗ ꯑꯩꯈꯣꯏꯒꯤ ꯇꯣꯉꯥꯟ ꯇꯣꯉꯥꯟꯕ ꯄꯦꯅꯦꯂꯤꯁ ꯃꯔꯤꯒꯤ ꯇꯣꯉꯥꯟ ꯇꯣꯉꯥꯟꯕ ꯋꯥꯔꯣꯜ ꯊꯝꯕꯤꯈ꯭ꯔꯦ꯫ ꯃꯁꯤꯒꯤꯗꯃꯛꯇ ꯑꯩꯈꯣꯏꯒꯤ ꯉꯁꯤꯒꯤ ꯑꯩꯈꯣꯏꯒꯤ ꯄꯦꯅꯦꯂꯤꯁ ꯑꯣꯖꯥ ꯖꯂꯥꯟ, ꯑꯗꯒꯤ ꯑꯩꯈꯣꯏꯒꯤ ꯄꯥꯕꯨꯡ, ꯑꯩꯈꯣꯏꯒꯤ ꯑꯣꯖꯥ ꯃꯅꯤꯍꯥꯔ, ꯊꯥꯒꯠꯄ ꯐꯣꯡꯗꯣꯛꯆꯔꯤ ꯏꯁꯥ ꯏꯁꯥꯒꯤ ꯋꯥꯔꯣꯜ ꯊꯝꯕꯤꯕꯒꯤꯗꯃꯛꯇ꯫ Thank you very much for sparing your precious time. ꯂꯣꯏꯁꯤꯜꯂꯛꯄꯗ ꯑꯩꯈꯣꯏꯒꯤ ꯉꯁꯤꯒꯤ ꯄꯨꯈꯠꯆꯔꯤꯕ ꯇꯣꯄꯤꯛ ꯑꯁꯤꯗ ꯇꯣꯉꯥꯟ ꯇꯣꯉꯥꯟꯕ ꯄꯦꯅꯦꯂꯤꯁ ꯃꯔꯤꯒꯤ ꯇꯣꯉꯥꯟ ꯇꯣꯉꯥꯟꯕ ꯋꯥꯔꯣꯜ ꯇꯥꯕꯤꯈ꯭ꯔꯦ꯫ ꯂꯣꯏꯁꯤꯜꯂꯛꯄꯗ ꯊꯝꯖꯅꯤꯡꯕ ꯋꯥꯐꯝꯗꯤ, ꯂꯩꯔꯤꯕ ꯃꯅꯤꯄꯨꯔꯒꯤ ꯍꯧꯖꯤꯛꯀꯤ ꯑꯩꯈꯣꯏꯒꯤ ꯁꯤꯆꯨꯋꯦꯁꯟꯁꯤꯗ ꯑꯩꯈꯣꯏꯁꯤ ꯄꯣꯄꯨꯂꯔ ꯒꯚꯔꯟꯃꯦꯟꯠ ꯑꯃ ꯁꯦꯝꯕꯁꯨ ꯉꯝꯗꯕ, ꯃꯁꯤꯃꯛꯁꯨ ꯇꯉꯥꯏ ꯐꯗꯅ ꯑꯩꯈꯣꯏ ꯄ꯭ꯔꯦꯁꯤꯗꯦꯟꯠ ꯔꯨꯜ ꯂꯩꯕꯅ ꯐꯩ ꯈꯜꯂꯝꯕꯗꯒꯤ ꯍꯧꯖꯤꯛ ꯇꯉꯥꯏ ꯐꯗꯅ ꯑꯩꯈꯣꯏꯁꯤ ꯑꯩꯈꯣꯏꯒꯤ ꯃꯄꯤ ꯃꯄꯥ ꯄꯥꯟꯕ ꯑꯗꯨꯒꯨꯝꯕ ꯄꯣꯄꯨꯂꯔ ꯒꯚꯔꯟꯃꯦꯟꯠ ꯑꯃ ꯂꯩꯕꯁꯤ ꯃꯤꯌꯥꯝꯅ ꯄꯥꯝꯅꯔꯤ꯫ ꯑꯗꯨꯃꯛꯄꯨ ꯌꯥꯝ ꯇꯉꯥꯏ ꯐꯗꯅ ꯑꯩꯈꯣꯏ ꯂꯩꯔꯤꯕ ꯇꯣꯉꯥꯟ ꯇꯣꯉꯥꯟꯕ ꯑꯩꯈꯣꯏꯒꯤ MLAꯁꯤꯡ ꯑꯩꯈꯣꯏ ꯑꯃꯠꯇ ꯑꯣꯏꯅ ꯆꯨꯡꯁꯤꯟꯅꯔꯒ ꯑꯩꯈꯣꯏꯒꯤ CMꯒꯤ ꯐꯝ ꯑꯩꯅ ꯄꯥꯏꯕ, ꯃꯥꯅ ꯄꯥꯏꯕ ꯍꯥꯏꯅ ꯃꯨꯟꯅꯕꯒꯤ ꯃꯍꯨꯠꯇ ꯑꯩꯈꯣꯏꯒꯤ ꯃꯅꯤꯄꯨꯔꯁꯤ ꯃꯇꯝ ꯆꯥꯅ ꯑꯩꯈꯣꯏꯒꯤ ꯏꯟꯗꯤꯌꯥꯅ ꯚꯤꯛꯇꯤꯃꯥꯏꯁ ꯇꯧꯕꯤꯔꯕ ꯃꯅꯤꯄꯨꯔꯁꯤ ꯑꯩꯈꯣꯏꯒꯤ ꯇꯨꯡꯒꯤ ꯑꯩꯈꯣꯏꯒꯤ ꯆꯥꯔꯣꯜ ꯁꯨꯔꯣꯟꯒꯤꯗꯃꯛꯇ ꯑꯩꯈꯣꯏꯅ ꯀꯜꯍꯧꯕ ꯍꯥꯏꯕꯁꯤ ꯑꯩꯈꯣꯏ ꯇꯉꯥꯏ ꯐꯗꯦ꯫ ꯇꯉꯥꯏ ꯐꯗꯅ ꯑꯩꯈꯣꯏ ꯑꯃꯠꯇ ꯑꯣꯏꯅ ꯄꯨꯟꯁꯤꯟꯕ, every section of the society, civil society organizationꯕꯨ ꯑꯣꯏꯔꯣ, ꯁꯤꯚꯤꯂꯤꯌꯟꯁꯤꯡꯕꯨ ꯑꯣꯏꯔꯣ, ꯑꯩꯈꯣꯏ ꯇꯉꯥꯏ ꯐꯗꯅ ꯄꯨꯟꯁꯤꯟꯗꯨꯅ ꯑꯩꯈꯣꯏ ꯃꯅꯤꯄꯨꯔ ꯀꯟꯕ ꯍꯥꯏꯕꯁꯤ ꯃꯤꯌꯥꯝꯒꯤ ꯂꯦꯡꯗ꯭ꯔꯕ ꯑꯗꯨꯒꯨꯝꯂꯕ ꯊꯧꯗꯥꯡꯅꯤ꯫ ꯈꯟꯃꯤꯟꯅꯔꯁꯤ ꯍꯥꯏꯕ ꯋꯥꯔꯣꯜꯁꯦ ꯊꯝꯖꯕꯒ ꯂꯣꯏꯅꯅ ꯉꯁꯤꯒꯤ ꯑꯣꯏꯅꯗꯤ ꯃꯤꯠꯌꯦꯡ ꯇꯥꯕꯤꯔꯤꯕ ꯈ꯭ꯋꯥꯏ ꯄꯨꯝꯅꯃꯛꯀꯤ ꯃꯐꯝꯗꯒꯤ ꯀꯥꯏꯅꯅꯕ ꯌꯥꯊꯪ ꯅꯤꯖꯔꯤ꯫ Till then, take care, stay safe and good night. ꯁꯤꯖ ꯍꯣꯁꯄꯤꯇꯥꯜꯁꯅ ꯀꯤꯍꯣꯜ ꯁꯔꯖꯔꯤ ꯄꯥꯡꯊꯣꯔꯛꯄ ꯆꯍꯤ 29 ꯃꯄꯨꯡ ꯐꯥꯔꯛꯄ ꯀꯨꯝꯑꯣꯟꯒ ꯃꯔꯤ ꯂꯩꯅꯅ ꯃꯦ ꯊꯥ ꯃꯅꯨꯡꯗ ꯀꯤꯍꯣꯜ ꯁꯔꯖꯔꯤꯗ 10%, ꯃꯔꯤ ꯂꯩꯅꯕ ꯏꯟꯚꯦꯁꯇꯤꯒꯦꯁꯟꯁꯤꯡꯗ 15% ꯑꯃꯁꯨꯡ ꯖꯦꯅꯔꯦꯜ ꯋꯥꯔꯗ ꯕꯦꯗ ꯆꯥꯔꯖꯦꯁꯇ 20% ꯗꯤꯁꯀꯥꯎꯟꯠ ꯐꯪꯕꯤꯒꯅꯤ꯫ ꯑꯀꯨꯞꯄ ꯃꯔꯣꯜ ꯄꯤꯖꯔꯤꯕ ꯃꯣꯕꯥꯏꯜ ꯅꯝꯕꯔ ꯅꯠꯇ꯭ꯔꯒ ꯁꯤꯖ ꯍꯣꯁꯄꯤꯇꯥꯜꯁꯇꯒꯤ ꯐꯪꯕꯤꯒꯅꯤ꯫ Welcome to Uttaranchal University. The Happiness Program is a program for success, peace, and strength. We attend to our breath, our whole system gets rejuvenated. Manipulating the breathing, you can change the emotions. ꯆꯍꯤ ꯈꯨꯗꯤꯡꯒꯤ ꯃꯤꯑꯣꯏ ꯂꯤꯁꯤꯡ ꯀꯌꯥ ꯅꯤꯠ ꯑꯦꯛꯖꯥꯝꯗ ꯀ꯭ꯋꯥꯂꯤꯐꯥꯏꯗ ꯑꯣꯏꯔꯒꯁꯨ ꯁꯨꯞꯅꯇꯒꯤ ꯃꯤꯑꯣꯏ ꯈꯔꯗꯃꯛ ꯒꯣꯔꯃꯦꯟ ꯁꯦꯂꯦꯛꯁꯟ ꯐꯪꯗꯨꯅ MBBS ꯇꯝꯕꯒꯤ ꯈꯨꯗꯣꯡꯆꯥꯕ ꯐꯪꯏ꯫ ꯂꯦꯝꯍꯧꯔꯤꯕ ꯅꯤꯠ ꯀ꯭ꯋꯥꯂꯤꯐꯥꯏꯗ ꯑꯣꯏꯔꯕ ꯁ꯭ꯇꯨꯗꯦꯟꯠꯁꯤꯡꯗ ꯋꯥꯍꯪ ꯈꯔ ꯂꯥꯛꯑꯦ꯫ ꯃꯈꯣꯏꯅ MBBS ꯇꯝꯕꯒꯤ ꯃꯪꯂꯥꯟꯁꯤ ꯃꯪꯐꯥꯎꯅꯔꯣꯏꯗ꯭ꯔꯥ? ꯃꯈꯣꯏꯒꯤꯗꯃꯛ ꯂꯝꯕꯤ ꯑꯃꯠꯇ ꯂꯩꯇ꯭ꯔꯕ꯭ꯔꯥ? ꯂꯥꯏꯔꯕ ꯃꯍꯩꯔꯣꯏꯁꯤꯡꯅ ꯀꯔꯝꯅ MBBS ꯇꯝꯕ ꯌꯥꯒꯅꯤ? ꯐꯣꯔꯦꯟꯗ ꯆꯠꯇꯨꯅ MBBS ꯇꯝꯅꯔꯤꯁꯦ ꯀꯌꯥꯒꯤ ꯃꯇꯤꯛ ꯂꯨꯕꯒꯦ ꯍꯥꯏꯕꯅꯆꯤꯡꯕ ꯋꯥꯍꯪ ꯃꯌꯥꯝ ꯂꯥꯛꯑꯦ꯫ ꯋꯥꯍꯪꯁꯤꯡꯁꯤꯒꯤ ꯄꯥꯎꯈꯨꯝ ꯑꯗꯨ ꯄꯨꯗꯨꯅ ꯂꯥꯛꯆꯔꯦ ꯑꯗꯣꯝꯅ ꯅꯤꯠꯄꯨ ꯀ꯭ꯋꯥꯂꯤꯐꯥꯏꯗ ꯑꯣꯏꯔꯕ ꯃꯥꯂꯦꯝꯒꯤ ꯇꯣꯉꯥꯟ ꯇꯣꯉꯥꯟꯕ ꯃꯐꯝ ꯀꯌꯥꯗ ꯒꯣꯔꯃꯦꯟ ꯀꯣꯂꯦꯖ ꯀꯌꯥ ꯑꯃꯗ ꯑꯦꯗꯃꯤꯁꯟ ꯇꯧꯕꯒꯤ ꯈꯨꯗꯣꯡꯆꯥꯕ ꯑꯗꯨ ꯄꯨꯗꯨꯅ ꯂꯥꯛꯆꯔꯤ꯫ ꯁꯦꯜꯒꯤ ꯈꯨꯗꯣꯡꯆꯥꯗꯕ ꯃꯍꯩꯔꯣꯏꯁꯤꯡꯅ ꯑꯦꯖꯨꯀꯦꯁꯟ ꯂꯣꯟꯒꯤ ꯃꯇꯦꯡ ꯂꯧꯗꯨꯅ MBBS ꯇꯝꯕꯒꯤ ꯈꯨꯗꯣꯡꯆꯥꯕꯁꯨ ꯂꯩꯖꯒꯅꯤ꯫ ꯆꯍꯤ 20 ꯍꯦꯟꯅ ꯃꯍꯩꯔꯣꯏ ꯂꯤꯁꯤꯡ ꯀꯌꯥ ꯔꯁꯤꯌꯥ, ꯆꯥꯏꯅꯥ, ꯀꯖꯥꯛꯁꯇꯥꯟ, ꯎꯖꯕꯦꯀꯤꯁꯇꯥꯟ ꯑꯃꯗꯤ ꯕꯪꯒ꯭ꯂꯥꯗꯦꯁ ꯌꯥꯎꯅ ꯇꯣꯉꯥꯟ ꯇꯣꯉꯥꯟꯕ ꯂꯩꯕꯥꯛꯁꯤꯡꯗ MBBS ꯑꯦꯗꯃꯤꯁꯟꯗ ꯃꯥꯡꯖꯤꯜ ꯊꯥꯅ ꯃꯇꯦꯡ ꯄꯥꯡꯗꯨꯅ ꯂꯥꯛꯂꯕ JR international education ꯀꯟꯁꯜꯇꯦꯟꯗ ꯂꯦꯡꯁꯤꯟꯕꯤꯔꯣ꯫ FMGE ꯅꯠꯇ꯭ꯔꯒ ꯅꯦꯛ ꯑꯦꯛꯖꯥꯝꯒꯤꯗꯃꯛ ꯐꯥꯎꯟꯗꯦꯁꯟ ꯀꯣꯆꯤꯡ ꯐꯦꯁꯤꯂꯤꯇꯤꯁꯨ ꯂꯩꯒꯅꯤ꯫ ꯑꯗꯨꯒ ꯏꯟꯇꯥꯌꯔ ꯅꯣꯔꯠ ꯏꯁ ꯃꯅꯨꯡꯗ ꯕꯦꯁ FMGE exam results ꯄꯨꯊꯣꯛꯇꯨꯅ ꯂꯥꯛꯂꯤꯕ ꯀꯟꯁꯜꯇꯦꯟꯁꯤ ꯑꯃꯅꯤ꯫ ꯑꯀꯨꯞꯄ ꯗꯤꯇꯦꯜꯒꯤꯗꯃꯛ ꯄꯤꯔꯤꯕ ꯅꯝꯕꯔꯁꯤꯗ ꯀꯣꯟꯇꯦꯛ ꯇꯧꯕꯤꯌꯨ ꯅꯠꯇ꯭ꯔꯒ ꯅꯣꯔꯠ ꯏꯁ ꯋꯤꯟꯗꯣ TV ꯕꯤꯜꯗꯤꯡꯗ ꯂꯦꯡꯁꯤꯟꯕꯤꯔꯣ꯫ ꯅꯦꯂꯤꯠ ꯏꯝꯐꯥꯜ ꯑꯀꯥꯝꯄꯥꯠ ꯂꯥꯛꯂꯤꯕ ꯁꯦꯁꯟ 2025-26ꯀꯤ ꯑꯣꯏꯅ ꯑꯦꯗꯃꯤꯁꯟ ꯍꯧꯖꯔꯦ꯫ Courses offered are M.Tech CSE in AI, MCA, MSc IT, MSc Bioinformatics, BCA, BSc Computer Science, Diploma in Computer Science and Engineering, DCSE, Diploma in Electronics and Communication Engineering, DECE, PGDCA, O-Level IT and CHMT. ꯀꯣꯔꯁꯦꯁꯁꯤꯡ ꯑꯁꯤꯒꯤ ꯑꯦꯄ꯭ꯂꯥꯏ ꯇꯧꯕꯒꯤ ꯂꯥꯁ ꯗꯦꯠꯅ 20 ꯃꯦ 2025ꯇ ꯑꯣꯏꯒꯅꯤ꯫ ꯁꯦꯗꯨꯜ ꯀꯥꯁ ꯑꯃꯗꯤ ꯁꯦꯗꯨꯜ ꯇ꯭ꯔꯥꯏꯕ ꯁ꯭ꯇꯨꯗꯦꯟꯠꯁꯀꯤ ꯑꯣꯏꯅ ꯐ꯭ꯔꯤ ꯀꯣꯔꯁ ꯑꯣꯏꯖꯒꯅꯤ꯫ ꯁ꯭ꯀ꯭ꯔꯤꯟꯗ ꯄꯤꯖꯔꯤꯕ QR code ꯅꯠꯇ꯭ꯔꯒ ꯂꯤꯡꯛ ꯑꯁꯤꯗ ꯅꯠꯇ꯭ꯔꯒ 8132062261ꯗ ꯉꯁꯤꯃꯛ ꯀꯣꯟꯇꯦꯛ ꯇꯧꯕꯤꯔꯛꯇꯨꯅ